ꯌꯥꯗꯦꯕꯀꯣ, ꯋꯥꯔꯤ ꯁꯥꯕ ꯌꯥꯗꯦꯕ꯫ ꯀꯃꯥꯏꯅ ꯍꯥꯏꯗꯣꯏꯅꯣ ꯅꯪꯗꯨꯅ? ꯍꯜꯂꯣ꯫ ꯑꯥꯎ, ꯑꯩ ꯉꯁꯥꯏꯅ ꯐꯤꯁꯦ ꯑꯗꯨꯝ ꯉꯥꯏꯗꯨꯅ ꯂꯩꯔꯕꯅꯦ꯫ ꯊꯕꯛ ꯆꯠꯄꯗ ꯊꯦꯡꯅ ꯆꯠꯄ ꯍꯩꯅꯗꯦꯁꯦ ꯈꯪꯕꯤꯔꯤꯕ ꯅꯠꯇ꯭ꯔꯣ? ꯁꯠ ꯁꯠ ꯂꯥꯛꯑꯣ꯫ ꯀꯔꯤ ꯍꯥꯏꯕꯅꯣ? ꯍꯥ? ꯑꯩꯅ ꯉꯥꯏꯔꯤꯕꯁꯦ ꯂꯝꯖꯥꯎꯗ ꯅꯠꯇꯦ ꯏꯕꯨꯡꯉꯣ, ꯗ꯭ꯔꯣꯌꯤꯡ ꯔꯨꯝꯗꯅꯦ꯫ ꯀꯔꯤꯅꯣ ꯍꯥꯏꯔꯛꯑꯣꯕ꯫ ꯀꯔꯤ? ꯑꯣ꯫ ꯉꯥꯏꯈꯣ, ꯉꯥꯏꯈꯣ꯫ ꯅꯪꯒꯤ ꯀꯥꯗ ꯅꯨꯄꯤ ꯑꯃꯒꯤ ꯃꯈꯣꯟ ꯇꯥꯔꯤꯕꯗꯣ ꯀꯅꯥꯅꯣ? ꯑꯝꯇ ꯍꯥꯏꯔꯛꯑꯣ꯫ ꯑꯝꯇ ꯍꯥꯏꯔꯛꯎꯅꯦ꯫ ꯅꯈꯣꯏ ꯑꯣꯐꯤꯁꯀꯤ PA ꯁꯛ ꯐꯖꯕꯤꯗꯣ ꯑꯗꯨ ꯂꯩꯕ꯭ꯔꯣ? ꯑꯩꯉꯣꯟꯗ ꯍꯧꯔꯛꯀꯅꯨꯀꯣ꯫ ꯑꯩꯁꯦ ꯏꯁꯥ ꯅꯍꯥ ꯌꯥꯝ ꯑꯣꯏꯔꯤꯕꯖꯥꯠꯅꯤ꯫ ꯑꯩꯅ ꯍꯧꯖꯤꯛ ꯃꯁꯤꯡ ꯂꯥꯛꯇꯅꯤ ꯍꯤꯔꯣꯒꯤ ꯃꯇꯨꯡ ꯏꯟꯈ꯭ꯔꯗꯦꯕ꯫ ꯉꯥꯎꯖꯧꯅꯤꯀꯣ꯫ ꯊꯨꯅ ꯂꯥꯛꯑꯣ꯫ ꯊꯝꯃꯒꯦ꯫ ꯑꯁ! ꯏꯇꯩꯃ! ꯀꯩꯅꯣ? ꯌꯥꯝ ꯐꯖꯩꯌꯦ꯫ ꯀꯅꯥꯕꯨꯅꯣ? ꯏꯇꯩꯃꯕꯨꯅꯦ꯫ ꯌꯥꯔꯦ ꯍꯥꯏꯒꯗꯣꯏꯗꯣ, ꯑꯩ ꯉꯁꯤ ꯄꯩꯁꯥ ꯌꯥꯎꯗꯦ꯫ ꯏꯇꯩꯃ, ꯌꯥꯝꯕ ꯅꯠꯇꯦ, ꯂꯨꯄꯥ 1000 ꯈꯛꯇꯅꯦ꯫ ꯑꯣꯟꯂꯤ 1000꯫ ꯂꯨꯄꯥ 1 ꯍꯦꯟꯅ ꯍꯥꯏꯔꯦ꯫ ꯅꯠꯇꯦ, ꯀꯩꯗꯧꯅꯕ ꯄꯩꯁꯥꯅꯣ? ꯍꯥ? ꯆꯠꯂꯝꯗꯥꯏꯗ ꯄꯩꯁꯥ ꯄꯩꯁꯥꯌꯦ꯫ ꯄꯩꯁꯥꯁꯤꯕꯨ ꯑꯗꯨꯋꯥꯏꯗ ꯄꯥꯝꯕ꯭ꯔꯣ? ꯆꯠꯂꯣ, ꯕꯕꯥꯗ ꯍꯥꯏꯗꯣ ꯆꯠꯂꯣ꯫ ꯕꯕꯥꯗ ꯍꯥꯏꯔꯨꯔ ꯆꯩꯔꯛꯅꯕ ꯏꯇꯩꯃꯁꯨ ꯆꯠꯇꯧꯁꯨ ꯋꯥꯠꯂꯤꯕꯣ꯫ ꯇꯥꯃꯣ ꯂꯥꯛꯄꯁꯨ ꯅꯠꯇ꯭ꯔꯤ, ꯑꯃꯨꯛꯇ ꯄꯤꯔꯛꯀꯗꯥꯏꯅꯣ? ꯑꯗꯨ ꯀꯩꯗꯧꯅꯕ ꯍꯥꯏꯕꯅꯤꯃꯦ? ꯍꯥ? ꯀꯩꯗ ꯅꯪ ꯁꯤꯖꯤꯟꯅꯗꯣꯏ ꯄꯩꯁꯥꯗꯨꯕꯣ? ꯉꯥꯏꯍꯥꯛ ꯂꯩꯔ ꯄꯩꯁꯥ ꯄꯩꯁꯥꯌꯦ꯫ ꯄꯩꯁꯥꯗꯨꯕꯨ ꯑꯗꯨꯋꯥꯏꯗ ꯄꯥꯝꯕ꯭ꯔꯣ? ꯃꯔꯝ ꯂꯩꯇꯣꯏꯅꯦ, ꯃꯔꯝ ꯂꯩꯇꯅ ꯄꯩꯁꯥ ꯍꯦꯛꯇ ꯍꯥꯏꯕ ꯍꯧꯅꯕ꯭ꯔꯣ? ꯑꯗꯨ ꯄꯤꯔꯛꯑꯣ ꯀꯗꯥꯏꯅꯣ? ꯔꯕꯤꯟ, ꯅꯪ ꯕꯕꯥ ꯑꯩꯈꯣꯏꯅ ꯌꯨꯝ ꯄꯨꯔꯤꯉꯩꯁꯤꯗ ꯀꯩꯗꯧꯔꯒ ꯃꯤ ꯑꯃ ꯑꯣꯏꯒꯗꯒꯦ ꯍꯥꯏꯕꯗꯤ ꯅꯪ ꯈꯟꯗꯦꯅꯦ꯫ ꯍꯥ? ꯑꯩꯉꯣꯟꯗ ꯂꯧꯗ꯭ꯔꯦ ꯕꯕꯥꯗꯒꯤ, ꯕꯕꯥꯗ ꯂꯧꯗ꯭ꯔꯦ ꯅꯈꯣꯏ ꯇꯥꯃꯣꯗꯒꯤ꯫ ꯄꯤꯒꯦ, ꯄꯤꯌꯨ, ꯄꯤꯔꯨ ꯇꯣꯛꯎꯗ꯫ ꯑꯩꯈꯣꯏ ꯇꯥꯃꯣꯕꯨ ꯑꯆꯝꯕ ꯑꯣꯐꯤꯁꯥꯔꯔꯣ? ꯑꯩꯁꯦ ꯑꯩꯈꯣꯏ ꯇꯥꯃꯣꯒꯤ ꯃꯅꯥꯎ ꯅꯨꯄꯥꯅꯦ ꯍꯥꯏꯗꯨ ꯂꯩꯕꯥꯛ ꯄꯨꯝꯅꯃꯛꯅ ꯈꯪꯅꯔꯤꯕꯅꯤ꯫ ꯏꯃꯥꯟ ꯏꯃꯥꯟꯅꯕꯁꯤꯡꯒꯤ ꯃꯃꯥꯡꯗ ꯑꯩꯈꯣꯏ ꯇꯥꯃꯣꯒꯤ ꯏꯖꯠ ꯁꯣꯛꯄ ꯑꯩꯅ ꯊꯕꯛ ꯇꯧꯈꯤꯗ꯭ꯔꯣ? ꯂꯨꯄꯥ 1000ꯗꯕꯨ 500꯫ ꯍꯣꯏꯅꯦ, ꯅꯪ ꯅꯣꯏ ꯇꯥꯃꯣꯒꯤ ꯃꯅꯥꯎ ꯅꯨꯄꯥꯅꯦ ꯍꯥꯏꯕꯕꯨꯗꯤ ꯃꯤꯄꯨꯝ ꯈꯨꯗꯤꯡꯃꯛꯅ ꯂꯣꯏꯅ ꯌꯥꯅꯤ꯫ ꯑꯗꯨꯅꯦ, ꯄꯤꯔꯛꯑꯣ꯫ ꯑꯗꯨ ꯅꯪꯕꯨ ꯀꯔꯤ ꯑꯣꯏꯗꯅ ꯅꯪ ꯂꯨꯄꯥ 1000ꯕꯨ ꯅꯨꯃꯤꯠ ꯈꯨꯗꯤꯡꯒꯤ ꯂꯣꯏꯁꯤꯟꯒꯗꯣꯏꯅꯣ? ꯍꯥ? ꯑꯩ ꯆꯠꯂꯝꯗꯥꯏꯗꯅꯦ ꯑꯩꯉꯣꯟꯗ ꯈꯠꯅꯕ ꯍꯧꯔꯛꯀꯅꯨ, ꯇꯧꯔꯛꯀꯅꯨ꯫ ꯁꯥꯎꯗꯣꯔꯤꯁꯤ ꯏꯇꯩꯃ ꯅꯠꯇꯦ, ꯑꯩꯅꯦ꯫ ꯂꯩꯇꯦ ꯍꯥꯏꯕꯗꯤ ꯌꯥꯅꯤ, ꯑꯗꯨꯒ ꯂꯩꯅ ꯂꯩꯅ ꯄꯤꯔꯣꯏ ꯍꯥꯏꯕꯗꯨꯗꯤ ꯑꯩ ꯌꯥꯔꯣꯏꯀꯣ꯫ ꯃꯤ ꯏꯃꯥꯟꯅꯕ ꯉꯔꯥꯡ ꯄ꯭ꯔꯣꯒ꯭ꯔꯥꯝ ꯁꯤꯟꯈ꯭ꯔꯕꯅꯦ, ꯊꯦꯡꯉꯦ, ꯄꯤꯔꯛꯑꯣ ꯀꯗꯥꯏꯅꯣ? ꯔꯕꯤꯟ, ꯋꯥ ꯌꯥꯝ ꯉꯥꯡꯅꯔꯤꯁꯤꯕꯣ꯫ ꯑꯃꯨꯛ ꯉꯥꯡꯅꯕꯅꯦ ꯚꯥꯞ ꯇꯥꯅꯁꯤ꯫ ꯌꯥꯝ ꯉꯥꯡꯅꯔꯤ꯫ ꯀꯩꯅꯣ ꯍꯥꯏꯁꯦ? ꯅꯪꯅ ꯆꯠꯀꯗꯕ ꯇꯧꯒꯗꯕ ꯊꯕꯛꯇꯨꯅ ꯑꯐꯕ ꯑꯣꯏꯕ ꯊꯕꯛ ꯑꯣꯏꯔꯗꯤ ꯐꯩ꯫ ꯃꯗꯨꯗꯤ ꯅꯠꯇꯦ꯫ ꯇꯞ ꯇꯞꯅ ꯊꯛꯆꯤꯜꯂꯨꯔꯅꯤ꯫ ꯃꯁꯤ ꯅꯨꯃꯤꯠ ꯂꯩ ꯇꯥꯕꯒ ꯊꯣꯡꯒꯥꯟꯗꯒꯤ ꯂꯥꯎ ꯈꯣꯡꯅ ꯃꯁꯤꯗ꯫ ꯏꯁ, ꯍꯥꯏꯇꯦꯃꯣ꯫ ꯂꯩꯕ꯭ꯔꯣ? ꯐꯖꯕ꯭ꯔꯣ? ꯂꯩꯇꯦ, ꯁꯤꯒꯤ ꯏꯇꯩꯃ, ꯂꯩꯇꯦ꯫ ꯄꯤꯔꯛꯑꯣꯕ꯫ ꯁꯦ, ꯏꯇꯩꯃꯁꯨ ꯁꯥꯎꯗꯅꯕ ꯑꯩꯁꯨ ꯁꯥꯎꯗꯅꯕ ꯁꯠ ꯄꯤꯊꯣꯔꯛꯀꯦ ꯀꯩꯗꯧꯔꯒꯦ? ꯂꯨꯄꯥ 1000ꯗ ꯃꯁꯥ ꯉꯥꯡꯅꯔꯤꯁꯦ ꯑꯩꯈꯣꯏ ꯏꯇꯩꯃ ꯄꯤꯔꯛꯑꯒꯦ꯫ ꯆꯠꯂꯦ ꯁꯤꯗꯤ꯫ ꯔꯣꯕꯤꯂꯥ, ꯁꯦ, ꯆꯠꯂꯣ꯫ ꯅꯪ ꯀꯩꯗꯧꯅꯕ ꯄꯩꯁꯥꯅꯣ? ꯀꯩꯗꯧꯅꯕꯅꯣ? ꯍꯥ? ꯍꯥꯞꯄꯅꯤ ꯍꯥꯏꯌꯣ꯫ 10,000ꯗ ꯅꯠꯇꯦ, ꯂꯥꯛ ꯀꯌꯥꯅꯣ ꯂꯩ, ꯈꯪꯕ꯭ꯔꯥ? ꯂꯨꯄꯥ 1,000ꯗ ꯉꯥꯡꯅꯕ ꯁꯨꯝ ꯋꯥꯔꯁꯤꯗꯕꯨ ꯂꯨꯄꯥ ꯂꯥꯛꯇꯗꯤ ꯀꯃꯥꯏꯅ ꯇꯧꯗꯣꯏꯕ? ꯅꯕꯨꯛ ꯐꯠꯇꯕ ꯇꯧꯅꯨꯗ, ꯏꯇꯩꯃ꯫ ꯔꯕꯤꯂꯥꯜ, ꯅꯪ ꯅꯈꯥ ꯊꯥꯕ ꯅꯅꯥꯎꯁꯨ ꯃꯃꯜ ꯏꯀꯥꯏꯗ꯭ꯔꯥ? ꯍꯥꯏꯗ ꯍꯥꯏꯔꯣ, ꯅꯅꯥꯎ, ꯅꯅꯥꯎ꯫ ꯅꯅꯥꯎꯗꯨ ꯍꯧꯖꯤꯛ MA ꯂꯣꯏꯗꯦ, MCS ꯈꯜꯂꯛꯅꯕꯗꯅ ꯑꯩꯈꯣꯏ ꯃꯌꯥꯝ ꯀꯣꯏꯆꯦꯟ ꯆꯦꯜꯂꯤꯁꯤ ꯏꯕꯨꯡꯉꯣ꯫ ꯅꯅꯥꯎꯁꯤꯗꯃꯛꯇꯅꯤ꯫ ꯅꯪꯁꯤ ꯃꯥꯗꯨꯅ ꯄꯥꯎ ꯂꯣꯏ ꯂꯩꯌꯦ꯫ ꯏꯃꯨꯡ ꯑꯁꯤꯗ ꯑꯩꯈꯣꯏ ꯏꯆꯤꯜ ꯏꯅꯥꯎ ꯑꯩꯈꯣꯏ ꯑꯍꯨꯝ ꯄꯨꯂꯞ ꯂꯩꯕꯁꯤꯗ ꯂꯣꯏ ꯐꯥꯗꯣꯛꯈ꯭ꯔꯗꯤ ꯂꯩꯕꯥꯛꯁꯤ ꯀꯝꯗꯧꯗꯧꯔꯤ? ꯇꯥꯃꯣꯒ ꯏꯅꯥꯎ ꯃꯣꯏꯒ ꯐꯈ꯭ꯔꯕꯅꯤꯅ ꯑꯩꯃ ꯀꯩꯁꯨ ꯁꯣꯏꯒꯗꯕꯁꯨ ꯅꯠꯇꯦ꯫ ꯀꯗꯥꯏ ꯌꯥꯎꯕꯤꯔꯣ, ꯀꯗꯥꯏ? ꯑꯩ ꯂꯩꯇꯦꯕ, ꯂꯩꯇꯦꯕ, ꯂꯩꯇꯦ, ꯌꯥꯔꯣꯏꯕ꯫ ꯌꯥꯔꯣꯏꯕ꯫ ꯂꯩꯇꯦ, ꯌꯥꯔꯣꯏꯕ꯫ ꯕꯕꯥ! ꯌꯥꯔꯣꯏꯕ꯫ ꯕꯕꯥ! ꯀꯩꯅꯣ? ꯌꯥꯝ ꯉꯥꯎꯁꯤꯟꯅꯩ, ꯀꯩꯅꯣꯅꯦ? ꯏꯃꯥ꯫ ꯀꯩꯗꯧꯔꯦ ꯇꯧꯔꯤꯗꯤ? ꯁꯤꯅꯤ꯫ ꯀꯩꯅꯣ, ꯅꯇꯩꯃ ꯃꯆꯤꯟꯒ ꯃꯦꯟꯁꯤꯜꯂꯤꯗꯤ ꯀꯔꯤꯒꯤꯅꯣ? ꯕꯕꯥ, ꯅꯇꯩꯃꯁꯦ ꯄꯣꯛꯈꯥꯏꯔ ꯁꯤꯔꯣꯏꯗ꯭ꯔꯥ? ꯃꯦꯟ ꯀꯥꯏ, ꯃꯦꯟꯁꯨ ꯃꯦꯟ ꯀꯥꯏ ꯄꯣꯛꯈꯥꯏꯔꯤꯅꯤ꯫ ꯀꯔꯤꯅꯣ, ꯀꯔꯤ ꯇꯧꯔꯒꯦꯅꯦ ꯍꯦ? ꯀꯩꯁꯨ ꯇꯧꯗꯦꯗ, ꯁꯨꯝ ꯄꯩꯁꯥ ꯈꯤꯇ ꯍꯥꯏꯔꯝꯕꯅꯤ꯫ ꯍꯩꯃꯥ! ꯀꯔꯤꯒꯤ ꯄꯩꯁꯥ? ꯑꯁ, ꯌꯥꯝ ꯄꯣꯠꯇꯦꯗ꯫ ꯅꯪꯕꯨ ꯉꯁꯥꯏ ꯑꯌꯨꯛꯁꯨ ꯑꯩꯉꯣꯟꯗꯒꯤ ꯀꯩꯅꯣꯝ ꯂꯩꯅꯦꯗꯅ ꯕꯕꯥ, ꯂꯨꯄꯥ 500 ꯂꯧꯗ, ꯀꯔꯤ? ꯂꯨꯄꯥ 500 ꯂꯧꯈꯤꯕꯁꯦ꯫ ꯃꯁꯤ ꯑꯣꯏꯅ ꯀꯌꯥ ꯉꯥꯏꯅꯣ ꯃꯁꯤ? ꯃꯁꯦ ꯄꯩꯁꯥꯗ ꯂꯩꯁꯨꯔꯕꯅꯦ ꯃꯁꯤ꯫ ꯃꯁꯤ ꯃꯥꯂꯦꯝ ꯄ꯭ꯔꯤꯊꯤ ꯂꯨꯝꯅ ꯄꯣꯛꯄ ꯃꯆꯥꯗꯨ ꯁꯤꯅꯤꯅꯦ ꯏꯕꯦꯝꯃ꯫ ꯃꯁꯤꯕꯨ ꯑꯩꯅ ꯁꯤꯗ꯭ꯔꯤꯉꯩꯗ ꯃꯁꯤ ꯍꯥꯠꯇꯣꯛꯑꯝꯃꯁꯤꯔꯥ? ꯕꯕꯥ! ꯌꯥꯔꯦ ꯕꯕꯥ, ꯇꯣꯛꯄꯤꯔꯣ꯫ ꯃꯤ ꯃꯥꯅ ꯏꯀꯥꯏꯖꯩꯕ꯫ ꯌꯥꯔꯦ, ꯇꯣꯛꯄꯤꯔꯣꯁꯤ꯫ ꯌꯦꯡꯕꯤꯔꯤ, ꯃꯥꯅ ꯀꯔꯤ ꯍꯣꯡꯒꯦꯗꯅ? ꯌꯦꯡꯉꯨꯅꯦ, ꯀꯩꯅꯣ ꯃꯥ ꯇꯧꯔꯤꯁꯤꯕꯣ? ꯀꯔꯤꯝ ꯀꯊꯥꯏꯅꯔꯤꯁꯤ ꯌꯦꯡꯉꯨꯅꯦ ꯍꯦ꯫ ꯌꯥꯝ ꯉꯥꯎꯁꯤꯟꯅꯩꯀꯣ ꯅꯪ꯫ ꯂꯥꯏꯔꯤꯛ ꯂꯥꯏꯁꯨ ꯅꯤꯡꯊꯤ ꯅꯨꯡꯉꯥꯏꯅ ꯇꯝꯗ꯭ꯔꯕꯅꯤꯅ ꯂꯩꯔꯤꯕ ꯃꯆꯤꯟ ꯃꯅꯥꯎꯁꯤꯡꯗꯒꯤ ꯒ꯭ꯌꯥꯟꯁꯨ ꯋꯥꯠꯂꯦ, ꯕꯨଦ୍ধিꯁꯨ ꯋꯥꯠꯂꯦ, ꯂꯧꯁꯤꯡꯁꯨ ꯂꯩꯇ꯭ꯔꯦ꯫ MAꯁꯤꯗ ꯊꯥꯗꯣꯛ ꯊꯥꯗꯣꯛ ꯀꯥꯏꯗꯤ ꯌꯥꯗꯦ꯫ ꯐꯖꯩꯅꯦ꯫ ꯑꯗꯨꯒ ꯃꯥꯅ ꯏꯁ, ꯑꯍꯦ, ꯁꯤ ꯃꯤꯅꯤ ꯀꯥꯏꯗꯅ ꯌꯨ ꯊꯛꯇꯅ ꯅꯤꯁꯥꯒꯁꯨ ꯆꯥꯏꯌꯦꯅꯦ꯫ ꯑꯁ, ꯑꯩꯈꯣꯏ ꯕꯕꯥ ꯀꯥꯔꯟꯁꯦ ꯍꯧꯔꯗꯕꯅꯤ꯫ ꯀꯥꯔꯟ ꯅꯠꯇꯦ ꯀꯩꯅꯣ꯫ ꯕꯕꯥ, ꯑꯩꯈꯣꯏ ꯕꯕꯥꯗꯤ ꯅꯠꯇꯦ, ꯃꯈꯣꯏ ꯇꯥꯃꯣꯁꯨ ꯕꯕꯥ꯫ ꯀꯝꯗꯧꯏ ꯁꯤ ꯆꯨꯝꯗ꯭ꯔꯥ? ꯃꯥꯅ ꯍꯥꯏꯕ ꯈꯨꯗꯤꯡꯃꯛ ꯇꯧꯗꯕ ꯌꯥꯗꯦꯅ ꯏꯟꯕꯁꯤꯗ ꯑꯩꯈꯣꯏ ꯋꯥ ꯉꯥꯡꯕ ꯐꯪꯗ꯭ꯔꯕꯅꯤ꯫ ꯑꯣ, ꯏꯇꯩꯃ, ꯄꯤꯔꯝꯃ ꯆꯠꯄ ꯌꯥꯔꯣꯏꯕ꯫ ꯅꯪ ꯕꯕꯥꯗ ꯂꯧꯔꯕ ꯀꯩꯗꯧꯅꯕ ꯄꯩꯁꯥꯅꯣ? ꯑꯦ, ꯄꯩꯁꯥ ꯏꯕꯤꯅꯨ ꯈꯪꯗꯕ꯫ ꯃꯗꯨꯒꯤ ꯃꯃꯜ ꯈꯪꯗꯕꯁꯦ ꯄꯥꯝꯃꯤ꯫ ꯄꯤꯔꯨꯅꯨ꯫ ꯂꯩꯇꯦ, ꯄꯩꯁꯥ ꯂꯩꯇꯦ꯫ ꯀꯔꯤ ꯂꯨꯄꯥ 1,000 ꯂꯧꯔꯤꯕ? ꯍꯩꯃꯥ, ꯐꯔꯦꯗ, ꯆꯠꯈ꯭ꯔꯦꯅ꯫ ꯄꯦꯜꯂꯦ ꯍꯦ꯫ ꯏꯇꯩꯃ! ꯏꯇꯩꯃ! ꯇꯧꯌꯣ꯫ ꯉꯁꯤ ꯑꯩ ꯈꯣꯏꯗꯧ ꯁꯥꯎꯒꯠꯂꯛꯇꯅꯦ, ꯏꯃꯨꯡꯁꯤ ꯀꯌꯥ ꯖꯨꯒꯣꯠ ꯆꯥꯔꯨꯀꯣ꯫ ꯊꯨꯒꯥꯏꯒꯦ, ꯂꯪꯒꯥꯏ, ꯂꯣꯏ ꯂꯪꯒꯥꯏ꯫ ꯍꯥꯏ, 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 ꯉꯥꯏꯈꯣ ꯂꯥꯎ, ꯋꯥꯏꯒꯦ ꯂꯥꯛꯈꯣ꯫ ꯅꯪꯅ ꯁꯥꯎꯔꯒ ꯀꯅꯥꯗ ꯀꯩꯗꯧꯒꯦꯕ? ꯅꯪꯅ ꯁꯥꯎꯔꯒ ꯀꯔꯤ, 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 ꯀꯔꯤꯅꯣ ꯇꯧꯔꯤꯁꯤꯕꯣ? ꯅꯪꯒꯤꯗꯃꯛꯇ ꯈꯟꯕꯗ ꯑꯩ ꯁꯤꯕ ꯉꯝꯃꯣꯏꯗꯧꯔꯦ꯫ ꯑꯩꯅ ꯂꯨꯄꯥ 1000 ꯈꯛꯇꯪ ꯍꯥꯏꯔꯨꯕ ꯃꯇꯝꯗ ꯕꯕꯥꯁꯤ ꯌꯥꯎꯅ ꯑꯩꯉꯣꯟꯗ ꯁꯝ ꯉꯥꯡꯉꯤꯁꯤ ꯀꯩꯗꯧꯕꯩꯅꯣꯃꯦ? ꯍꯩꯃꯥ, ꯁꯦꯟ ꯊꯣꯛꯇꯕ ꯅꯪꯅ ꯁꯦꯟꯕꯨ ꯄꯥꯏꯗ ꯍꯥꯏꯔ ꯑꯩꯈꯣꯏ ꯄꯪꯄꯤ ꯄꯤꯒꯗ꯭ꯔꯣ? ꯍꯥ? ꯄꯩꯁꯥꯁꯤꯕꯨ ꯅꯣꯡꯊꯛꯇꯒꯤ ꯅꯣꯡ ꯇꯥꯕꯗꯧ ꯌꯥꯝ ꯇꯥꯔꯛꯄ꯭ꯔꯣ? ꯁꯦꯟ ꯊꯣꯛꯇꯕ ꯏꯅꯥꯎ ꯍꯦꯟꯅ ꯍꯥꯏꯔꯕꯗꯤ ꯕꯕꯥꯁꯨ ꯄꯤꯔꯨꯅꯤ, ꯑꯩꯈꯣꯏ ꯇꯥꯃꯣꯁꯨ ꯄꯤꯅꯤ, ꯏꯇꯩꯃꯁꯨ ꯄꯤꯔꯨꯅꯦꯁꯦ꯫ ꯍꯩꯃꯥ, ꯅꯪꯁꯨ ꯃꯥꯗꯧꯅ ꯐꯧꯅꯦ꯫ ꯒ꯭ꯌꯥꯟ ꯇꯥꯎꯅꯦ ꯍꯩ, ꯂꯥꯏꯔꯤꯛ ꯂꯥꯏꯁꯨ ꯍꯩꯕꯅꯦ꯫ ꯑꯗꯨꯗꯤ ꯅꯠꯇꯦ, ꯃꯥꯅ ꯖꯨꯠ ꯆꯥꯗꯕ ꯃꯃꯥꯟꯅꯕ ꯈꯔ ꯇꯤꯟꯅꯔꯒ ꯃꯥꯅ ꯑꯁ, ꯀꯣꯏꯇꯥꯟ ꯇꯥꯁ ꯉꯥꯏꯈꯣꯃꯦ, ꯀꯔꯤꯅꯣ? ꯑꯁ, ꯁꯤꯟꯅꯕꯒ ꯀꯥꯎꯅꯕꯒ ꯃꯤ ꯐꯨꯅꯔꯨꯏꯒ ꯅꯪꯒꯤ ꯋꯥꯊꯣꯛꯇꯪꯇ꯫ ꯑꯁ, ꯅꯨꯡꯉꯥꯏꯔꯣꯏ꯫ ꯍꯣꯏ, ꯀꯌꯥꯝ ꯑꯩꯉꯣꯟꯗꯒꯤ ꯂꯨꯄꯥ 500 ꯂꯧꯔꯨꯕ ꯅꯪꯅ ꯀꯔꯤꯒꯤꯅꯣꯅꯦ? ꯅꯣꯏ ꯅꯇꯩꯃꯗ ꯅꯪꯅ ꯄꯩꯁꯥ ꯍꯩꯖꯤꯜꯂꯨꯔꯤꯕ? ꯃꯔꯝ ꯂꯩ ꯇꯧꯔꯤꯅꯦ꯫ ꯃꯔꯝꯗꯣ ꯍꯥꯏꯒꯗꯕ꯫ ꯃꯔꯝꯕꯨ ꯍꯦꯛꯇ ꯍꯥꯏ ꯌꯥꯕ꯭ꯔꯥꯅꯦ? ꯃꯔꯝ ꯈꯪꯗ ꯑꯩꯈꯣꯏꯗꯤ ꯄꯩꯁꯥꯗꯤ ꯄꯪꯄꯤ ꯄꯤ ꯌꯥꯕ꯭ꯔꯥ? ꯍꯥ? ꯍꯩ! ꯏꯄꯥꯒꯤ ꯔꯕꯤꯟꯗ꯭ꯔ, ꯌꯥꯏꯃ, ꯅꯪꯅ ꯁꯦꯟ ꯍꯥꯏꯕꯗ ꯅꯇꯩꯃꯅ ꯄꯤꯔꯝꯗ꯭ꯔꯤꯗꯨ ꯅꯔꯥꯏꯕꯛꯇꯨ ꯐꯔꯕꯅꯤ꯫ ꯐꯔꯕ ꯑꯣꯏꯔꯦꯗ꯫ ꯏꯃꯨꯡꯁꯤꯗ ꯂꯩꯔꯤꯕ ꯃꯤ ꯀꯅꯥꯝꯇꯅ ꯅꯪꯕꯨ ꯅꯨꯡꯁꯤꯗꯕ ꯑꯁ ꯌꯥꯎꯔꯝꯃꯣꯏꯀꯣ꯫ ꯀꯩꯀꯥꯟꯗꯕ ꯊꯕꯛꯇ꯫ ꯑꯩ ꯕꯦꯂꯦ! ꯕꯦꯂꯦ! ꯑꯩ ꯕꯕꯥ ꯀꯥꯏ ꯂꯩꯒꯦꯅꯦ? ꯑꯩ ꯁꯤꯗ ꯂꯩꯔꯦ ꯍꯥꯏ꯫ ꯀꯩꯁꯨ ꯇꯧꯔꯝꯃꯣꯏꯗ꯫ ꯒꯥꯔꯤ ꯍꯣꯔꯣꯟ ꯈꯖꯤꯛ ꯀꯟꯅ ꯈꯣꯡ ꯌꯥꯕꯗꯣ ꯃꯃꯥꯅ ꯄꯥꯈꯠꯂꯤꯕ ꯃꯥꯜꯂꯤꯗ꯫ ꯀꯩꯁꯨ ꯇꯧꯔꯣꯏ, ꯊꯝꯃꯣ꯫ ꯍꯣꯏ, ꯀꯝꯗꯧꯔꯤ ꯕꯕꯥ? ꯀꯔꯤ ꯄꯥꯎ ꯂꯩꯒꯦ? ꯀꯔꯤ ꯄꯥꯎ ꯂꯩꯔꯒꯦ? MPSC ꯄꯔꯤꯈꯥ ꯍꯥꯏꯗꯣꯔꯦ ꯕꯕꯥ꯫ ꯍꯥ? MPSC ꯄꯔꯤꯈꯥ ꯍꯥꯏꯗꯣꯛꯑꯦ? ꯍꯣꯏ ꯕꯕꯥ꯫ ꯑꯩ ꯉꯥꯏꯈꯣ꯫ ꯅꯅꯥꯎꯄꯥ ꯑꯇꯣꯝꯕꯗꯤ? ꯑꯩꯈꯣꯏ ꯃꯦꯝꯗ ꯈꯜꯂꯕꯅꯤꯅꯦ ꯕꯕꯥ꯫ ꯃꯥ ꯊꯕꯛ ꯈꯜꯂꯦ? ꯈꯜꯂꯕꯅꯤ ꯕꯕꯥ꯫ ꯑꯁꯦꯡꯕꯅꯦ, ꯃꯤ 30 ꯈꯟꯕꯅꯦ꯫ ꯕꯕꯥ꯫ ꯃꯥꯅ ꯁꯦꯔꯤꯌꯦꯜ ꯅꯝꯕꯔ 6ꯇ ꯌꯥꯎꯔꯦ ꯕꯕꯥ꯫ ꯕꯕꯥ, ꯕꯕꯥ꯫ ꯕꯕꯥ꯫ ꯀꯩꯗꯧꯔꯦ ꯕꯕꯥ? ꯀꯩꯗꯧꯔꯦ ꯕꯕꯥ? ꯀꯩ ꯇꯧꯗꯦ꯫ ꯀꯞꯄꯤꯗꯤ ꯀꯩꯅꯣ? ꯀꯞꯇꯦꯅꯦ꯫ ꯑꯗꯨ ꯀꯩꯗꯧꯔꯤꯕ? ꯀꯩꯗꯧꯔꯤꯕ? ꯍꯔꯥꯎꯔꯤꯅꯤꯅꯦ꯫ ꯅꯅꯥꯎꯄꯥ ꯈꯜꯂꯦ꯫ ꯕꯕꯥ, ꯑꯩꯈꯣꯏ ꯃꯦꯁꯁꯦ MCS ꯑꯣꯏꯔꯕ ꯌꯥꯏ ꯕꯕꯥ꯫ ꯄꯨꯂꯤꯁ ꯊꯕꯛ ꯏꯄꯥꯅꯁꯨ ꯄꯥꯝꯗꯦ꯫ ꯁꯤꯚꯤꯜꯅ ꯍꯦꯟꯅ ꯄꯥꯝꯃꯤ ꯍꯩ꯫ ꯇꯥꯃꯣ, ꯑꯩꯈꯣꯏ ꯃꯣꯍꯦꯟꯒꯤꯁꯤ ꯄꯩꯁꯥꯗꯤ ꯀꯌꯥꯝ ꯇꯤꯡꯉꯤ? ꯀꯔꯤꯝꯇ ꯇꯤꯡꯗꯦ꯫ ꯀꯅꯥꯝꯇ ꯌꯥꯝ ꯄꯤꯔꯨꯗꯦ꯫ ꯇꯥꯃꯣ꯫ ꯃꯦꯝꯕꯔ ꯑꯣꯏꯕ ꯇꯥꯃꯣ ꯀꯦꯁꯣ, ꯗꯥꯛꯇꯔ ꯁꯃꯨꯡꯒꯣ, ꯇꯥꯃꯣ꯫ ꯃꯣꯏ ꯑꯃꯅꯤꯗ ꯑꯩꯅ ꯎꯅꯈꯤꯕꯅꯤ꯫ ꯇꯥꯃꯣ꯫ ꯃꯣꯏꯁꯨ ꯄꯩꯁꯥ ꯂꯧ ꯌꯥꯗꯦ꯫ ꯀꯥꯏ ꯂꯧꯗꯣꯏꯅꯣ ꯇꯥꯃꯣ? ꯍꯦꯔꯥ, ꯍꯧꯖꯤꯛ ꯃꯇꯝꯗꯕꯨ ꯑꯐꯕ ꯃꯤꯕꯨ ꯀꯅꯥ ꯈꯟꯗꯣꯛ ꯉꯝꯗꯣꯏꯅꯣ? ꯀꯅꯥ ꯈꯟꯗꯣꯛ ꯉꯝꯃꯗꯣꯏꯅꯣ ꯇꯥꯃꯣ? ꯅꯅꯥꯎꯁꯦ ꯌꯥꯝ ꯐꯩꯅꯦ꯫ ꯐꯩꯕ ꯇꯥꯃꯣ꯫ ꯑꯩꯈꯣꯏ ꯃꯦꯝꯆꯥ ꯊꯤꯅ ꯐꯩꯀꯣ꯫ ꯊꯤ ꯐꯒꯖꯥꯠꯅꯤꯀꯣ ꯇꯥꯃꯣ꯫ ꯇꯥꯃꯣ, ꯃꯥꯗꯤ ꯃꯃꯥꯟꯅꯕ ꯑꯃ ꯎꯅꯔꯨꯅꯤ ꯍꯥꯏꯗꯨꯅ ꯆꯠꯈ꯭ꯔꯦ꯫ ꯑꯩꯁꯨ ꯃꯥ ꯍꯜꯂꯛꯄ ꯉꯥꯏꯔꯤꯕꯅꯦ, ꯒꯥꯔꯤ ꯂꯧꯒꯦꯗꯅ꯫ ꯅꯪ ꯀꯥꯏ ꯆꯠꯇꯣꯏꯕ? ꯑꯁ, ꯑꯩꯈꯣꯏ ꯂꯧ ꯎꯕ ꯕꯣꯌꯥꯏꯗꯣ꯫ ꯕꯣꯌꯥꯏꯗꯤ? ꯂꯨꯍꯣꯡꯗꯣꯔꯦ꯫ ꯕꯣꯌꯥꯏꯗꯤ? ꯑꯁ, ꯕꯣꯌꯥꯏ ꯂꯧ ꯎꯕꯗꯣ꯫ ꯑꯣ, ꯑꯗꯨ ꯀꯩꯗꯧꯔꯕ? ꯀꯅꯥ ꯂꯨꯍꯣꯡꯅꯦꯕ? ꯇꯥꯃꯣ, ꯑꯗꯣ ꯃꯥꯏ ꯂꯨꯍꯣꯡꯕꯗꯨꯗꯀꯣ, ꯑꯩ ꯒꯥꯔꯤ ꯃꯆꯥ ꯑꯃ ꯄꯥꯡꯉꯦꯕꯀꯣ꯫ ꯑꯗꯣ ꯍꯧꯖꯤꯛ ꯀꯥꯔ ꯅꯨꯡ ꯚꯥꯟꯒ ꯄꯥꯡꯕꯁꯦ ꯄꯩꯁꯥ ꯅꯨꯡꯁꯥ ꯌꯥꯝ ꯆꯥꯎ, ꯌꯥꯝ ꯋꯥꯡꯉꯦ ꯍꯥꯏꯔꯤꯕꯀꯣ꯫ ꯇꯥꯃꯣ, ꯄꯩꯁꯥꯒ ꯂꯩ ꯂꯥꯛꯀꯗ꯭ꯔꯥ? ꯂꯨꯄꯥ 1000 ꯑꯃꯇ ꯄꯤꯒꯦꯔꯥ? ꯍꯥ? ꯂꯨꯄꯥ 1000 ꯑꯃꯇꯪ ꯄꯤꯒꯦꯔꯕ? ꯂꯨꯄꯥ 1000? ꯂꯩꯒꯗ꯭ꯔꯣꯕ? ꯏꯅꯥꯎ, ꯑꯩ ꯄꯤꯊꯣꯛ ꯂꯣꯏꯔꯦ ꯀꯩꯅꯣꯅꯦ꯫ ꯑꯁꯦꯡꯕꯩ ꯇꯥꯃꯣ? ꯉꯁꯤꯗꯤ ꯅꯨꯡꯉꯥꯏꯕ ꯅꯨꯃꯤꯠꯅꯤ, 2000-3000 ꯌꯥꯎꯔꯦ, ꯑꯃ ꯄꯤꯊꯣꯛꯀꯦꯕꯣ꯫ ꯉꯁꯤꯗꯤ ꯄꯤꯊꯣꯛꯀꯦꯕꯣ꯫ ꯏꯅꯥꯎꯅ ꯍꯥꯏꯕ꯫ ꯎꯕ꯭ꯔꯥ? ꯑꯣ, ꯍꯥ, ꯍꯥ꯫ ꯍꯩꯃꯥ! ꯑꯩꯗꯤ ꯀꯥꯎꯏ, ꯂꯨꯄꯥ 400ꯗꯤ ꯌꯥꯎꯔꯝꯗ꯭ꯔꯃꯤꯅꯦ꯫ ꯂꯨꯄꯥ 1000 ꯍꯥꯏꯔ ꯇꯥꯃꯣ꯫ ꯀꯃꯥꯏꯅ ꯇꯧꯅꯤ? ꯌꯥꯅꯤ꯫ ꯑꯩ ꯅꯣꯏ ꯑꯦꯇꯤꯑꯦꯝꯗ ꯂꯧꯔ ꯄꯤ, ꯌꯥꯅꯤ, ꯌꯥꯅꯤ꯫ ꯏꯇꯩꯃꯗꯒꯤ? ꯌꯥꯅꯤ, ꯌꯥꯅꯤ꯫ ꯌꯥꯔꯣꯏꯗ ꯇꯥꯃꯣ꯫ ꯌꯥꯅꯤ, ꯃꯁꯤ ꯀꯃꯥꯏꯅ ꯏꯇꯩꯃꯗ ꯂꯧꯔꯨꯗꯣꯏꯅꯣ? ꯑꯩ ꯍꯥꯏꯒꯦ ꯅꯪꯁꯨ꯫ ꯍꯣꯏ, ꯕꯤꯂꯦ! ꯍꯣꯏ, ꯂꯧ, ꯂꯧ, ꯂꯧ꯫ ꯑꯁ, ꯍꯥꯠꯇꯣꯛꯑꯣꯗ ꯑꯗꯨ꯫ ꯌꯥꯅꯤꯍꯦ꯫ ꯀꯃꯥꯏ ꯌꯥꯗꯣꯏꯅꯣꯕ? ꯅꯪ ꯇꯨꯃꯤꯟ ꯂꯩꯌꯨ꯫ ꯑꯩ ꯃꯉꯣꯟꯗ ꯇꯨꯃꯤꯟ ꯂꯩꯌꯨ, ꯅꯉꯣꯟꯗ ꯄꯤꯔꯛꯀꯦ, ꯌꯥꯅꯤ꯫ ꯄꯨꯔ ꯆꯠꯂꯣꯅꯦ, ꯍꯦ꯫ ꯍꯦ, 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 ꯂꯥꯎ, ꯂꯨꯄꯥ 600ꯇꯣ ꯄꯨꯔꯛꯑꯣ, ꯂꯨꯄꯥ 600꯫ ꯑꯁꯤ ꯑꯔꯩꯕ ꯂꯨꯄꯥ 600ꯇꯣ ꯄꯨꯔꯛꯑꯣ, ꯂꯨꯄꯥ 600꯫ ꯄꯨꯔꯒ ꯆꯠꯄꯁꯨ ꯌꯥꯕ ꯊꯕꯛꯇꯨꯕꯨ ꯀꯩꯗꯧ? ꯑꯁꯤ ꯍꯦꯛ ꯄꯨꯔꯣ꯫ ꯆꯣꯡꯁꯤꯜꯂꯛꯏꯍꯦ꯫ ꯀꯩꯅꯣꯅꯦ? ꯃꯣꯏ ꯃꯧꯅꯦ꯫ ꯂꯨꯄꯥ 600 ꯄꯤꯔꯛꯑꯣ꯫ ꯂꯨꯄꯥ 600 ꯄꯤꯔꯛꯑꯣ꯫ ꯀꯩ ꯄꯩꯁꯥꯅꯣ? 600 ꯄꯤꯔꯛꯑꯣ, ꯃꯔꯝ ꯂꯩ꯫ ꯊꯕꯛ ꯆꯠꯀꯗꯧ ꯂꯩꯔꯤꯁꯤꯕꯣ, ꯄꯩꯁꯥ ꯃꯥꯡꯍꯟꯁꯤ ꯂꯩꯁꯤꯕꯣ꯫ ꯍꯣꯏ, ꯁꯠ ꯄꯤꯔꯛꯑꯣ, ꯑꯗꯨꯒ ꯁꯠ ꯆꯠꯁꯦ ꯍꯥꯏꯕꯅꯦ꯫ ꯀꯌꯥꯅꯣ ꯍꯥꯏꯕꯅꯦ? ꯂꯨꯄꯥ 600꯫ 600? 600 ꯂꯩꯁꯤꯕꯣ, ꯄꯩꯁꯥ ꯃꯥꯡꯍꯟꯁꯤ ꯂꯩꯁꯤꯕꯣ꯫ ꯑꯣ, ꯆꯠꯁꯤ, ꯆꯠꯁꯤ, ꯄꯤꯔꯛꯑꯣ, ꯑꯩ ꯍꯥꯏꯕꯗꯨꯁꯤꯕꯣ, ꯃꯆꯤꯟ ꯐꯗ ꯂꯩꯔꯝꯃꯦ ꯌꯥꯝ꯫ ꯉꯝꯃꯦꯗꯅ꯫ ꯅꯪ ꯉꯝꯃꯦꯀꯣ? ꯂꯧ, ꯂꯧ, ꯂꯧ꯫ ꯁꯠ꯫ ꯏꯃꯥ, ꯃꯧꯅ ꯄꯤꯔꯤ ꯅꯠꯇ꯭ꯔꯣ? ꯃꯥꯒꯤꯅꯦ꯫ ꯏꯇꯩꯃ, 1000꯫ 1000, 1000꯫ ꯈꯨꯜꯂꯣ꯫ ꯀꯩꯁꯨ, ꯀꯩꯁꯨ꯫ ꯑꯁ, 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 ꯑꯁ꯫ ꯇꯥꯍꯧꯔꯦꯅꯦ, ꯍꯥꯏꯁꯦ꯫ ꯐꯔꯦ꯫ ꯇꯥꯅ꯫ ꯍꯩ, ꯍꯩ꯫ ꯅꯪ ꯅꯅꯥꯎ ꯒꯥꯔꯤ ꯉꯥꯏꯅ ꯆꯠꯀꯅꯤ ꯗꯥꯏ? ꯇꯥꯃꯣ, ꯑꯩ ꯁꯤꯕꯨ ꯐꯪꯉꯗꯤ ꯑꯩ ꯊꯣꯛꯄ ꯆꯠꯈ꯭ꯔꯒꯦ, ꯌꯥꯔꯦ, ꯒꯥꯔꯤ ꯑꯝꯇ ꯉꯥꯏꯔꯣ꯫ ꯆꯠꯂꯣ, ꯆꯠꯂꯣ, ꯆꯠꯂꯣ꯫ ꯌꯥꯝ ꯎꯁꯤꯠꯇꯦꯃꯤ ꯃꯁꯤ꯫ ꯀꯔꯤꯒꯤꯅꯣ? ꯑꯁꯤꯗ ꯄꯩꯁꯥ ꯑꯃꯨꯛ ꯄꯤꯁꯤꯟꯅ ꯇꯧꯔꯤꯁꯤꯕꯣ? ꯍꯩ, ꯅꯅꯥꯎꯄꯥ ꯇꯣꯝꯗꯨ ꯊꯕꯛ ꯈꯜꯂꯕꯅꯤꯅꯦ꯫ ꯍꯩꯃꯥ, ꯑꯁꯦꯡꯕ꯭ꯔꯣ? ꯑꯁꯦꯡꯕꯅꯤ ꯍꯥꯏꯁꯦ꯫ ꯍꯩ, ꯏꯄꯥꯒꯤ ꯆꯥꯎꯕ꯫ ꯕꯕꯥ꯫ ꯏꯄꯥꯁꯤ ꯊꯕꯛ ꯆꯠꯀꯦꯅ ꯐꯤ ꯁꯦꯠꯂꯨꯕꯅꯤꯅꯦ ꯍꯩ꯫ ꯑꯗꯨ ꯊꯕꯛ ꯆꯠꯂꯔꯣꯏ꯫ ꯕꯕꯥ꯫ ꯅꯣꯏꯗꯤ ꯅꯅꯥꯎꯄꯥ ꯑꯇꯣꯝꯕꯒꯤ ꯊꯕꯛ ꯈꯜꯂꯛꯄꯒꯤ ꯅꯣꯏ ꯉꯥ ꯆꯥꯗꯧ ꯑꯣꯏꯔꯝꯒꯅꯤ꯫ ꯉꯥ ꯑꯆꯧꯕ ꯑꯃ ꯆꯥꯗꯣꯏꯅꯤ ꯕꯕꯥ ꯉꯁꯤꯗꯤ꯫ ꯍꯩꯃꯥ, ꯑꯗꯨꯗꯤ ꯅꯣꯏꯗꯤ ꯏꯔꯣꯝꯕꯗꯤ ꯌꯥꯎꯔꯣꯏꯗ꯭ꯔꯥ? ꯏꯔꯣꯝꯕꯁꯨ ꯌꯥꯎꯅꯤ ꯕꯕꯥ꯫ ꯏꯔꯣꯝ ꯌꯥꯎꯅꯤꯌꯦ? ꯌꯥꯎꯅꯤ ꯕꯕꯥ꯫ ꯑꯦ, ꯑꯗꯨ ꯏꯔꯣꯝꯕꯒꯤ ꯃꯊꯦꯜꯗꯤ ꯏꯄꯥꯅ ꯉꯝꯃꯒꯦꯅꯦ꯫ ꯕꯕꯥ, ꯌꯥꯏ ꯕꯕꯥ꯫ ꯊꯥꯡꯖꯤꯡꯗꯨꯒ ꯍꯣꯏ꯫ ꯄꯥꯟ ꯑꯅꯧꯕꯗꯨꯒ ꯏꯔꯣꯟꯊꯣꯛꯑꯁꯤꯗꯅ꯫ ꯕꯕꯥ, ꯌꯥꯏ ꯕꯕꯥ꯫ ꯌꯥꯔꯗꯤ ꯏꯄꯥ ꯅꯩꯈꯥꯏꯔ ꯄꯣꯔꯛꯑꯒꯦꯅꯦ꯫ ꯂꯣꯟꯊꯣꯛꯑꯒ꯫ ꯑꯩꯈꯣꯏ ꯕꯕꯥꯁꯤꯗꯤ ꯌꯥꯝ ꯅꯨꯡꯉꯥꯏꯌꯦ꯫ ꯃꯈꯣꯏ ꯇꯥꯃꯣ, ꯍꯥ? ꯍꯥꯏꯔꯤꯁꯤꯕꯣ ꯁꯦꯡꯉꯕ꯭ꯔꯣ? ꯑꯩꯅ ꯍꯥꯏꯁꯦ ꯑꯁꯦꯡꯕꯅꯤ꯫ ꯁꯦꯔꯤꯌꯦꯜ ꯅꯝꯕꯔ 6ꯇ ꯃꯃꯤꯡꯒ ꯀꯣꯟꯅꯅ ꯆꯥꯎꯅ ꯌꯥꯎꯍꯧꯔꯕꯅꯤꯅꯦ꯫ ꯑꯗꯨꯗꯤ ꯁꯨꯃꯥꯏꯅ ꯇꯧꯔꯁꯤ꯫ ꯃꯇꯝꯁꯨ ꯑꯥ ꯌꯧꯔꯦꯕ꯫ ꯆꯥꯛ ꯆꯥꯕꯁꯤ ꯆꯠꯂꯒꯨꯝꯁꯤ ꯇꯣꯛꯑꯁꯤ꯫ ꯑꯩꯈꯣꯏꯗ ꯑꯉꯥꯡꯗꯣ ꯀꯧꯔꯛꯀꯅꯤ, ꯃꯁꯥ ꯌꯥꯎꯔꯒꯅꯦ ꯑꯩꯈꯣꯏꯗ ꯑꯣꯏꯅ ꯆꯥꯔꯁꯤ꯫ ꯑꯗꯨꯅ ꯐꯔꯦꯅꯦ꯫ ꯑꯗꯨ ꯐꯔꯣꯏꯗ꯭ꯔꯣ? ꯅꯪꯕꯨ ꯃꯣꯕꯥꯏꯜ ꯌꯥꯎꯔꯤꯗ꯭ꯔꯣ? ꯌꯥꯎꯔꯤꯌꯦ꯫ ꯍꯥꯏꯗꯣꯛꯈ꯭ꯔꯣ꯫ ꯑꯗꯨ ꯐꯔꯅꯦꯕ꯫ ꯑꯩꯈꯣꯏ ꯆꯠꯂꯛꯑꯣꯅꯦ, ꯍꯥꯏꯗꯣꯛꯈ꯭ꯔꯣ꯫ ꯌꯥꯔꯦ, ꯌꯥꯔꯦ꯫ ꯍꯣꯏ, ꯑꯗꯨ ꯐꯔꯅꯦ, ꯆꯠꯂꯒꯨꯝꯁꯦꯕ, ꯇꯣꯛꯑꯁꯦꯕ꯫ ꯑꯗꯨ ꯐꯔꯅꯤꯌꯦ꯫ ꯉꯁꯤꯗꯤ ꯑꯩ ꯌꯥꯝ ꯅꯨꯡꯉꯥꯏꯔꯦ, ꯀꯩꯅꯣꯝ ꯇꯧꯋꯤꯗ ꯑꯩ꯫ ꯍꯜꯂꯣ? ꯍꯜꯂꯣ? ꯑꯧ, ꯃꯥꯅꯦ꯫ ꯑꯩꯅꯦ, ꯏꯕꯦꯂꯩꯅꯦ꯫ ꯑꯩꯈꯣꯏ ꯃꯍꯦꯟꯗꯣ ꯊꯕꯛ ꯈꯜꯂꯦ꯫ ꯑꯣ, ꯅꯣꯏꯒꯤꯗꯣ, ꯅꯌꯥ ꯅꯨꯄꯥꯗꯣ ꯊꯕꯛ ꯈꯜꯂꯦ꯫ ꯃꯈꯣꯏ ꯇꯥꯃꯣꯅ ꯍꯥꯏꯔꯤꯕ ꯁꯦꯔꯤꯌꯦꯜ ꯅꯝꯕꯔ 6ꯇꯤ ꯌꯥꯎꯔꯤ꯫ ꯑꯗꯣ ꯁꯨꯃꯥꯏꯅ ꯇꯧꯔꯁꯦꯕ, ꯆꯥꯛ ꯆꯥꯕꯗꯣ ꯑꯩꯈꯣꯏ ꯂꯥꯛꯑꯔꯣꯏ꯫ ꯀꯩꯒꯤꯅꯣ ꯇꯣꯛꯑꯁꯦ ꯍꯥꯏꯕ ꯅꯠꯇꯦ, ꯑꯩꯈꯣꯏꯗ ꯑꯉꯥꯡ ꯃꯁꯥ ꯌꯥꯎꯔꯒꯅꯦ ꯑꯩꯈꯣꯏꯗ ꯑꯣꯏꯅ ꯆꯥꯔꯁꯦꯕ꯫ ꯑꯧ, ꯍꯧꯖꯤꯛꯅꯦ, ꯍꯧꯖꯤꯛ꯫ ꯀꯔꯤ? ꯀꯔꯤ ꯍꯥꯏꯕ? ꯑꯣ, ꯌꯥꯏꯌꯦ, ꯀꯩꯁꯨ ꯀꯥꯏꯗꯦ, ꯌꯥꯏꯌꯦ꯫ ꯍꯦꯛꯇ ꯌꯨꯝꯂꯣꯡ ꯀꯥꯏꯔꯣꯟꯅꯕ ꯂꯩꯀꯥꯏꯗꯨꯃ ꯄꯨꯂꯞ ꯈꯣꯝꯃꯒꯅꯦ, ꯕꯁ ꯑꯍꯨꯝ ꯃꯔꯤ ꯔꯤꯖꯥꯕ ꯇꯧꯔꯒ ꯂꯥꯛꯄꯤꯔꯣꯅꯦ꯫ ꯑꯩ ꯃꯥꯝꯇꯣꯞ ꯑꯃꯗ ꯕꯥꯃꯣꯟ 50ꯃꯨꯛꯅ ꯊꯣꯡꯍꯟꯖꯔꯝꯃꯒꯦ꯫ ꯀꯣ? ꯄ꯭ꯔꯣꯃꯤꯁ? ꯍꯧꯖꯤꯛꯅꯤꯀꯣ, ꯍꯧꯖꯤꯛ꯫ ꯑꯧ, ꯌꯥꯝ ꯅꯨꯡꯉꯥꯏꯔꯦ, ꯊꯝꯃꯦ꯫ ꯃꯈꯣꯏ ꯇꯥꯃꯣ, ꯑꯩ ꯕꯖꯥꯔ ꯆꯠꯂꯨꯔꯒꯦ꯫ ꯍꯣꯏ, ꯀꯣꯡꯒꯥꯡ ꯂꯩꯗꯥꯏ, ꯀꯣꯡꯒꯥꯡ ꯆꯠꯂꯝ ꯐꯔꯣꯏꯗ꯭ꯔꯣ? ꯃꯥ ꯂꯩꯒꯗ꯭ꯔꯣ ꯃꯊꯦꯜ ꯃꯌꯥꯝꯁꯤꯕꯣ? ꯍꯩꯔꯣꯏꯌꯦ꯫ ꯍꯣꯏꯗ꯫ ꯃꯊꯦꯜ ꯃꯌꯥꯝꯁꯦ ꯃꯥꯅ ꯍꯥꯏꯔꯣꯏ꯫ ꯐꯔꯦ, ꯐꯔꯦ, ꯅꯪ ꯃꯥ ꯆꯠꯂꯣ꯫ ꯍꯩꯔꯣꯏ, ꯑꯩ ꯆꯠꯂꯨꯒꯦꯕ꯫ ꯅꯪ ꯆꯠꯂꯣ, ꯅꯪ ꯆꯠꯂꯣ꯫ ꯑꯩ ꯉꯥꯏꯈꯣꯅꯦ꯫ ꯑꯩ ꯅꯉꯣꯟꯗ ꯌꯥꯝ ꯂꯨꯕ ꯋꯥ ꯑꯃ ꯍꯪꯗꯧ ꯂꯩꯅꯦ꯫ ꯀꯩꯗꯧꯔꯒꯦ? ꯅꯪꯒꯤ ꯅꯅꯥꯎꯄꯤ ꯑꯣꯏꯗꯣꯏꯗꯨꯕꯨ ꯃꯁꯛꯄꯨ ꯀꯝꯗꯧꯒꯦꯅꯦ? ꯃꯁꯛꯂꯣ? ꯈꯨꯐꯖꯕꯅꯦ ꯀꯩꯅꯣ꯫ ꯃꯥꯅ ꯑꯩꯈꯣꯏ ꯌꯨꯝꯁꯤ ꯂꯥꯛꯑꯕ ꯑꯩꯈꯣꯏꯒꯁꯦ ꯃꯅꯥꯛ ꯆꯪꯉꯨ ꯌꯥꯄꯣꯠ ꯅꯠꯇꯦ꯫ ꯑꯩꯅ ꯈꯟꯕ ꯃꯧꯅꯦ꯫ ꯈꯨꯐꯖꯕꯅꯦ ꯀꯩꯅꯣ꯫ ꯐꯖꯈ꯭ꯔ ꯄꯣꯠꯅꯤ꯫ ꯑꯩ ꯃꯁꯛꯅ ꯌꯥꯗꯦꯅꯦ꯫ ꯀꯔꯤꯒꯤ? ꯍꯧꯖꯤꯛ ꯃꯇꯝꯁꯤ ꯌꯥꯝ ꯂꯨꯈ꯭ꯔꯖꯥꯠꯅꯤ ꯏꯕꯦꯝꯃ꯫ ꯏꯃꯨꯡꯒꯤ ꯁꯥꯟꯇꯤ ꯄꯤꯔꯤꯕ ꯅꯨꯄꯤ ꯅꯈꯣꯏꯅꯅꯤ꯫ ꯏꯃꯨꯡ ꯊꯨꯒꯥꯏꯔꯤꯕ ꯅꯨꯄꯤ ꯅꯈꯣꯏꯅꯅꯤ꯫ ꯑꯩꯗꯤ ꯅꯨꯄꯤ ꯅꯈꯣꯏ ꯌꯥꯝ ꯃꯨꯟꯅ ꯈꯟꯊꯔꯁꯨ ꯀꯤꯕ ꯌꯥꯎꯁꯜꯂꯦ ꯏꯕꯦꯝꯃ꯫ ꯑꯣ, ꯑꯗꯨꯅ ꯃꯈꯣꯏ ꯇꯥꯃꯣꯁꯨꯅꯦ ꯑꯩꯕꯨ ꯈꯔ ꯀꯤꯌꯣꯕ꯫ ꯑꯩꯗꯤ ꯅꯪꯕꯨ ꯀꯩꯗꯧ ꯀꯤꯗꯣꯔꯤꯕ? ꯍꯥꯏꯕ ꯀꯤꯗ꯭ꯔꯤꯕꯣ? ꯑꯩꯗꯤ ꯀꯤꯗ꯭ꯔꯤ꯫ ꯑꯩꯗꯤ ꯅꯍꯥꯟ ꯀꯤꯔꯦꯕ, ꯍꯧꯖꯤꯛ ꯐꯥꯎꯕ ꯀꯤꯔꯝꯗ꯭ꯔꯤꯕꯣ ꯍꯥꯏꯔꯦ? ꯀꯤꯗ꯭ꯔꯤ꯫ ꯌꯥꯏꯗ, ꯀꯤꯔꯨꯗ ꯌꯥꯏꯗ, ꯀꯩꯁꯨ ꯀꯥꯏꯗꯦꯗ꯫ ꯑꯗꯨꯒ ꯁꯤꯗ ꯃꯈꯣꯏ ꯇꯥꯃꯣꯁꯦ, ꯑꯩ ꯂꯥꯟꯗꯥꯒꯦꯅ ꯉꯥꯏꯔꯝꯃꯤꯕꯅꯤ꯫ ꯀꯔꯤ, ꯑꯩꯉꯣꯟꯗꯕꯨ ꯀꯔꯤ ꯂꯥꯟꯗꯥꯗꯣꯏꯕ? ꯑꯩꯅ ꯀꯔꯤ ꯂꯥꯟꯗꯅ? ꯀꯔꯤ ꯑꯣꯏꯅꯤꯒꯦ? ꯀꯔꯤ ꯑꯣꯏꯅꯤ? ꯑꯣ, ꯆꯥꯛ ꯆꯥꯕꯩ ꯄ꯭ꯔꯣꯒ꯭ꯔꯥꯝ ꯁꯤꯟꯅꯔꯒ ꯃꯇꯝ ꯁꯣꯏꯅꯕꯒꯤ꯫ ꯑꯣ, ꯑꯗꯨꯗꯤ ꯃꯤ ꯑꯉꯥꯡꯒꯤ ꯊꯕꯛ ꯍꯥꯏꯗꯣꯛꯄꯩ ꯀꯣꯏꯆꯦꯟ ꯆꯦꯜꯂꯦ, ꯈꯔ ꯊꯦꯡꯈꯤꯕ ꯋꯥꯅꯤ꯫ ꯅꯨꯡꯗꯥꯡꯒꯤ ꯄ꯭ꯔꯣꯒ꯭ꯔꯥꯝ ꯉꯝ ꯉꯝꯍꯜꯂꯤ ꯏꯕꯦꯝꯃ꯫ ꯉꯁꯤ ꯑꯩꯈꯣꯏ ꯃꯥꯒꯤ ꯊꯕꯛ ꯍꯥꯏꯗꯣꯛꯑꯝꯃꯅꯣ꯫ ꯑꯩ ꯃꯤ ꯃꯥꯡꯗ ꯆꯥꯛ ꯆꯤꯁꯤꯜꯂꯣꯏꯗ꯭ꯔꯣ? ꯍꯣꯏꯅꯦ꯫ ꯑꯩꯗꯤ ꯄ꯭ꯔꯣꯒ꯭ꯔꯥꯝ ꯆꯠꯀꯅꯤꯅ ꯉꯁꯥꯏꯗꯒꯤ ꯀꯦꯕꯗ ꯑꯩꯗꯤ ꯂꯣꯏꯅ ꯀꯝꯊꯔꯦ꯫ ꯄꯥꯎꯗꯔ ꯈꯔ ꯊꯥꯏ, ꯉꯁꯤ ꯅꯨꯡꯁꯥ ꯁꯥꯗ꯭ꯔꯥ? ꯑꯁ, ꯅꯨꯡꯁꯥ ꯁꯥꯊꯤ ꯁꯥꯏ꯫ ꯍꯨꯃꯥꯡ ꯁꯧꯕꯅ ꯎꯗꯕ ꯃꯍꯤ ꯑꯣꯔꯣꯔꯣꯗ ꯂꯣꯏ ꯂꯥꯡꯉꯝꯃꯅꯤꯗꯣ꯫ ꯍꯣꯏꯅꯦ꯫ ꯂꯥꯡꯗ꯭ꯔꯥ? ꯍꯣꯏꯅꯦ꯫ ꯂꯥꯡꯗ꯭ꯔꯣ? ꯃꯔꯥꯡ ꯃꯔꯥꯡ ꯂꯥꯡꯉꯤꯅꯦ꯫ ꯑꯗꯨ ꯑꯩꯅ ꯌꯥꯔ ꯂꯣꯏꯔꯦ, ꯆꯠꯂꯨꯁꯦ꯫ ꯍꯣꯏ, ꯃꯈꯣꯏ ꯇꯥꯃꯣꯅ ꯌꯥꯔ ꯂꯣꯏꯔꯦꯗ꯫ ꯆꯠꯂꯣ, ꯆꯠꯂꯣ꯫ ꯆꯠꯂꯨꯒꯦꯀꯣ꯫ ꯑꯣ, ꯍꯥꯏ ꯃꯦꯍꯦꯟ! ꯂꯥꯎ! ꯅꯪꯒꯤ ꯊꯕꯛ ꯍꯥꯏꯕ ꯍꯥꯏꯗꯣꯛꯑꯕꯅꯦ꯫ ꯂꯥꯎ, ꯀꯝ ꯑꯣꯟ! ꯂꯥꯎ! ꯅꯪ ꯉꯥꯏꯃꯦ, ꯑꯩꯈꯣꯏ ꯉꯥꯏꯁꯦ, ꯂꯥꯎ, ꯂꯥꯎ, ꯂꯥꯎ꯫ ꯅꯪ ꯉꯥꯏꯃꯦ, ꯑꯩꯈꯣꯏ ꯉꯥꯏꯁꯦ, ꯂꯥꯎ, ꯂꯥꯎ꯫ ꯍꯩ, ꯍꯩ, ꯅꯣꯏ ꯊꯕꯛ ꯍꯥꯏꯗꯣꯛꯑꯕꯅꯤ꯫ ꯅꯪ ꯈꯜꯂꯕꯅꯤ꯫ ꯄꯥꯎ ꯇꯥꯏ, ꯇꯥꯃꯣ꯫ ꯑꯣ, ꯅꯪ ꯄꯥꯎ ꯇꯥꯔꯕ꯭ꯔꯥ? ꯍꯣꯏ, ꯇꯥꯃꯣ꯫ ꯐꯔꯦ, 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 ꯐꯔꯦ꯫ ꯌꯦꯡꯉꯣ, ꯑꯩ ꯉꯁꯤꯁꯦ ꯑꯉꯥꯡ ꯃꯁꯤ ꯑꯃ ꯆꯠꯀꯗꯧꯕꯅꯦꯕ꯫ ꯆꯠꯂꯔꯣꯏ, ꯇꯣꯛꯑꯦ꯫ ꯍꯧꯖꯤꯛ ꯃꯁꯥ ꯌꯥꯎꯔꯒ ꯑꯩꯈꯣꯏꯗꯅ ꯆꯥꯛ ꯆꯥꯒꯗꯧꯔꯤꯕ꯫ ꯑꯗꯨ ꯏꯇꯩꯃ, ꯑꯩ ꯅꯪꯅ ꯏꯀꯥꯏꯔꯒ ꯅꯪ ꯀꯥꯗ ꯊꯣꯡ ꯂꯣꯟꯁꯤꯜꯂ ꯇꯨꯃꯤꯟꯅ ꯑꯗꯨꯝ ꯂꯩꯖꯧ꯫ ꯑꯗꯨ ꯅꯠꯇꯦꯕ, ꯇꯥꯃꯣ꯫ ꯅꯣꯏ ꯏꯇꯩꯃꯅꯤ ꯑꯗꯨꯝ ꯁꯤꯟꯕ ꯌꯥꯅꯤ꯫ ꯑꯩ ꯌꯥꯝ ꯍꯥꯏꯔ ꯀꯩꯅꯣ ꯈꯪꯗꯦꯅꯦ꯫ ꯀꯔꯤꯒꯤꯅꯣ? ꯑꯩꯈꯣꯏ ꯃꯌꯨꯝꯗ ꯃꯃꯥꯏ ꯁꯣꯝꯕꯅ ꯀꯩꯗꯧꯕ ꯍꯥꯏꯕꯤꯔꯤꯅꯣ? ꯑꯗꯨ ꯂꯩꯊꯣꯛꯎꯔꯁꯤ ꯌꯦꯡꯉꯣ꯫ ꯏꯀꯥꯏ ꯊꯤꯔꯕꯅꯤ꯫ ꯃꯈꯣꯏꯗ ꯑꯃꯨꯛ ꯀꯩꯅꯣꯅꯦ? ꯃꯥꯏꯒꯟꯁꯨ ꯅꯠꯇꯅ꯫ ꯑꯩꯉꯣꯟꯗ ꯑꯃꯨꯛ ꯇꯥꯏꯅꯔꯦ ꯃꯁꯦ꯫ ꯃꯈꯣꯏꯗ ꯃꯣꯏ ꯑꯩꯗꯤ ꯑꯀꯥꯎꯕ ꯑꯃ ꯂꯩꯔꯦ꯫ ꯑꯩ ꯍꯥꯏꯍꯧꯗ꯭ꯔꯦ꯫ ꯀꯔꯤ ꯀꯥꯎꯔꯒꯦꯅꯦ? ꯑꯩꯅ ꯃꯊꯦꯜ ꯑꯃ ꯍꯥꯞꯄꯤꯒꯦ ꯇꯧꯕꯅꯦꯕ꯫ ꯀꯔꯤꯅꯣ ꯍꯥꯏꯌꯨꯅꯦ? ꯃꯈꯣꯏ ꯍꯧꯖꯤꯛꯀꯥꯟꯒꯤ ꯆꯤꯛꯀꯟ ꯅꯨꯡꯒꯟ ꯈꯣꯡ ꯅꯨꯡ ꯆꯥꯔꯝꯒꯗ꯭ꯔꯣ? ꯑꯦꯔꯥ, ꯍꯧꯖꯤꯛ ꯃꯇꯨ ꯆꯥꯗꯕ ꯀꯅꯥ ꯂꯩꯔꯤꯒꯦꯅꯦ? ꯅꯨꯄꯥꯗꯒꯤ ꯅꯨꯄꯤꯗꯒꯤ ꯆꯥꯗꯕ ꯑꯃꯠꯇ ꯂꯩꯇ꯭ꯔꯕꯅꯤ ꯏꯕꯦꯝꯃ꯫ ꯅꯪ ꯕꯨꯛꯇ ꯈꯛꯇ ꯂꯧꯈꯠꯂꯤꯗꯨꯅꯤ꯫ ꯇꯧꯕꯕꯨꯗꯤ ꯆꯥꯎꯈꯠꯂꯕ ꯃꯇꯝꯅꯤꯅꯀꯣ꯫ ꯑꯗꯨꯅꯤ ꯚꯥꯞ ꯇꯥꯎꯕ꯫ ꯑꯗꯣ ꯏꯕꯨꯡꯉꯣ, ꯁꯨꯃꯥꯏꯅ ꯇꯧꯔꯁꯤ꯫ ꯅꯪꯅ ꯑꯁꯦꯝꯕꯗꯣ ꯀꯦꯖꯤ 4-5 ꯁꯠ ꯂꯧꯔꯨꯔꯣ꯫ ꯑꯩꯅ ꯕꯖꯥꯔꯔꯣꯝ ꯆꯠꯂꯒꯦꯀꯣ꯫ ꯑꯗꯨ ꯏꯇꯩꯃ꯫ ꯑꯗꯨ ꯊꯨꯔꯅꯤ꯫ ꯅꯠꯇꯦꯕ ꯏꯇꯩꯃ꯫ ꯈꯔ ꯃꯇꯦꯡ ꯄꯥꯡꯅꯔꯁꯦꯕ꯫ ꯅꯠꯇꯦꯕ ꯏꯇꯩꯃ, ꯀꯩꯅꯣꯝꯇ ꯍꯥꯏꯒꯦꯕ ꯏꯇꯩꯃ꯫ ꯈꯥꯏꯗꯣꯛꯅꯔꯣ꯫ ꯅꯠꯇꯦꯃꯤ, ꯄꯩꯁꯥꯁꯤ ꯅꯠꯇꯦꯃꯤ ꯏꯇꯩꯃ꯫ ꯌꯥꯗꯦ ꯍꯥꯏꯔꯣ? ꯅꯠꯇꯦꯕ꯫ ꯊꯕꯛꯀꯤꯁꯦ ꯌꯥꯗꯦ꯫ ꯅꯠꯇꯦꯕ ꯇꯥꯃꯣ꯫ ꯆꯠꯂꯣ, ꯆꯠꯂꯣ, ꯑꯩ ꯀꯩꯅꯣꯝꯇ ꯍꯥꯏꯒꯦꯕ꯫ ꯄꯩꯁꯥꯁꯤ ꯅꯠꯇꯦꯃꯤ ꯏꯇꯩꯃ꯫ ꯄꯨꯔꯥ ꯍꯥꯜꯂꯅꯤ ꯍꯥꯏꯕꯅꯤ꯫ ꯅꯠꯇꯦꯕ ꯇꯥꯃꯣ, ꯑꯩ ꯀꯩꯅꯣꯝꯇ ꯍꯥꯏꯒꯦꯕ ꯇꯥꯃꯣ꯫ ꯆꯠꯂꯣ, ꯏꯇꯩꯃ꯫ ꯃꯤꯅ ꯄꯨꯔꯥ ꯍꯥꯜꯂꯅꯤ꯫ ꯀꯔꯤꯅꯣ ꯉꯥꯡꯉꯤꯁꯦ? ꯑꯩꯈꯣꯏꯅ ꯑꯗꯨꯝ ꯍꯔꯥꯎ ꯂꯣꯏꯔꯦ, ꯃꯥꯗꯤ ꯀꯩꯝꯇ ꯍꯔꯥꯎꯈꯤꯗꯦ꯫ ꯌꯥꯝ ꯚꯥꯞ ꯇꯥꯗꯕ꯫ ꯇꯥꯏꯅꯦꯀꯣ ꯃꯁꯤ꯫ ꯑꯗꯣ ꯃꯈꯣꯏ ꯇꯥꯃꯣ, ꯀꯔꯤ ꯀꯔꯤ ꯃꯊꯦꯜ ꯀꯔꯤ ꯉꯥ ꯂꯩꯔꯣꯕ? ꯑꯗꯨ ꯑꯩꯉꯣꯟꯗꯕꯨ ꯍꯪꯕ ꯍꯧꯅꯕ꯭ꯔꯣ? ꯇꯥꯟꯅꯗꯕ ꯌꯥꯕ꯭ꯔꯣ? ꯅꯪꯅ ꯅꯨꯄꯤꯅꯤ, ꯅꯪꯅ ꯈꯪꯅ ꯑꯍꯥꯎꯕ ꯉꯥꯛꯇ ꯂꯩꯊꯔꯛꯑꯣ꯫ ꯁꯔꯦꯡ, ꯄꯣꯔꯣꯝ, ꯑꯍꯥꯎꯕ ꯉꯥꯛꯇ ꯂꯩꯊꯔꯛꯑꯣ꯫ ꯍꯣꯏ꯫ ꯉꯥꯏꯈꯣ, ꯏꯔꯣꯟꯕꯗꯤ ꯀꯔꯤ ꯃꯊꯦꯜ ꯇꯧꯁꯤꯒꯦ? ꯏꯔꯣꯟꯕꯗꯣ ꯑꯩꯈꯣꯏ ꯇꯥꯃꯣꯅꯁꯨ ꯌꯥꯝ ꯈꯣꯏꯗꯥꯖꯕ꯫ ꯕꯕꯥꯅꯁꯨ ꯄꯥꯟꯒꯦ ꯍꯥꯏꯔꯝꯃꯦꯗꯅ, ꯄꯥꯟꯒ ꯊꯥꯡꯖꯤꯡꯒ꯫ ꯄꯥꯟꯒ ꯊꯥꯡꯖꯤꯡꯒ? ꯍꯣꯏ꯫ ꯑꯦ, ꯕꯕꯥꯅ ꯄꯥꯟꯒꯦ ꯍꯥꯏꯔꯝꯃꯤꯅꯦ꯫ ꯍꯥꯏꯔꯝꯃꯦ, ꯑꯗꯨ ꯃꯔꯣꯏ ꯃꯄꯥꯡ ꯍꯦꯟꯖꯤꯟꯅ ꯊꯥꯛꯆꯜꯂ ꯂꯣꯏꯔꯦ꯫ ꯑꯗꯨ ꯐꯔꯦꯅꯦ, ꯑꯗꯨ ꯐꯔꯦ꯫ ꯆꯠꯂꯣ, ꯆꯠꯂꯣ꯫ ꯑꯗꯨ ꯆꯠꯂꯨꯔꯒꯦꯀꯣ꯫ ꯆꯠꯂꯣ, ꯆꯠꯂꯣ, ꯆꯠꯂꯣ꯫ ꯀꯅꯥꯅꯣ ꯃꯥꯅ ꯂꯩꯁꯥꯕꯤ ꯑꯃ ꯆꯨꯖꯨ ꯇꯧ ꯂꯩꯁꯤꯕꯣ? ꯀꯅꯥ ꯍꯪꯕꯅꯣ? ꯑꯩꯅ ꯈꯔ ꯊꯨꯅ ꯆꯠꯅꯤꯡꯕꯅꯦ, ꯊꯣꯔꯛꯄ ꯕꯟꯗ ꯑꯣꯏꯈ꯭ꯔꯦ꯫ ꯀꯅꯥ ꯍꯪꯕꯅꯣ? ꯊꯨꯅ ꯍꯪꯍꯜꯂꯣ ꯂꯥꯎ꯫ ꯂꯥꯎ, ꯊꯨꯅ ꯍꯪꯍꯜꯂꯣ ꯂꯥꯎ꯫ ꯏꯕꯦꯝꯃ, ꯅꯪ ꯀꯅꯥ ꯍꯪꯒꯦ ꯍꯥꯏꯕꯅꯣ? ꯂꯥꯎ, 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 ꯆꯪꯉꯣ, ꯆꯪꯉꯣ꯫ ꯀꯩꯝꯇ ꯀꯣꯏꯅꯨ꯫ ꯆꯪꯉꯣ, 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 ꯆꯪꯉꯣ꯫ ꯀꯅꯥ ꯍꯪꯒꯦꯕ? ꯇꯥꯃꯣ꯫ ꯍꯥ? ꯑꯩꯈꯣꯏ ꯑꯅꯤ ꯋꯥꯔꯤ ꯁꯥꯟꯅꯔꯤꯉꯩꯗ ꯃꯣꯏ ꯇꯥꯃꯣꯅ ꯀꯔꯤ ꯍꯥꯏꯕ? ꯍꯥ? ꯅꯈꯣꯏ ꯇꯥꯃꯣ ꯀꯩꯗꯧꯕ? ꯏꯇꯩꯃ, ꯑꯩꯈꯣꯏ ꯑꯅꯤ ꯀꯣꯏꯕ ꯆꯠꯃꯤꯟꯅꯔꯨꯕ꯫ ꯀꯔꯤ? ꯑꯗꯨꯗ ꯃꯣꯏ ꯇꯥꯃꯣꯅ ꯎꯊꯣꯛꯈ꯭ꯔꯕ꯫ ꯀꯩꯅꯣ ꯍꯥꯏꯁꯤꯕꯣ? ꯌꯨꯝꯗ ꯍꯟꯕ꯫ ꯑꯩ ꯀꯔꯤ ꯍꯥꯏꯕ? ꯑꯩꯒꯤ ꯏꯕꯨꯡ ꯌꯥꯝꯅ ꯁꯥꯊꯤ꯫ ꯑꯦ, ꯃꯤ ꯄꯨꯝꯅꯃꯛ ꯀꯣꯏꯅꯔꯤꯕ ꯎꯅꯔꯤꯕ ꯉꯥꯛꯇꯅꯤ꯫ ꯃꯣꯏꯗꯤ ꯀꯣꯏꯗꯦꯕ꯭ꯔꯣ? ꯃꯣꯏꯗꯤ ꯀꯣꯏꯗꯦꯕ꯭ꯔꯣ? ꯑꯉꯥꯡꯁꯤ ꯃꯝꯗ꯭ꯔꯤꯉꯩ ꯅꯨꯃꯤꯠ ꯇꯥꯗ꯭ꯔꯤꯉꯩ ꯃꯌꯨꯝ ꯊꯤꯜꯂꯨ ꯆꯠꯂꯣ꯫ ꯇꯥꯃꯣ꯫ ꯆꯠꯂꯣ, ꯃꯌꯨꯝ ꯊꯤꯜꯂꯨ ꯆꯠꯂꯣ꯫ ꯅꯪ ꯒꯥꯔꯤ ꯃꯆꯥ ꯌꯥꯎꯗ꯭ꯔꯥ? ꯊꯤꯜꯂꯨ ꯆꯠꯂꯣ꯫ ꯆꯠꯂꯣ꯫ ꯇꯥꯃꯣ, ꯃꯥ ꯊꯤꯜꯂꯒꯨꯝꯁꯦ꯫ ꯑꯦ, ꯀꯩꯅꯣ ꯉꯥꯡꯉꯤꯗꯣ? ꯍꯥ? ꯍꯧꯖꯤꯛ ꯃꯤꯒꯤ ꯃꯆꯥꯗꯣ ꯃꯁꯥ ꯌꯥꯎꯅ ꯍꯧꯖꯤꯛ ꯑꯩꯈꯣꯏꯅ ꯆꯥꯛ ꯆꯥꯒꯗꯧꯔꯤꯕꯅꯤ꯫ ꯏꯇꯩꯃ! ꯆꯠꯂꯣ! ꯍꯧꯖꯤꯛ ꯃꯝꯗ꯭ꯔꯤꯉꯩꯗ ꯊꯤꯜꯂꯨ ꯆꯠꯂꯣ꯫ ꯆꯠꯂꯣ, ꯊꯤꯜꯂꯨ ꯆꯠꯂꯣ꯫ ꯑꯩ ꯊꯤꯟꯕ ꯉꯝꯃꯣꯏ, ꯏꯇꯩꯃ꯫ ꯑꯦ, ꯀꯩꯅꯣ ꯉꯥꯡꯉꯤꯗꯣ? ꯀꯔꯤꯅꯣ ꯅꯪ ꯉꯥꯡꯉꯤꯗꯣ ꯑꯗꯨꯕꯣ? ꯅꯪꯁꯨ ꯉꯥꯡꯕ ꯈꯨꯝꯕ ꯌꯥꯕ꯭ꯔꯥ? ꯑꯩꯕꯨ ꯏꯀꯥꯏ ꯄꯤ ꯌꯥꯕ꯭ꯔꯣ? ꯍꯥ? ꯀꯩꯅꯣ ꯃꯥꯅ ꯉꯥꯡꯉꯤ ꯃꯌꯥꯝꯁꯤꯒꯁꯤꯕꯣ? ꯑꯩꯗꯤ ꯁꯤꯕꯅ ꯐꯔꯦꯕ ꯑꯩ꯫ ꯍꯣꯏ꯫ ꯅꯪ ꯀꯅꯥꯅꯣ? ꯀꯥꯏꯗꯩꯅꯣ? ꯇꯥꯃꯣ, ꯃꯥꯒꯤ ꯃꯃꯤꯡ ꯁꯔꯁꯇꯤ ꯀꯧꯏ꯫ ꯁꯦꯒꯥ ꯔꯣꯗꯇꯒꯤꯅꯤ꯫ ꯅꯉꯣꯟꯗ ꯍꯪꯗꯦ꯫ ꯑꯦ, ꯅꯪ ꯈꯨꯝꯃꯨ꯫ ꯑꯩꯒꯤ ꯃꯤꯡ ꯁꯔꯁꯇꯤ꯫ ꯌꯨꯝꯅꯥꯛ? ꯋꯥꯏꯈꯣꯝꯅꯤ꯫ ꯑꯣ, ꯑꯗꯨꯗꯤ ꯑꯩꯈꯣꯏ ꯃꯍꯦꯟꯁꯦ ꯅꯪꯒꯤ ꯀꯌꯥ ꯁꯨꯕꯅꯣ? ꯍꯥ? ꯑꯩꯈꯣꯏ ꯃꯍꯦꯟꯁꯦ ꯅꯪꯒꯤ ꯀꯌꯥ ꯁꯨꯕꯅꯣ? ꯋꯥꯍꯩ ꯑꯗꯨꯕꯨ꯫ ꯅꯟꯁꯦꯟꯁ꯫ ꯑꯩ ꯁꯤꯕꯅ ꯐꯔꯦꯕ ꯑꯩ꯫ ꯑꯩꯗꯤ ꯂꯝꯆꯠ ꯅꯥꯏꯗꯕ ꯏꯃꯨꯡ ꯃꯅꯨꯡꯒꯤ ꯃꯆꯥ ꯅꯠꯆꯗꯦ꯫ ꯄꯨ ꯄꯥꯡ ꯁꯨꯗꯅ ꯆꯥꯎꯔꯛꯄꯤꯅꯤ ꯍꯥꯏꯔꯕꯁꯨ ꯍꯥꯏꯖꯅꯤꯡꯗꯦ꯫ ꯑꯩꯒꯤ ꯏꯕꯨꯡꯅ, ꯏꯃꯥ ꯁꯛꯅ ꯑꯍꯜ ꯑꯣꯏꯔꯕ ꯏꯄꯥ ꯁꯛꯅ ꯅꯥꯀꯣꯜꯂꯤꯕꯤ ꯃꯆꯥ꯫ ꯑꯩ ꯑꯔꯥꯟꯕ ꯊꯕꯛ ꯇꯧꯗꯦ꯫ ꯃꯃꯥ ꯃꯄꯥ ꯃꯁꯛ ꯈꯪꯗꯕ, ꯂꯝꯀꯦꯠ ꯂꯝꯍꯦꯟꯕꯤ, ꯆꯤꯡꯒꯜꯕꯤꯁꯨ ꯑꯩ ꯅꯠꯇꯦ꯫ ꯑꯩ ꯂꯥꯟꯗꯦ꯫ ꯃꯁꯤ ꯁꯪꯁꯥꯔꯒꯤ ꯇꯥꯏꯕꯪꯒꯤ ꯆꯠꯅꯕꯤ ꯑꯣꯏꯔ ꯑꯩ ꯇꯥꯅꯤꯡꯗꯦ꯫ ꯅꯪ ꯋꯥ ꯉꯥꯡꯕ ꯑꯩ ꯇꯥꯅꯤꯡꯗꯦ꯫ ꯃꯈꯣꯏ ꯇꯥꯃꯣ, ꯀꯔꯤꯅꯣ ꯃꯥꯅ ꯉꯥꯡꯉꯤꯕ ꯃꯌꯥꯝꯁꯤꯡ ꯑꯁꯤꯕꯣ? ꯑꯩꯗꯤ ꯃꯤꯃꯥꯡ ꯆꯪꯁꯤꯟ ꯁꯤꯔꯦꯕ꯫ ꯑꯩ ꯁꯤꯕꯅ ꯐꯔꯦꯕ, ꯑꯩ ꯉꯝꯃꯔꯣꯏ꯫ ꯕꯕꯥ, ꯑꯩ ꯁꯤꯕꯅ ꯐꯔꯦ, ꯑꯩ ꯉꯝꯃꯔꯣꯏ꯫ ꯑꯦ, ꯀꯔꯤꯒꯤꯅꯣ ꯅꯪꯅ ꯆꯦꯟꯁꯤꯜꯂꯛꯏꯗꯤ? ꯍꯥ? ꯅꯪꯅ ꯆꯦꯟꯁꯤꯜꯂꯛꯏꯗꯤ ꯀꯩꯗꯧꯒꯦ ꯍꯥꯏꯕꯅꯣ? ꯅꯪꯅ ꯀꯩꯗꯧꯒꯦ ꯍꯥꯏꯕꯅꯣ? ꯅꯃꯤꯠꯇꯨ ꯊꯤꯜꯂꯨꯔꯣ? ꯍꯥ? ꯅꯃꯤꯠꯇꯨ ꯊꯤꯜꯂꯨꯔꯣ? ꯑꯩꯉꯣꯟꯗ ꯐꯠꯇ ꯆꯣꯡꯁꯤꯜꯂꯗ꯭ꯔꯥ? ꯑꯦ? ꯍꯣꯏ, ꯅꯪ ꯂꯥꯏꯔꯤꯛ ꯇꯝꯕ꯭ꯔꯥ? ꯂꯥꯏꯔꯤꯛ ꯍꯩꯕ꯭ꯔꯥ? ꯇꯝꯗꯤ ꯇꯝꯖꯩ꯫ ꯀꯔꯤ ꯀ꯭ꯂꯥꯁꯅꯣ? ꯑꯦꯝ.ꯑꯦ꯫ ꯍꯟꯗꯛ ꯆꯍꯤꯁꯤꯅ ꯑꯔꯣꯏꯕ ꯐꯥꯏꯅꯦꯜ ꯄꯤꯖꯒꯗꯕ꯫ ꯍꯣꯏ꯫ ꯃꯣꯏ ꯃꯇꯩꯃꯅ ꯀꯅꯥꯅꯣ ꯂꯥꯛꯑꯦꯕ, ꯀꯅꯥꯅꯣ ꯄꯣꯔꯛꯑꯦ ꯑꯗꯨꯕꯣ? ꯍꯥ? ꯀꯅꯥ? ꯍꯣꯏ꯫ ꯕꯕꯥ, ꯑꯩ ꯏꯅꯥꯎ ꯃꯍꯦꯟꯒꯤ ꯃꯑꯣꯡꯁꯦ ꯑꯩ ꯌꯥꯝ ꯄꯦꯟꯗꯦ ꯕꯕꯥ꯫ ꯑꯩ ꯌꯥꯝ ꯅꯨꯡꯉꯥꯏꯇꯦ ꯕꯕꯥ꯫ ꯕꯕꯥ, ꯅꯨꯄꯤꯗꯣ ꯌꯥꯝꯅ ꯐꯩ ꯕꯕꯥ꯫ ꯃꯁꯛꯁꯨ ꯌꯥꯝꯅ ꯐꯖꯩ꯫ ꯏꯃꯨꯡ ꯑꯗꯣ ꯃꯤꯔꯛ ꯇꯤꯟꯕ ꯁꯪꯒ ꯇꯧꯕ ꯏꯃꯨꯡꯅꯦ ꯕꯕꯥ꯫ ꯃꯈꯣꯏꯒ ꯑꯩꯈꯣꯏꯒ ꯉꯥꯏꯁꯤ ꯂꯣꯏꯕꯗꯤ꯫ ꯑꯁ, ꯕꯕꯥ, ꯑꯩꯗꯤ ꯌꯥꯝ ꯄꯥꯝꯃꯤ ꯕꯕꯥ꯫ ꯑꯩꯗꯤ ꯌꯥꯝ ꯄꯥꯝꯃꯤ ꯕꯕꯥ꯫ ꯑꯁ, ꯕꯕꯥ, ꯑꯩꯗꯤ ꯌꯥꯝ ꯄꯥꯝꯃꯤ꯫ ꯈꯪꯗꯦ, ꯏꯆꯥ, ꯅꯣꯏꯅꯕꯨ ꯐꯩ ꯍꯥꯏꯔꯗꯤ ꯏꯀꯨꯒꯤꯗꯤ ꯏꯌꯥꯗ ꯌꯥꯏꯍꯦ꯫ ꯕꯕꯥ꯫ ꯍꯥ? ꯑꯩ ꯂꯨꯍꯣꯡꯈꯤꯔꯣꯏ ꯕꯕꯥ꯫ ꯀꯔꯤꯒꯤ? ꯑꯩ ꯂꯥꯏꯔꯤꯛ ꯃꯈꯥ ꯇꯝꯊꯈꯤꯒꯦ꯫ ꯃꯍꯦꯟ, ꯃꯍꯦꯟꯗ꯭ꯔ, ꯅꯪꯅ ꯂꯥꯏꯔꯤꯛ ꯃꯈꯥ ꯇꯝꯊꯈꯤꯅꯤ, ꯇꯝꯊꯈꯤꯅꯤ ꯍꯥꯏꯔꯒ ꯇꯍꯥ ꯇꯍꯥ ꯃꯝꯕꯁꯤꯗ ꯅꯣꯏ ꯅꯇꯩꯃ ꯍꯣꯏ, ꯅꯣꯏ ꯇꯥꯃꯣ ꯍꯣꯏ ꯑꯣꯏꯅ ꯋꯥꯔꯧꯗꯅ ꯄꯉꯥꯡ ꯉꯥꯡꯕ ꯑꯣꯏꯔꯝꯒꯅꯤ꯫ ꯀꯔꯤꯁꯨ ꯈꯜꯂꯨꯅꯨ ꯏꯆꯥꯁꯤꯗꯤ꯫ Don't worry, my son. ꯍꯧꯖꯤꯛꯇꯤ ꯍꯧꯈ꯭ꯔꯕ ꯅꯠꯇ꯭ꯔꯣ? ꯍꯧꯈ꯭ꯔꯗꯤ ꯍꯧꯈ꯭ꯔꯦꯗꯅ꯫ ꯏꯄꯥ ꯅꯪꯅ ꯇꯨꯡ ꯂꯦꯞꯄꯤꯅ, ꯏꯄꯥ ꯂꯩꯔꯤ꯫ ꯂꯥꯎ, ꯅꯨꯄꯤ ꯃꯆꯥꯁꯦ ꯌꯨꯝ ꯄꯨꯁꯜꯂꯣ꯫ ꯀꯝ ꯑꯣꯟ, ꯍꯥꯏꯗꯣꯛꯑꯒ ꯆꯠꯅꯕ ꯊꯧꯔꯥꯡ ꯇꯧꯒꯦ꯫ ꯂꯥꯎ, ꯂꯥꯎ꯫ ꯍꯧꯖꯤꯛꯀꯤꯗꯣ ꯏꯆꯦ ꯅꯠꯇ꯭ꯔꯥ? ꯀꯅꯥꯕꯣ? ꯍꯧꯖꯤꯛꯀꯤꯗꯣ꯫ ꯃꯥꯅꯦ꯫ ꯀꯩꯗꯧꯔꯦ? ꯀꯔꯤꯁꯨ ꯈꯜꯂꯨꯅꯨꯁꯦ꯫ ꯏꯃꯨꯡꯗ ꯆꯪꯉꯁꯤ ꯂꯥꯛꯑꯣ꯫ ꯂꯥꯛꯑꯣ꯫ ꯀꯩꯗꯧꯔꯒꯦ? ꯏꯃꯨꯡꯗ ꯆꯪꯉꯁꯤ ꯂꯥꯛꯑꯣ꯫ ꯂꯥꯛꯑꯣꯅꯦ, ꯂꯥꯛꯑꯣ꯫ ꯂꯥꯛꯑꯣ, ꯂꯥꯛꯑꯣ꯫ ꯑꯩꯉꯣꯟꯗ ꯈꯠꯄ ꯀꯥꯏꯅ꯫ ꯃꯥꯅ ꯏꯈꯠ ꯏꯈꯠ ꯖꯒꯣꯏ ꯀꯩꯔꯣ ꯂꯩꯕꯗ ꯑꯩꯉꯣꯟꯗ ꯊꯦꯡꯉꯦ ꯊꯦꯡꯉꯦ꯫ ꯀꯩꯅꯣ, ꯀꯩꯅꯣ? ꯃꯤ ꯎꯁꯤꯠꯇꯦꯅꯦ꯫ ꯅꯣꯏ ꯇꯥꯆꯧꯗꯤ? ꯂꯧꯕꯨꯛ ꯆꯠꯈꯤ꯫ ꯅꯨꯃꯤꯠ ꯇꯥꯗ꯭ꯔꯣꯕ ꯂꯧꯕꯨꯛꯇ ꯂꯩꯕ꯭ꯔꯥ ꯍꯥꯏꯁꯤꯕꯣ? ꯂꯩꯇ꯭ꯔꯗꯤ ꯀꯩꯅꯣ? ꯑꯣꯟꯊꯣꯛ ꯇꯥꯈꯠꯈ꯭ꯔꯦꯗ꯫ ꯇꯥꯈꯠꯀꯦ ꯇꯥꯈꯠꯂꯤꯅꯤ ꯀꯩꯗꯧꯒꯦ ꯍꯥꯏꯅꯣ? ꯀꯩꯗꯧꯕ ꯂꯥꯛꯄꯤꯅꯣ ꯑꯩꯈꯣꯏꯗ? ꯅꯣꯏ ꯃꯌꯥꯝꯁꯤ ꯎꯔꯒ ꯁꯨꯝ ꯈꯔ ꯆꯥꯕ ꯊꯛꯄ ꯅꯨꯡꯉꯥꯏꯅ ꯁꯨꯝ ꯂꯥꯛꯄꯤꯕ ꯋꯥꯅꯦ, ꯂꯥꯛꯅꯤꯡꯗ꯭ꯔꯥ? ꯂꯥꯛꯅꯤꯡꯗꯦ꯫ ꯁꯩꯇ! ꯁꯩꯇ! ꯅꯣꯏ ꯏꯝꯐꯥꯜ ꯃꯆꯥ ꯏꯅꯥꯛ ꯈꯨꯟꯕꯒ ꯇꯤꯟꯅꯕꯗꯒꯤꯅꯦ, ꯅꯣꯏꯅ ꯇꯧꯗꯝꯗꯨꯅ ꯈꯨꯠꯇ ꯊꯕꯛ ꯁꯨꯅꯤꯡꯗ꯭ꯔꯤ, ꯀꯦꯅꯤꯡꯂꯤ, ꯑꯍꯥꯎꯕꯅ ꯆꯥꯅꯤꯡꯂꯤ, ꯌꯦꯡꯅꯤꯡꯗꯕꯅ ꯂꯣꯏꯔꯤ꯫ ꯑꯩ ꯂꯥꯛꯑꯒ ꯍꯦꯛꯇ ꯖꯣꯝ ꯖꯣꯝ ꯄꯤꯊꯔ ꯂꯣꯏꯔꯦ ꯀꯩꯅꯣ꯫ ꯏꯁ! ꯄꯩꯁꯥ, ꯄꯩꯁꯥ ꯉꯥꯛꯇꯅꯤꯁꯦ꯫ ꯄꯩꯁꯥ ꯀꯌꯥꯝ ꯄꯥꯏꯔꯗꯅ? ꯄꯩꯁꯥ ꯄꯥꯏꯕꯒꯤ ꯋꯥ ꯅꯠꯇꯦꯅꯦ꯫ ꯑꯩꯈꯣꯏ ꯇꯥꯃꯣ ꯍꯥꯏꯔ ꯑꯣꯐꯤꯁꯥꯔꯅꯤ꯫ ꯏꯅꯥꯎꯅꯨꯄꯥ ꯇꯣꯝꯕ ꯍꯥꯏꯔ ꯍꯟꯗꯛꯇꯤ MCS ꯈꯟꯗꯅ ꯑꯣꯐꯤꯁꯥꯔ ꯑꯣꯏꯈꯤꯗ ꯉꯥꯏꯔꯤ꯫ ꯑꯩꯈꯣꯏ ꯕꯕꯥ ꯍꯥꯏꯔ ꯍꯥꯏ ꯁ꯭ꯀꯨꯜꯒꯤ ꯍꯦꯗꯃꯥꯁꯇꯔ ꯑꯣꯏꯅ ꯔꯤꯇꯥꯌꯔ ꯇꯧꯔꯤꯅꯦ꯫ ꯄꯩꯁꯥꯒꯤꯗꯃꯛꯇ ꯑꯩꯅ ꯋꯥꯕꯤꯗꯣꯏꯁꯦ ꯀꯥꯏ ꯗꯃꯥꯒꯤ ꯗꯃꯥ꯫ ꯇꯥꯃꯣꯅ ꯍꯥꯏꯗꯣ, ꯇꯥꯃꯣ ꯈꯣꯏꯒꯤ ꯏꯃꯨꯡ ꯃꯅꯨꯡ ꯅꯨꯡꯁꯤ ꯆꯥꯟꯅ ꯂꯩꯃꯤꯟꯅꯕ ꯑꯃꯗꯤ ꯄꯥꯕꯨꯡꯅ ꯇꯥꯃꯣꯕꯨ ꯂꯨꯅ ꯇꯧꯕꯗꯒꯤ ꯍꯥꯏꯕ ꯉꯝꯂꯤꯕꯅꯤ꯫ ꯇꯥꯃꯣ ꯈꯣꯏꯒꯤ ꯇꯥꯃꯣꯗꯁꯨ ꯏꯇꯩꯃ ꯂꯩꯔꯦ, ꯏꯅꯥꯎꯅꯨꯄꯥꯗꯨꯁꯨ ꯏꯅꯥꯎꯅꯨꯄꯤ ꯂꯩꯔꯦ ꯍꯥꯏꯕꯅꯤꯅ ꯀꯩꯒꯨꯝꯕ ꯍꯌꯦꯡ ꯇꯥꯃꯣꯅ ꯁꯦꯟ ꯊꯣꯛꯄ ꯊꯕꯛ ꯇꯧꯍꯧꯗ꯭ꯔꯕ ꯃꯊꯥ ꯌꯥꯝ ꯁꯥꯖꯔꯛꯀꯅꯤ꯫ ꯆꯠꯂꯣꯍꯦ! ꯑꯩꯕꯨ ꯌꯦꯡꯁꯤꯟꯕꯤꯕ ꯍꯥꯏꯕꯁꯦ ꯑꯩꯈꯣꯏ ꯇꯥꯃꯣꯒ ꯏꯅꯥꯎꯒꯤ ꯃꯊꯧ ꯑꯣꯏꯒꯗꯕꯅꯤꯅꯦ꯫ ꯍꯣ, ꯃꯗꯨꯅ ꯇꯥꯃꯣꯒꯤ ꯋꯥꯈꯜꯅꯤ꯫ ꯆꯠꯅꯕꯤ ꯍꯥꯏꯕ ꯑꯃ ꯂꯩ, ꯁꯥꯗꯥꯔꯣꯟ ꯍꯥꯏꯕ ꯑꯃ ꯂꯩ꯫ ꯏꯅꯥꯛ ꯈꯨꯟꯕ 10ꯅ ꯂꯥꯏꯔꯕꯕꯨ ꯁꯧꯒꯠꯄ ꯉꯝꯗꯦ ꯍꯥꯏꯅꯔꯤꯕꯅꯤ꯫ ꯂꯥꯏꯔꯕꯗꯤ ꯀꯩꯅꯣ, ꯍꯥ? ꯉꯥꯏꯈꯣ꯫ ꯂꯥꯏꯔꯕꯕꯨ ꯀꯩꯅꯣ? ꯍꯦ! ꯅꯣꯏ ꯈꯨꯟꯁꯤꯗ ꯂꯩꯔꯤꯕꯁꯦ ꯑꯩꯈꯣꯏꯒꯤ ꯂꯧ ꯄꯔꯤ ꯑꯍꯨꯝ꯫ ꯇꯥꯃꯣꯒ ꯏꯅꯥꯎ ꯃꯨꯍꯦꯟꯒ ꯑꯣꯐꯤꯁꯥꯔ ꯑꯃꯃꯝ ꯑꯣꯏꯈ꯭ꯔꯕꯅꯤꯅ ꯂꯧꯗꯨꯗ ꯎꯕꯗꯩꯗꯤ ꯁꯤ꯫ ꯏꯁ, ꯂꯧ ꯎꯕ ꯍꯩꯒꯗ꯭ꯔꯣ? ꯇꯜꯂꯤꯕ ꯈꯨꯇꯟꯗꯨꯒ꯫ ꯍꯅꯨꯕꯤ! ꯑꯍꯜ ꯏꯁꯥꯗ ꯄꯥꯜ ꯊꯥꯖꯤꯜꯂꯛꯇꯅ꯫ ꯑꯉꯥꯡ ꯏꯁꯥ ꯁꯥꯗꯅ꯫ ꯆꯥꯎꯂꯕ ꯍꯥꯏꯕꯁꯤꯗꯤꯅꯦ, ꯃꯤꯒꯤ ꯃꯇꯦꯡ ꯍꯤꯡꯒꯦ ꯈꯜꯂꯣꯏꯗꯕꯅꯤ꯫ ꯑꯩꯅ ꯅꯣꯏ ꯅꯇꯩꯃ ꯑꯣꯏꯔꯨꯕ꯫ ꯑꯩꯈꯣꯏ ꯏꯇꯩꯃ ꯆꯥꯛ ꯄꯤꯖꯕ ꯋꯥ ꯂꯩꯇꯦ꯫ ꯑꯣ, ꯆꯥꯛꯇꯨ ꯈꯛ ꯄꯤꯖꯅꯦꯕ ꯅꯪ꯫ ꯁꯤ ꯀꯩꯅꯣ? ꯁꯤ ꯅꯪ ꯄꯣꯔꯛꯏꯁꯤ ꯀꯩꯅꯣꯕ? ꯍꯦ, ꯀꯩꯁꯨ ꯅꯠꯇꯦ꯫ ꯑꯩ ꯍꯥꯏꯕ ꯑꯣꯏꯔꯝꯅꯤ, ꯃꯥꯅꯤ꯫ ꯀꯩꯁꯨ ꯅꯠꯇꯦ꯫ ꯃꯥꯅꯤ, ꯃꯁꯤ ꯀꯩꯅꯣ? ꯑꯣ, ꯅꯪꯒꯤꯁꯦ ꯅꯣꯏꯗ ꯁꯨꯡꯂꯥꯛ ꯂꯥꯛꯀꯅꯨ ꯁꯤꯅꯤꯅꯦ꯫ ꯆꯪꯕꯤꯔꯛꯀꯅꯨ ꯑꯝꯇ꯫ ꯍꯦ, ꯅꯣꯏ ꯇꯥꯆꯧꯗꯣ ꯑꯩ ꯕꯣꯌꯥꯏ ꯈꯣꯏ ꯂꯩꯔꯝꯒꯦ ꯍꯥꯏꯌꯣ꯫ ꯃꯥ, ꯀꯩꯅꯣ, ꯉꯥꯏꯈꯣ, ꯉꯥꯏꯈꯣ, ꯉꯥꯏꯈꯣ꯫ ꯑꯩꯈꯣꯏ ꯇꯥꯆꯧ ꯂꯥꯛꯑꯦ, ꯑꯩ ꯐꯨꯍꯟꯒꯦ ꯍꯥꯏꯔꯣ? ꯉꯁꯤꯒꯤꯗꯤ ꯉꯁꯤ ꯑꯣꯏꯔꯦ, ꯃꯇꯨꯡ ꯃꯅꯥꯎꯗꯤꯅꯦ, ꯅꯪ ꯍꯦꯛ ꯂꯩꯔꯝꯃꯕ ꯅꯣꯏ ꯏꯃꯨꯡꯁꯦ ꯑꯩ ꯁꯨꯛꯆꯪ ꯆꯪꯉꯣꯏꯗꯕꯅꯤ꯫ ꯅꯪ ꯑꯩꯉꯣꯟꯗ ꯈꯟꯕ ꯌꯥꯝ ꯇꯥꯃꯣ, ꯑꯩꯗꯤ ꯅꯪꯁꯦ ꯏꯁꯥꯎ ꯁꯥꯎꯅꯤꯡꯉꯤ꯫ ꯅꯪꯕꯨ ꯍꯦꯛ ꯂꯥꯛꯑꯕ ꯈꯠꯅꯕꯁꯦ ꯄꯪꯍꯧꯗ ꯍꯧꯅꯤꯡꯉꯤ꯫ ꯏꯝꯐꯥꯜ ꯃꯆꯥ ꯑꯣꯛꯇꯕꯣ꯫ ꯑꯩꯅ ꯀꯅꯥ ꯀꯩꯗꯧꯔꯣꯗꯅ? ꯅꯨꯡꯁꯤꯗ꯭ꯔꯦ ꯅꯁꯛꯇꯣ꯫ ꯍꯦꯛ ꯂꯥꯛꯄꯒ ꯊꯛꯇꯣꯏꯒ ꯆꯥꯗꯣꯏꯒ ꯉꯥꯎꯗꯣꯏꯒ꯫ ꯑꯩ ꯁꯥꯎꯅꯤꯡꯕ ꯅꯨꯃꯤꯠꯇꯀꯣ ꯑꯩꯈꯣꯏ ꯈꯨꯟꯒꯤ ꯃꯩꯔꯥ ꯄꯥꯏꯕꯤ ꯇꯥꯛꯄ ꯁꯣꯏꯗꯕꯅꯤ ꯅꯪ꯫ ꯉꯥꯏꯈꯣ, ꯊꯥꯗꯣꯏ, ꯅꯪꯅ ꯑꯩꯁꯦ ꯎꯕꯒ ꯈꯠꯅꯕ ꯁꯨꯛ ꯌꯥꯝ ꯄꯥꯝꯃꯤꯁꯦ ꯀꯩꯗꯧꯕꯩꯅꯣ, ꯍꯥ? ꯑꯩꯉꯣꯟꯗ ꯈꯠꯅꯕ ꯁꯨꯛ ꯌꯥꯝ ꯍꯧꯔꯤꯁꯦ ꯀꯩꯗꯧꯕꯩꯅꯣꯕ? ꯑꯩ ꯅꯨꯄꯥ ꯀꯧꯔꯕ? ꯅꯪ ꯅꯨꯄꯥ ꯑꯣꯏꯔ ꯀꯩꯗꯧꯗꯣꯔꯤꯕ? ꯆꯩꯁꯥ ꯄꯥꯏꯔ ꯅꯀ꯭ꯔꯥꯛ ꯇꯥꯔꯗ꯭ꯔꯥ? ꯊꯥꯎ꯫ ꯆꯠꯂꯣ꯫ ꯑꯩꯅ ꯊꯦꯡꯉꯤ ꯉꯥꯎꯁꯤꯅ ꯃꯥꯗꯤ ꯀꯥꯏꯗ꯭ꯔꯣ? ꯀꯩꯗꯧꯕ ꯂꯥꯛꯄꯤꯅꯣ? ꯌꯥꯏꯀꯣ? ꯂꯥꯏꯕ꯭ꯔꯦꯔꯤꯗ ꯆꯠꯈ꯭ꯔꯒꯦꯁꯨ ꯌꯥꯗꯦ ꯇꯧꯔꯤꯕ ꯅꯪꯅ꯫ ꯀꯩꯗꯧ ꯆꯠꯇꯣꯏꯕ? ꯀꯩꯗꯧ ꯆꯠꯇꯣꯏꯅꯣꯕ? ꯅꯪ ꯕꯣꯌꯥꯒꯤ ꯃꯆꯟꯅꯨꯄꯤ ꯒꯤꯇꯥꯅ ꯊꯣꯡꯕ ꯆꯥꯛ ꯀꯌꯥꯝ ꯆꯥꯅꯤꯡꯉꯦ? ꯍꯥ? ꯀꯌꯥꯝ ꯆꯥꯅꯤꯡꯒꯦꯕ? ꯅꯠꯇꯦ, ꯅꯪꯅ ꯏꯝꯐꯥꯜꯗꯒꯤ ꯁꯤꯜꯂꯛꯏꯁꯤꯕꯨ ꯆꯥꯛꯀꯣꯏ ꯆꯥꯕ ꯂꯥꯛꯏꯔꯣ? ꯇꯣ, ꯇꯣ, ꯇꯣ! ꯅꯪꯒꯤ ꯃꯔꯩ ꯃꯔꯥꯡꯒ ꯑꯩꯈꯣꯏ ꯒ꯭ꯌꯥꯟ ꯃꯦꯟ ꯇꯥꯕ ꯖꯥꯠ ꯅꯠꯇꯦ꯫ ꯀꯥꯏ ꯇꯥꯅꯤ, ꯅꯪꯗꯤ ꯕꯨꯙꯨꯅꯤꯅ꯫ ꯊꯛꯄ ꯆꯥꯕ, ꯀꯣꯏꯕ ꯉꯥꯎꯕ ꯍꯥꯏꯕꯁꯤ ꯃꯃꯥꯡꯉꯩ ꯋꯥꯅꯤ꯫ ꯍꯧꯖꯤꯛ ꯕꯨꯙꯨ ꯏꯕꯨꯡꯉꯣ, ꯕꯨꯙꯨꯒꯤ ꯊꯕꯛ ꯈꯪꯉꯕꯣ? ꯑꯗꯣ ꯅꯪ ꯐꯖꯅ ꯍꯧꯔꯦꯅꯦ ꯅꯪ, ꯍꯥ? ꯍꯧꯕꯗꯤ ꯀꯩꯅꯣ? ꯅꯪ ꯁꯤ ꯁꯤꯅꯤꯡꯕ꯭ꯔꯥ ꯅꯪ? ꯀꯩꯗꯧꯒꯦ ꯍꯥꯏꯕꯅꯣ? ꯅꯪ ꯁꯤꯅꯤꯡꯕ꯭ꯔꯥ ꯅꯪ? ꯁꯤꯅꯤꯡꯕ꯭ꯔꯥ ꯍꯥꯏꯕꯗꯤ ꯀꯩꯅꯣ? ꯀꯩꯅꯣ? ꯍꯩ, ꯀꯌꯥꯝ ꯀꯨꯏꯔꯦ ꯂꯥꯛꯄ? ꯉꯥꯎꯔꯦ꯫ ꯍꯥ? ꯃꯁꯤ ꯑꯉꯥꯡꯁꯤꯕꯨ ꯂꯩꯔꯝꯅꯤ ꯈꯪꯉꯗꯤꯅꯦ, ꯑꯩ ꯅꯣꯏꯗꯒꯁꯦ ꯁꯨꯛꯆꯪꯒ ꯆꯪꯅꯤꯡꯕ ꯖꯥꯠ ꯅꯠꯇ꯭ꯔꯦ꯫ ꯀꯩꯗꯧꯔꯦ? ꯃꯥꯏ ꯉꯥꯡꯕꯒ ꯁꯛꯄ ꯃꯔꯩ ꯃꯔꯥꯡ ꯑꯁꯤ ꯄꯩꯊꯣꯛꯀꯦ꯫ ꯇꯧꯔꯤ ꯃꯁꯤ꯫ ꯍꯦ, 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 ꯅꯣꯏ ꯇꯥꯃꯣꯗ ꯀꯩ ꯍꯥꯏꯅ, ꯍꯥ? ꯍꯩ, ꯅꯣꯏ ꯇꯥꯃꯣꯗ ꯀꯩ ꯍꯥꯏꯅ? ꯃꯃꯥꯅ ꯄꯣꯔꯛꯏꯁꯦ ꯃꯨꯜꯂꯒ ꯊꯨꯒꯥꯏꯒꯦ ꯇꯧꯕ꯫ ꯀꯩꯕꯣ, ꯀꯩꯕꯣ, ꯀꯩꯕꯣ? ꯅꯣꯏ ꯊꯛꯅꯕꯁꯦ꯫ ꯑꯁꯤꯗꯤ ꯃꯃꯜ ꯌꯥꯝ ꯇꯥꯡꯕꯅꯤ ꯍꯥ꯫ ꯑꯩꯃ! ꯇꯥꯡꯕꯅꯤ ꯀꯥꯏꯅ꯫ ꯃꯥꯁꯨ ꯑꯁꯤꯗ ꯆꯪꯉꯨꯅꯦ꯫ ꯑꯩ ꯉꯥꯅꯨꯗꯣ, ꯆꯥꯎꯕ꯫ ꯑꯩ ꯉꯥꯅꯨꯗꯣ, ꯑꯩ ꯉꯥꯅꯨ ꯆꯥꯊꯣꯛꯑꯁꯤ ꯀꯩꯅꯣ꯫ ꯉꯥꯅꯨ꯫ ꯍꯣꯏ, ꯑꯆꯧꯕꯗꯣ꯫ ꯅꯪ ꯊꯨꯒꯥꯏꯒꯦ꯫ ꯃꯤꯗꯤ ꯆꯥꯊꯣꯛꯑꯁꯤ ꯀꯩꯅꯣ꯫ ꯍꯦ, ꯉꯁꯤ ꯄꯨꯔꯛꯑꯗꯤ ꯅꯪ ꯊꯛꯀꯦꯕ ꯑꯗꯨ꯫ ꯍꯦ, ꯍꯦ, ꯄꯥꯏ, ꯄꯥꯏ, ꯄꯥꯏ꯫ ꯀꯥꯏ ꯊꯣꯛ ꯇꯥꯔꯦ? ꯃꯁꯤ ꯑꯉꯥꯡꯁꯤ, ꯃꯁꯤ꯫ ꯁꯖꯤꯛꯇꯣ ꯐꯥꯜꯂꯕ ꯇꯥꯆꯧ? ꯑꯣ, ꯁꯖꯤꯛꯇꯣ ꯐꯥꯜꯂꯕ꯭ꯔꯕ? ꯑꯉꯥꯎꯕꯤ, ꯉꯁꯤ ꯐꯥꯎꯕꯗ ꯅꯪꯅ ꯍꯥꯏꯕ ꯖꯥꯠꯇꯣ ꯀꯔꯤ ꯌꯥꯎꯈ꯭ꯔꯦ, ꯍꯥ? ꯅꯪꯅ ꯇꯧ ꯍꯥꯏꯕꯗ ꯇꯧꯗꯕ ꯀꯔꯤ ꯌꯥꯎꯈ꯭ꯔꯦꯕ? ꯃꯁꯤ ꯑꯉꯥꯡꯁꯤ꯫ ꯑꯗꯣ ꯀꯥꯏ ꯊꯅꯝꯃꯒꯦꯕ? ꯅꯨꯃꯤꯠ ꯇꯥꯔꯝꯗꯥꯏꯁꯦ ꯑꯩ ꯑꯃꯨꯛ ꯆꯠꯂ ꯂꯧꯁꯨ ꯍꯥꯏꯔꯣ? ꯑꯣ, ꯆꯥꯎꯕꯤ ꯃꯅꯥꯛ ꯊꯝꯕꯤꯔꯝꯃꯝꯃꯦ꯫ ꯑꯦ, ꯆꯥꯎꯕꯤꯗꯤ ꯀꯅꯥꯅꯣ? ꯍꯦꯔꯥ, ꯑꯩꯈꯣꯏ ꯊꯥꯗꯣꯏ ꯂꯣꯏꯖꯕ ꯁꯟ ꯃꯄꯤ ꯃꯆꯥꯅꯤꯗ꯫ ꯅꯣꯡꯃꯗ ꯀꯦꯖꯤ 4-5 ꯌꯦꯟꯊꯣꯛꯏ ꯄꯣꯠꯅꯦ꯫ ꯑꯁ, ꯑꯗꯨꯗꯤ ꯌꯥꯝ ꯐꯩꯌꯦ꯫ ꯌꯦꯟ ꯃꯆꯤꯟꯖꯥꯛꯇꯤ? ꯅꯣꯏ ꯆꯠꯂꯒ ꯇꯨ ꯕꯣꯔꯥ ꯇꯪꯈꯥꯏ ꯑꯃ ꯊꯝꯕꯤꯔꯝꯃꯝꯃꯤ꯫ ꯑꯩꯅ ꯈꯔ ꯊꯥꯕꯤꯔꯝꯃꯝꯃꯤ꯫ ꯅꯪ ꯈꯤꯇꯪ ꯆꯠ ꯊꯥꯕꯤꯔꯣ꯫ ꯅꯪ ꯇꯥꯃꯣ ꯏꯕꯥꯅꯤ ꯆꯥꯅꯕ ꯂꯧꯈꯤꯒꯦ꯫ ꯑꯩ ꯆꯠꯁꯤ, ꯆꯠꯁꯤꯔꯥ? ꯑꯣ, ꯅꯣꯏ ꯆꯥꯅꯕꯗꯣ ꯇꯣꯛꯑꯣ ꯌꯥꯔꯦꯁꯦ꯫ ꯉꯁꯥꯏ ꯑꯩꯅ ꯐꯥꯕ ꯉꯥꯁꯤꯡꯗꯣ ꯂꯩꯔꯤꯕꯅꯦ꯫ ꯉꯁꯤꯒꯤꯗꯤ ꯑꯗꯨꯅ ꯑꯗꯨꯝ ꯍꯣꯠꯅꯔꯣ꯫ ꯑꯦ, ꯑꯗꯨ ꯉꯥ ꯊꯕꯛ ꯑꯅꯤ꯫ ꯇꯥꯔꯛꯀꯅꯦꯕ꯫ ꯉꯥꯗꯣ ꯍꯥꯟꯅ ꯍꯧꯔꯣ꯫ ꯑꯦ, ꯑꯦ, ꯀꯥꯏꯅꯣ, ꯀꯥꯏꯅꯣ, ꯀꯥꯏꯅꯣ? ꯑꯣ, ꯅꯤꯁꯥ ꯆꯥꯎꯒꯦ꯫ ꯃꯔꯣꯏ ꯃꯔꯥꯡ ꯁꯦꯝꯗꯣꯛ ꯈꯣꯠꯇꯣꯛ ꯐꯩꯔꯦꯡ ꯐꯩꯔꯦꯡ ꯉꯥꯄ꯭ꯔꯨꯝ ꯐꯩꯔꯦꯡ ꯇꯧꯕ꯭ꯔꯥ ꯀꯩꯅꯣ? ꯑꯩ ꯂꯧꯔꯣ꯫ ꯆꯠꯁꯤ꯫ ꯑꯩ ꯁꯔꯨꯛ ꯈꯥꯏꯔꯣ? ꯌꯣꯒꯁꯨ ꯄꯨꯁꯤꯟꯖꯈꯣ꯫ ꯊꯧꯔꯤꯁꯨ ꯄꯥꯏꯗ꯭ꯔꯣ ꯀꯩꯅꯣꯅꯦ? ꯈꯥꯔꯁꯤꯕꯣ꯫ ꯅꯪꯕꯨꯁꯨ ꯀꯃꯥꯏꯅ ꯇꯧ ꯂꯩꯃꯤꯟꯅꯔꯤ? ꯄꯥꯏꯔꯣ꯫ ꯀꯩꯅꯣ ꯄꯥꯏꯔꯣ? ꯄꯥꯏꯔꯣ, ꯊꯤꯔꯣ꯫ ꯍꯦ, ꯀꯩꯅꯣ ꯄꯥꯏꯗꯣꯏꯗꯨꯕꯣ? ꯀꯩꯅꯣ ꯉꯁꯥꯏ ꯄꯨꯔꯛꯈꯤꯗꯣꯏꯗꯤ? ꯃꯊꯪ ꯄꯨꯔꯛꯈꯤꯗꯣꯏꯗꯨ꯫ ꯍꯦ, ꯂꯥꯎ, ꯆꯠꯁꯤ꯫ ꯁꯤꯗꯗꯤ? ꯅꯪꯒꯤ ꯀꯩꯅꯣ? ꯀꯩꯅꯣ, ꯑꯩꯅ ꯍꯧꯖꯤꯛꯇ ꯁꯤꯗ ꯊꯝꯈꯤꯗ ꯉꯥꯏꯔꯤ꯫ ꯀꯩꯅꯣ, ꯍꯧꯖꯤꯛꯇ ꯑꯩꯉꯣꯟꯗ ꯃꯨꯜꯂꯤꯁꯤ ꯅꯠꯇ꯭ꯔꯣ? ꯀꯩꯅꯣ ꯍꯥꯏꯁꯤꯕꯣ ꯑꯩꯉꯣꯟꯗ? ꯅꯉꯣꯟꯗꯩ ꯂꯧꯔ ꯑꯩꯅ ꯍꯧꯖꯤꯛ ꯊꯝꯈꯤꯗ ꯉꯥꯏꯔꯤ ꯁꯤꯗ꯫ ꯈꯪꯗꯦ, ꯈꯪꯗꯦ꯫ ꯀꯩꯅꯣ, ꯈꯪꯗꯦꯕ, ꯈꯪꯗꯦꯕ꯫ ꯅꯈꯨꯠꯇꯨ ꯌꯦꯡꯒꯦ꯫ ꯀꯩꯅꯣ ꯍꯥꯏꯁꯤꯕꯣ? ꯅꯈꯨꯠ ꯑꯃꯗꯤ꯫ ꯍꯣꯏ, ꯀꯩꯗꯧꯔꯒꯦ ꯍꯥꯏꯁꯤꯕꯣ? ꯅꯈꯨꯠ ꯑꯃꯗꯤ ꯌꯦꯡꯒꯦꯕ꯫ ꯈꯪꯗꯦꯕ꯫ ꯑꯁ, ꯀꯌꯥꯝ ꯃꯁꯤꯡ ꯈꯪꯗꯦꯕ꯫ ꯈꯪꯗꯦꯕ꯫ ꯃꯁꯤ ꯄꯦꯜꯂꯛꯑꯕ꯫ ꯈꯟꯅꯕꯁꯦ ꯄꯪꯍꯧꯗ ꯍꯧꯅꯤꯡꯉꯤ꯫ ꯂꯥꯛꯇ꯭ꯔꯒꯁꯨꯅꯦ, ꯂꯩꯐꯝ ꯈꯪꯗ꯭ꯔꯤꯕ꯫ ꯃꯥꯁꯨ ꯎꯔꯒ ꯍꯔꯥꯎꯖꯕ ꯊꯃꯣꯏꯁꯤꯕꯨ ꯀꯔꯤ ꯍꯥꯏꯗꯣꯏꯅꯣ ꯈꯪꯗꯦ ꯃꯤ꯫ ꯃꯥꯒꯤ ꯊꯛꯄꯤꯁꯦ ꯊꯛꯇ꯭ꯔꯕꯗꯤ ꯑꯩꯅ ꯀꯌꯥꯝ ꯅꯨꯡꯉꯥꯏꯅꯤ ꯁꯤ ꯃꯥ ꯈꯪꯗ꯭ꯔꯤꯌꯦ꯫ ꯃꯥꯕꯨ ꯄꯤꯊꯛꯇꯕ ꯑꯩ ꯁꯣꯏꯗꯅ ꯉꯝꯒꯅꯤꯗ꯫ ꯑꯩ ꯀꯣꯉꯥ! ꯀꯣꯉꯥ! ꯂꯩꯔꯝꯃꯔꯣꯏ ꯃꯁꯤ ꯒꯙꯥꯁꯤ꯫ ꯑꯃꯨꯛ ꯀꯧꯕꯗ ꯇꯥꯔꯣꯏꯗꯧꯕꯅꯤ꯫ ꯊꯕꯛ ꯑꯃ ꯆꯠꯄꯗꯅꯦ ꯍꯔꯥꯎ ꯆꯠꯍꯜꯂꯣꯏꯌꯦ꯫ ꯈꯣꯏꯗꯧꯁꯦ ꯆꯦꯗ ꯆꯠꯂꯒꯗꯧꯕ꯫ ꯀꯥꯏ ꯆꯠꯈ꯭ꯔꯦ? ꯑꯩ ꯀꯣꯉꯥ! ꯀꯣꯉꯥ! ꯂꯩꯇꯦꯅꯦ꯫ ꯍꯩꯃꯥ, ꯌꯦꯡꯉꯨꯅꯦ꯫ ꯑꯩ ꯉꯁꯥꯏ ꯂꯥꯎ ꯈꯣꯡꯗꯣꯏꯁꯦ ꯃꯥ ꯇꯥꯗꯦꯕ꯫ ꯃꯥꯅ ꯗꯂꯥꯟ ꯃꯊꯛꯁꯦ ꯐꯝꯃꯒ ꯃꯥꯅ ꯋꯥꯔꯤ ꯇꯧ ꯂꯩꯁꯦ ꯌꯦꯡꯉꯣ꯫ ꯑꯩꯅ ꯀꯥꯍꯟꯅꯤꯡꯗꯕ ꯏꯃꯨꯡꯁꯦ ꯃꯥꯅ ꯀꯥꯔꯒ ꯉꯁꯤ ꯃꯥ ꯀꯨꯝꯃꯛꯈꯤꯁꯅꯨ ꯈꯪꯒꯅꯤ꯫ ꯍꯥꯏ ꯀꯣꯉꯥ! ꯀꯣꯉꯥ! ꯃꯦꯗꯥꯝ! ꯍꯥꯏ ꯂꯥꯎ! ꯅꯪ ꯉꯁꯤꯅ ꯈꯪꯒꯅꯤꯗꯅ꯫ ꯅꯪ ꯀꯨꯝꯊꯔꯣꯕ ꯅꯪ꯫ ꯑꯩꯅ ꯀꯥꯍꯟꯅꯤꯡꯗꯕ ꯏꯃꯨꯡꯁꯦ ꯀꯥꯔꯗꯅ꯫ ꯅꯪ ꯉꯁꯤ ꯂꯥꯛꯇ ꯂꯥꯛꯑꯣ꯫ ꯅꯪ ꯈꯪꯒꯅꯤ꯫ ꯁꯤꯗ꯭ꯔꯤꯕ? ꯁꯤꯔꯣ! ꯄꯦꯜꯂꯤꯗ! ꯅꯈꯣꯡꯗꯣ ꯄꯗꯗꯥꯎ ꯇꯦ, ꯅꯀꯣꯛꯀꯗꯣ ꯀꯥꯏꯗꯅ, ꯅꯉꯛꯀꯗꯣ ꯁꯨꯖꯤꯟꯗꯅ꯫ ꯃꯊꯥꯁꯤ ꯀꯥꯕ ꯉꯝꯂꯗꯤ ꯐꯔꯗꯧꯅꯤ꯫ ꯇꯦꯌꯣ! ꯇꯦ ꯃꯔꯤꯅꯦ! ꯃꯤꯅ ꯇꯨꯁꯟꯕꯒꯤ ꯅꯥꯔꯤꯉꯩꯗ ꯁꯤꯔꯣ ꯁꯤꯔꯣꯅ ꯁꯨꯡꯁꯤ ꯍꯦꯛ ꯁꯤꯕꯤꯔꯣꯏ꯫ ꯅꯪ ꯉꯁꯥꯏ ꯀꯥꯏ ꯆꯠꯂꯨꯏ? ꯍꯥ? ꯃꯊꯛꯇ꯫ ꯃꯊꯛꯇ? ꯅꯪ ꯊꯕꯛ ꯑꯇꯩ ꯂꯩꯇꯕ꯭ꯔꯥ? ꯀꯩꯗꯧꯔꯨꯏ ꯃꯊꯛꯇ ꯀꯩꯗꯧꯔꯨꯏ? ꯃꯦꯗꯥꯝ ꯍꯣꯏꯒꯤ ꯑꯩ ꯆꯥ ꯄꯤꯖꯔꯨ, ꯕ꯭ꯔꯦꯛꯐꯥꯁ ꯄꯤꯖꯔꯨꯕ꯫ ꯅꯪ ꯊꯕꯛ ꯑꯇꯩ ꯂꯩꯇꯕ꯭ꯔꯥ? ꯍꯥ? ꯃꯤ ꯃꯈꯣꯡꯅ ꯊꯣꯡꯅ ꯀꯤꯆꯟꯗ ꯀꯨꯝꯃꯒ ꯂꯧꯔꯒꯗꯕꯨ ꯂꯧꯍꯟꯗꯗꯅ ꯅꯪꯅ ꯊꯑꯣꯏꯅ ꯃꯊꯛ ꯀꯥ ꯊꯤꯜꯂꯨꯔꯤꯕꯅꯤꯅꯦ꯫ ꯍꯥ? ꯃꯦꯗꯥꯝ ꯍꯣꯏꯒꯤꯁꯨ ꯀꯥꯗ ꯍꯦꯛ ꯑꯩꯅ ꯕ꯭ꯔꯦꯛꯐꯥꯁ ꯊꯤꯟꯕꯗꯨꯗ, ꯑꯗꯣ ꯑꯩꯅꯅꯦ, ꯃꯦꯗꯥꯝ ꯍꯣꯏꯒꯤꯁꯨ ꯑꯩꯅ ꯊꯤꯟꯒꯠꯆꯔꯨꯕꯅꯦ, ꯃꯦꯗꯥꯝ꯫ ꯅꯪ ꯑꯩꯅ ꯍꯥꯏꯕ ꯏꯟꯒꯦꯔꯥ, ꯃꯈꯣꯏꯅ ꯍꯥꯏꯕ ꯏꯟꯒꯦꯔꯥ? ꯍꯥ? ꯃꯦꯗꯥꯝ꯫ ꯃꯦꯗꯥꯝ ꯍꯥꯏꯗꯤ ꯀꯩꯅꯣ? ꯅꯪꯁꯦ ꯌꯨꯝꯁꯤꯗ ꯑꯩꯅ ꯊꯝꯕ ꯑꯩꯒꯤ ꯃꯤ, ꯈꯪꯕ꯭ꯔꯥ? ꯑꯩꯒꯤ ꯑꯥꯗꯃꯤ꯫ ꯈꯪꯉꯦꯗꯅ? ꯃꯥꯅꯤ꯫ ꯑꯩꯅ ꯍꯥꯏꯕ ꯏꯟꯒꯗꯕ, ꯃꯈꯣꯏꯅ ꯍꯥꯏꯕ ꯏꯟꯕ ꯌꯥꯔꯣꯏ꯫ ꯃꯦꯗꯥꯝ꯫ ꯆꯠꯂꯣ, ꯉꯁꯤ ꯎꯔꯤꯄꯣꯛꯇ ꯌꯨꯝ ꯑꯅꯧꯕ ꯑꯃ ꯌꯦꯡꯕ ꯆꯠꯀꯗꯧꯔꯤꯕꯅꯤ꯫ ꯈꯣꯡꯒ꯭ꯔꯥꯎ ꯑꯆꯣꯟꯕ ꯐꯖꯕ ꯑꯩꯅ ꯅꯍꯥꯟ ꯂꯩꯔꯛꯄꯗꯣ, ꯑꯗꯨ ꯁꯦꯠꯂꯣ, ꯆꯠꯂꯣ꯫ ꯃꯦꯗꯥꯝ, ꯑꯩ ꯁꯤꯅ ꯁꯨꯝ ꯌꯥꯅꯤꯗ꯫ ꯑꯦ, ꯑꯗꯨ ꯁꯦꯠꯄ ꯌꯥꯔꯣꯏ, ꯆꯠꯂꯣ꯫ ꯑꯦ, ꯃꯦꯗꯥꯝ, ꯁꯤꯅ ꯁꯨꯝ, ꯁꯤ ꯌꯥꯅꯤ꯫ ꯑꯣ, ꯌꯥꯔꯣꯏꯕ, ꯑꯩꯅ ꯅꯍꯥꯟ ꯂꯩꯔꯛꯄꯗꯣ ꯁꯦꯠꯂꯛꯑꯣꯕ, ꯐꯖꯕꯗꯣ, ꯑꯆꯣꯟꯕꯗꯣ꯫ ꯏꯁ, ꯃꯦꯗꯥꯝ, ꯁꯤ ꯑꯩꯒꯤꯗꯤ ꯌꯥꯝ ꯐꯖꯔꯦ, ꯃꯦꯗꯥꯝ꯫ ꯆꯠꯂꯣ, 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 ꯑꯩ ꯍꯥꯏꯕꯤꯔꯣ꯫ ꯉꯥꯡ ꯂꯩꯔꯦ, ꯀꯩꯗꯧꯔꯦ? ꯑꯣ, ꯑꯩ ꯐꯤ ꯑꯝꯇꯪ ꯆꯦꯟꯖ ꯇꯧꯔꯒ ꯌꯥꯔꯕꯅꯤ, ꯂꯣꯏꯔꯕꯅꯦ꯫ ꯉꯥꯏꯈꯣ, ꯉꯥꯏꯈꯣ꯫ ꯁꯥꯔ꯫ ꯑꯩ ꯉꯁꯤꯗꯤ ꯁꯨꯇꯤꯅꯤ꯫ ꯑꯩꯈꯣꯏ ꯈꯔ ꯊꯦꯡꯕ ꯌꯥꯏ꯫ ꯏꯟꯖꯥꯡ ꯍꯥꯎꯍꯜꯂꯝꯃꯨꯀꯣ꯫ ꯃꯦꯗꯥꯝ, ꯁꯥꯔ, ꯃꯦꯗꯥꯝꯅꯗꯤ ꯑꯩꯁꯨ ꯆꯠꯄꯗꯨ ꯌꯥꯎ꯫ ꯍꯣꯏ, ꯅꯪ ꯆꯠꯊꯣꯛꯑꯗꯤ ꯏꯃꯨꯡ ꯆꯥꯛ ꯀꯅꯥ ꯊꯣꯡꯗꯣꯔꯤꯕ? ꯈꯪꯗꯦ꯫ ꯑꯦ, ꯌꯥꯗꯦ, ꯌꯥꯗꯦ, ꯅꯪ ꯆꯠꯄ ꯌꯥꯗꯦ, ꯅꯪ ꯆꯠꯄ ꯍꯩꯃꯥ, ꯈꯪꯗꯦ꯫ ꯀꯔꯤꯅꯣ ꯍꯥꯏꯕꯤꯗꯨꯕꯣ? ꯃꯊꯛꯇ ꯃꯧꯖꯥꯎ ꯑꯃ ꯈꯔꯨꯡ ꯈꯤꯟꯗꯧꯅ ꯈꯤꯜ ꯂꯩꯔꯤꯁꯤꯕꯣ, ꯁꯤ ꯀꯩꯗꯧꯔꯤꯅꯣ ꯁꯤꯕꯣ? ꯑꯗꯩ ꯁꯤꯕꯨ ꯂꯥꯜꯂꯤꯔꯣ ꯖꯒꯅꯥꯊꯔꯣ ꯁꯤꯕꯣ? ꯀꯩꯗꯧꯔꯤꯅꯣ ꯁꯤꯕꯣ? ꯅꯪ ꯌꯣꯗꯣꯝ ꯅꯨꯡꯉꯥꯏꯇ꯭ꯔꯦ ꯁꯩꯗꯣꯏꯕ꯫ ꯑꯩꯈꯣꯏ ꯃꯁꯦꯟ ꯂꯩꯃꯤꯟꯅꯩꯁꯤꯗ ꯀꯔꯛ ꯀꯔꯛ ꯌꯦꯡꯁꯤꯟ ꯀꯃꯥꯏꯅ ꯂꯩ ꯌꯥꯗꯣꯔꯤ? ꯁꯤꯕꯨ ꯌꯦꯡꯁꯤꯟꯕ꯭ꯔꯣ? ꯑꯩꯅ ꯉꯥꯡꯁꯦ ꯑꯁꯦꯡꯕꯅꯤꯅꯦ꯫ ꯑꯩ, ꯅꯪ ꯆꯠꯄ ꯌꯥꯗꯦꯀꯣ꯫ ꯑꯣ, ꯑꯩꯅ ꯄꯨꯒꯗꯧꯔꯤꯕ ꯑꯗꯣ ꯄꯣꯠ ꯆꯩ ꯂꯣꯏꯁꯤꯜꯍꯜꯂꯨꯗꯣꯏꯅꯤ꯫ ꯑꯣ꯫ ꯑꯩꯅ ꯄꯨꯗꯣꯏꯅꯦ ꯁꯤ꯫ ꯁꯩꯗ ꯅꯨꯡꯉꯥꯏꯈꯤꯗ꯭ꯔꯦ ꯁꯩꯗꯣꯏꯕ꯫ ꯐꯔꯦ, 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 ꯐꯔꯦ꯫ ꯑꯗꯨꯗꯤ ꯑꯩ ꯁꯥꯔꯅ ꯆꯠꯄ ꯌꯥꯗꯦ ꯍꯥꯏꯔꯦ, ꯃꯦꯗꯥꯝꯅ ꯆꯠꯀꯅꯤ ꯍꯥꯏꯔꯗꯤ, ꯑꯣ꯫ ꯃꯦꯗꯥꯝꯒꯤ ꯃꯇꯨꯡ ꯏꯜꯂꯒ ꯈꯤꯇꯪ ꯑꯃꯨꯛ ꯆꯠꯂꯨꯔꯕ꯫ ꯑꯗ ꯁꯥꯔꯅ ꯆꯠꯄ ꯌꯥꯗꯦ ꯍꯥꯏꯔꯕꯅꯤꯅ ꯑꯃꯨꯛ ꯈꯔ ꯑꯃꯨꯛ ꯍꯜꯂꯛꯑꯕ꯫ ꯌꯥꯔꯦ, ꯌꯥꯔꯦ, ꯌꯥꯔꯦ꯫ ꯑꯣ, ꯃꯗꯨ ꯁꯨꯡꯌꯥ ꯌꯥꯔꯔꯣꯏ꯫ ꯑꯩꯈꯣꯏ ꯒꯥꯔꯤ ꯆꯠꯀꯗꯧꯔꯤꯕꯅꯤ, ꯄꯨꯂꯞ ꯑꯣꯏꯅ ꯆꯠꯂꯗꯕꯅꯤ꯫ ꯑꯣ, ꯅꯪ ꯆꯠꯇꯕ ꯌꯥꯗꯦ ꯍꯥꯏꯕ ꯇꯥꯔꯗꯤꯀꯣ꯫ ꯁꯥꯔ꯫ ꯕꯕꯥꯒ ꯔꯣꯕꯤꯟꯒ ꯕ꯭ꯔꯦꯛꯐꯥꯁ ꯐꯖꯅ ꯄꯤꯔꯝꯃꯣ꯫ ꯄꯤꯔꯝꯒꯦ, ꯁꯥꯔ꯫ ꯑꯗꯣ ꯁꯥꯔ, ꯑꯩꯈꯣꯏ ꯃꯦꯗꯥꯝꯅ ꯍꯥꯏꯔꯤꯕ ꯑꯩꯒꯤ ꯁꯤ ꯗ꯭ꯔꯦꯁꯁꯦ ꯐꯖꯗꯦꯌꯦ꯫ ꯑꯩꯗꯤ ꯁꯤ ꯑꯩꯉꯣꯟꯗ ꯌꯥꯝ ꯄꯥꯝꯖꯩꯕꯀꯣ꯫ ꯃꯁꯤ ꯃꯟꯊꯔꯛꯑꯁꯨꯀꯣ, ꯁꯥꯔ ꯍꯣꯏꯅ ꯇꯨꯕꯤꯗ꯭ꯔꯁꯨ ꯑꯩꯗꯤ ꯁꯤꯁꯦ ꯑꯃꯨꯛ ꯍꯟꯅ ꯑꯗꯨꯝ ꯍꯟꯅ ꯁꯦꯠꯅꯅꯕ ꯑꯩꯗꯤ ꯖꯦꯔꯣꯛꯁ ꯇꯧꯗꯣꯏꯅꯤ꯫ ꯑꯦ, ꯃꯁꯤꯅꯤ ꯉꯥꯡꯊꯣꯛꯇꯦ꯫ ꯐꯖꯔꯦꯅꯦ, ꯐꯖꯔꯦ꯫ ꯑꯗꯨ ꯃꯊꯛꯀꯤ ꯀꯔꯤ ꯀꯔꯤ ꯄꯤꯕ ꯈꯣꯠꯄ ꯂꯣꯏꯔꯦ, ꯃꯥ ꯇꯧꯔꯤꯁꯤꯕꯣ? ꯑꯧ, ꯌꯥꯔꯦꯁꯦ꯫ ꯕꯕꯥꯒ ꯔꯣꯕꯤꯟꯒ ꯕ꯭ꯔꯦꯛꯐꯥꯁ ꯐꯖꯅ ꯄꯤꯔꯣ꯫ ꯍꯣꯏ, ꯃꯊꯛꯀꯤ ꯄꯤꯔꯕ꯭ꯔꯥ? ꯄꯤꯒꯦ꯫ ꯃꯣꯏ ꯃꯊꯛ ꯄꯤꯔꯕ꯭ꯔꯣ? ꯄꯤꯔꯨꯔꯦ꯫ ꯑꯣ, ꯐꯔꯦ, ꯐꯔꯦ꯫ ꯂꯣꯏ ꯄꯤꯔꯨꯔꯦ, ꯁꯥꯔ꯫ ꯀꯩꯒꯤꯅꯣ, ꯀꯩꯒꯤꯅꯣ? ꯑꯝꯇ ꯉꯥꯏꯈꯣ, ꯑꯝꯇ ꯉꯥꯏꯈꯣ, ꯅꯪꯅ ꯈꯨꯗꯣꯝꯕꯤꯒꯤ ꯃꯊꯛ ꯊꯤꯜꯂꯤꯗꯣ ꯀꯩꯒꯤꯅꯣ? ꯍꯣꯏ, ꯀꯩꯅꯣ? ꯀꯩꯕ ꯊꯤꯜꯂꯤꯅꯣ? ꯑꯝꯇ ꯉꯥꯏꯈꯣ, ꯊꯤꯜꯂꯨꯅꯨ꯫ ꯃꯣꯏꯒꯤ ꯍꯥꯏꯕꯅꯤ, ꯀꯩꯗꯧꯔꯒꯦ? ꯆꯦ, ꯊꯤꯟꯒꯅꯨ ꯍꯥꯏꯕꯅꯦ꯫ ꯀꯩꯅꯣꯍꯦ? ꯁꯤ ꯃꯣꯏꯒꯤ ꯆꯨꯝꯅ ꯍꯥꯏꯕꯅꯤ, ꯀꯩꯗꯧꯔꯒꯦ ꯁꯤ? ꯊꯤꯜꯂꯦ, ꯑꯝꯇ ꯊꯤꯜꯂꯦ꯫ ꯊꯤꯟꯒꯅꯨ꯫ ꯑꯗꯨꯗꯤ ꯊꯤꯟꯒꯦ, ꯃꯣꯏꯒꯤ, ꯃꯣꯏꯒꯤ, ꯊꯤꯟꯒꯅꯨ꯫ ꯃꯣꯏꯒꯤ꯫ ꯊꯤꯟꯒꯅꯨ꯫ ꯑꯉꯥꯡ ꯃꯥ ꯏꯀꯥꯏ ꯇꯧ꯫ ꯊꯤꯡꯒꯅꯣ꯫ ꯏꯀꯥꯏ ꯇꯧ꯫ ꯏꯀꯥꯏ ꯍꯦ꯫ ꯏꯀꯥꯏ ꯍꯦ꯫ ꯁꯥꯔ꯫ ꯀꯩꯅꯣ? ꯁꯟꯊꯤꯁꯦ, ꯁꯟꯊꯤꯁꯦ ꯍꯥꯔꯅꯤ꯫ ꯑꯗꯨꯕꯨ ꯁꯟꯊꯤ ꯊꯣꯛꯐꯝꯗ ꯍꯪꯒꯥꯝ ꯃꯔꯨ ꯍꯨꯜꯂꯗꯤ ꯄꯠꯄꯅꯤ꯫ ꯀꯔꯤ ꯍꯥꯏꯕ? ꯍꯥ? ꯅꯪꯒꯤꯗꯣ ꯃꯤꯆꯪꯒ ꯈꯣꯝꯃꯒ ꯑꯩꯉꯣꯟꯗ ꯄ꯭ꯔꯃꯥꯟ ꯇꯧꯔꯤꯕꯩꯗꯨꯔꯥ? ꯅꯠꯇꯦ, ꯑꯩꯉꯣꯟꯗ ꯄ꯭ꯔꯃꯥꯟ ꯇꯧꯔꯤꯕ꯭ꯔꯥ? ꯅꯠꯇꯦ, ꯅꯠꯇꯦ, ꯃꯦꯗꯥꯝ꯫ ꯄ꯭ꯔꯃꯥꯟ ꯇꯧꯕ꯭ꯔꯥ? ꯅꯠꯇꯦ, ꯅꯠꯇꯦ, ꯃꯦꯗꯥꯝ꯫ ꯀꯔꯤ, ꯀꯔꯤ, ꯀꯔꯤ? ꯄ꯭ꯔꯃꯥꯟ ꯅꯠꯇꯦ꯫ ꯅꯪꯅꯁꯨ ꯍꯥꯏꯗꯨꯕꯨ ꯀꯔꯤ ꯍꯧꯗꯦ ꯍꯥꯏꯕ? ꯀꯔꯤ ꯍꯧꯏ, ꯀꯔꯤ ꯍꯧꯗꯦ? ꯄꯠꯄ ꯍꯥꯏꯗꯤ, ꯃꯦꯗꯥꯝ꯫ ꯀꯔꯤ? ꯄꯠꯄ ꯍꯥꯏꯖꯕꯗꯤ, ꯃꯦꯗꯥꯝ ꯀꯣ꯫ ꯀꯔꯤ ꯄꯠꯄ ꯍꯥꯏꯗꯤ? ꯕꯔ ꯄꯠꯄ꯫ ꯄꯠꯄ ꯀꯔꯤ? ꯌꯥꯔꯦ, ꯌꯥꯔꯦ꯫ ꯌꯥꯔꯦ, ꯌꯥꯔꯦ꯫ ꯌꯥꯔꯦ, ꯌꯥꯔꯦ, ꯌꯥꯔꯦ꯫ ꯉꯥꯏꯈꯣ, ꯉꯥꯏꯈꯣ, ꯉꯥꯏꯈꯣ꯫ ꯌꯥꯔꯦꯕ ꯀꯩꯅꯣ? ꯉꯥꯏꯈꯣ, ꯁꯟꯊꯤꯗ ꯀꯔꯤ ꯍꯧꯏ? ꯍꯥ? ꯁꯟꯊꯤꯗ ꯀꯔꯤ ꯍꯧꯗꯦ? ꯌꯥꯔꯦ ꯍꯥꯏꯕꯅꯤ ꯅꯪ꯫ ꯀꯔꯤ ꯍꯧꯏ? ꯌꯥꯔꯦ꯫ ꯀꯔꯤ ꯍꯧꯗꯦ? ꯌꯥꯔꯦ, ꯌꯥꯔꯦ꯫ ꯀꯔꯤ ꯍꯧꯏ? ꯑꯣ, ꯌꯥꯔꯦꯁꯦ꯫ ꯌꯥꯔꯦ, ꯆꯠꯂꯝꯗꯥꯏ ꯏꯁꯧ ꯑꯃꯨꯛ ꯂꯥꯡꯒꯅꯨ꯫ ꯄ꯭ꯔꯃꯥꯟꯒ ꯇꯧꯔꯗꯤ ꯁꯤꯅꯤ ꯑꯩꯉꯣꯟꯗ꯫ ꯃꯦꯗꯥꯝ, ꯑꯩꯅ ꯍꯥꯏꯖꯕꯗꯤ ꯀꯩꯅꯣ? ꯑꯅꯧꯕ ꯌꯨꯝꯒꯤ, ꯑꯅꯧꯕ ꯏꯪꯈꯣꯜꯗꯨꯒꯤ ꯍꯥꯔ ꯑꯣꯏꯅꯕ ꯍꯥꯔ ꯍꯥꯏꯖꯕꯅꯤ꯫ ꯑꯣ, ꯌꯥꯔꯦ ꯇꯣ꯫ ꯅꯪ ꯑꯗꯨ ꯁꯦꯠꯂ ꯆꯠꯇꯧꯔꯤꯕ꯭ꯔꯥ? ꯑꯩꯅ ꯈꯣꯡꯒ꯭ꯔꯥꯎ ꯐꯖꯕ ꯁꯣꯔꯨꯝ ꯑꯃ ꯂꯩꯔ ꯆꯠꯂꯤ, ꯊꯝꯃꯤ꯫ ꯊꯕꯛ ꯆꯠꯄꯗ ꯁꯦꯠꯅꯅꯕꯅ ꯑꯗꯨ ꯁꯦꯠꯂꯣ ꯌꯥꯗꯦ꯫ ꯃꯁꯤꯗ ꯁꯦꯠꯂꯛꯏꯅꯦ꯫ ꯃꯦꯗꯥꯝ, ꯁꯦ ꯀꯨꯆꯨꯗꯨꯒ ꯁꯦ ꯐꯖꯔꯦꯅꯦ꯫ ꯈꯦꯆ꯭ꯔꯤ ꯃꯆꯨꯒ ꯁꯦꯠꯆꯤꯜꯂꯗꯅ꯫ ꯅꯪ ꯁꯤꯅꯤ ꯅꯪ ꯍꯧꯔꯤ꯫ ꯃꯦꯗꯥꯝꯅ ꯌꯦꯡꯕꯗ ꯈꯦꯆꯤ ꯃꯆꯨ ꯑꯣꯏꯅ ꯎꯕꯩ ꯋꯥꯅꯦ꯫ ꯁꯤ ꯉꯥ ꯊꯣꯡ ꯃꯆꯨꯅꯦ꯫ ꯑꯗꯣ ꯌꯥꯔꯦ, ꯌꯥꯔꯦ꯫ ꯃꯁꯤ ꯌꯥꯔꯦ, ꯆꯠꯂꯣ, ꯍꯣꯏ, ꯆꯠꯂꯣ꯫ ꯌꯥꯝ ꯐꯖꯔꯦ, ꯌꯥꯝ ꯐꯖꯔꯦ꯫ ꯅꯪ ꯑꯗꯨ ꯁꯦꯠꯂ ꯆꯠꯀꯅꯤ ꯍꯥꯏꯕ ꯅꯠꯇ꯭ꯔꯣ? ꯄꯣꯊꯥꯔꯅꯨꯀꯣ, ꯅꯪꯉꯣꯟꯗ ꯌꯥꯝ ꯄꯛꯆꯈ꯭ꯔꯦ꯫ ꯌꯥꯔꯦ, ꯌꯥꯔꯦ, ꯌꯥꯔꯦ꯫ ꯁꯤꯕꯨ ꯁꯦꯠꯅꯁꯦ꯫ ꯑꯧ, ꯌꯥꯝ ꯐꯖꯈ꯭ꯔꯦ꯫ ꯑꯗꯨ ꯊꯥꯔꯅꯨ, ꯑꯗꯨꯝ ꯁꯦꯠꯂꯣ꯫ ꯑꯗꯨ ꯅꯪ ꯄꯛꯆꯔꯦ, ꯐꯖꯔꯦ꯫ ꯑꯗꯨꯅ ꯒꯥꯔꯤ ꯃꯌꯥꯏꯗꯗꯤ ꯐꯝꯕ ꯌꯥꯔꯔꯣꯏ꯫ ꯃꯅꯤꯡꯗ ꯄꯣꯠ ꯀꯣꯜꯂꯒ ꯐꯝꯒꯗꯧꯕ꯫ ꯃꯅꯤꯡꯗ? ꯌꯥꯝ ꯐꯖꯩ꯫ ꯑꯗꯨꯅ ꯍꯦꯟꯅ ꯅꯨꯡꯉꯥꯏꯅꯤ, ꯅꯨꯡꯁꯤꯠꯁꯨ ꯆꯪꯉꯔꯣꯏ꯫ ꯌꯥꯔꯦ, ꯌꯥꯔꯦ꯫ ꯅꯪ ꯑꯗꯨꯅ ꯌꯥꯗꯣꯔꯤꯕ꯭ꯔꯣ? ꯅꯪ ꯗ꯭ꯔꯦꯁ ꯍꯣꯡꯉꯔꯣꯏꯗ꯭ꯔꯣ? ꯀꯅꯥꯗꯩ ꯋꯥꯅꯣ? ꯁꯤ ꯃꯦꯗꯥꯝ ꯃꯃꯥꯡꯗ ꯍꯥꯏꯖꯤꯟꯕ ꯋꯥꯅꯤ ꯃꯤ꯫ ꯑꯩ ꯁꯤꯒ ꯃꯆꯨ ꯆꯞ ꯃꯥꯟꯅꯕ ꯑꯁꯥꯡꯕ ꯑꯩ ꯁꯨꯠ ꯂꯩꯔꯤꯗꯨꯗꯤ꯫ ꯑꯗꯨ ꯍꯣꯡꯉꯨ꯫ ꯆꯠꯂꯣ, ꯆꯠꯂꯣ, ꯆꯠꯂꯣ꯫ ꯑꯩ ꯀꯣꯉꯥ, ꯉꯥꯏꯈꯣ꯫ ꯑꯩ ꯀꯣꯉꯥ, ꯉꯥꯏꯈꯣ, ꯉꯥꯏꯈꯣ꯫ ꯂꯥꯛꯈꯣ, ꯂꯥꯛꯈꯣ꯫ ꯇꯥ ꯀꯣꯉꯥ, ꯌꯥꯔꯦ, ꯆꯪꯉꯣ ꯑꯗꯨ, ꯕ꯭ꯔꯦꯛꯐꯥꯁꯀꯤ ꯄ꯭ꯂꯦꯠꯇꯣ ꯀꯤꯆꯟꯗ ꯂꯩꯍꯧꯕꯅꯤ꯫ ꯑꯗꯨ ꯑꯩ, ꯉꯥꯏꯈꯣ, ꯑꯩ ꯋꯥ ꯍꯥꯏꯈꯤꯒꯦ꯫ ꯑꯩꯈꯣꯏ ꯆꯠꯄꯗ ꯄꯨꯅꯕꯅꯦ꯫ ꯀꯤꯆꯟꯗ ꯏꯁꯤꯡ ꯑꯁꯥꯕ ꯂꯩꯕꯅꯤ꯫ ꯕꯇꯟꯗ ꯐꯖꯅ ꯍꯥꯟꯖꯜꯂꯣ꯫ ꯍꯥꯟꯖꯟꯒꯦ, ꯁꯥꯔ꯫ ꯆꯣ, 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 ꯆꯣ꯫ ꯍꯥꯟꯖꯟꯒꯦ꯫ ꯌꯥꯝ ꯊꯨꯅ ꯑꯃꯨꯛ ꯀꯧꯅꯍꯟꯒꯅꯨ꯫ ꯍꯥꯟꯖꯜꯂꯒꯦ꯫ ꯅꯪꯒꯤ ꯐꯔꯛ ꯇꯥꯕꯗꯣ ꯑꯃꯨꯛ ꯏꯁꯩ ꯉꯪ ꯂꯩꯔꯝꯒꯅꯤ ꯆꯥꯛꯈꯨꯝꯗ꯫ ꯆꯠꯂꯣ, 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 ꯆꯠꯂꯣ꯫ ꯑꯣ, ꯂꯣꯏꯕꯤꯗ꯭ꯔꯤꯕꯣ? ꯉꯥꯏꯈꯣꯉꯥ꯫ ꯅꯣꯏ ꯑꯗꯨꯝꯗꯨ ꯂꯣꯏꯗ꯭ꯔꯤꯕ꯭ꯔꯅꯦ? ꯍꯩ, ꯅꯈꯣꯏ ꯑꯅꯤꯃꯛ ꯆꯞ ꯃꯥꯟꯅꯩ ꯃꯥꯟꯅꯩꯌꯦ꯫ ꯑꯩꯅ ꯍꯥꯏꯁꯤ ꯅꯉꯣꯟꯗꯅꯤꯅꯦ꯫ ꯃꯁꯤ ꯑꯉꯥꯡꯁꯦ ꯑꯩꯈꯣꯏꯅ ꯄꯥꯟꯅꯗ꯭ꯔꯗꯤ ꯁꯨꯡꯌꯥ ꯌꯥꯔꯣꯏ꯫ ꯅꯪꯅ ꯃꯤ ꯑꯣꯏꯗꯕ ꯑꯉꯥꯡꯅꯦꯍꯦ꯫ ꯂꯣꯏꯗ꯭ꯔꯤ ꯃꯥꯅꯤ, ꯃꯥꯅꯤ꯫ ꯑꯣ, ꯂꯥꯛꯑꯣ, ꯀꯩꯗꯧꯔꯒꯦ? ꯊꯕꯛ ꯆꯠꯄꯁꯦ ꯈꯔ ꯉꯟꯅ ꯆꯠꯁꯦ ꯍꯥꯏꯔꯕꯅꯦꯕ꯫ ꯅꯨꯄꯥꯅ ꯑꯗꯨꯝ ꯅꯤꯟꯗꯅ ꯂꯩꯅꯦꯕ꯫ ꯏꯃꯥ! ꯀꯥꯏ ꯆꯠꯈ꯭ꯔꯦ? ꯀꯣꯏꯗ ꯁꯤ ꯂꯩꯍꯧꯕꯅꯦ, ꯂꯩꯔꯝꯗ꯭ꯔꯦ꯫ ꯃꯥꯡꯈ꯭ꯔꯦ, ꯌꯦꯡꯉꯣ, ꯁꯤ ꯂꯩꯍꯧꯕꯅꯦ꯫ ꯀꯥꯏ ꯂꯩꯈ꯭ꯔꯦ? ꯌꯥꯝ ꯐꯔꯦ, ꯂꯣꯜꯂꯦ꯫ ꯁꯤ ꯂꯣꯏꯗ ꯂꯩꯍꯧꯕꯅꯦ, ꯃꯤ꯫ ꯌꯥꯝ ꯉꯛꯑꯦ, ꯁꯤ ꯂꯩꯍꯧꯕꯅꯦ꯫ ꯌꯥꯝ ꯀꯤꯆꯟꯗ ꯏꯁꯤꯡ ꯑꯁꯥꯕ ꯂꯧꯕ ꯆꯠꯈꯤ ꯃꯥꯜꯂꯦ, ꯏꯆꯦ꯫ ꯀꯔꯤ? ꯍꯩꯃꯥ, ꯌꯥꯝ ꯉꯛꯑꯦ꯫ ꯏꯆꯦ, ꯉꯁꯤꯗꯤ ꯑꯩꯈꯣꯏ ꯊꯕꯛ ꯑꯃ ꯆꯠꯆꯔꯨꯒꯦ꯫ ꯑꯣ, ꯆꯠꯄ ꯌꯥꯔꯣꯏ꯫ ꯑꯩꯈꯣꯏ ꯄ꯭ꯔꯣꯒ꯭ꯔꯥꯝ ꯆꯠꯇꯧꯔꯤ꯫ ꯌꯥꯔꯣꯏ꯫ ꯉꯁꯤꯗꯤ ꯁꯨꯇꯤꯅꯤꯅ ꯗ꯭ꯔꯥꯏꯚꯔꯁꯨ ꯀꯧꯈ꯭ꯔꯕ꯫ ꯑꯩꯈꯣꯏ ꯈꯔ ꯊꯦꯡꯖꯔꯛꯄ ꯇꯥꯔꯦ꯫ ꯍꯧꯖꯤꯛ ꯆꯠꯀꯗꯕꯕꯨ ꯍꯧꯖꯤꯛꯇ ꯍꯥꯏꯕ ꯌꯥꯕ꯭ꯔꯣ? ꯑꯩꯈꯣꯏꯗꯤ ꯈꯪꯗꯕꯅꯤꯅ ꯄ꯭ꯔꯣꯒ꯭ꯔꯥꯝ ꯍꯥꯟꯅ ꯁꯦꯝꯈ꯭ꯔꯦ꯫ ꯑꯩꯈꯣꯏ ꯎꯔꯤꯄꯣꯛꯇ ꯌꯨꯝ ꯑꯅꯧꯕ ꯌꯦꯡꯕ ꯆꯠꯀꯗꯧꯔꯤ꯫ ꯀꯣꯡꯉꯥꯡ ꯁꯦꯟꯅ ꯄꯨꯗꯧꯔꯤ꯫ ꯑꯍꯟꯒꯤ ꯆꯥꯅ ꯊꯛꯅꯅꯕꯗꯤ ꯅꯪꯅ ꯇꯧꯍꯧꯒꯗꯧꯕ꯫ ꯑꯩꯈꯣꯏꯁꯨ ꯏꯆꯦꯒꯤ ꯃꯆꯥꯒꯤ ꯂꯨꯍꯣꯡꯕ ꯑꯃ ꯌꯥꯎꯔꯨꯒꯗꯧꯕ꯫ ꯍꯜꯂꯛꯄꯗ ꯑꯩꯈꯣꯏꯒꯤ ꯑꯅꯧꯕ, ꯑꯩꯈꯣꯏꯗ ꯑꯦꯂꯣꯠ ꯇꯧꯕ ꯀ꯭ꯋꯥꯔꯇꯔ ꯑꯃ ꯁꯟꯖꯦꯟꯊꯣꯡꯗ ꯌꯦꯡꯂꯨꯒꯗꯕ꯫ ꯑꯁ, ꯃꯌꯥꯡ ꯃꯆꯥ ꯂꯩꯔꯝꯕ ꯀ꯭ꯋꯥꯔꯇꯔꯅꯤ꯫ ꯃꯤꯅ ꯂꯩꯔꯝꯕꯁꯤ ꯐꯖꯅ ꯁꯦꯡꯗꯣꯛꯇ꯭ꯔꯒꯗꯤ ꯑꯩꯗꯤ ꯂꯩꯅꯤꯡꯗꯕ꯫ ꯑꯣ, ꯑꯁ, ꯌꯥꯝ ꯅꯥꯟꯅ ꯍꯧꯔꯛꯄꯗꯣ꯫ ꯏꯆꯦ꯫ ꯍꯥ? ꯌꯥꯝ ꯅꯥꯟꯅ ꯍꯧꯔꯛꯄꯗꯣ꯫ ꯀꯩꯅꯣ ꯅꯪ ꯉꯥꯡꯉꯤꯗꯣ? ꯀꯔꯤ ꯀ꯭ꯋꯥꯔꯇꯔꯅꯣ? ꯆꯠꯄ ꯌꯥꯔꯣꯏ꯫ ꯏꯆꯦ, ꯑꯩꯈꯣꯏꯒꯤꯗꯤ ꯑꯆꯧꯕ ꯏꯪꯈꯣꯜ ꯂꯩꯁꯤꯟꯗꯨꯅ ꯌꯨꯝ ꯁꯥꯕꯤꯗꯨꯅ ꯍꯣꯡꯗꯣꯛꯄꯤꯗꯧꯔꯦꯗꯣ꯫ ꯌꯨꯝ ꯏꯪꯈꯣꯜ ꯑꯁꯦ ꯅꯈꯣꯏꯅ ꯂꯩꯍꯧꯅꯕ, ꯅꯈꯣꯏꯅ ꯃꯔꯥꯡ ꯀꯥꯏꯅ ꯂꯩꯖꯍꯧꯅꯅꯕ ꯑꯩ ꯕꯕꯥꯗꯒꯤꯅꯦ ꯃꯔꯥꯡ ꯀꯥꯏꯅ ꯂꯧꯔꯣꯏ ꯑꯩꯗꯤ꯫ ꯑꯩꯈꯣꯏ ꯏꯪꯈꯣꯜꯁꯦ ꯃꯆꯦꯠ ꯑꯃꯠꯇ ꯄꯥꯝꯖꯗꯦ꯫ ꯀ꯭ꯋꯥꯔꯇꯔꯗ ꯂꯩꯖꯔꯨꯒꯦ꯫ ꯀꯔꯤ ꯀ꯭ꯋꯥꯔꯇꯔꯅꯣ? ꯆꯠꯄ ꯌꯥꯔꯣꯏ ꯍꯥꯏꯔꯤꯕꯁꯤꯅꯤ꯫ ꯏꯆꯦ, ꯑꯩꯈꯣꯏꯅ ꯑꯍꯜ ꯑꯣꯏꯔ ꯃꯥꯅꯦ꯫ ꯕꯕꯥꯁꯨ ꯏꯇꯩ ꯌꯥꯏꯃꯁꯨ ꯑꯍꯟꯅ ꯌꯦꯡꯁꯤꯟꯐꯝ ꯊꯣꯛ ꯃꯥꯜꯂꯦ꯫ ꯑꯩꯅ ꯅꯍꯥꯟꯅꯤ꯫ ꯑꯩꯅ ꯌꯨꯝꯁꯦ ꯂꯥꯛꯄꯗꯅꯦ, ꯑꯩꯅ ꯄꯨꯝꯅꯃꯛꯁꯦ ꯂꯩꯔꯤꯁꯦ ꯂꯣꯏꯅꯃꯛ ꯑꯩꯅ ꯌꯦꯡꯁꯤꯟ ꯂꯥꯛꯏꯅꯦ꯫ ꯍꯧꯖꯤꯛꯇꯤ ꯅꯪ ꯁꯔꯨꯛꯁꯨ ꯌꯥꯎꯒꯗꯧꯕ꯫ ꯑꯩꯈꯣꯏꯅ ꯌꯨꯝ ꯑꯅꯧꯕꯗꯨꯗ ꯍꯣꯡꯗ꯭ꯔꯤꯉꯩꯗ ꯅꯈꯣꯏ ꯀ꯭ꯋꯥꯔꯇꯔ ꯆꯠꯄ ꯁꯨꯡꯌꯥ ꯌꯥꯔꯣꯏ ꯍꯥꯏꯁꯤꯅꯦ ꯑꯩꯅ꯫ ꯏꯆꯦ, ꯏꯆꯦ, ꯑꯩꯈꯣꯏꯅ ꯌꯨꯝ ꯊꯥꯗꯣꯔꯒ ꯆꯠꯅꯕ ꯊꯧꯔꯥꯡ ꯇꯧꯔꯤꯕꯁꯤꯗ ꯑꯩꯈꯣꯏ ꯊꯤꯡꯗꯦ꯫ ꯑꯗꯨꯒ ꯑꯩꯈꯣꯏꯒꯤ ꯑꯅꯤꯡꯕ ꯑꯄꯥꯝꯕꯗꯁꯨ ꯏꯆꯦ ꯑꯩꯈꯣꯏꯅ ꯊꯤꯡꯕꯒꯤ ꯍꯛꯁꯨ ꯂꯩꯇ ꯃꯥꯜꯂꯤ꯫ ꯀꯔꯤꯅꯣ ꯊꯤꯡꯕꯒꯤ ꯍꯛ ꯂꯩꯕ ꯂꯩꯇꯕꯗꯤ ꯀꯩꯅꯣ? ꯍꯥ? ꯍꯛꯁꯤꯒꯁꯤ ꯕꯦꯕꯥꯔꯁꯨ ꯈꯪꯗꯕ ꯅꯪ ꯑꯩꯅ ꯉꯥꯡꯅ ꯈꯨꯝꯕꯗꯤ ꯀꯔꯤꯒꯤꯅꯣ? ꯃꯁꯦ ꯍꯥꯏꯐꯝ ꯊꯣꯛꯄ ꯑꯣꯏꯔ ꯃꯥꯜꯂꯦ ꯑꯩꯅ ꯍꯥꯏꯖꯕꯁꯦ, ꯈꯨꯝꯕꯒꯤ ꯋꯥ ꯅꯠꯇꯤꯌꯦ꯫ ꯍꯥꯏꯐꯝ ꯊꯣꯛꯄꯗꯤ ꯀꯩꯅꯣ? ꯑꯁ, ꯑꯩ ꯈꯣꯏꯗꯧꯒꯁꯦ ꯕꯦꯕꯤ! ꯍꯥꯏꯐꯝ ꯊꯣꯛꯄꯗꯤ ꯀꯩꯅꯣ? ꯀꯔꯤ? ꯑꯩ ꯊꯕꯛ ꯆꯠꯀꯦ꯫ ꯆꯠꯂꯣ, ꯅꯁꯦ ꯅꯗꯤ ꯏꯃꯨꯡ ꯆꯪꯉꯨꯔꯣ, ꯆꯣ꯫ ꯆꯠ, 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 ꯑꯩ ꯊꯕꯛ ꯆꯠꯀꯦ, ꯆꯠ, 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 ꯆꯠꯀꯦ, ꯆꯣ꯫ ꯆꯠ, ꯆꯪꯉꯨꯔꯣ, ꯆꯣ꯫ ꯏꯆꯦꯗꯤ ꯌꯦꯡꯅꯤꯡꯂꯦꯍꯦ꯫ ꯑꯁ꯫ ꯋꯥ ꯉꯥꯡꯉꯤꯅꯦ, ꯈꯨꯅꯤꯡ ꯀꯥꯡꯈꯠ ꯀꯥꯡꯈꯠꯇꯅ ꯃꯁꯥꯏ ꯑꯅꯤꯁꯦ ꯄꯦ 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 ꯍꯥꯏꯒꯦ ꯍꯦꯛ ꯉꯥꯡꯉꯗꯅ꯫ ꯃꯁꯤ ꯌꯥꯝ ꯐꯖꯅ ꯍꯧꯔꯦꯗꯅ꯫ ꯐꯥ ꯐꯥꯕꯤ ꯀꯥꯏꯅ꯫ ꯆꯍꯤ 6 ꯈꯪꯅꯗꯨꯅ ꯃꯔꯤ ꯂꯩꯅꯔꯒ ꯌꯨꯝ ꯑꯁꯤꯗ ꯂꯥꯛꯏꯕꯅꯤ꯫ ꯏꯆꯦꯒ ꯃꯤ ꯃꯦꯇ꯭ꯔꯤꯛ ꯐꯦꯜꯗꯤ ꯅꯠꯇꯦ꯫ ꯀꯔꯤ ꯍꯥꯏꯕ? ꯍꯥ? ꯑꯩꯕꯨ ꯃꯦꯇ꯭ꯔꯤꯛ ꯐꯦꯜ ꯍꯥꯏꯕ? ꯑꯦ, ꯅꯌꯨꯝ ꯄꯥꯟꯕ ꯈꯪꯅꯅꯕꯩꯗꯅ ꯃꯤꯒꯤ ꯂꯝꯗ ꯂꯥꯏꯔꯤꯛ ꯇꯝꯁꯤꯟꯅꯔꯨꯔꯒ ꯍꯜꯂꯒ ꯅꯨꯄꯥ ꯐꯥꯕꯤ? ꯑꯦ, ꯅꯨꯄꯥ ꯐꯥꯕꯤ! ꯅꯪꯅ ꯃꯦꯇ꯭ꯔꯤꯛ ꯐꯦꯜ ꯍꯥꯏ ꯌꯥꯕ꯭ꯔꯥ? ꯅꯪ ꯅꯈꯖꯥꯏꯗꯨ ꯈꯨꯄꯥꯛꯅ ꯊꯥꯎꯔꯥ? ꯍꯛꯁꯤꯒꯁꯤ ꯕꯦꯕꯥꯔꯁꯨ ꯈꯪꯗꯕ꯫ ꯏꯔꯥ! ꯌꯥꯝ ꯅꯥꯏꯌꯦ, ꯀꯩꯅꯣꯝ ꯇꯧꯋꯦ꯫ ꯋꯥꯒꯤ ꯋꯥ ꯆꯨꯝꯅ ꯉꯥꯡꯅꯁꯦ꯫ ꯈꯨꯠꯁꯥ ꯌꯥꯎꯕ ꯀꯥꯏ ꯇꯧꯕꯤꯔꯛꯀꯅꯨ꯫ ꯑꯣ, ꯀꯩꯗꯧꯒꯦ ꯍꯥꯏꯕ? ꯍꯥ? ꯅꯪ ꯀꯩꯗꯧꯒꯦ ꯍꯥꯏꯕ? ꯏꯆꯦ꯫ ꯀꯩꯗꯧꯒꯦ ꯍꯥꯏꯕꯅꯣ? ꯏꯆꯦꯁꯨ ꯌꯨꯝ ꯑꯁꯤꯒꯤ ꯃꯧꯅꯤ꯫ ꯑꯩꯁꯨ ꯌꯨꯝ ꯑꯁꯤꯒꯤ ꯃꯧ꯫ ꯄꯪꯍꯦꯟꯁꯨ ꯍꯦꯟꯖꯤꯟ꯫ ꯑꯗꯨ ꯀꯩꯗꯧꯒꯦ ꯍꯥꯏꯕ? ꯅꯪ ꯀꯩꯗꯧꯒꯦ ꯍꯥꯏꯕꯅꯣꯕ? ꯍꯩꯃꯥ, ꯑꯩꯗꯤ ꯃꯁꯤ ꯅꯍꯥꯟꯈꯩ ꯈꯪꯗꯦ ꯃꯁꯤꯗꯤ꯫ ꯃꯁꯤ ꯌꯥꯝ ꯐꯥꯎꯔꯝꯃꯤꯖꯥꯠꯅꯤꯅꯦ꯫ ꯍꯩꯃꯥ, ꯌꯥꯝ ꯐꯥꯎꯔꯦ꯫ ꯌꯥꯝ ꯐꯥꯎꯔꯦꯅꯦ꯫ ꯑꯦ, ꯑꯩꯉꯣꯟꯗ ꯍꯧꯖꯔꯛꯀꯅꯨꯀꯣ, ꯍꯧꯔꯛꯀꯅꯨ꯫ ꯅꯊꯣꯏ ꯃꯉꯥꯗꯣ ꯄꯇ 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 ꯇꯠꯆꯅꯤ꯫ ꯏꯆꯦ, ꯑꯩ ꯂꯥꯏꯔꯤꯛ ꯂꯥꯏꯁꯨ ꯍꯩꯇꯕꯤ, ꯆꯥꯎꯈꯠꯇꯕꯤ, ꯈꯠꯅ ꯄꯥꯕ ꯅꯨꯄꯤꯗꯣ ꯑꯩ ꯅꯠꯇꯦ꯫ ꯑꯗꯨꯕꯨ ꯎꯁꯤꯠꯇꯕꯗꯤ ꯌꯥꯔꯣꯏ꯫ ꯑꯗꯨ ꯀꯩꯗꯧꯒꯦ ꯍꯥꯏꯕꯅꯣ ꯅꯪ? ꯍꯧꯖꯤꯛ ꯑꯩꯅ ꯈꯨꯠ ꯌꯥꯎꯔꯕꯗꯤ ꯏꯆꯦ ꯊꯋꯥꯏ ꯅꯨꯡꯉꯥꯏꯔꯣꯏꯅꯦ꯫ ꯑꯣ, ꯅꯪꯅ ꯈꯨꯠ ꯌꯥꯎꯔꯒ ꯐꯨꯒꯦ ꯍꯥꯏꯕ? ꯑꯩꯁꯨ ꯂꯩꯁꯥꯔꯤꯉꯩꯗ ꯃꯥꯔꯁꯦꯜ ꯑꯥꯔꯠ ꯇꯝꯕꯤ ꯅꯨꯄꯤꯅꯤ ꯈꯪꯉꯣ꯫ ꯀꯔꯤ? Martial art? ꯅꯪ ꯉꯁꯤꯗꯤ ꯃꯥꯔꯁꯦꯜ ꯑꯥꯔꯠꯇꯣ ꯄꯥꯏꯕ ꯇꯥꯔꯦ ꯉꯁꯤꯗꯤ ꯅꯪ꯫ ꯀꯩꯗꯧꯔꯒꯦ? ꯇꯥꯞ ꯄꯥꯏꯔꯒ ꯇꯦꯂꯪꯒꯥ ꯄꯥꯏꯗꯨꯅ ꯑꯇꯤꯌꯥꯗ ꯗꯨꯔ ꯎꯪꯉ ꯂꯣꯏꯔꯦꯅꯦ꯫ ꯅꯪ ꯑꯩꯕꯨ ꯎꯁꯤꯠꯇꯦ꯫ ꯍꯤꯔꯥ꯫ ꯅꯣꯏꯅ ꯂꯝꯗꯝ ꯑꯁꯤꯒꯤ ꯑꯆꯧꯕ ꯑꯣꯐꯤꯁꯥꯔ ꯑꯃꯒꯤ ꯂꯣꯏꯅꯕꯤ ꯉꯥꯛꯇꯅꯤ꯫ ꯀꯔꯤꯅꯣ ꯅꯣꯏꯅ ꯇꯧꯔꯤꯁꯦ? ꯀꯩꯗꯧꯔꯤꯅꯣ? ꯅꯣꯏ ꯅꯑꯣꯡ ꯇꯧ ꯍꯥꯏꯕꯁꯦ ꯃꯤꯌꯥꯝꯒꯤ ꯐꯤꯗꯝ ꯑꯣꯏꯗꯧꯔꯤꯅꯤ꯫ ꯀꯔꯤꯅꯣ ꯅꯣꯏꯅ ꯇꯧꯔꯤꯕ ꯀꯨꯝꯍꯩꯁꯦ? ꯀꯩꯗꯧꯔꯤꯅꯣ? ꯕꯕꯥ, ꯃꯁꯦ ꯊꯛꯁꯤꯒꯁꯤ ꯕꯦꯕꯥꯔ ꯌꯥꯝꯅ ꯅꯥꯏꯗꯦ꯫ ꯃꯁꯦ ꯃꯤ ꯌꯥꯝ ꯎꯁꯤꯠꯇꯦ꯫ ꯃꯥꯒꯤ ꯃꯤ ꯎꯁꯤꯠꯇꯕꯒꯤ ꯃꯃꯨꯁꯦ ꯊꯨꯗꯦꯛꯀꯦ ꯇꯧꯕꯩ ꯋꯥꯅꯤ꯫ ꯃꯁꯦ ꯃꯤ ꯌꯥꯝ ꯎꯁꯤꯠꯇꯦ ꯃꯁꯤ꯫ ꯕꯕꯥ, ꯏꯆꯦꯅ ꯃꯇꯝ ꯄꯨꯝꯕꯗ ꯑꯩꯕꯨ ꯑꯣꯠ ꯅꯩꯕ, ꯆꯩ ꯊꯥꯡꯕꯁꯤ ꯑꯩ ꯈꯥꯡꯕ ꯌꯥꯝꯅ ꯋꯥꯔꯦ ꯕꯕꯥ꯫ ꯑꯩꯁꯨ ꯃꯤ ꯑꯃꯅꯤ ꯍꯥꯏꯕ ꯈꯪꯍꯟꯕꯒꯤ ꯃꯇꯝ ꯑꯣꯏꯔ ꯃꯥꯜꯂꯦ ꯈꯜꯂꯤ ꯕꯕꯥ꯫ ꯇꯣꯝꯕꯤ, ꯍꯩ, ꯅꯪꯒꯨꯝꯕ ꯑꯉꯥꯡ ꯑꯃꯅ ꯀꯔꯤꯒꯤꯅꯣ ꯅꯆꯦ ꯑꯍꯜ ꯑꯁꯤꯗ ꯅꯪꯅ ꯊꯛꯁꯤ ꯈꯥꯁꯤ ꯀꯥꯏꯅ ꯈꯨꯝꯃꯤꯕꯁꯤ ꯀꯔꯤꯒꯤꯅꯣ? ꯀꯔꯤ ꯋꯥꯍꯧꯗꯣꯏꯅꯣ ꯅꯣꯏ ꯇꯧꯔꯤꯁꯦ, ꯍꯥ? ꯕꯕꯥ, ꯅꯆꯥꯅꯨꯄꯥꯒ ꯊꯕꯛ ꯑꯃ ꯂꯩ, ꯆꯠꯆꯔꯨꯒꯦ ꯍꯥꯏꯖꯕꯅꯦ꯫ ꯃꯗꯨꯗ ꯏꯆꯦꯅ ꯉꯥꯡꯕ ꯆꯩꯕ ꯍꯦꯛꯇ ꯍꯧꯔꯛꯑꯦ꯫ ꯂꯥꯛꯀꯗꯧꯔꯤꯕ ꯇꯥꯡ 10ꯗ ꯌꯨꯝ ꯑꯅꯧꯕ ꯁꯪꯒꯥꯒꯅꯤ ꯍꯥꯏꯕꯁꯦ ꯕꯕꯥꯁꯨ ꯈꯪꯉꯤꯕꯅꯤ, ꯃꯥꯁꯨ ꯈꯪꯉꯤꯕꯅꯤ꯫ ꯑꯗꯨꯕꯨ ꯈꯪꯅ ꯈꯪꯅ ꯃꯈꯣꯏꯁꯨ ꯀ꯭ꯋꯥꯇꯔ ꯑꯃ ꯐꯪꯉꯦ, ꯀ꯭ꯋꯥꯇꯔꯗ ꯍꯣꯡꯒꯅꯤ ꯍꯥꯏꯕꯁꯤꯕꯣ ꯑꯩꯕꯨ ꯌꯦꯡꯁꯤꯟꯕ, ꯑꯩꯉꯣꯟꯗ ꯃꯨꯛꯅꯕ ꯁꯤꯡꯅꯕ ꯅꯠꯇ꯭ꯔꯣ ꯁꯤꯕꯣ? ꯀꯩꯗꯧꯕ? ꯀꯔꯤ ꯀ꯭ꯋꯥꯇꯔ? ꯀꯔꯤꯕ ꯏꯆꯥ? ꯀꯩꯅꯣ ꯅꯣꯏꯅ ꯊꯨꯔꯦ ꯃꯈꯩ ꯀ꯭ꯋꯥꯇꯔꯗꯨ ꯍꯣꯡꯅꯦꯕꯗꯤ ꯀꯔꯤꯒꯤꯅꯣ? ꯕꯕꯥ, ꯅꯆꯥꯅꯨꯄꯥꯅ ꯐꯥꯏꯅꯥꯟꯁꯇ ꯂꯩꯕꯅꯤꯅ ꯃꯐꯝꯁꯤꯗꯗꯤ ꯁꯦꯀ꯭ꯌꯨꯔꯤꯇꯤꯒꯤ ꯆꯦꯛꯁꯤꯟ ꯊꯧꯔꯥꯡꯗ ꯋꯥꯠꯂꯤ꯫ ꯍꯩꯃꯥ, ꯑꯗꯨ ꯉꯥꯏꯍꯥꯛ ꯂꯩꯇꯅ ꯌꯨꯝꯗ ꯅꯣꯡꯃꯩ ꯀꯥꯞꯁꯤꯜꯂꯝꯕ, ꯕꯣꯝ ꯊꯝꯖꯤꯜꯂꯝꯕꯒꯤ ꯄꯥꯎ ꯕꯕꯥꯁꯨ ꯇꯥꯕꯤꯔꯤꯕꯗꯨꯅꯤ꯫ ꯑꯩꯉꯣꯟꯗ ꯍꯥꯟꯅ ꯈꯪꯍꯟꯗ꯭ꯔꯤꯗꯤ ꯀꯔꯤꯒꯤꯅꯣ? ꯍꯩꯃꯥ, ꯃꯥꯅ ꯍꯥꯏꯒꯅꯤ ꯍꯥꯏꯔꯒ꯫ ꯕꯕꯥ, ꯑꯩ ꯂꯥꯟꯈ꯭ꯔꯦ꯫ ꯑꯩꯕꯨ ꯉꯥꯛꯄꯤꯌꯨ ꯕꯕꯥ꯫ ꯁꯟꯆꯦꯟꯊꯣꯡꯒꯤ VIP ꯀ꯭ꯋꯥꯔꯇꯔꯁꯤ ꯐꯪꯕꯗ ꯌꯥꯝꯅ ꯋꯥꯕ ꯇꯟꯖꯥ ꯆꯥꯕ ꯐꯪꯕꯁꯤꯗ ꯑꯩꯈꯣꯏ ꯇꯟꯖꯥ ꯃꯥꯡꯍꯟꯖꯅꯤꯡꯗꯦ ꯕꯕꯥ꯫ ꯃꯈꯣꯏ ꯇꯥꯃꯣꯁꯤꯅꯦ ꯐꯥꯏꯅꯥꯟꯁ ꯂꯩꯔꯦ꯫ ꯑꯩꯈꯣꯏ ꯑꯗꯨꯕꯨ ꯑꯩꯈꯣꯏꯗꯤ ꯀ꯭ꯋꯥꯇꯔꯗ ꯂꯩꯔꯛꯇꯦ꯫ ꯌꯨꯝ ꯄꯨꯔꯛꯑꯦ, ꯏꯆꯥꯁꯤꯡ ꯏꯅꯥꯎꯁꯤꯡ ꯁꯦꯝꯃꯦ꯫ ꯑꯩꯈꯣꯏꯅ ꯍꯤꯡꯒꯣꯜ ꯑꯅꯧꯕ ꯑꯃ ꯂꯩꯔꯦ, ꯌꯨꯝ ꯑꯅꯧꯕ ꯑꯃ ꯁꯥꯕꯒꯤ ꯃꯔꯝꯗꯤ ꯍꯧꯔꯛꯀꯗꯕ ꯏꯆꯥꯁꯤꯡꯒꯤ ꯏꯅꯥꯎꯁꯤꯡ ꯈꯜꯂꯒ ꯂꯩꯕ ꯁꯥꯕꯒꯤ ꯋꯥꯅꯤ꯫ ꯑꯩꯈꯣꯏ ꯕꯕꯥꯅ ꯑꯗꯨꯃꯛ ꯊꯥꯗꯣꯛꯑꯝꯕ ꯅꯠꯇꯦ꯫ ꯑꯗꯨꯒ ꯑꯩꯈꯣꯏꯗꯤ ꯕꯕꯥꯗꯨꯁꯨ ꯍꯥꯟꯅ ꯈꯪꯍꯜꯂꯤ꯫ ꯑꯩꯈꯣꯏꯁꯨ ꯕꯕꯥꯒꯤ ꯁꯝꯄꯇꯤ ꯆꯠꯅꯤꯡꯗꯦ꯫ ꯄꯨꯝꯅꯃꯛꯇꯤ ꯌꯥꯝꯃꯤ꯫ ꯑꯦ! ꯑꯩ ꯇꯧ ꯇꯝꯒꯅꯨ꯫ ꯅꯈꯣꯏ ꯌꯨꯝ ꯊꯥꯗꯣꯛ ꯆꯠꯈ꯭ꯔꯗꯤ ꯕꯕꯥ ꯔꯣꯕꯤꯟ ꯀꯅꯥ ꯌꯦꯡꯁꯤꯜꯍꯧꯗꯣꯔꯤ? ꯑꯗꯨꯒꯅꯦ, ꯑꯩ ꯌꯨꯝ ꯑꯅꯧꯕꯗꯨꯗ ꯕꯕꯥ ꯔꯣꯕꯤꯟꯒ ꯄꯨꯔꯕꯁꯦ ꯑꯩ ꯄꯨꯈꯤꯒꯦ꯫ ꯉꯥꯏꯈꯣ, ꯉꯥꯏꯈꯣ, ꯌꯥꯔꯦ, ꯈꯪꯉꯦ ꯇꯣ꯫ ꯅꯣꯏꯅ ꯈꯟꯅꯔꯤꯕꯁꯤꯡꯗꯣ ꯑꯐꯕ ꯉꯥꯛꯇ ꯑꯣꯏꯔꯝꯒꯅꯤ ꯍꯥꯏꯕ ꯏꯀꯨ ꯂꯣꯏꯅꯃꯛ ꯈꯪꯉꯤ꯫ ꯑꯩꯒꯤ ꯈꯜꯂꯨꯅꯨ, ꯑꯩꯈꯣꯏ ꯌꯥꯏꯃꯒꯤ ꯔꯣꯕꯤꯟꯗ꯭ꯔꯣꯒꯤꯁꯨ ꯈꯜꯂꯨꯅꯨ꯫ ꯅꯣꯏꯅ ꯌꯥꯏꯐꯈꯤꯕ ꯑꯣꯏꯕꯗꯨꯅꯤ ꯏꯀꯨꯒꯤ ꯑꯄꯥꯝꯕꯗꯤ꯫ ꯆꯣ, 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 ꯆꯣ꯫ ꯅꯣꯏꯅ ꯆꯠꯀꯗꯕ ꯊꯕꯛꯁꯤꯡꯗꯣ, ꯅꯊꯧꯁꯤꯡꯗꯣ ꯆꯠꯅꯔꯣ꯫ ꯑꯗꯨ, ꯆꯠꯂꯣ꯫ ꯕꯕꯥ, ꯕꯕꯥꯒ ꯔꯣꯕꯤꯟꯒꯒꯤ ꯆꯥꯅꯅꯕꯗꯤ? ꯐꯔꯦ, ꯐꯔꯦ꯫ ꯑꯩꯅ ꯊꯣꯛꯄ ꯊꯣꯡꯍꯧꯔꯒꯦ꯫ ꯑꯩꯅ ꯁꯤꯜꯍꯧꯔꯒꯦ꯫ ꯆꯠꯂꯣ, ꯆꯠꯂꯣ꯫ ꯅꯪ ꯕꯕꯥ ꯂꯥꯛꯑꯝꯗꯧꯅꯦ꯫ ꯂꯥꯛꯑꯝꯗ꯭ꯔꯗꯤ ꯅꯪ ꯃꯇꯦꯛ ꯑꯃ ꯄꯥꯏꯗꯧꯅꯤ ꯅꯪ꯫ ꯇꯣꯝꯕꯤ, ꯆꯣ, ꯆꯣ, ꯆꯣ꯫ ꯅꯣꯏ ꯆꯠꯀꯗꯕꯗꯣ ꯆꯠꯅꯔꯣ, ꯆꯠꯂꯣ, ꯆꯠꯂꯣ꯫ ꯑꯅꯤꯁꯤꯅ ꯃꯨꯛꯅꯔꯛꯏꯁꯦ ꯀꯨꯏꯔꯦꯗ꯫ ꯍꯥꯏ꯫ ꯍꯩꯃꯥ, ꯅꯪꯗꯤ ꯌꯨ ꯊꯛꯆꯗ꯭ꯔꯕꯣ? ꯉꯁꯤꯁꯤꯕꯨ ꯀꯔꯤ ꯅꯨꯃꯤꯠꯅꯣꯅꯦꯍꯦ? ꯑꯩꯒꯤ ꯏꯆꯥꯅꯨꯄꯥ ꯌꯥꯏꯃꯁꯦ ꯑꯩꯈꯣꯏ ꯌꯨꯝꯗꯒ ꯂꯩꯔꯝꯃꯦꯅꯦ꯫ ꯐꯖꯩꯅꯦ꯫ ꯍꯩꯃꯥ, ꯆꯠꯂꯣꯗꯅ ꯊꯛꯆꯜꯂꯨꯔꯣ꯫ ꯑꯩꯗꯤ ꯃꯤꯇꯣꯞꯅꯦ ꯈꯜꯂꯨꯔꯦꯅꯦꯍꯦ꯫ ꯊꯣꯛ ꯊꯣꯛ ꯊꯛꯆꯜꯂꯒ ꯅꯣꯏꯒꯤ ꯀꯥꯎꯊꯠꯅꯕꯤ ꯀꯥꯡꯕꯨ ꯂꯩꯗꯅ, ꯅꯣꯏꯒꯤ ꯇꯤꯟꯅꯕꯤꯗꯣ꯫ ꯐꯖꯩ꯫ ꯄꯨꯟꯁꯤꯟꯅꯔꯣꯗꯅ, ꯀꯥꯎꯔꯣꯗꯅ, ꯊꯤꯟꯇꯠꯅꯔꯣꯗꯅ꯫ ꯑꯁ, ꯐꯔꯛ ꯇꯥꯅ꯫ ꯁꯛ ꯑꯁꯤꯒ꯫ ꯁꯤꯅꯦꯃꯥ ꯉꯥꯏꯍꯥꯛ ꯌꯦꯡꯒꯦ ꯇꯧꯁꯤ, ꯕꯕꯥꯅ ꯄꯔꯞ ꯂꯥꯛꯑ ꯁꯤꯅꯦꯃꯥ ꯊꯣꯏꯗ ꯃꯨꯊꯠꯈꯤ꯫ ꯀꯩꯅꯣ ꯁꯤꯅꯦꯃꯥ ꯍꯥꯏꯗꯤ? ꯑꯩꯈꯣꯏ ꯏꯇꯩꯃꯒ ꯃꯧ ꯑꯇꯣꯝꯕꯤ ꯁꯤꯅꯦꯃꯥ ꯉꯥꯏꯍꯥꯛ ꯌꯦꯡꯒꯦ ꯇꯧꯁꯤ, ꯕꯕꯥꯅ ꯄꯔꯞ ꯂꯥꯛꯑ ꯃꯨꯊꯠꯈ꯭ꯔꯦꯗꯅ꯫ ꯏꯃꯥ, ꯑꯩ ꯂꯩꯔꯤꯉꯩ ꯃꯇꯝꯗꯕꯨ ꯂꯩꯀꯥꯏ ꯀꯨꯝꯍꯩ ꯑꯣꯏꯍꯟꯕ ꯌꯥꯕ꯭ꯔꯣ? ꯏꯄꯥ ꯌꯨꯝꯁꯦ ꯍꯤꯡꯉꯤꯅꯦ꯫ ꯇꯥꯃꯣꯒ ꯏꯅꯥꯎ ꯃꯣꯍꯦꯟꯒ ꯃꯧ ꯑꯅꯤꯒꯤ ꯙꯝꯀꯥꯗꯨ ꯇꯥꯔꯤꯕꯅꯤ꯫ ꯇꯥꯅ ꯇꯥꯅꯕꯨ ꯊꯣꯔꯛꯄ꯭ꯔꯕ? ꯊꯣꯛꯄꯨ ꯊꯣꯔꯛꯄ꯭ꯔꯕ? ꯏꯁ, ꯏꯁ, ꯃꯁꯝ ꯐꯣꯏꯗꯠꯅꯔꯝꯗꯥꯏꯗꯨꯗ ꯑꯍꯩꯄꯥꯒ ꯁꯥꯗꯅ ꯆꯣꯡꯖ ꯇꯧ, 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 ꯇꯧ꯫ ꯆꯤꯛꯄꯨ ꯆꯤꯛꯀꯦ ꯇꯧꯏꯅꯦ꯫ ꯐꯣꯏꯗꯠꯍꯜꯂꯨ ꯌꯥꯗ꯭ꯔꯣ? ꯃꯁꯝꯗꯣ ꯀꯣꯛ ꯀꯣꯛ ꯀꯣꯛꯀꯤ ꯐꯣꯏꯗꯠꯍꯜꯂꯨ ꯌꯥꯗ꯭ꯔꯕ? ꯑꯋꯣ ꯄꯥꯒ ꯁꯥ ꯃꯥꯁꯤ ꯆꯣꯡꯁꯤꯟꯗꯅꯒ ꯀꯩꯅꯣ ꯇꯧꯋꯦ꯫ ꯑꯦ, ꯕꯕꯥ! ꯑꯁ, ꯑꯝꯇ ꯉꯥꯏꯈꯣ, ꯑꯦ꯫ ꯑꯩꯈꯣꯏ ꯃꯧ ꯑꯇꯣꯝꯕꯤ ꯁꯔꯁꯇꯤꯁꯦ ꯃꯥꯔꯁꯦꯜ ꯑꯥꯔꯠ ꯍꯩ ꯆꯨꯝꯖꯥꯠꯅꯤꯍꯦ꯫ ꯃꯥꯒꯤ ꯍꯧꯖꯤꯛ ꯄꯣꯗꯣ꯫ ꯑꯇꯩ ꯂꯥꯏꯔꯤꯅꯦ ꯍꯩ꯫ ꯅꯌꯥꯝꯕ ꯑꯍꯟꯒ ꯅꯅꯥꯎ ꯅꯨꯄꯥꯒꯗꯤ ꯃꯣꯏꯗꯤ ꯀꯗꯥꯏ ꯀꯗꯥꯏꯗꯅꯣ ꯍꯣꯡꯗꯣꯛꯅꯔꯅꯤ, ꯆꯠꯅꯔꯅꯤ ꯍꯥꯏꯔꯦꯅꯦ꯫ ꯅꯪꯗꯤ ꯀꯝꯗꯧ ꯇꯥꯔꯦ? ꯐꯅ ꯑꯗꯨꯝ ꯇꯥꯟ ꯆꯥꯔꯦ ꯕꯕꯥ, ꯑꯝꯇ ꯉꯥꯏꯈꯣ꯫ ꯕꯕꯥꯅ ꯑꯃꯗ ꯂꯩꯔꯣ, ꯑꯩꯅ ꯑꯃꯗ ꯂꯩꯔꯒꯦ, ꯑꯃꯃꯝ ꯌꯦꯟꯊꯣꯛꯅꯔꯁꯤꯗꯅ꯫ ꯍꯩ ꯀꯥꯊꯥ! ꯃꯤꯒꯤ ꯃꯇꯦꯡꯅ ꯅꯨꯡꯉꯥꯏꯅ ꯈꯜꯂꯤꯕ ꯅꯪꯁꯦ ꯑꯁꯤꯕ ꯄꯥꯡꯈꯛꯅꯤꯅꯦ ꯍꯦ꯫ ꯀꯩꯅꯣꯅꯦ ꯑꯩꯉꯣꯟꯗ ꯑꯣꯟꯁꯤꯜꯂꯛꯏꯁꯤꯗꯤ? ꯂꯩꯔꯤꯕ ꯑꯩꯒꯤ ꯂꯟ ꯊꯨꯝ ꯁꯝꯄꯇꯤꯁꯤꯡꯁꯤ ꯃꯣꯏ ꯀꯅꯥꯝꯇ ꯀꯜꯂꯛꯇ꯭ꯔꯦ, ꯃꯤꯍꯧꯗ꯭ꯔꯦ꯫ ꯃꯣꯏꯗꯤ ꯃꯤꯉꯣꯟꯗ ꯌꯦꯠꯇꯕ ꯃꯔꯣꯝꯗꯣꯝ ꯍꯤꯡꯕ ꯄꯨꯟꯁꯤ ꯑꯃ ꯄꯥꯝꯃꯦ ꯍꯥꯏꯔꯦꯅꯦ꯫ ꯑꯗꯨꯗꯤ ꯀꯗꯥꯏ ꯌꯥꯔꯒꯗꯤ ꯕꯕꯥ? ꯑꯩꯈꯣꯏꯒꯤ ꯏꯆꯤꯜ ꯏꯅꯥꯎ ꯑꯩꯈꯣꯏ ꯑꯍꯨꯝꯒꯤ ꯑꯄꯨꯟꯕ ꯁꯛꯇꯝ ꯀꯅꯥꯝꯇ ꯊꯨꯒꯥꯏꯔꯛꯄ ꯌꯥꯔꯣꯏ꯫ ꯀꯥꯏꯅꯕ ꯁꯤꯜꯂꯛꯄꯁꯨ ꯌꯥꯔꯣꯏ, ꯊꯨꯒꯥꯏꯕꯁꯨ ꯁꯨꯡꯌꯥ ꯌꯥꯔꯣꯏ ꯕꯕꯥ꯫ ꯑꯣ, ꯑꯗꯨꯗꯤ ꯅꯪꯗꯤ ꯅꯔꯣꯝꯗꯣꯝ ꯅꯊꯟꯇ ꯍꯤꯡꯕ ꯀꯤ ꯍꯥꯏꯕ ꯅꯠꯇ꯭ꯔꯣ? ꯀꯩꯅꯣ ꯍꯥꯏꯔꯤꯁꯦ? ꯃꯗꯨ ꯊꯣꯛꯇꯅꯕꯒꯤꯗꯃꯛꯇ ꯏꯄꯥꯅ ꯅꯪꯕꯨ ꯍꯣꯠꯅꯧ ꯍꯣꯠꯅꯧꯅ ꯉꯥꯡꯕ ꯁꯛꯄ ꯃꯇꯝꯗꯗꯤ ꯅꯁꯥꯒꯤ ꯅꯨꯡꯉꯥꯏꯕꯅ ꯃꯥꯡ ꯊꯥꯗꯨꯅ ꯂꯩꯊꯣꯛꯏ꯫ ꯑꯗꯨ ꯀꯩꯗꯧꯕꯩ ꯉꯁꯤꯅ ꯃꯤꯒꯤ ꯃꯇꯦꯡꯅ ꯅꯪꯅ ꯅꯨꯡꯉꯥꯏꯅꯦ ꯈꯜꯂꯤꯕ? ꯑꯁ, ꯕꯕꯥꯒꯤ ꯋꯥꯗꯣ ꯚꯥꯕ ꯑꯃꯗ ꯏꯆꯠ ꯆꯠꯅꯈꯤꯗꯧꯔꯦꯗ꯫ ꯑꯩꯈꯣꯏ ꯏꯆꯤꯜ ꯏꯅꯥꯎ ꯑꯩꯈꯣꯏ ꯑꯍꯨꯝꯁꯦ ꯈꯨꯀꯟ ꯄꯥꯡꯒꯟꯅ ꯂꯩꯔꯤ ꯍꯥꯏꯕꯁꯦ ꯂꯩꯀꯥꯏ ꯄꯨꯝꯅꯃꯛ ꯈꯪꯒꯗꯕꯅꯤ, ꯇꯥꯛꯀꯗꯕꯅꯤ꯫ ꯍꯣꯏ, ꯍꯣꯏ, ꯍꯣꯏ꯫ ꯃꯗꯨ ꯌꯥꯔꯣꯏ꯫ ꯀꯔꯤꯒꯤ? ꯑꯩꯅ ꯍꯤꯡꯉꯤ ꯃꯇꯝꯗ ꯏꯆꯥ ꯑꯃꯠꯇ ꯑꯩꯒꯤ ꯅꯥꯛꯇ ꯀꯣꯜꯂꯒ ꯊꯝꯃꯣꯏ꯫ ꯎꯆꯦꯛ ꯃꯆꯥ ꯑꯃꯠꯇ, ꯁꯥ ꯃꯆꯥ ꯑꯃꯠꯇ ꯆꯥꯎꯕ ꯁꯔꯦꯞ ꯐꯥꯔꯛꯄ ꯃꯇꯝꯗ ꯃꯄꯥ ꯃꯃꯥꯒꯤ ꯃꯇꯨꯡ ꯏꯟꯅꯔꯒ ꯆꯠꯇꯦ꯫ ꯃꯆꯤꯟ ꯃꯅꯥꯎꯒꯤ ꯃꯇꯦꯡꯅ ꯅꯨꯡꯉꯥꯏꯅꯤ ꯈꯟꯗꯦꯅ ꯍꯥꯏ ꯑꯉꯧꯕ꯫ ꯁꯥ ꯎꯆꯦꯛꯀ ꯄ꯭ꯔꯃꯥꯟ ꯄꯪꯇꯧ ꯇꯧꯕꯤꯔꯛꯀꯅꯨꯗ ꯕꯕꯥ꯫ ꯇꯥꯏꯕꯪ ꯃꯤꯑꯣꯏꯕ ꯑꯩꯈꯣꯏꯁꯦ ꯄꯤꯁꯛ ꯄꯤꯛꯂꯤꯉꯩꯗꯅꯦ ꯃꯍꯧꯁꯥ ꯀꯥꯏꯅꯗꯅꯦ ꯄꯤꯁꯛ ꯄꯤꯛꯅ ꯑꯗꯨꯝ ꯆꯥꯎꯗ꯭ꯔꯤꯐꯥꯎ ꯄꯨꯟꯅ ꯂꯩꯃꯤꯟꯅꯒꯗꯕꯅꯦ ꯕꯕꯥ꯫ ꯑꯩ ꯇꯥꯏꯕꯪ ꯃꯤꯑꯣꯏꯕ ꯑꯩꯈꯣꯏ ꯁꯥ ꯃꯈꯜ ꯑꯃꯅꯤꯅꯦ꯫ ꯌꯥꯏꯃ, ꯁꯣꯝ ꯍꯦꯛ ꯇꯥꯔ ꯃꯇꯝ ꯃꯇꯝꯒꯤ ꯑꯑꯣꯟꯕ ꯑꯍꯣꯡꯕꯅ ꯄꯣꯔꯛꯇꯅ ꯉꯁꯤꯗꯤ ꯖꯒꯠ ꯖꯤꯕ ꯈꯨꯗꯤꯡꯃꯛꯇꯒꯤ ꯇꯥꯏꯕꯪ ꯃꯤꯑꯣꯏꯕꯅ ꯈ꯭ꯋꯥꯏꯗꯒꯤ ꯁꯤꯡꯕ ꯑꯣꯏꯅ ꯆꯠꯂꯤ꯫ ꯑꯩꯅ ꯍꯤꯡꯉꯤ ꯃꯇꯝꯗ ꯏꯆꯥ ꯑꯃꯗꯤ ꯏꯅꯥꯛꯇ ꯀꯣꯟꯁꯤꯜꯂꯒ ꯀꯅꯥꯝꯇ ꯊꯝꯃꯣꯏ꯫ ꯕꯕꯥꯒꯤ ꯋꯥꯈꯜꯗꯨꯅ ꯑꯗꯨ ꯌꯧꯅ ꯈꯜꯂꯕꯅꯤꯅ ꯑꯩꯁꯨ ꯀꯗꯥꯏꯗ ꯑꯃꯨꯛ ꯆꯠꯈꯤꯕ ꯇꯥꯔꯦ? ꯆꯠꯂꯣ, ꯆꯠꯅꯤꯡꯕ ꯃꯐꯝ ꯆꯠꯈꯣ꯫ ꯅꯈꯣꯏ ꯆꯠꯅꯤꯡꯕ ꯖꯒꯥ ꯆꯠꯈꯤꯕ ꯌꯥꯏ꯫ ꯇꯧꯕꯇꯗꯤ ꯅꯪꯒꯤ ꯆꯠꯐꯝꯗꯤ ꯏꯄꯥꯗ ꯍꯥꯏꯔꯝꯕ ꯇꯥꯏ꯫ ꯑꯗꯨꯗꯤ ꯑꯩꯉꯣꯟꯗ ꯂꯧ ꯄꯔꯤ 3 ꯄꯤꯌꯨ꯫ ꯄꯤꯕꯗꯤ ꯌꯥꯔꯣꯏ ꯍꯦ꯫ ꯀꯔꯤꯒꯤ? ꯅꯣꯏ ꯁꯤꯖꯤꯟꯅꯒꯦꯒꯗꯤ ꯌꯥꯅꯤ꯫ ꯕꯕꯥꯒꯤ ꯂꯟ ꯊꯨꯝ ꯑꯃꯠꯇ ꯂꯧꯔꯣꯏ ꯍꯥꯏꯕ ꯇꯥꯔꯕꯅꯤꯅ ꯑꯩꯒꯤ ꯑꯣꯏ ꯇꯥꯕ꯫ ꯍꯩꯃꯥ, ꯃꯣꯏꯅ ꯂꯧꯔꯣꯏꯕꯗꯤ ꯑꯩꯅ ꯌꯥꯔꯣꯏꯅꯦ꯫ ꯀꯩꯗꯧꯕ ꯌꯥꯔꯣꯏꯗꯣꯔꯤꯕ? ꯂꯩꯔꯤꯕ ꯑꯩꯒꯤ ꯌꯥꯝꯈꯤꯗ꯭ꯔꯕ ꯂꯟ ꯈꯔꯁꯤ ꯂꯩꯔꯤꯕ ꯅꯆꯤꯟ ꯏꯅꯥꯎ ꯅꯈꯣꯏ ꯑꯍꯨꯝꯒꯤ ꯃꯐꯝꯗ ꯏꯄꯥꯅ ꯆꯞ ꯆꯞ ꯆꯥꯅ ꯌꯦꯟꯊꯣꯛꯄꯤꯔꯝꯃꯤ꯫ ꯑꯁ, ꯀꯗꯥꯏꯅꯣ ꯕꯕꯥꯒꯤ ꯋꯥꯔꯦꯞꯇꯣ ꯑꯩꯅ ꯑꯆꯨꯝꯅ ꯈꯛ ꯂꯧꯔꯣꯏꯗ꯫ ꯑꯁ, ꯌꯥꯔꯣꯏꯗ꯫ ꯉꯥꯡꯅꯤꯡ ꯉꯥꯡꯅꯤꯡ ꯄꯉꯥꯡ ꯑꯣꯏꯁꯨ ꯑꯣꯏꯔꯣꯏ꯫ ꯀꯥꯏꯅꯣ? ꯉꯥꯏꯈꯣꯗ ꯌꯥꯏꯃ, ꯄꯉꯥꯡꯗ ꯉꯥꯡꯅꯨꯗ꯫ ꯉꯥꯡꯗꯕ ꯌꯥꯔꯣꯏ꯫ ꯅꯪ ꯑꯉꯥꯡ ꯅꯠꯇ꯭ꯔꯦꯅꯦ꯫ ꯑꯉꯥꯡ ꯅꯠꯇ꯭ꯔꯁꯨ꯫ ꯅꯪ ꯅꯅꯥꯎ ꯅꯨꯄꯥ ꯐꯥꯎꯗ ꯃꯌꯨꯝ ꯃꯀꯩ ꯄꯥꯟꯗꯅ ꯇꯣꯉꯥꯟ ꯆꯥꯗꯦ ꯇꯧꯔꯦꯅꯦ꯫ ꯆꯥꯒꯦ ꯆꯥꯁꯅꯨ, ꯊꯤꯔꯣꯏ꯫ ꯑꯩꯗꯤ ꯅꯨꯄꯤꯒ ꯑꯝꯇ ꯊꯤꯔꯣꯏ꯫ ꯁꯨꯛꯊꯤ ꯍꯦꯛ ꯊꯤꯔꯣꯏ꯫ ꯊꯤꯔꯣ꯫ ꯊꯤꯔꯣꯏ꯫ ꯑꯗꯨ ꯅꯪ ꯃꯤꯌꯥꯝꯗ ꯑꯌꯦꯠꯄ ꯑꯀꯥꯏ ꯄꯤꯕꯗ ꯅꯪ ꯌꯥꯔꯣꯏ ꯅꯪ꯫ ꯇꯥꯃꯣꯒ ꯏꯅꯥꯎ ꯃꯣꯍꯦꯟꯒ ꯂꯩꯃꯤꯟꯅꯔꯕꯁꯨ ꯀꯩꯁꯨ ꯀꯥꯏꯗꯦ꯫ ꯂꯩꯃꯤꯟꯅꯍꯧꯅ ꯅꯃꯥ ꯑꯃꯠꯇꯒꯤ ꯒꯔꯚꯗꯒꯤ ꯇꯥꯔꯛꯄ ꯅꯆꯤꯟ ꯅꯅꯥꯎ ꯉꯥꯛꯇꯅꯤ꯫ ꯂꯩꯅꯤꯡꯕ ꯃꯐꯝꯗ ꯅꯪꯅ ꯂꯩꯌꯨ꯫ ꯑꯗꯨ ꯃꯣꯏ ꯃꯐꯝꯗ ꯅꯪꯅ ꯑꯌꯦꯠꯄ ꯇꯧꯕꯗꯤ ꯏꯄꯥꯅ ꯌꯦꯡꯕ ꯉꯝꯃꯣꯏꯅꯦ꯫ ꯃꯣꯏꯅ ꯇꯣꯂꯣꯞ ꯆꯥꯎꯅ ꯆꯥꯎꯅ ꯆꯥꯔꯒ ꯑꯩꯕꯨ ꯀꯩꯗꯧ ꯍꯥꯏꯔꯤꯕꯅꯣ? ꯑꯩ ꯊꯕꯛ ꯁꯨꯗꯨꯅ ꯍꯤꯡꯉꯤ, ꯂꯣꯏꯔꯦ꯫ ꯑꯣ, ꯑꯗꯨꯗꯤ ꯅꯪ ꯃꯣꯏ ꯃꯆꯥ ꯁ꯭ꯀꯨꯜꯗ ꯊꯤꯜꯂꯨꯕ꯫ ꯕꯕꯥ꯫ ꯁ꯭ꯀꯨꯜꯗ ꯑꯃꯨꯛ ꯂꯧꯔꯨꯕ꯫ ꯑꯁ! ꯃꯧꯉꯩꯅ ꯅꯪꯕꯨ ꯀꯩꯊꯦꯜ ꯆꯠꯂꯨꯆꯣ, ꯑꯗꯨ ꯂꯩꯔꯨꯆꯣꯅ ꯊꯧꯗꯥꯕ꯫ ꯃꯣꯏ ꯄꯥꯈꯣꯟ ꯆꯠꯄ꯫ ꯅꯪ ꯃꯣꯏ ꯃꯤꯅꯥꯏ ꯑꯣꯏꯒꯦꯔꯥ ꯑꯩ ꯅꯪ? ꯃꯤꯅꯥꯏ ꯅꯠꯇꯤꯌꯦ꯫ ꯌꯨꯝꯁꯤꯒꯤ ꯃꯤꯅꯥꯏ꯫ ꯍꯣ, ꯃꯤꯅꯥꯏ ꯅꯠꯇꯤꯌꯦ꯫ ꯑꯗꯨꯅꯕꯨ ꯅꯪꯁꯦ ꯍꯤꯡꯕ ꯉꯝꯕꯩ ꯂꯝꯕꯤꯗꯣ ꯊꯤꯖꯧ ꯍꯥꯏꯕ꯫ ꯑꯗꯨꯗꯤ ꯂꯧ ꯄꯔꯤ 3 ꯄꯤꯌꯨꯗꯤ ꯄꯤꯌꯨ꯫ ꯉꯥꯏꯈꯣ ꯌꯥꯏꯃ꯫ ꯅꯪꯅ ꯂꯧ ꯄꯤꯌꯨ ꯄꯤꯌꯨ ꯉꯁꯥꯏꯗꯤ ꯍꯥꯏꯔꯛꯏꯁꯦ ꯑꯅꯤꯔꯛ ꯁꯨꯔꯦꯅꯦ꯫ ꯅꯪ ꯍꯥꯟꯅ ꯅꯀꯣꯛꯇ ꯀꯩꯅꯣꯝ ꯈꯟꯕ ꯃꯥꯜꯂꯦꯅꯦ꯫ ꯂꯧꯗꯣ ꯅꯪ ꯀꯩꯗꯧꯒꯦ ꯍꯥꯏꯕꯅꯣ? ꯁꯦꯟ ꯊꯣꯛꯄ ꯐꯥꯔꯝ ꯑꯃ ꯇꯧꯒꯦ꯫ ꯀꯔꯤ ꯐꯥꯔꯝ? ꯂꯩ꯫ ꯂꯨꯄꯥ ꯂꯥꯈ 3ꯁꯨ ꯄꯤꯒꯗꯕꯅꯤ꯫ ꯑꯗꯨꯛ ꯇꯝꯕ ꯅꯪꯅ ꯐꯥꯔꯝ ꯇꯧꯗꯣꯔꯤꯕ? ꯑꯗꯨꯒ ꯂꯨꯄꯥ ꯂꯥꯈ 3ꯁꯨ? ꯑꯗꯨꯁꯨ ꯌꯥꯝ ꯊꯨꯅ꯫ ꯄꯤꯅꯤ꯫ ꯅꯌꯥꯝꯕ ꯑꯍꯟꯅ ꯂꯨꯄꯥ ꯂꯥꯈ 1, ꯅꯅꯥꯎꯄꯥ ꯑꯇꯣꯝꯕꯗ ꯂꯨꯄꯥ 1 ꯏꯄꯥꯅ ꯍꯥꯏꯒꯅꯤ꯫ ꯑꯩꯅ ꯂꯥꯈ 1 ꯍꯥꯞꯄꯤꯒꯅꯤ꯫ ꯑꯗꯨꯕꯨ ꯅꯪꯅ ꯇꯧꯒꯗꯧꯔꯤꯕ ꯊꯕꯛꯇꯣ ꯃꯊꯪ ꯃꯅꯥꯎ ꯅꯥꯏꯅ ꯏꯄꯥꯗ ꯃꯌꯦꯛ ꯁꯦꯡꯅ ꯎꯠꯄ ꯇꯥꯏ꯫ ꯑꯩꯅ ꯕꯕꯥꯗ ꯎꯠꯇ꯭ꯔꯕꯁꯨ ꯑꯩꯅ ꯐꯅꯕ ꯁꯤꯟꯅꯤ, ꯀꯩꯗꯧꯔꯒꯦ ꯕꯕꯥ? ꯑꯩꯁꯨ ꯃꯤꯅꯤꯅꯦ꯫ ꯑꯁ, ꯉꯥꯏꯈꯣꯗ ꯏꯆꯥꯁꯥ꯫ ꯃꯆꯥꯅ ꯍꯥꯏꯕ ꯏꯟꯕꯗꯩꯅꯤꯅꯦ꯫ ꯄꯜꯁꯔ ꯂꯩꯌꯨ, ꯑꯗꯨ ꯂꯩꯌꯨ, ꯑꯗꯥ ꯂꯩꯌꯨ ꯇꯧꯔꯒ ꯊꯦꯡꯖꯟꯅꯔꯨ, ꯇꯥꯁꯟꯅꯔꯨꯔꯒ ꯗꯁꯥ ꯇꯥꯔꯤꯁꯦ ꯃꯄꯥ ꯑꯩꯈꯣꯏꯅꯤꯅꯦ꯫ ꯇꯥꯃꯣꯒ ꯏꯅꯥꯎ ꯃꯣꯏꯔꯦꯡꯒꯅ ꯍꯥꯏꯔꯗꯤ ꯕꯕꯥꯁꯤꯗꯤ ꯌꯥꯔꯨꯅꯤ, ꯍꯦꯛꯇ ꯄꯤꯔꯨꯅꯤ, ꯍꯦꯛꯇ ꯀꯦꯁꯜꯂꯨꯅꯤ꯫ ꯑꯩꯅ ꯍꯦꯛ ꯍꯥꯏꯔꯨ ꯃꯇꯝꯗ ꯃꯃꯥꯡꯒꯤ ꯃꯔꯩꯗꯣ ꯍꯧꯖꯤꯛꯐꯥꯎ ꯍꯣꯡꯗ꯭ꯔꯤꯅꯦ꯫ ꯑꯩꯅ ꯌꯨ ꯊꯛꯈꯤꯕꯗꯣ ꯑꯗꯨꯅꯅꯦ꯫ ꯕꯕꯥꯅ ꯍꯥꯏꯕ ꯋꯥ ꯑꯃꯈꯛꯇ ꯏꯟꯗ꯭ꯔꯤꯕꯗꯣ꯫ ꯋꯥ ꯑꯗꯨ꯫ ꯍꯦ, ꯍꯦ, ꯏꯃꯥ! ꯀꯩꯅꯣ? ꯅꯪ ꯉꯥꯡꯉꯤꯁꯤ ꯀꯔꯤ ꯍꯥꯏꯅꯣ? ꯀꯩꯗꯧꯔꯤꯅꯣ ꯍꯥꯏꯕꯅꯤ? ꯀꯔꯤ ꯍꯥꯏꯅꯩꯅꯣ? ꯀꯩꯅꯣ ꯍꯥꯏꯕ ꯀꯩꯅꯣ? ꯇꯥꯃꯣꯁꯨ ꯀꯗꯥꯏꯅꯣꯝ ꯆꯠꯈ꯭ꯔꯅꯤꯌꯦ꯫ ꯏꯅꯥꯎ ꯃꯣꯏꯔꯦꯡꯁꯨ ꯀꯗꯥꯏꯅꯣꯝ ꯆꯠꯈ꯭ꯔꯅꯤꯌꯦ꯫ ꯑꯩꯁꯦ ꯆꯠꯐꯝ ꯑꯃ ꯊꯤꯔꯝꯃꯤꯅꯤ꯫ ꯍꯥꯏ, ꯔꯕꯤꯟ, ꯉꯥꯏꯈꯣ, ꯉꯥꯏꯈꯣ, ꯋꯥꯔꯤ ꯆꯠꯂꯅꯤ꯫ ꯉꯥꯏꯈꯣ, ꯁꯥꯎꯈꯤꯅꯨ꯫ ꯆꯠꯂꯦ! ꯉꯥꯏꯈꯣ, ꯉꯥꯏꯈꯣ, ꯋꯥꯔꯤ ꯁꯥꯏꯁꯦ꯫ ꯍꯦ, ꯍꯦ, ꯉꯥꯏꯈꯣ, ꯋꯥꯔꯤ ꯁꯥꯏꯁꯦ꯫ ꯔꯕꯤꯟ, ꯔꯕꯤꯟ꯫ ꯕꯕꯥ, ꯃꯥ ꯁꯥꯎꯔꯤꯁꯤ ꯀꯩꯒꯤꯅꯣ? ꯃꯥꯅ ꯁꯥꯎꯔ ꯆꯠꯈ꯭ꯔꯤꯁꯤ ꯀꯩꯒꯤꯅꯣ? ꯃꯥꯅ ꯁꯥꯎꯔ ꯆꯠꯈ꯭ꯔꯤꯁꯤ ꯀꯩꯒꯤꯅꯣ, ꯕꯕꯥ? ꯀꯔꯤ ꯍꯥꯏꯅꯕꯩꯅꯣ, ꯕꯕꯥ? ꯁꯣꯕꯥ, ꯗꯦꯕꯦꯟꯗ꯭ꯔ, ꯏꯄꯥꯅ ꯅꯅꯥꯎꯄꯥ ꯌꯥꯏꯃꯁꯦ ꯈꯔ ꯉꯥꯡꯉꯨꯔꯦꯅꯦ꯫ ꯃꯥ ꯃꯔꯣꯝꯗꯣꯝ ꯍꯤꯡꯕꯒꯤ ꯂꯝꯕꯤ ꯑꯃ ꯊꯤꯅꯤꯡꯕ ꯃꯥꯜꯂꯦꯅꯦ꯫ ꯂꯦꯂꯤꯝꯗꯨ ꯇꯧꯖꯁꯅꯨ꯫ ꯃꯍꯥꯛ ꯑꯩꯒꯤ ꯏꯅꯥꯎꯅꯤ꯫ ꯅꯤꯌꯣꯝ ꯆꯨꯝꯂꯕꯗꯤ ꯃꯌꯥꯝꯕꯩ ꯂꯩꯁꯤꯗꯤ, ꯕꯕꯥ꯫ ꯑꯩ ꯅꯪꯒꯤ ꯊꯃꯣꯏ ꯃꯁꯛ ꯃꯨꯟꯅ ꯈꯪꯉꯤ꯫ ꯑꯗꯨꯕꯨ ꯅꯅꯥꯎꯄꯥ ꯌꯥꯏꯃꯅ ꯏꯄꯥꯗ, ꯉꯥꯏꯈꯣ꯫ ꯅꯪ ꯀꯩꯗꯧꯔꯦ? ꯍꯥ? ꯅꯪ ꯀꯅꯥ ꯀꯔꯤ ꯍꯥꯏꯅꯔꯨꯔꯦ? ꯏꯄꯥꯗ ꯅꯪ ꯀꯔꯤ ꯍꯥꯏꯅꯤꯡꯉꯤ? ꯅꯪꯒꯤ ꯅꯃꯥꯏꯗ ꯇꯥꯔꯤꯕ ꯃꯃꯤꯗꯨꯒꯤ ꯑꯔꯊꯗꯨ ꯏꯄꯥꯗ ꯍꯜꯂꯨ꯫ ꯅꯪ ꯀꯔꯤ ꯍꯥꯏꯕꯅꯣ? ꯀꯩꯗꯧꯔꯦ? ꯀꯅꯥ ꯀꯩꯗꯧꯅꯔꯨꯔꯦ ꯅꯪ? ꯕꯕꯥ, ꯑꯩ ꯏꯅꯥꯎ ꯃꯌꯥꯝꯁꯦ ꯌꯥꯝ ꯄꯦꯟꯗ꯭ꯔꯦ, ꯕꯕꯥ꯫ ꯀꯔꯤ ꯅꯅꯥꯎꯄꯥ ꯑꯇꯣꯝꯕ ꯀꯩꯗꯧꯕ? ꯃꯍꯥꯛꯅ ꯑꯩꯁꯨ ꯃꯍꯥꯛꯀꯤ ꯂꯝꯕꯥꯒꯨꯝ ꯈꯟꯕ, ꯀꯩꯁꯨ ꯂꯩꯇꯕ ꯃꯥꯒꯤ ꯅꯨꯄꯤꯅ ꯃꯇꯩ ꯃꯕꯨ ꯊꯧꯑꯣꯏꯁꯤꯗ ꯉꯥꯡꯕꯁꯦ ꯑꯩ ꯇꯥꯕꯗ ꯌꯥꯝ ꯅꯨꯡꯉꯥꯏꯇꯦ, ꯕꯕꯥ꯫ ꯑꯉꯥꯡ ꯃꯥꯅ ꯁꯨꯃꯥꯏꯅ ꯉꯥꯡꯕꯁꯦ ꯌꯥꯝ ꯅꯨꯡꯉꯥꯏꯇꯦ, ꯕꯕꯥ꯫ ꯕꯕꯥꯅ ꯑꯝꯇ ꯍꯥꯏꯕꯤꯌꯨ, ꯕꯕꯥ꯫ ꯑꯩ ꯌꯥꯝ ꯄꯦꯟꯗꯦ, ꯕꯕꯥ꯫ ꯀꯔꯤ ꯍꯥꯏꯕ? ꯀꯩꯗꯧꯕ? ꯀꯩꯗꯧꯔꯦ, ꯇꯥꯃꯣ? ꯑꯩ, ꯃꯍꯦꯟ꯫ ꯇꯥꯃꯣ꯫ ꯁꯔꯁꯇꯤꯗ ꯉꯥꯡꯉꯨꯅꯦ꯫ ꯀꯩꯗꯧꯅꯕ ꯌꯥꯎꯔꯒꯦ? ꯃꯥꯅ ꯅꯇꯩꯃꯕꯨ ꯊꯑꯣꯏꯁꯤꯅ ꯉꯥꯡꯕꯁꯦ ꯑꯩ ꯇꯥꯕꯗ ꯌꯥꯝ ꯅꯨꯡꯉꯥꯏꯇꯦꯅꯦ꯫ ꯑꯦ, ꯇꯥꯃꯣ, ꯕꯕꯥꯗ ꯑꯗꯨꯃꯥꯏꯅ ꯁꯤꯔꯣꯜ ꯇꯧꯔꯗꯤ ꯌꯥꯔꯣꯏ꯫ ꯑꯩ꯫ ꯏꯇꯩꯃꯒꯤ ꯃꯑꯣꯡꯗꯨꯗꯤ ꯌꯥꯝ ꯊꯤꯅ ꯂꯥꯜꯂꯤꯅꯦ꯫ ꯃꯍꯦꯟ꯫ ꯁꯔꯁꯇꯤꯗꯤ ꯏꯆꯝ ꯆꯝꯖꯕ ꯅꯨꯄꯤꯅꯤ꯫ ꯏꯃꯨꯡꯁꯤꯗ ꯃꯍꯥꯛ ꯍꯦꯛ ꯂꯥꯛꯄꯗꯒꯤ ꯁꯥꯎꯅꯤꯡꯉꯤꯕꯅꯤ ꯍꯥꯏꯕꯒꯤ ꯃꯤꯡꯗ ꯃꯤꯀꯨꯞ ꯈꯨꯗꯤꯡ ꯈꯣꯡꯊꯥꯡ ꯈꯨꯗꯤꯡ ꯌꯦꯡꯁꯤꯟ ꯂꯩꯔꯦ꯫ ꯃꯍꯦꯟꯗ꯭ꯔ꯫ ꯏꯃꯨꯡꯁꯤ ꯊꯕꯛ ꯁꯨꯅꯕ ꯊꯝꯕ ꯀꯣꯉꯥꯝ ꯐꯥꯎꯕꯗ ꯇꯥꯃꯣꯅ ꯊꯝꯕꯅꯦ ꯍꯥꯏꯗꯅ ꯑꯩꯅ ꯋꯥꯍꯩ ꯑꯝꯇꯪ ꯍꯥꯏꯔꯨꯕꯗ ꯏꯇꯩꯃꯅ ꯀꯟꯈꯠꯇꯅ ꯑꯩꯕꯨꯁꯨ ꯎꯁꯤꯠꯍꯟꯗꯅꯕ ꯍꯣꯠꯅꯔꯦꯗꯅ꯫ ꯃꯍꯦꯟ꯫ ꯑꯗꯨꯒ ꯇꯥꯃꯣ ꯍꯣꯏꯗꯤ ꯑꯇꯣꯞꯄ ꯃꯐꯝ ꯑꯃꯗ ꯂꯝ ꯂꯩꯗꯅ ꯌꯨꯝꯁꯨ ꯁꯥꯈꯤꯗꯧꯔꯦꯗꯅ꯫ ꯄꯨꯝꯅꯃꯛ ꯑꯁꯦ ꯈꯪꯅ ꯈꯪꯅ, ꯎꯅ ꯎꯅ ꯑꯩꯗꯤ ꯈꯥꯡꯒꯦ ꯈꯥꯡꯕꯅꯦ꯫ ꯃꯍꯦꯟ, ꯁꯔꯁꯇꯤꯕꯨ ꯀꯟꯈꯠꯂꯒ ꯅꯇꯩꯃꯒ ꯑꯩꯒ ꯍꯨꯟꯕꯗꯤ ꯇꯧꯒꯅꯨ ꯀꯣ꯫ ꯅꯇꯩꯃꯒ ꯑꯩꯒꯅ ꯅꯪꯒꯤꯗꯃꯛ ꯋꯥꯔꯛꯈꯤꯗꯣ ꯅꯪ ꯅꯤꯡꯁꯤꯡꯉꯨꯅꯦ꯫ ꯅꯪ ꯍꯧꯖꯤꯛ ꯑꯆꯧꯕ ꯑꯣꯐꯤꯁꯥꯔ ꯑꯣꯏꯔꯦꯅ ꯅꯌꯥꯝꯕꯕꯨ ꯁꯤꯡꯅꯔꯤꯕ꯭ꯔꯣ? ꯑꯦ, ꯃꯗꯨ ꯇꯧꯔꯛꯀꯅꯨ꯫ ꯅꯪ ꯌꯥꯝ ꯅꯧꯔꯤꯕ ꯄꯦꯠ ꯄꯦꯠ ꯂꯥꯎꯕ ꯑꯉꯥꯡꯅꯤ꯫ ꯃꯗꯨ ꯑꯦꯔꯥ ꯇꯥꯃꯣ, ꯇꯥꯃꯣꯒꯤ ꯋꯥꯔꯤꯗ ꯚꯥꯕ ꯑꯝꯇ ꯆꯠꯈꯤꯗꯧꯔꯦ꯫ ꯃꯍꯦꯟ! ꯑꯇꯣꯝꯕ! ꯅꯪ ꯁ꯭ꯇꯨꯄꯤꯠ! ꯅꯪꯒꯨꯝꯕ ꯑꯉꯥꯡ ꯃꯆꯥ ꯑꯃꯅ ꯀꯔꯤꯒꯤꯅꯣ ꯅꯌꯥꯝꯕ ꯑꯍꯜꯁꯤꯗ ꯅꯪꯅ ꯍꯪꯒꯠꯅ ꯈꯨꯝꯃꯤꯗꯨ ꯀꯔꯤꯒꯤꯅꯣ? ꯅꯪ ꯈꯨꯕꯥꯛ ꯆꯥꯒꯦꯔꯣ? ꯀꯔꯤꯒꯤꯅꯣ? ꯅꯪ ꯈꯨꯕꯥꯛ ꯆꯥꯒꯦꯔꯣ? ꯈꯨꯕꯥꯛ ꯆꯥꯅꯤꯡꯕ ꯅꯪ? ꯅꯣꯏ ꯅꯃꯥꯡ ꯂꯦꯞꯄꯤꯕ ꯑꯩꯁꯤ ꯅꯣꯏ ꯀꯅꯥꯅꯣ? ꯑꯩꯁꯤ ꯀꯔꯤꯅ ꯈꯜꯂꯤ? ꯑꯩ ꯈꯪꯉꯤ꯫ ꯃꯃꯥ ꯃꯄꯥ ꯑꯃꯠꯇꯅ ꯄꯣꯛꯄ ꯃꯆꯤꯟ ꯃꯅꯥꯎ ꯑꯣꯏꯔꯕꯁꯨ ꯁꯛꯇꯤ ꯃꯥꯟꯅꯕ ꯃꯁꯦꯟꯗꯤ ꯀꯩꯗꯧꯉꯩꯗ ꯂꯣꯏꯅꯕ ꯇꯤꯟꯅꯕ ꯌꯥꯔꯣꯏ ꯍꯥꯏꯕꯁꯤ ꯏꯄꯥ ꯂꯣꯏꯅ ꯈꯪꯉꯤꯅꯦ꯫ ꯑꯗꯨꯕꯨ ꯅꯈꯣꯏ ꯅꯆꯤꯟ ꯅꯅꯥꯎ ꯉꯥꯛꯇꯅꯤ꯫ ꯅꯆꯤꯟ ꯅꯅꯥꯎꯅ ꯍꯥꯏꯕꯒꯤ ꯋꯥꯈꯜꯒꯤ ꯋꯥꯡꯃꯗ ꯅꯈꯣꯏ ꯆꯦꯂꯦꯟꯖꯤꯡ ꯃꯨꯗ ꯁꯥꯒꯠꯅꯕ ꯌꯥꯔꯣꯏ, ꯈꯠꯅꯕꯁꯨ ꯌꯥꯔꯣꯏ, ꯈꯠꯁꯨ ꯈꯠꯅꯔꯣꯏꯗꯕꯅꯤ꯫ ꯅꯈꯣꯏ ꯂꯥꯞꯅꯈꯤꯕ ꯌꯥꯏ, ꯅꯛꯁꯤꯟꯅꯈꯤꯕ ꯌꯥꯏ, ꯑꯗꯨꯕꯨ ꯅꯈꯣꯏꯒꯤ ꯅꯆꯤꯟ ꯅꯅꯥꯎ ꯑꯣꯏꯕꯒꯤ ꯅꯨꯡꯁꯤꯅꯕꯗꯤ ꯀꯥꯏꯅꯕ ꯈꯛ ꯌꯥꯔꯣꯏ꯫ ꯑꯗꯣ ꯕꯕꯥ, ꯋꯥ ꯑꯃꯅꯤ ꯅꯥꯈꯩ ꯁꯦꯡꯅꯕ ꯐꯩ꯫ ꯈꯨꯝꯃꯣ! ꯆꯠꯂꯣ, ꯅꯣꯏ ꯆꯠꯀꯗꯕ ꯊꯕꯛ ꯆꯠꯈ꯭ꯔꯣ꯫ Get out! ꯆꯠꯂꯣ, ꯑꯝꯇ ꯂꯩꯌꯣ ꯏꯅꯥꯛꯇ꯫ ꯆꯠꯂꯣ, ꯑꯝꯇ ꯂꯩꯌꯣ꯫ ꯁ꯭ꯋꯥꯏꯗ ꯑꯝꯇ ꯂꯩꯌꯣ꯫ ꯆꯠꯂꯣ꯫ ꯆꯠꯂꯣ꯫ ꯑꯝꯇ ꯏꯅꯥꯛꯇ ꯂꯩꯌꯣ꯫ ꯑꯩ ꯏꯅꯥꯛꯇ ꯑꯝꯇ ꯂꯩꯒꯅꯨ꯫ ꯃꯇꯝ ꯑꯃꯗ ꯂꯩꯀꯥꯏꯁꯤꯅ ꯃꯅꯤ ꯒꯣꯄꯥꯟꯒꯤ ꯃꯆꯥꯁꯤꯡꯒꯤ ꯃꯇꯧ ꯇꯝꯖꯧ ꯇꯝꯖꯧ ꯀꯥꯏꯅ ꯁꯤꯡꯊꯥꯅꯔꯝꯕꯗꯨ ꯃꯁꯤ ꯑꯣꯏꯔꯛꯏꯁꯤꯔꯣꯅꯦ? ꯅꯨꯡꯉꯥꯏꯅꯦꯍꯦ꯫ ꯁꯤꯕꯨ ꯀꯧ ꯃꯥꯅꯤꯅꯦ, ꯄꯨꯟꯁꯤꯒ ꯍꯥꯏꯔꯤꯁꯦ꯫ ꯁꯤꯔꯅꯦ ꯇꯥꯏꯕꯪꯄꯥꯜ ꯍꯥꯏꯔꯤꯁꯤꯕꯣ? ꯅꯨꯡꯉꯥꯏꯔꯛꯏꯀꯣ? ꯅꯨꯡꯉꯥꯏꯔꯛꯈꯤꯅꯤ꯫ ꯅꯨꯡꯉꯥꯏꯔꯛꯀꯗꯧ ꯃꯥꯜꯂꯤꯀꯣ? ꯅꯨꯡꯉꯥꯏꯔꯛꯈꯤꯅꯤ꯫ ꯀꯩꯅꯣꯝꯇ ꯂꯩꯔꯝꯃꯤꯅꯦ꯫ ꯀꯥꯏ ꯀꯥꯏ ꯆꯠꯂꯤꯖꯥꯠꯅꯣ ꯃꯣꯏꯗꯤ? ꯆꯤꯡꯌꯥꯒꯤ ꯂꯧꯕꯨꯛꯁꯤꯗ ꯃꯣꯏꯅ ꯐꯥꯔꯝ ꯇꯧꯔꯤꯅꯦꯅ ꯌꯨꯝꯅꯦ ꯇꯞꯇꯥꯏ ꯁꯥꯖꯜꯂꯦ꯫ ꯂꯩꯕꯤꯅꯕ ꯃꯤꯁꯨ ꯑꯃ ꯊꯝꯗꯦ꯫ ꯏꯃꯥ, ꯑꯁꯨꯛ ꯇꯣꯡꯗ ꯁꯥꯏꯕ ꯂꯧꯇꯥꯡꯁꯤꯡ ꯀꯌꯥ ꯐꯖꯩꯅꯣꯅꯦ꯫ ꯑꯀꯣꯏꯕꯗ ꯂꯩꯔꯤꯕ ꯖꯤꯕ ꯄꯥꯟꯕꯁꯤꯡꯁꯤ ꯉꯥꯛꯄꯤ ꯁꯦꯟꯕꯤꯅꯕ ꯃꯤ ꯑꯃꯇꯪ ꯊꯝꯁꯤꯁꯨ ꯊꯝꯗꯦ꯫ ꯅꯠꯇꯦ, ꯃꯣꯏꯁꯤꯕꯨ ꯆꯥꯛ ꯂꯣꯏꯔꯝꯃꯅꯤ ꯀꯥꯏꯁꯨ ꯑꯝꯇ ꯈꯪꯗꯖꯥꯠꯂ ꯈꯪꯗꯦꯅꯦ꯫ ꯇꯥꯆꯧ! ꯇꯥꯆꯧ! ꯀꯩꯅꯣ ꯁꯤꯗꯤ? ꯑꯝꯇꯒ ꯂꯩꯔꯝꯗꯦꯅꯦ꯫ ꯃꯣꯏꯅꯤꯒꯤ ꯃꯔꯛꯇ ꯑꯝꯇꯪꯗꯤ ꯂꯩꯕ ꯌꯥꯕꯅꯦꯕ ꯁꯦ꯫ ꯑꯣ, ꯇꯥꯆꯧ! ꯍꯦ! ꯀꯩꯅꯣ ꯑꯗꯨ ꯀꯟ ꯀꯟ ꯀꯧꯏꯗꯤ? ꯑꯥꯕ ꯂꯣꯏ ꯇꯥꯔꯦ꯫ ꯀꯥꯏ ꯆꯠꯂꯤꯅꯣ? ꯊꯕꯛ ꯑꯃ ꯆꯠꯂꯨꯕꯅꯦ꯫ ꯀꯩ ꯊꯕꯛꯅꯣ? ꯃꯈꯥꯔꯣꯝꯗꯅꯤꯕ꯫ ꯃꯈꯥꯔꯣꯝꯗ ꯀꯩꯗꯧꯕꯅꯣ? ꯍꯦ, ꯃꯤ ꯃꯁꯤꯡ ꯎꯅꯔꯨꯕꯅꯦ꯫ ꯃꯤ ꯀꯅꯥꯅꯣ? ꯕꯤꯖꯣꯏꯅꯤ, ꯕꯤꯖꯣꯏ꯫ ꯑꯦ, ꯕꯤꯖꯣꯏ ꯈꯣꯏꯗꯗꯤ ꯀꯩꯗꯧꯕ ꯆꯠꯂꯤꯕ? ꯃꯆꯟꯅꯨꯄꯤ ꯀꯦꯊꯕꯤ ꯑꯃ ꯂꯩꯕꯗꯨ ꯌꯦꯡꯕ ꯆꯠꯂꯤꯕ? ꯍꯦ, ꯃꯤ ꯆꯨꯝꯅ ꯋꯥꯔꯤ ꯑꯃ ꯁꯥꯟꯅꯔꯨꯕꯅꯤ ꯀꯩꯅꯣ꯫ ꯍꯣꯔꯦꯟ ꯁꯤꯗ ꯂꯥꯛꯎ, ꯌꯦꯟ ꯊꯣꯡꯕ ꯆꯥꯁꯤ ꯀꯥꯏꯅ ꯍꯥꯏꯔꯤꯔꯕ? ꯀꯩꯅꯣ, ꯋꯥꯔꯤ ꯑꯃ ꯁꯨꯝ ꯏꯆꯝ ꯆꯝ ꯁꯥꯟꯅꯔꯨꯕꯅꯦ ꯍꯥꯏꯔꯝꯗꯗ꯫ ꯉꯥꯏꯈꯣ꯫ ꯌꯦꯟ ꯂꯥꯕ ꯑꯃꯨꯕ ꯑꯃ ꯂꯩꯕꯗꯨꯅ ꯀꯥꯏ ꯆꯠꯈ꯭ꯔꯕ? ꯉꯔꯥꯡ ꯆꯥꯊꯣꯛꯈ꯭ꯔꯦ꯫ ꯆꯥꯊꯣꯛꯈ꯭ꯔꯦ? ꯍꯣꯏ꯫ ꯑꯣ, ꯅꯣꯏꯗꯤ ꯆꯤꯟꯖꯥꯛꯀꯤ ꯂꯧꯕꯨꯛꯁꯤꯗ ꯐꯥꯔꯝ ꯇꯧꯔꯤꯅꯤ, ꯌꯦꯟ ꯉꯥꯅꯨ ꯂꯣꯏꯔꯤꯅꯤ ꯇꯧꯔꯤꯁꯤꯗꯤ ꯆꯥꯎꯔ ꯆꯥꯊꯣꯛꯅꯕ ꯇꯥꯏ꯫ ꯑꯗꯣ ꯅꯪ ꯊꯅꯥ ꯈꯟꯒꯦ ꯈꯟꯈ꯭ꯔꯣꯕ? ꯑꯩꯅ ꯑꯣꯏꯔꯣꯏ ꯍꯥꯏꯗ꯭ꯔꯣ? ꯌꯦꯟ ꯉꯥꯅꯨ ꯂꯣꯏꯔꯒ ꯃꯆꯤꯟꯖꯥꯛ ꯃꯇꯝ ꯆꯥꯅ ꯄꯤꯖꯅꯤꯁꯨ ꯈꯪꯗꯦ, ꯑꯣꯛ ꯂꯣꯏꯔꯒ ꯃꯇꯝ ꯆꯥꯅ ꯃꯆꯤꯟꯖꯥꯛ ꯊꯥꯛꯅꯤꯁꯨ ꯈꯪꯗꯦ꯫ ꯌꯦꯟ ꯉꯥꯅꯨ ꯑꯣꯛ ꯅꯆꯥꯅꯁꯨꯁꯤꯡꯁꯦ ꯀꯅꯥꯅꯣꯝ ꯌꯣꯟꯊꯣꯛꯈ꯭ꯔꯣ꯫ ꯍꯦ! ꯑꯗꯨꯒꯅꯦ, ꯑꯩꯈꯣꯏ ꯇꯥꯆꯧ ꯑꯄꯪꯕꯁꯨ ꯇꯤꯟꯅꯕꯤꯔꯅꯨ꯫ ꯀꯔꯤ ꯑꯉꯥꯡꯅꯣ ꯁꯤꯕꯣ? ꯇꯥꯃꯣꯁꯨ ꯑꯩꯈꯣꯏ ꯈꯨꯟꯁꯤ ꯂꯥꯛꯄꯤꯔꯅꯨ꯫ ꯌꯦꯡꯅꯤꯡꯗꯦꯕ꯫ ꯅꯣꯏ ꯇꯧꯔꯤꯁꯦ ꯌꯥꯝ ꯌꯦꯡꯅꯤꯡꯗꯦꯕ꯫ ꯅꯪ ꯈꯪꯄꯣꯠꯇꯦꯅꯦ꯫ ꯑꯩꯈꯣꯏ ꯇꯥꯃꯣꯒ ꯏꯅꯥꯎ ꯃꯣꯍꯦꯟꯒꯅ ꯄꯩꯁꯥ ꯄꯤꯊꯔꯀꯥꯟꯗ ꯑꯩꯒꯤ ꯑꯄꯥꯝꯕ ꯃꯑꯣꯡꯗꯣ ꯁꯤ ꯌꯥꯝ ꯇꯞ ꯇꯞ ꯂꯥꯛꯈꯤꯗꯕꯅꯤ ꯁꯦ꯫ ꯅꯌꯥꯝꯕꯁꯨ ꯑꯣꯐꯤꯁꯥꯔ ꯑꯆꯧꯕ, ꯅꯅꯥꯎꯄꯥꯁꯨ ꯑꯣꯐꯤꯁꯥꯔ ꯑꯆꯧꯕ, ꯇꯣꯂꯣꯞ ꯆꯥꯎꯅ ꯆꯥꯎꯅ ꯆꯥꯕ, ꯅꯨꯡꯉꯥꯏꯕ ꯌꯨꯝꯗꯁꯨ ꯂꯩꯕ, ꯅꯨꯡꯉꯥꯏꯕ ꯀ꯭ꯋꯥꯔꯇꯔꯗꯁꯨ ꯂꯩꯕ꯫ ꯑꯗꯣ ꯅꯪꯅ ꯁꯤꯗꯩꯁꯤꯗ ꯆꯦꯟ ꯃꯇꯤ ꯌꯥꯔꯦ, ꯆꯠꯂꯣ! ꯃꯣꯏꯅ ꯄꯩꯁꯥ ꯄꯤꯔꯛꯇ ꯀꯩꯗꯧꯅꯤꯒꯦꯅꯦ? ꯑꯩꯁꯨ ꯀꯗꯥꯏꯅꯣꯝ ꯆꯠꯈ꯭ꯔ ꯂꯣꯏꯔꯦ ꯀꯩꯅꯣ꯫ ꯀꯩꯅꯣ ꯆꯠꯄꯗꯤ ꯀꯩꯅꯣ? ꯑꯩ ꯍꯥꯏꯗꯣꯛꯑꯣꯏ꯫ ꯍꯥꯏꯗꯨꯁꯨ ꯈꯪꯉꯤꯅꯦ꯫ ꯅꯣꯏ ꯒ꯭ꯌꯥꯟ ꯂꯧꯕ ꯃꯤꯒꯤ ꯋꯥꯈꯜꯁꯦ ꯑꯗꯨꯅꯤ ꯏꯕꯨꯡꯉꯣ꯫ ꯊꯥꯗꯣꯏ, ꯅꯪꯒꯤ ꯃꯤ ꯎꯁꯤꯠꯇꯕ ꯁꯨꯝ ꯍꯧꯔꯦꯅꯦ꯫ ꯅꯞꯁꯤ ꯁꯤ꯫ ꯌꯥꯔꯦ, ꯆꯠꯈ꯭ꯔꯣꯗꯤ ꯆꯠꯈ꯭ꯔꯣ꯫ ꯀꯔꯤꯒꯤꯅꯣ ꯅꯪꯅ ꯑꯩꯁꯦ ꯎꯕ ꯈꯠꯅꯕ ꯁꯨꯝ ꯄꯥꯝꯃꯤꯁꯦ ꯀꯩꯗꯧꯕꯩꯅꯣꯕ? ꯅꯪꯅ ꯑꯩꯒꯤ ꯈꯣꯏꯗꯧꯁꯤꯕꯨ ꯋꯥ ꯁꯨꯝ ꯉꯥꯡꯉꯤꯁꯤ ꯀꯩꯗꯧꯕꯩꯅꯣꯕ? ꯅꯪꯅ ꯂꯥꯏꯔꯤꯛ ꯐꯔꯦ ꯀꯔꯤ ꯀꯥꯟꯅꯗꯣꯔꯦ? ꯅꯪꯅ ꯑꯩꯒꯤ ꯑꯋꯥꯕ ꯀꯩ ꯈꯪꯉꯦ? ꯇꯥꯃꯣꯅꯗꯤ ꯑꯩ ꯑꯋꯥꯕ ꯀꯩ ꯈꯪꯉꯦ? ꯃꯤ ꯃꯇꯧ ꯇꯝꯅ ꯅꯃꯥꯏ ꯕꯥꯛ ꯊꯥꯖꯤꯜꯂꯛꯀꯅꯤ꯫ ꯇꯝꯕ ꯇꯝꯗꯕ ꯋꯥ ꯅꯠꯇꯦ꯫ ꯉꯁꯤꯗꯤ ꯋꯥ ꯑꯃ ꯅꯥꯈꯩ ꯁꯦꯡꯅ ꯉꯥꯡꯅꯁꯤ꯫ ꯉꯁꯤꯗꯤ ꯋꯥ ꯑꯃ ꯅꯥꯈꯩ ꯁꯦꯡꯅ ꯉꯥꯡꯅꯁꯤ꯫ ꯆꯠꯂꯣ ꯍꯦ, ꯍꯩꯅꯗꯦ ꯆꯠꯂꯣ꯫ ꯍꯩꯅꯗꯦ ꯀꯔꯤ? ꯕꯣꯌꯥꯏꯒꯤ ꯃꯆꯥꯅꯨꯄꯤꯗꯤ ꯍꯩꯅꯕ꯭ꯔꯥ? ꯍꯩꯅꯕ꯭ꯔꯥꯕ? ꯊꯥꯗꯣꯏ, ꯅꯪꯁꯤ ꯌꯥꯝ ꯉꯝꯁꯤꯜꯂꯛꯇꯣꯔꯤꯕꯣ ꯅꯪ? ꯐꯔꯦꯅꯦ, ꯑꯩ ꯉꯝꯂꯒꯦꯅꯦ꯫ ꯑꯩ ꯑꯐꯥꯎꯕ ꯑꯣꯏꯔꯒꯦꯕ꯫ ꯑꯗꯣ ꯑꯩꯕꯨ ꯅꯨꯡꯁꯤꯕ꯭ꯔꯥ ꯅꯨꯡꯁꯤꯗꯕ꯭ꯔꯥ ꯍꯥꯏꯌꯣꯕ꯫ ꯍꯥꯏꯌꯣ꯫ ꯊꯥꯗꯣꯏ, ꯀꯩ ꯏꯟꯖꯥꯡ ꯊꯣꯡꯍꯧꯒꯦ? ꯑꯁ꯫ ꯍꯥ? ꯀꯩ ꯏꯟꯖꯥꯡ ꯊꯣꯡꯍꯧꯒꯦꯕ? ꯑꯣ, ꯏꯟꯖꯥꯡ ꯍꯥꯏꯕ ꯅꯠꯇꯤꯌꯦ꯫ ꯑꯩ ꯋꯥꯍꯪꯒꯤ ꯄꯥꯎꯈꯨꯝ ꯄꯤꯌꯨ ꯍꯥꯏꯕꯅꯤ꯫ ꯚꯥꯏ ꯉꯥꯟꯕꯅ ꯑꯩꯁꯤꯕꯨ ꯈꯪꯈ꯭ꯔꯦ ꯎꯈ꯭ꯔꯒ ꯑꯩꯁꯤ ꯀꯔꯤꯅꯦ ꯈꯟꯈꯤꯗꯒꯦ? ꯏꯁ꯫ ꯑꯦ, ꯑꯗꯨꯃꯥꯏꯅ ꯇꯧ ꯂꯥꯛꯀꯅꯨ, ꯑꯩ ꯌꯥꯝ ꯏꯀꯥꯏꯖꯩꯀꯣ꯫ ꯅꯍꯥꯟꯈꯩꯅ ꯏꯀꯥꯏꯗ꯭ꯔꯒ ꯉꯁꯤꯅ ꯏꯀꯥꯏꯔꯤ ꯀꯩꯗꯧꯕꯒꯤ? ꯑꯩꯕꯨ ꯅꯨꯡꯁꯤ ꯍꯥꯏꯔꯤꯕ꯭ꯔꯣ? ꯂꯩꯀꯥꯏ ꯃꯃꯥꯡꯗ ꯏꯀꯥꯏꯗꯤ ꯏꯀꯥꯏ꯫ ꯏꯃꯥ, ꯑꯩꯈꯣꯏ ꯂꯩꯀꯥꯏꯒꯤ ꯃꯤꯁꯤꯡꯅꯗꯤꯅꯦ, ꯑꯩꯈꯣꯏꯅ ꯁꯨꯃꯥꯏꯅ ꯂꯩꯃꯤꯟꯅꯕꯁꯦ ꯌꯥꯝ ꯐꯖꯩ, ꯄꯛꯆꯩꯅ ꯍꯥꯏ꯫ ꯊꯥꯗꯣꯏ! ꯍꯥꯏꯌꯣ꯫ ꯐꯔꯦ, ꯑꯩꯒꯤ ꯋꯥꯁꯦ ꯅꯪ ꯃꯨꯟꯅ ꯇꯥꯎ꯫ ꯅꯪꯅ ꯍꯥꯏꯕ ꯋꯥ ꯄꯨꯝꯅꯃꯛ ꯆꯨꯝꯃꯤ꯫ ꯑꯩ ꯏꯇꯣꯝꯇ ꯈꯟꯊꯔꯨꯔꯒ ꯑꯩ ꯍꯤꯡꯅꯤꯡꯗ꯭ꯔꯦ, ꯁꯤꯅꯤꯡꯉꯦ꯫ ꯑꯩꯒꯤ ꯏꯌꯥꯝꯕꯅ ꯑꯆꯧꯕ ꯑꯣꯐꯤꯁꯥꯔꯅꯤ, ꯏꯅꯥꯎꯅꯨꯄꯥꯁꯨ ꯑꯆꯧꯕ ꯑꯣꯐꯤꯁꯥꯔꯅꯤ ꯍꯥꯏꯗꯨꯅ ꯑꯩꯅ ꯅꯥꯄꯟ ꯇꯧꯖꯔꯨꯕꯗꯣ, ꯃꯗꯨꯅ ꯑꯩꯉꯣꯟꯗ ꯆꯩꯅꯥ ꯌꯥꯝꯅ ꯑꯣꯏ꯫ ꯃꯣꯏꯒꯤꯗꯤ ꯅꯨꯡꯉꯥꯏꯖꯕꯅꯤ꯫ ꯑꯩꯅ ꯚꯤꯈꯥꯔꯤꯒꯨꯝ ꯃꯈꯣꯏꯗꯒꯤ ꯅꯤꯔꯒ ꯑꯩꯅ ꯋꯥꯅ ꯍꯤꯡꯒꯗꯧꯔꯤꯕ꯫ ꯑꯩꯒꯤ ꯄꯨꯟꯁꯤ ꯑꯁꯤꯒꯨꯝꯅ ꯑꯩꯒꯤ ꯀꯅꯥꯒꯨꯝꯕ ꯑꯝꯇ ꯀꯣꯟꯖꯜꯂꯒ ꯑꯩꯒꯨꯝꯅ ꯑꯃꯠꯇ ꯋꯥꯍꯟꯕꯤꯗꯦ꯫ ꯑꯣ, ꯑꯗꯨꯗꯅꯦ ꯕꯨꯙꯨ ꯍꯥꯏꯔꯤꯕꯁꯦ, ꯒꯙꯥ ꯍꯥꯏꯔꯤꯕꯁꯦ꯫ ꯆꯨꯝꯃꯦ꯫ ꯅꯪꯒꯤ ꯋꯥꯍꯩ ꯑꯅꯤꯃꯛ ꯑꯩꯉꯣꯟꯗ ꯃꯇꯤꯛ ꯌꯥꯝ ꯆꯥꯕꯅꯤ꯫ ꯑꯗꯨꯕꯨ ꯊꯥꯗꯣꯏ, ꯅꯪ ꯉꯁꯤꯗꯒꯤ ꯃꯐꯝ ꯑꯁꯤꯗ ꯁꯨꯡꯂꯥꯛ ꯂꯥꯛꯑꯅꯨ꯫ ꯑꯩꯒꯤꯗꯃꯛꯇꯁꯨ ꯆꯥꯛ ꯑꯝꯇ ꯊꯣꯡꯉꯨꯔꯅꯨ꯫ ꯆꯥꯅꯤꯡꯂꯒ ꯏꯇꯣꯝꯇ ꯊꯣꯡꯉ ꯆꯥꯖꯔꯒꯦ, ꯆꯥꯅꯤꯡꯗ꯭ꯔꯒ ꯑꯗꯨꯝ ꯇꯣꯛꯆꯔꯒꯦ꯫ ꯌꯥꯔꯦ, ꯅꯪ ꯆꯠꯂꯣ ꯌꯥꯔꯦ꯫ ꯂꯥꯛꯇꯕ ꯌꯥꯗꯤꯌꯦ꯫ ꯅꯪ ꯁꯦꯟꯅꯗꯕ ꯌꯥꯗꯕꯅꯤ꯫ ꯅꯪ ꯑꯃ ꯃꯥꯡꯈꯤꯕ ꯍꯥꯏꯕꯁꯦ ꯑꯩꯒꯤꯗꯤ ꯍꯤꯡꯕꯒꯤ ꯃꯍꯥꯎ ꯌꯥꯎꯔꯣꯏꯗꯧꯔꯤꯕꯅꯤ꯫ ꯑꯁꯦꯡꯕꯅꯤ ꯇꯥꯃꯣ, ꯑꯩ ꯅꯪꯕꯨ ꯇꯁꯦꯡꯅ ꯅꯨꯡꯁꯤꯌꯦ꯫ ꯃꯗꯨ ꯐꯥꯎꯕ ꯈꯪꯕ ꯉꯝꯗꯕ ꯑꯉꯥꯎꯕ ꯃꯤꯃꯛꯇꯤ ꯅꯠꯇꯦꯗꯅ ꯑꯩꯁꯨ꯫ ꯑꯗꯨꯕꯨ ꯊꯥꯗꯣꯏ, ꯑꯩꯈꯣꯏ ꯕꯕꯥꯅ ꯑꯩꯕꯨ ꯅꯨꯄꯥ ꯃꯆꯥꯅꯤ ꯅꯔꯥꯏꯕꯛ ꯌꯦꯡꯖꯔꯨꯆꯣ ꯍꯥꯏꯅ ꯊꯥꯗꯣꯔꯛꯏꯁꯦ ꯑꯩ ꯌꯥꯝ ꯍꯩꯅꯗꯦ꯫ ꯑꯁꯤꯒꯨꯝꯕ ꯄꯨꯟꯁꯤꯗ ꯑꯩ ꯁꯨꯡꯍꯩ ꯍꯩꯅꯗꯦ꯫ ꯑꯗꯨ ꯄꯨꯝꯅꯃꯛꯁꯤꯡꯗꯣ ꯑꯩꯅ ꯍꯤꯡꯅꯤꯡꯍꯟꯒꯅꯤ꯫ ꯑꯩꯅ ꯍꯥꯏꯕ ꯊꯕꯛꯇꯣ ꯇꯥꯃꯣꯅ ꯇꯧꯕꯤꯒꯗꯕꯅꯤ꯫ ꯑꯩꯗꯤ ꯅꯨꯄꯤꯅ ꯍꯥꯏꯕ ꯋꯥꯗꯤ ꯁꯨꯡꯏꯟ ꯏꯜꯂꯣꯏ꯫ ꯑꯩꯈꯣꯏ ꯇꯥꯃꯣꯅ ꯏꯇꯩꯃꯅ ꯍꯥꯏꯕ ꯄꯨꯝꯅꯃꯛ ꯏꯜꯂꯨꯕꯗꯒꯤ ꯑꯩꯈꯣꯏ ꯄꯨꯝꯅꯃꯛꯁꯤꯡ ꯑꯁꯤꯕꯨ ꯊꯥꯗꯣꯛꯂꯝꯂꯒ ꯍꯤꯡꯒꯣꯜ ꯑꯅꯧꯕ ꯑꯃ ꯂꯩꯗꯨꯅ ꯌꯨꯝ ꯑꯅꯧꯕ ꯑꯃ ꯁꯥꯗꯨꯅ ꯂꯩꯊꯣꯛꯈ꯭ꯔꯦ꯫ ꯏꯅꯥꯎꯅꯨꯄꯥ ꯃꯣꯍꯤꯠꯁꯤꯕꯨ ꯑꯗꯨꯝ ꯅꯨꯡꯉꯥꯏ꯫ ꯏꯅꯥꯎꯅꯨꯄꯤꯅ ꯍꯥꯏꯕ ꯏꯟꯈꯤꯕꯗꯒꯤ VIP quarter ꯂꯩꯊꯣꯛꯈ꯭ꯔꯦ꯫ ꯑꯩꯒ ꯕꯕꯥꯒ ꯂꯩꯔꯦ ꯍꯥꯏꯕꯁꯦ ꯃꯈꯣꯏ ꯂꯣꯏ ꯄꯨꯡꯀꯥꯎ ꯀꯥꯎꯈ꯭ꯔꯕꯅꯦ꯫ ꯅꯨꯄꯤꯅ ꯋꯥ ꯍꯥꯏꯕ ꯂꯧꯔꯤꯕ ꯅꯈꯣꯏ ꯇꯥꯃꯣ ꯏꯅꯥꯎꯗꯣ ꯑꯐꯕ ꯅꯨꯄꯥꯅꯤ꯫ ꯑꯗꯨ ꯑꯣꯏꯔꯕꯁꯨ ꯑꯩꯗꯤ ꯅꯨꯄꯤꯅ ꯍꯥꯏꯕ ꯋꯥꯗꯨ ꯁꯨꯡꯏꯟ ꯏꯜꯂꯣꯏ꯫ ꯑꯗꯨꯅꯗꯤ ꯇꯥꯃꯣ ꯂꯩꯕ ꯅꯨꯡꯉꯥꯏ ꯊꯦꯡꯒꯦ ꯋꯥꯈꯜ ꯂꯣꯏꯁꯤꯜꯂꯤꯅꯦ꯫ ꯌꯥꯔꯦ, ꯆꯠꯂꯣ꯫ ꯑꯗꯨꯒ ꯊꯥꯗꯣꯏꯅꯤꯅꯦ꯫ ꯌꯦꯟ ꯃꯊꯤ, ꯉꯥꯅꯨ ꯃꯊꯤ ꯁꯦꯡꯒꯗꯕ ꯅꯨꯄꯤꯗꯣ ꯑꯩꯗꯤ ꯅꯠꯇꯦ꯫ ꯀꯩꯒꯤꯅꯣ ꯅꯪꯅ ꯃꯐꯝꯁꯤꯗ ꯂꯥꯛꯑ ꯑꯩꯉꯣꯟꯗ ꯈꯣꯏꯗꯧ ꯁꯤꯕꯨ ꯋꯥ ꯁꯨꯝ ꯉꯥꯡꯉꯤꯁꯤ ꯀꯩꯒꯤꯅꯣ? ꯆꯠꯂꯣꯅꯦ, ꯆꯠꯈ꯭ꯔꯣ꯫ ꯆꯠꯂꯣꯏ꯫ ꯀꯩꯗꯧꯕꯩ ꯆꯠꯇꯣꯏꯅꯣ? ꯑꯩꯅ ꯅꯨꯡꯁꯤꯕ ꯃꯤꯕꯨ ꯑꯩꯅ ꯃꯥꯡꯅꯕ ꯁꯤꯟꯒꯗ꯭ꯔꯣ? ꯑꯁꯦꯡꯕꯅꯤ ꯇꯥꯃꯣ, ꯑꯩ ꯇꯨꯝꯕ ꯌꯥꯗꯦ, ꯆꯥꯕ ꯌꯥꯗꯦ꯫ ꯇꯥꯃꯣꯕꯨ ꯀꯔꯝꯕ ꯅꯨꯡꯉꯥꯏ ꯂꯩꯍꯟꯒꯗꯒꯦ ꯈꯟꯕꯗ ꯑꯩ ꯌꯥꯝꯅ ꯋꯥꯏ꯫ ꯏꯝꯐꯥꯜꯗꯒꯤ ꯑꯆꯧꯕ ꯏꯃꯨꯡ ꯑꯃꯒꯤ ꯃꯆꯥꯅꯤ ꯍꯥꯏꯔꯒ ꯈꯨꯜ ꯑꯁꯤꯗ ꯈꯥꯡꯄꯣꯛꯁꯪ ꯁꯥꯗꯨꯅ ꯂꯩꯕ ꯑꯩ ꯌꯦꯡꯕ ꯉꯝꯗꯦ꯫ ꯑꯩꯅ ꯍꯥꯏꯕ ꯊꯕꯛꯇꯣ ꯇꯥꯃꯣꯅ ꯇꯧꯕꯤꯒꯗꯧꯕꯅꯤ꯫ ꯑꯩꯈꯣꯏ ꯂꯥꯛꯀꯤ ꯀꯔꯕꯥꯔ ꯇꯧꯕꯅꯤ꯫ ꯃꯇꯝꯁꯤꯒꯤ ꯃꯤ ꯑꯣꯏꯗꯕ ꯌꯥꯗꯕꯅꯤ, ꯇꯥꯃꯣ꯫ ꯀꯅꯥꯗꯒꯤ ꯂꯥꯛ ꯂꯧꯗꯣꯔꯤꯕ? ꯂꯥꯛ ꯍꯥꯏꯕꯁꯤꯕꯨ ꯍꯥꯏꯗꯣꯛꯄꯗꯕꯨ ꯌꯥꯝ ꯂꯥꯏꯕꯅꯦ꯫ ꯂꯤꯁꯤꯡ ꯆꯠꯄꯤ ꯀꯌꯥꯅꯣ ꯅꯪ ꯈꯪꯉꯕ꯭ꯔꯥ? 500 ꯆꯠꯄꯤ ꯀꯌꯥꯅꯣ ꯅꯪꯕꯨ ꯈꯪꯕꯨ ꯈꯪꯉꯕ꯭ꯔꯥ? 100 ꯆꯠꯄꯤ ꯀꯌꯥꯅꯣ ꯅꯪꯕꯨ ꯈꯪꯉꯕ꯭ꯔꯥ? ꯃꯤꯑꯣꯏꯕꯒꯤ ꯋꯥꯈꯜꯅ ꯂꯦꯞꯂꯒ ꯍꯣꯠꯅꯔꯕꯗꯤ ꯏꯁꯣꯔꯅꯁꯨ ꯃꯇꯦꯡ ꯄꯥꯡꯕꯅꯤ꯫ ꯑꯩꯈꯣꯏ ꯅꯣꯏ ꯄꯥꯕꯨꯡꯗꯩꯁꯨ ꯂꯧꯔꯣꯏ, ꯅꯣꯏ ꯇꯥꯃꯣꯗꯩꯁꯨ ꯂꯧꯔꯣꯏ, ꯅꯣꯏ ꯅꯅꯥꯎꯄꯥꯗꯩꯁꯨ ꯂꯧꯔꯣꯏ꯫ ꯑꯗꯨꯕꯨ ꯃꯈꯣꯏꯗꯒꯤ ꯃꯇꯦꯡ ꯑꯃꯗꯤ ꯂꯧꯒꯅꯤ꯫ ꯑꯩꯅ ꯍꯥꯏꯕ ꯊꯕꯛꯇꯣ ꯇꯥꯃꯣꯅ ꯇꯧꯕꯤꯒꯗꯕꯅꯤ꯫ ꯅꯪꯅ ꯑꯩꯒꯤ ꯀꯔꯤ ꯑꯣꯏꯔꯗꯅ ꯅꯪꯅ ꯍꯥꯏꯕ ꯋꯥꯗꯨꯕꯨ ꯑꯩꯅ ꯀꯩꯗꯧꯕ ꯏꯟꯒꯗꯧꯔꯤꯕ, ꯍꯥ? ꯉꯥꯏꯈꯣ, ꯅꯪꯅ ꯍꯥꯏꯕ ꯋꯥꯗꯨꯕꯨ ꯑꯩꯅ ꯀꯩꯗꯧꯕ ꯏꯟꯒꯗꯧꯔꯤꯕꯅꯣ? ꯑꯣ, ꯅꯨꯄꯤ ꯑꯣꯏꯗꯣꯔꯤꯕ꯫ ꯑꯩꯁꯦ ꯅꯪꯒꯤ ꯅꯇꯨ ꯑꯣꯏꯗꯣꯔꯤꯕ꯫ ꯆꯥꯛ ꯑꯣꯏꯅ ꯆꯥꯁꯦ ꯍꯥꯏꯔꯒ ꯁꯥꯎꯔꯛꯏꯕ꯫ ꯆꯠꯂꯣ! ꯑꯩ ꯆꯠꯂꯣ! ꯆꯠꯁꯤ ꯂꯥꯛꯑꯣ꯫ ꯉꯥꯏꯈꯣ꯫ ꯀꯔꯤꯃꯨꯛ ꯇꯧꯈꯤꯁꯦ ꯍꯥꯏꯅꯣ? ꯀꯩꯅꯣ ꯅꯪ ꯅꯍꯥꯟꯈꯩ ꯃꯥꯟꯗꯦ ꯀꯩꯗꯧꯔꯦ? ꯑꯩ ꯀꯩꯁꯨ ꯇꯧꯗꯦ꯫ ꯀꯩꯅꯣ ꯅꯪ ꯑꯩꯉꯣꯟꯗꯁꯨ ꯗꯥꯏꯔꯦꯛ ꯉꯝꯗꯦ꯫ ꯅꯃꯥꯏꯒ ꯉꯛꯁꯤꯜꯂꯦ꯫ ꯍꯦ, ꯀꯩꯗꯧꯒꯦ ꯅꯪꯕꯣ? ꯑꯩ ꯀꯩꯁꯨ ꯇꯧꯗꯦ꯫ ꯅꯪꯅ ꯑꯗꯨꯝ ꯁꯨꯝ ꯋꯥꯈꯜꯅ ꯍꯦꯟꯖꯟ ꯄꯥꯈꯟꯗ ꯈꯟꯕ ꯑꯣꯏꯔꯝꯒꯅꯤ꯫ ꯔꯣꯕꯤꯟ, ꯑꯩ ꯉꯁꯤ ꯅꯉꯣꯟꯗ ꯋꯥ ꯑꯃ ꯍꯥꯏꯒꯦ꯫ ꯑꯩ ꯉꯁꯤ ꯅꯉꯣꯟꯗ ꯋꯥ ꯑꯃ ꯍꯥꯏꯒꯦ ꯍꯥꯏꯕ꯫ ꯅꯪ ꯁꯦꯡꯅ ꯄꯥꯎꯈꯨꯝ ꯄꯤꯒꯗꯕꯅꯤ꯫ ꯁꯦꯝꯖꯤꯟ ꯁꯥꯖꯤꯟꯕꯒꯤ ꯋꯥꯇ ꯄꯥꯝꯗꯦ꯫ ꯆꯞ ꯆꯥꯕ ꯅꯪꯒꯤ ꯊꯃꯣꯏꯒꯤ ꯋꯥꯍꯩ ꯑꯩ ꯄꯥꯝꯃꯤ꯫ ꯀꯔꯤꯅꯣ ꯉꯁꯤꯗꯤ ꯂꯨꯔ ꯂꯨꯔꯕ ꯋꯥ ꯉꯥꯛꯇ ꯉꯥꯡꯉꯤ? ꯅꯪ ꯁꯦꯡ ꯈꯨꯝꯃꯨ꯫ ꯅꯪ ꯑꯩꯈꯣꯏ ꯊꯥꯗꯣꯏ ꯅꯨꯡꯁꯤꯕ꯭ꯔꯥ? ꯅꯪ ꯁꯦꯡꯅ ꯈꯨꯝꯃꯣ꯫ ꯅꯪ ꯑꯩꯒꯤ ꯏꯆꯟꯕꯨ ꯅꯨꯡꯁꯤꯕ꯭ꯔꯥ? ꯃꯗꯨꯁꯨ ꯇꯣꯛꯑꯣ꯫ ꯃꯥꯅꯗꯤ ꯅꯪꯕꯨ ꯅꯨꯡꯁꯤꯕ꯭ꯔꯥ? ꯑꯣ꯫ ꯅꯪꯒꯤ ꯅꯃꯧ ꯃꯇꯧ, ꯅꯪꯒꯤ ꯅꯃꯥꯏꯅ ꯈꯪꯉꯤ꯫ ꯅꯪꯅ ꯃꯥꯕꯨ ꯅꯨꯡꯁꯤ꯫ ꯑꯩꯈꯣꯏ ꯊꯣꯏꯅꯁꯨ, ꯑꯩꯒꯤ ꯏꯆꯟꯅꯁꯨ꯫ ꯉꯁꯤꯒꯤ ꯋꯥꯔꯤ ꯅꯠꯇꯦ, ꯉꯔꯥꯡꯒꯤ ꯅꯠꯇꯦ, ꯅꯍꯥꯟꯒꯤ ꯅꯠꯇꯦ꯫ ꯑꯩꯁꯨ ꯃꯤꯅꯦ꯫ ꯑꯩ ꯀꯔꯤ ꯈꯪ? ꯑꯩ ꯆꯠꯂꯒꯦ꯫ ꯀꯗꯥꯏꯗ? ꯌꯨꯝꯗ꯫ ꯉꯥꯏꯈꯣ꯫ ꯑꯩꯒꯤ ꯋꯥꯍꯪꯒꯤ ꯄꯥꯎꯈꯨꯝ ꯄꯤꯔꯝꯗꯅ ꯆꯠꯈꯤ ꯌꯥꯔꯣꯏ꯫ ꯑꯩꯒꯤ ꯏꯆꯟꯒꯤ, ꯑꯩꯈꯣꯏ ꯊꯥꯗꯣꯏꯒꯤ ꯃꯥ ꯄꯨ ꯄꯥꯡ ꯁꯦꯟ ꯑꯣꯜꯂꯛꯄ ꯆꯥꯎꯔꯛꯄ ꯏꯆꯟ ꯅꯠꯇꯦ꯫ ꯅꯃꯥꯏ ꯂꯩꯊꯣꯛꯀꯅꯨ꯫ ꯃꯨꯟꯅ ꯇꯥꯎ꯫ ꯔꯣꯕꯤꯟ, ꯑꯩꯈꯣꯏ ꯏꯆꯦ ꯂꯨꯄꯥꯅꯤꯁꯦ ꯃꯥꯅ ꯆꯍꯤ 6 ꯁꯨꯔꯛꯄ ꯃꯇꯝꯗ ꯏꯃꯥ ꯕꯕꯥ ꯑꯅꯤꯃꯛ ꯂꯩꯈꯤꯗꯦ꯫ ꯏꯆꯦ ꯂꯨꯄꯥ ꯑꯩꯈꯣꯏꯅꯤꯁꯦ ꯂꯩꯀꯥꯏ ꯑꯁꯤꯗꯗꯤ ꯂꯝꯖꯥ ꯁꯔꯥꯅꯦ꯫ ꯏꯃꯥꯅꯅꯦ, ꯑꯩꯈꯣꯏ ꯏꯃꯥꯅꯅꯦ, ꯃꯥꯒꯤ ꯑꯔꯣꯏꯕ ꯃꯇꯝ ꯑꯗꯨꯗ ꯃꯥꯒꯤ ꯀꯪꯂꯕ ꯃꯈꯨꯟ ꯑꯅꯤꯗꯨꯅ ꯑꯩꯒꯤ ꯈꯨꯟ ꯑꯁꯦ ꯄꯥꯏꯔꯒ, "ꯅꯆꯟꯅꯨꯄꯤꯕꯨ ꯍꯜꯂꯛꯀꯅꯨ, ꯃꯥꯒꯤ ꯃꯃꯤꯠꯇꯒꯤ ꯃꯄꯤ ꯆꯤꯟꯊꯍꯜꯂꯛꯀꯅꯨ" ꯁꯤꯟꯅꯔꯝꯕꯅꯦ ꯑꯩꯉꯣꯟꯗ꯫ ꯌꯥꯏ, ꯃꯥꯅ ꯄꯥꯝꯕꯗ ꯑꯩ ꯀꯔꯤꯃꯠꯇ ꯍꯥꯏ, ꯃꯥꯅ ꯅꯤꯡꯕꯗ ꯑꯩ ꯀꯔꯤꯃꯠꯇ ꯌꯦꯜꯂꯣꯏ꯫ ꯀꯔꯤꯒꯨꯝꯕ ꯃꯇꯝꯗ ꯑꯩ ꯏꯆꯟꯒꯤ ꯃꯃꯤꯠꯇꯒꯤ ꯃꯄꯤ ꯆꯤꯟꯊꯍꯜꯂꯕ, ꯑꯩ ꯃꯤꯀꯨꯞ ꯑꯃ ꯇꯨꯃꯤꯟꯅ ꯈꯥꯡꯗ ꯂꯩꯕ ꯉꯝꯃꯣꯏ꯫ ꯑꯩ ꯃꯤꯀꯨꯞ ꯑꯃ ꯇꯨꯃꯤꯟꯅ ꯈꯥꯡꯗ ꯂꯩꯕ ꯉꯝꯃꯣꯏ꯫ ꯔꯣꯕꯤꯟ, ꯄ꯭ꯂꯤꯖ, ꯑꯩꯒꯤ ꯏꯆꯟꯁꯦ, ꯑꯩꯈꯣꯏ ꯊꯥꯗꯣꯏꯁꯦ, ꯃꯥꯒꯤ ꯃꯃꯤꯠꯇꯒꯤ ꯃꯄꯤꯗꯗꯤ ꯆꯤꯟꯊꯍꯟꯕꯤꯒꯅꯨ꯫ ꯆꯠꯁꯤꯂꯣ꯫ ꯂꯥꯛꯑꯣ꯫ ꯑꯩꯅ ꯍꯧꯖꯤꯛ ꯇꯧꯗꯧꯕꯁꯨ ꯀꯔꯤꯅꯣ? ꯚꯥꯏ ꯉꯥꯟꯕꯅ ꯑꯩꯕꯨ, ꯑꯩꯅ ꯍꯧꯖꯤꯛ ꯃꯦꯗꯥꯝ! ꯃꯦꯗꯥꯝ! ꯀꯩꯅꯣ ꯊꯣꯡꯒ ꯂꯣꯏ ꯂꯣꯜꯂꯤꯁꯤꯕꯣ? ꯃꯦꯗꯥꯝ! ꯀꯩ? ꯃꯣꯏꯒꯤ ꯇꯣꯛꯇꯥ ꯇꯣꯛꯇꯥ ꯅꯝꯐꯝꯗꯨꯕꯨ? ꯑꯣ, ꯁꯤ ꯂꯩꯔꯦ꯫ ꯇꯥꯗ ꯃꯥꯜꯂꯦ꯫ ꯑꯃꯨꯛꯀ ꯅꯝꯒꯦ꯫ ꯍꯩ, ꯉꯁꯤꯗꯤ ꯃꯦꯗꯥꯝꯁꯦ ꯑꯩ ꯄ꯭ꯂꯦ ꯑꯃ ꯁꯥꯟꯅꯒꯦ ꯈꯪꯅꯤ꯫ ꯃꯥꯅ ꯑꯩꯁꯦ ꯀꯌꯥꯝ ꯃꯦꯗꯥꯝ! ꯀꯅꯥꯅꯣ? ꯑꯣ, ꯃꯦꯗꯥꯝ, ꯑꯩꯅꯦ, ꯑꯩꯅꯦ꯫ ꯁꯤꯗꯤ ꯂꯣꯜꯂꯝꯃꯦꯗꯅ ꯑꯩ꯫ ꯏꯃꯥ, ꯇꯥ ꯏꯕꯨꯡꯉꯣ꯫ ꯃꯦꯗꯥꯝ꯫ ꯅꯪ ꯑꯣꯏꯔꯦ? ꯃꯥꯅꯤ, ꯃꯦꯗꯥꯝ꯫ ꯀꯩ ꯂꯩꯔꯒꯦ ꯅꯪꯕꯣ? ꯑꯩ ꯆꯨꯝꯅ ꯁꯨꯝ ꯑꯩ ꯕꯥꯔꯇꯣꯟ ꯄꯤꯕ ꯂꯥꯛꯄꯅꯤ, ꯃꯦꯗꯥꯝ꯫ ꯀꯅꯥꯒꯤ ꯕꯥꯔꯇꯣꯟꯅꯣꯅꯦ? ꯑꯩꯈꯣꯏꯒꯤ ꯃꯦꯗꯥꯝ ꯆꯧꯒꯤ ꯃꯣꯏ ꯃꯧꯄ꯭ꯋꯥ ꯅꯤꯄꯥꯗꯣ ꯂꯨꯍꯣꯡꯗꯧꯔꯦ, ꯑꯗꯨꯒꯤ ꯕꯥꯔꯇꯣꯟ ꯄꯤꯕ ꯂꯥꯛꯄꯅꯤ꯫ ꯑꯁ, ꯃꯈꯣꯏ ꯏꯃꯨꯡꯒꯤ ꯊꯧꯗꯣꯛ ꯋꯥꯊꯣꯛ ꯊꯣꯛꯄꯒꯤ ꯂꯣꯏꯕ ꯀꯧꯕ ꯅꯥꯏꯗꯦ꯫ ꯁꯦ, ꯁꯤ ꯊꯝꯃꯣ꯫ ꯀꯩꯅꯣ ꯅꯪꯅ ꯈꯔ ꯈꯔ ꯑꯃꯨꯛ ꯆꯤꯡꯉꯤꯗꯨꯅ? ꯀꯩꯗꯧꯔꯒꯦ? ꯑꯩ ꯄꯨꯛꯅꯤꯡ ꯌꯥꯝ ꯅꯨꯡꯁꯤ, ꯃꯦꯗꯥꯝ꯫ ꯀꯩꯗꯧꯔꯒꯦ ꯍꯥꯏꯕꯅꯤ, ꯀꯞꯄꯤꯅꯦ, ꯃꯄꯤꯗꯤ ꯇꯥꯗꯦ꯫ ꯃꯁꯤ ꯀꯩꯅꯣꯅꯦ ꯃꯁꯤꯕꯣ? ꯍꯥꯏꯌꯨꯅꯦ, ꯍꯥꯏꯌꯨꯅꯦ, ꯀꯩꯗꯧꯔꯒꯦ ꯍꯥꯏꯌꯨꯅꯦ꯫ ꯍꯩꯃꯥ, ꯀꯃꯥꯏꯅ ꯇꯧꯅꯤ ꯁꯤꯗꯤ? ꯃꯩ ꯆꯤꯡ ꯂꯩꯔꯦ ꯁꯤꯗꯤ꯫ ꯍꯩ, ꯇꯣꯛꯑꯣꯅꯦ, ꯍꯩ, ꯃꯩ ꯆꯤꯡ ꯃꯥꯜꯂꯤꯅꯦ꯫ ꯋꯥꯗꯧꯔꯤꯗ ꯑꯩ꯫ ꯀꯩꯅꯣ ꯍꯥꯏꯔꯣ ꯍꯥꯏꯕꯅꯦ, ꯅꯪꯅ ꯍꯥꯏꯒꯗꯕꯗꯣ꯫ ꯁꯦ ꯍꯥꯏꯔꯣꯁꯦ, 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 ꯑꯩꯉꯣꯟꯗ ꯍꯥꯏꯔꯣꯁꯦ꯫ ꯑꯗꯨꯕꯨꯔꯣ ꯃꯦꯗꯥꯝ, ꯑꯩꯅ ꯑꯁꯨꯛ ꯀꯨꯏꯅ ꯌꯨꯝꯁꯤꯗ ꯂꯩꯔꯛꯏꯕ ꯃꯦꯗꯥꯝ ꯑꯍꯨꯝ, ꯑꯗꯒꯤ ꯁꯥꯔ ꯑꯍꯨꯝ, ꯄꯥꯕꯨꯡꯁꯨ ꯂꯩꯔꯤ꯫ ꯅꯣꯡꯃꯇ ꯑꯩꯒꯤ ꯃꯇꯥꯡꯗ ꯂꯨꯍꯣꯡ ꯈꯣꯡꯗꯣꯡꯕꯒꯤ ꯋꯥꯐꯝ ꯑꯝꯇ ꯈꯟꯅꯕꯤꯗꯦ꯫ ꯄꯨꯛꯅꯤꯡ ꯅꯨꯡꯁꯤꯅꯦ꯫ ꯑꯗꯨꯒꯤ ꯑꯣꯏꯔꯦ ꯅꯪꯅ ꯑꯗꯨ ꯌꯥꯝꯅ ꯄꯨꯛꯅꯤꯡ ꯅꯨꯡꯁꯤꯅ ꯀꯞꯄꯤꯗꯨꯗꯤ꯫ ꯁꯦ ꯌꯥꯔꯦ, ꯁꯦ ꯌꯥꯔꯦ, ꯁꯦ ꯇꯣꯛꯑꯁꯦ꯫ ꯉꯥꯏꯈꯣ, ꯅꯪꯕꯣ ꯕꯥꯇꯣꯟ ꯇꯧꯕ ꯂꯥꯛꯏꯁꯤꯕꯣ? ꯑꯁ, ꯅꯣꯏ ꯃꯦꯗꯥꯝ ꯃꯌꯥꯝꯒꯤ ꯊꯧꯗꯣꯛꯁꯤ ꯊꯣꯛꯄꯒꯤ ꯂꯣꯏꯕ ꯀꯧꯕ ꯅꯥꯏꯗꯕꯅꯤ꯫ ꯏꯁ, ꯂꯣꯏꯗꯦ ꯃꯦꯗꯥꯝ, ꯃꯣꯏꯗꯤ ꯁꯨꯡꯂꯣꯏ ꯂꯣꯏꯕ ꯅꯥꯏꯗꯦ ꯃꯦꯗꯥꯝ꯫ ꯑꯃ ꯃꯊꯪꯗ ꯑꯃ, ꯃꯊꯪꯗ ꯑꯃ, ꯃꯣꯏ ꯊꯧꯗꯣꯛ ꯉꯥꯛꯇꯅꯤ꯫ ꯉꯥꯏꯈꯣ, ꯉꯥꯏꯈꯣ, ꯅꯣꯏ ꯃꯦꯗꯥꯝꯗꯨꯕꯨ ꯃꯥꯒꯤ ꯁꯣꯅꯣ ꯆꯨꯕꯗꯨ ꯈꯔ ꯐꯠꯇ꯭ꯔꯤꯕꯣ? ꯐꯠꯇꯦꯗ꯫ ꯑꯁ, ꯃꯦꯗꯥꯝ ꯍꯣꯏꯒꯁꯦ ꯍꯨꯜ ꯍꯨꯜꯗꯅ ꯄꯉꯥꯡ, ꯑꯁ, ꯃꯦꯟ ꯃꯥꯟ ꯇꯥꯄꯣꯟꯇꯦꯗ꯫ ꯀꯔꯤ? ꯑꯁ, ꯃꯦꯟ ꯃꯥꯟ ꯇꯥꯄꯣꯟꯇꯦ ꯍꯥꯏꯁꯤꯅꯤ꯫ ꯃꯗꯨ ꯁꯨꯝ ꯌꯦꯡꯕꯗꯗꯤ ꯀꯩꯅꯣꯝꯃ ꯇꯧꯋꯦꯕꯨ꯫ ꯏꯁ, ꯑꯩꯒ ꯍꯨꯟꯗꯔ ꯉꯥꯡꯕ ꯑꯣꯏꯔꯦ꯫ ꯉꯥꯏꯈꯣ, ꯅꯣꯏ ꯃꯦꯗꯥꯝꯅ ꯀꯔꯤ ꯍꯥꯏꯕ ꯇꯝꯃꯨꯅꯦ꯫ ꯑꯁ, ꯑꯗꯨꯕꯨꯔꯣ? ꯇꯝꯃꯨ, ꯇꯝꯃꯨ꯫ ꯃꯣꯏ ꯌꯨꯝꯗꯣ ꯎꯆꯤ ꯌꯥꯝ ꯂꯩꯔꯦꯅ ꯍꯧꯗꯣꯡ ꯑꯃ ꯄꯣꯔꯛꯑꯦ꯫ ꯍꯧꯗꯣꯡꯅ ꯀꯩꯗꯧꯔꯒꯦꯕ? ꯍꯧꯗꯣꯡꯗꯣ ꯃꯁꯛ ꯐꯖꯩ꯫ ꯌꯦꯡꯕꯗ ꯌꯥꯝ ꯐꯖꯩ꯫ ꯁꯔꯁꯇꯤ ꯃꯥꯜꯂꯦꯅ꯫ ꯃꯦꯗꯥꯝꯒꯤ ꯃꯤꯡ ꯍꯧꯗꯣꯡꯗꯨꯗꯕꯨ ꯁꯔꯁꯇꯤ, ꯁꯔꯁꯇꯤꯅ ꯀꯧꯔꯤꯕ꯫ ꯍꯩꯃꯥ, ꯉꯥꯏꯈꯣ꯫ ꯃꯈꯣꯏꯗꯨꯗꯤ ꯑꯩꯒꯤ ꯃꯔꯝꯗ ꯌꯥꯝꯅ ꯉꯥꯡꯉꯦ ꯍꯥꯏꯕ? ꯌꯥꯝ ꯉꯥꯡꯉꯦ꯫ ꯑꯗꯒꯤꯅꯦ, ꯃꯣꯔꯦꯗꯒꯤ ꯇꯦꯅꯋꯥ ꯑꯃ ꯄꯨꯔꯛꯑꯦ꯫ ꯑꯣ, ꯀꯩꯗꯧꯔꯒꯦ ꯑꯗꯣ ꯍꯥꯏꯌꯣ꯫ ꯃꯣꯔꯦꯗꯨꯁꯨ, ꯇꯦꯅꯋꯥꯗꯨꯁꯨ ꯃꯁꯛ ꯐꯖꯩ, ꯅꯨꯡꯁꯤꯌꯦꯗꯅ꯫ ꯑꯩꯈꯣꯏꯒꯤ ꯃꯦꯗꯥꯝ ꯑꯩꯒꯤ ꯃꯃꯤꯡ ꯀꯔꯤ, ꯊꯥꯗꯣꯏ, ꯊꯥꯗꯣꯏꯅ ꯇꯦꯅꯋꯥꯗꯨ ꯊꯥꯗꯣꯏ ꯀꯧꯔꯤꯕ꯫ ꯉꯥꯏꯈꯣ, ꯉꯥꯏꯈꯣ, ꯉꯥ꯫ ꯏꯆꯦ ꯌꯥꯏꯃ ꯑꯄꯪꯕꯤꯗꯨꯗꯤ ꯃꯣꯏ ꯃꯅꯥꯛꯇ ꯀꯥꯗꯤ ꯀꯧꯕ꯭ꯔꯥ? ꯀꯧꯏ꯫ ꯀꯩꯗꯧꯕꯗ ꯀꯧꯔꯤꯕ? ꯑꯣ, ꯅꯍꯥꯟ ꯅꯣꯡꯃ ꯃꯣꯏ ꯗꯥꯏꯔꯦꯛꯇꯔ ꯑꯃ ꯆꯥꯛꯀꯧꯋꯦꯗꯅ꯫ ꯃꯥꯁꯤ ꯃꯦꯗꯥꯝꯗꯣ ꯀꯧꯋꯦ꯫ ꯃꯥꯅ ꯆꯥꯛ ꯏꯁꯤꯡ ꯊꯣꯡꯉꯦ, ꯆꯥꯛ ꯏꯟꯁꯥꯡꯁꯦ ꯍꯥꯎꯈ꯭ꯔꯖꯥꯠꯅꯤ꯫ ꯃꯥꯅꯕꯨ ꯊꯣꯡꯉꯗꯤ ꯕꯥꯃꯣꯟ ꯅꯦꯛꯇ꯭ꯔꯁꯨ ꯌꯥꯔꯦꯅ ꯍꯦꯛꯇ ꯍꯥꯏꯅꯕꯩ ꯋꯥꯅꯤ꯫ ꯑꯁ, ꯃꯗꯨꯃꯁꯨ ꯁꯣꯏꯗꯅ ꯍꯨ ꯀꯥꯝꯁꯤꯜꯂꯝꯃꯅꯤꯅꯦ꯫ ꯀꯥꯝꯊꯟꯈ꯭ꯔꯦ, ꯀꯥꯝꯊꯟꯈ꯭ꯔꯦ꯫ ꯀꯥꯝꯁꯤꯟꯈ꯭ꯔꯦ? ꯀꯥꯝꯊꯟꯈ꯭ꯔꯦ꯫ ꯑꯄꯪꯕ ꯊꯤꯔꯤꯕꯅꯤꯅꯦ ꯃꯣꯏꯗꯣ꯫ ꯊꯤꯔꯤꯃꯤ꯫ ꯑꯗꯨ ꯉꯥꯏꯈꯣ, ꯅꯪ ꯀꯗꯥꯏ ꯆꯠꯀꯗꯧ ꯂꯩꯔꯤ? ꯑꯩ ꯕꯥꯔꯇꯣꯟ ꯇꯧꯒꯗꯧ ꯋꯥꯠꯂꯤ, ꯄꯥꯕꯨꯡꯒꯤꯁꯨ ꯋꯥꯠꯂꯤ, ꯑꯗꯨꯒ ꯃꯦꯗꯥꯝ ꯌꯥꯏꯍꯣꯏꯒꯤꯁꯨ ꯋꯥꯠꯂꯤ꯫ ꯑꯣ, ꯐꯔꯦ, ꯐꯔꯦ꯫ ꯑꯗꯨꯗꯤ ꯅꯪ ꯉꯥꯛꯇꯪ ꯂꯩꯔꯝꯃꯨꯀꯣ꯫ ꯑꯩ ꯃꯅꯨꯡ ꯆꯪꯉꯨꯈꯤꯒꯦ꯫ ꯌꯥꯝ ꯊꯨ ꯊꯣꯛꯂꯛꯀꯅꯤ꯫ ꯍꯣꯏ, ꯃꯦꯗꯥꯝ꯫ ꯑꯩ ꯂꯥꯛꯇ꯭ꯔꯤꯕꯨ ꯂꯩꯔꯝꯒꯗꯕꯅꯤꯀꯣ꯫ ꯂꯩꯖꯔꯝꯒꯦ꯫ ꯀꯔꯝ ꯇꯧꯅ ꯆꯠꯂꯝꯕ ꯌꯥꯔꯣꯏ꯫ ꯆꯠꯂꯣꯏ, ꯆꯠꯂꯣꯏ꯫ ꯂꯩꯔꯝꯃꯨ, ꯒ꯭ꯌꯥꯟ ꯇꯥ ꯂꯩꯔꯝꯃꯨ꯫ ꯍꯣꯏ, ꯆꯠꯂꯣꯏ, ꯑꯩ ꯁꯤꯗ ꯂꯦꯞꯄ ꯑꯗꯨꯝ ꯂꯩꯔꯝꯒꯦ, ꯆꯠꯂꯣ꯫ ꯃꯣꯏ ꯌꯥꯅꯗꯕꯁꯤꯡꯁꯤꯗꯤ, ꯃꯧ ꯃꯁꯦꯟ ꯌꯥꯅꯗꯕꯁꯤ ꯑꯃꯗ ꯑꯃ ꯇꯝꯁꯤꯜ, ꯑꯃꯗ ꯑꯃ ꯇꯝꯁꯤꯜ꯫ ꯑꯗꯨꯗꯤ ꯑꯩꯒ ꯋꯥꯔꯤꯁꯤ ꯒ꯭ꯌꯥꯟ ꯇꯥꯅ ꯄꯥꯎ ꯐꯥꯎꯅꯔꯦ, ꯋꯥꯔꯤ ꯁꯥꯟꯅꯕ ꯌꯥꯔꯦꯕ꯫ ꯑꯉꯛꯄꯅꯤꯀꯣ꯫ ꯑꯩꯗ꯫ ꯑꯣꯏ꯫ ꯆꯥꯛꯀꯧꯕ꯫ ꯁꯥꯔ꯫ ꯀꯩꯗꯧꯕ ꯌꯥꯎꯔꯦ? ꯕꯥꯔꯇꯣꯟ ꯊꯤꯟꯕ ꯂꯥꯛꯄꯅꯦ꯫ ꯑꯣ, ꯁꯔꯁꯇꯤ ꯎꯅꯔꯕꯣ? ꯎꯅꯖꯔꯦ, ꯁꯥꯔ꯫ ꯂꯥꯛꯑꯣ, ꯂꯥꯛꯑꯣ, ꯐꯝꯁꯤ ꯂꯥꯛꯑꯣ꯫ ꯌꯥꯖꯔꯦ꯫ ꯏꯆꯦ ꯑꯃꯗ ꯄꯤꯌꯨ꯫ ꯑꯩꯅ ꯄꯤꯔꯛꯄꯅꯦ ꯍꯥꯏꯌꯨꯀꯣ꯫ ꯆꯠꯂꯣ, ꯆꯠꯂꯣ, ꯍꯧꯖꯤꯛ ꯌꯧꯔꯣ, ꯊꯦꯡꯈ꯭ꯔꯅꯤ꯫ ꯐꯅꯤ, ꯐꯅꯤ꯫ ꯁꯥꯔ, ꯑꯩ ꯌꯧꯖꯔꯒꯦ, ꯕꯥꯔꯇꯣꯟ ꯈꯔ꯫ ꯌꯧꯔꯣ, ꯌꯧꯔꯣ꯫ ꯑꯣꯏ, ꯀꯩꯅꯣ ꯅꯪ ꯃꯉꯣꯟ ꯄꯤꯈꯤꯁꯦ? ꯏꯆꯦ ꯌꯥꯏꯃꯒꯤ ꯑꯣꯏꯅꯕ ꯍꯥꯏꯗꯨꯅ ꯑꯩꯅ ꯀꯦ-ꯇꯥꯎꯟꯒꯤ ꯐꯤ ꯑꯔꯣꯟꯕ ꯑꯃ ꯄꯤꯈꯤꯕꯅꯦ꯫ ꯀꯩꯗꯧꯕꯩ ꯄꯤꯔꯤꯅꯣ? ꯀꯩꯗꯧꯔꯒꯦ? ꯑꯩꯈꯣꯏ ꯇꯥꯃꯣ ꯌꯥꯏꯗꯨꯗꯤꯅꯦ, ꯑꯁꯨꯝꯕ ꯄꯣꯠ ꯄꯤꯔꯛꯄꯁꯦ ꯍꯔꯥꯎꯗꯕꯅꯤꯅꯦ꯫ ꯄꯤꯔꯤ ꯄꯣꯠꯁꯦ ꯏꯇꯩ ꯌꯥꯏꯃꯗ ꯅꯠꯇꯤꯌꯦ꯫ ꯃꯤ ꯏꯆꯦ ꯌꯥꯏꯗ ꯄꯤꯒꯦ ꯄꯤꯖꯔꯒ꯫ ꯐꯔꯦ, ꯐꯔꯦ꯫ ꯅꯪ ꯂꯣꯏꯁꯟꯕ ꯂꯣꯏꯔꯕ ꯅꯠꯇ꯭ꯔꯣ? ꯑꯩꯕꯨꯗꯤ ꯉꯁꯥꯏꯅ ꯉꯥꯏꯕꯗ ꯋꯥꯔꯕꯅꯤ꯫ ꯃꯤ ꯄꯥꯎꯗꯔ ꯀꯥꯕꯣꯛ ꯀꯥꯕꯣꯛ ꯊꯥꯖꯔꯝꯕꯁꯨ ꯂꯣꯏ ꯀꯣꯛꯈ꯭ꯔꯦ꯫ ꯐꯖꯗꯅ ꯂꯩꯔꯤꯁꯤꯗꯕꯣ? ꯃꯤ ꯅꯣꯛꯅꯅꯨꯀꯣ꯫ ꯑꯩꯈꯣꯏꯗꯤ ꯁꯛꯊꯤꯕꯤ꯫ ꯅꯪ ꯀꯅꯥ ꯊꯤ ꯍꯥꯏꯕ? ꯅꯪ ꯀꯅꯥ ꯊꯤ ꯍꯥꯏꯒꯦ? ꯑꯣ, ꯑꯗꯨꯗꯤ ꯅꯪꯅ ꯃꯤꯠ ꯁꯣꯛꯄꯅꯅꯤ꯫ ꯅꯪꯗꯤ ꯌꯦꯡꯕ ꯃꯈꯩ ꯄꯦꯟꯅ ꯍꯥꯏꯒꯅꯤ꯫ ꯊꯃꯣꯏ ꯍꯨꯕꯤ꯫ ꯁꯤ ꯌꯥꯔꯦ, ꯈꯠꯀꯅꯣꯕ꯫ ꯁꯦꯕ, ꯊꯕꯛ ꯆꯠꯂꯝꯗꯥꯏꯁꯤꯗ ꯀꯩꯅꯣ ꯈꯪꯗꯦ꯫ ꯁꯤꯒ, ꯑꯁ! ꯌꯦꯡꯂꯤ ꯃꯈꯩ ꯄꯦꯟꯕ ꯅꯥꯏꯗꯦ, ꯌꯦꯡꯂꯤ ꯃꯈꯩ ꯄꯦꯟꯕ ꯅꯥꯏꯗꯦ, ꯌꯦꯡꯂꯤ ꯃꯈꯩ ꯄꯦꯟꯕ ꯅꯥꯏꯗꯦ꯫ ꯅꯨꯡꯁꯤꯕꯤ ꯅꯪꯒꯤ ꯁꯛꯇꯝꯁꯦ, ꯅꯨꯡꯁꯤꯕꯤ ꯅꯪꯒꯤ ꯁꯛꯇꯝꯁꯦ, ꯅꯨꯡꯁꯤꯕꯤ ꯅꯪꯒꯤ ꯁꯛꯇꯝꯁꯦ꯫ ꯌꯦꯡꯂꯤ ꯃꯈꯩ ꯄꯦꯟꯕ ꯅꯥꯏꯗꯦ, ꯌꯦꯡꯂꯤ ꯃꯈꯩ ꯄꯦꯟꯕ ꯅꯥꯏꯗꯦ꯫ ꯂꯥ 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 ꯀꯅꯥ ꯂꯥꯛꯑꯦ ꯑꯃꯨꯛꯇ ꯌꯦꯡꯉꯨꯅꯦ꯫ ꯆꯠꯂꯣ, ꯀꯅꯥ ꯂꯥꯛꯑꯦ ꯑꯃꯨꯛꯇ ꯌꯦꯡꯉꯨꯅꯦ ꯃꯁꯤꯕꯣ꯫ ꯕꯕꯥ, ꯀꯗꯣꯝ ꯂꯩꯒꯦ ꯕꯕꯥ? ꯆꯪꯉꯣ ꯕꯕꯥ, ꯆꯪꯉꯣ꯫ ꯕꯕꯥ, ꯆꯪꯉꯣ ꯕꯕꯥ꯫ ꯀꯩ ꯊꯕꯛꯀꯤꯅꯣ ꯕꯕꯥ? ꯑꯩꯒꯤ ꯊꯕꯛ ꯂꯩꯕ ꯂꯩꯇꯕ ꯅꯪ ꯅꯅꯥꯛꯇ ꯂꯥꯛꯄꯗꯤ ꯀꯨꯁꯤꯅꯤꯅ ꯑꯇꯣꯝꯕ꯫ ꯑꯩꯈꯣꯏ ꯕꯕꯥꯒꯤ ꯃꯔꯩ ꯁꯤꯝꯇꯗꯤꯕ꯫ ꯑꯗꯨ ꯀꯩ ꯊꯕꯛꯀꯤꯅꯣ ꯕꯕꯥ? ꯑꯩꯈꯣꯏꯁꯨ ꯊꯕꯛ ꯑꯃ ꯆꯠꯀꯦ ꯂꯩꯔꯝꯃꯤꯅꯤ꯫ ꯈꯤꯇꯪ ꯉꯟꯅꯁꯨ ꯂꯥꯛꯇꯦ꯫ ꯑꯩ ꯇꯨꯝ ꯂꯩ꯫ ꯅꯪ ꯅꯅꯥꯛꯇ ꯏꯄꯥ ꯂꯥꯛꯄꯣ꯫ ꯑꯩ ꯁꯟꯗꯦ ꯅꯨꯃꯤꯠꯀꯤ ꯄꯨꯡ 2ꯗ ꯂꯥꯛꯑꯒꯦ, ꯑꯗꯨ ꯇꯧꯔꯒꯦ꯫ ꯄꯨꯡꯒ ꯊꯥꯅꯗꯅ ꯇꯥꯔꯤꯛꯀ ꯊꯥꯒꯗ꯭ꯔꯅ? ꯍꯧꯖꯤꯛ ꯐꯅꯗ ꯆꯥꯎꯔꯦ, ꯇꯔꯪ ꯑꯃ ꯆꯠꯄꯗꯤ ꯂꯦꯞ ꯂꯦꯞꯇꯦꯅꯦ ꯃꯁꯤ ꯕꯨꯗꯨꯁꯥ꯫ ꯍꯥꯏ, ꯍꯥꯏ, ꯍꯥꯏ꯫ ꯆꯥ, ꯆꯥ꯫ ꯆꯦꯛꯁꯤꯟꯅ ꯁꯦꯟꯅꯖꯧ ꯍꯥꯏ꯫ ꯆꯦꯛꯁꯤꯟꯅ ꯇꯨ꯫ ꯕꯕꯥ, ꯃꯥꯗꯤ ꯋꯥ ꯉꯥꯡꯕ ꯍꯩꯇꯕꯅꯦ꯫ ꯉꯥꯡꯅꯤꯡꯕ ꯋꯥ ꯗꯣꯡ ꯗꯣꯡ ꯉꯥꯡꯕꯁꯤ ꯃꯥꯒꯤ ꯍꯧꯅꯕꯤꯅꯦ, ꯕꯕꯥ꯫ ꯇꯨꯝꯕ ꯂꯩꯕꯗ ꯍꯩ꯫ ꯃꯥꯕꯨ ꯏ ꯃꯇꯨꯝꯗꯒꯤ ꯏꯀꯣꯟ ꯃꯥꯕꯨ ꯁꯦꯟꯅꯔꯒ ꯅꯣꯏ ꯅꯅꯦꯝꯗꯨ ꯂꯩꯔꯤꯉꯩꯗꯒꯤ ꯁꯦꯟꯅꯔꯒ ꯂꯥꯛꯏꯕꯅꯤ꯫ ꯃꯥꯏ ꯃꯒꯨꯟꯗꯤ ꯏꯀꯨꯅ ꯀꯨꯞꯅ ꯈꯪꯉꯤꯗ ꯍꯩ꯫ ꯑꯩꯈꯣꯏ ꯕꯕꯥꯒꯤ ꯋꯥ ꯀꯣꯏꯁꯤꯝꯇꯗꯤꯕ꯫ ꯑꯗꯨꯕꯨ ꯀꯩ ꯊꯕꯛꯀꯤꯅꯣ, ꯕꯕꯥ? ꯑꯩ, ꯅꯪꯅ ꯑꯣꯐꯤꯁꯇ ꯄꯪꯆꯥꯎ ꯆꯥꯎꯕꯅꯣ, ꯅꯣꯏꯅ ꯄꯪꯆꯥꯎ ꯆꯥꯎꯕꯅꯤ꯫ ꯏꯄꯥꯏ ꯃꯤꯠꯇ ꯅꯪꯁꯦ ꯉꯔꯥꯡ ꯅꯍꯥꯟꯒꯤ ꯑꯉꯥꯡ ꯃꯆꯥ, ꯅꯪꯒꯤ ꯇꯌꯥꯏꯒ ꯅꯪꯒꯤ ꯇꯥꯃꯣꯍꯟꯒ ꯅꯪꯕꯨ ꯐꯨꯗꯅ, ꯅꯃꯤꯠꯇ ꯏꯁꯤꯡꯒ ꯊꯣꯛꯇꯅ, ꯅꯄꯤꯒꯤ ꯅꯄꯤ ꯉꯥꯛꯇ ꯉꯥꯏꯔꯒ ꯃꯣꯏꯅ ꯐꯨꯗꯅ ꯑꯩꯉꯣꯟꯗ ꯇꯝꯃꯛꯄ ꯄꯥꯎꯗꯨ ꯏꯄꯥ ꯑꯄꯤꯛꯄ ꯕꯨꯙꯨ ꯁꯨꯕꯗ ꯑꯣꯏꯅ ꯈꯜꯂꯤꯅꯦ꯫ ꯀꯩꯅꯣ ꯃꯤ ꯃꯥꯁꯨ ꯀꯩꯅꯣ ꯈꯜꯂꯤꯁꯤꯕꯣ? ꯑꯩꯁꯤꯕꯨ ꯀꯔꯤꯅꯣ ꯍꯦ? ꯕꯕꯥ, ꯉꯥꯛꯇꯪ ꯂꯦꯡꯁꯤꯟꯕꯤꯔꯝꯃꯣ, ꯑꯩ ꯁꯪꯒꯣꯝ ꯑꯃ ꯁꯦꯝꯖꯔꯛꯀꯦ꯫ ꯑꯦ, ꯁꯦꯝꯃꯨꯅꯨ꯫ ꯀꯩꯒꯤꯅꯣ ꯕꯕꯥ? ꯊꯛꯅꯤꯡꯗꯦ꯫ ꯀꯔꯤꯒꯤꯅꯣꯕꯗꯣ? ꯅꯝꯊꯤꯌꯦꯕ꯫ ꯏꯃꯥ꯫ ꯑꯩꯈꯣꯏ ꯕꯕꯥꯏ ꯋꯥꯔꯧꯒꯟꯕꯁꯤꯗꯤꯕ, ꯀꯔꯤꯁꯨ ꯀꯥꯟꯅꯗꯕꯗ꯫ ꯕꯕꯥ ꯂꯥꯛꯄꯩ ꯃꯔꯝꯗꯣ ꯏꯆꯝ ꯆꯝꯅ ꯍꯪꯕꯅꯤ, ꯀꯩꯗꯧꯔꯒꯦ? ꯊꯕꯛ ꯂꯩꯔꯦ ꯍꯥꯏꯔꯛꯀꯅꯤ, ꯂꯩꯇ꯭ꯔꯦ ꯇꯣꯛꯀꯅꯤ꯫ ꯑꯣ, ꯀꯩꯅꯣꯅꯦ, ꯀꯩꯝꯇ ꯍꯦꯛ ꯍꯪ ꯌꯥꯗꯦꯅꯦ꯫ ꯁꯤ ꯅꯪ ꯅꯌꯨꯝꯅꯤ, ꯅꯪ ꯀ꯭ꯋꯥꯇꯔꯅꯤ꯫ ꯅꯪꯁꯦ ꯑꯩꯒꯤ ꯏꯆꯥꯅꯤꯅꯦ, ꯏꯆꯥ꯫ ꯑꯩꯅ ꯅꯪꯒꯤ ꯅꯥꯄꯥ꯫ ꯏꯆꯥꯒꯤ ꯃꯅꯥꯛꯇ ꯃꯄꯥ ꯂꯥꯛꯄꯕꯨ ꯀꯔꯤ ꯊꯕꯛ ꯂꯩꯒꯦ ꯀꯥꯏꯅ ꯑꯩꯕꯨ ꯃꯤ ꯇꯣꯞ ꯇꯣꯞꯅ ꯄꯉꯥꯡꯗ ꯍꯦꯛ ꯉꯥꯡꯉꯗꯅ ꯃꯁꯤꯗꯤ ꯑꯄꯪꯕꯁꯤꯗꯤ꯫ ꯕꯕꯥ, ꯏꯆꯦ ꯌꯥꯏꯃꯗꯣ ꯆꯥꯛ ꯏꯟꯁꯥꯡ ꯊꯣꯡꯕ ꯌꯥꯝ ꯍꯩ ꯍꯥꯏꯅꯔꯤ꯫ ꯍꯥ? ꯍꯩꯕ꯭ꯔꯥ, ꯕꯕꯥ? ꯍꯩ, ꯍꯩ꯫ ꯍꯥꯎꯏ, ꯍꯩ꯫ ꯑꯗꯨ ꯊꯨꯝꯗꯤ ꯈꯔ ꯌꯥꯛꯏ꯫ ꯑꯗꯨꯗꯤ ꯕꯕꯥꯗꯤ ꯀꯃꯥꯏꯅ ꯆꯥꯔꯤꯕ? ꯏꯁꯤꯡ ꯆꯥꯝꯃ ꯆꯥꯏꯅꯦ꯫ ꯍꯩꯃꯥ꯫ ꯐꯔꯦ, ꯐꯔꯦ, ꯑꯗꯨꯗꯤ ꯏꯁꯤꯡ ꯆꯥꯝꯃꯒ ꯆꯥꯅꯕ ꯑꯩꯁꯨ ꯅꯣꯡꯃꯥꯏꯖꯤꯡ ꯅꯨꯃꯤꯠꯁꯤꯗ ꯉꯥ ꯑꯆꯧꯕ ꯑꯃ ꯄꯨꯔꯛꯑꯒ ꯑꯝꯇ ꯆꯥꯛ ꯆꯥꯔꯒꯦ꯫ ꯑꯗꯣ ꯕꯕꯥ ꯀꯩ ꯉꯥ ꯆꯥꯅꯤꯡꯒꯦ? ꯍꯥꯏꯌꯣ ꯕꯕꯥ, ꯀꯩ ꯉꯥ ꯆꯥꯁꯤꯒꯦ? ꯍꯥꯏꯌꯨꯅꯦ ꯕꯕꯥ, ꯀꯔꯤ ꯉꯥ ꯆꯥꯅꯤꯡꯒꯦꯕ? ꯉꯥꯏꯈꯣꯗ ꯏꯆꯥ, ꯅꯣꯏ ꯉꯥ ꯆꯥꯕꯗꯣ ꯂꯥꯏꯔꯤꯗ꯫ ꯀꯩꯗꯧꯔꯒꯦ ꯕꯕꯥ? ꯃꯣꯏ ꯃꯇꯩ ꯃꯅꯥꯎꯒꯤ ꯑꯟꯗꯣꯂꯣꯟꯗ ꯈꯥꯡ ꯉꯝꯗꯗꯅ ꯏꯄꯥꯁꯦ ꯅꯣꯏ ꯅꯅꯥꯛ ꯆꯦꯜꯂꯛꯑꯝꯅꯤꯅꯦꯍꯦ꯫ ꯑꯩꯈꯣꯏ ꯇꯥꯃꯣ ꯌꯥꯏꯅ ꯀꯩ ꯍꯥꯏꯅꯣ ꯕꯕꯥ? ꯃꯥꯏ ꯅꯤꯡꯉꯥꯏꯅ ꯈꯥꯡ ꯉꯝꯗꯅ ꯑꯩꯈꯣꯏ ꯂꯧ ꯄꯔꯤ ꯑꯍꯨꯝꯗꯣ ꯃꯥꯏ ꯃꯃꯤꯡꯗ ꯅꯃꯥ ꯄꯥꯟꯁꯟꯈ꯭ꯔꯦꯗꯅ꯫ ꯕꯕꯥ, ꯑꯗꯨꯒꯤ ꯋꯥꯗꯤ ꯐꯩ, ꯀꯩꯗꯧꯏ ꯍꯥꯏꯒꯦ ꯑꯗꯨꯒꯤꯕꯣ? ꯍꯥꯏ, ꯍꯥꯏ, ꯍꯥꯏ꯫ ꯆꯨꯝꯅ ꯅꯃꯥ ꯑꯣꯟꯕ ꯈꯛꯇꯅꯤ꯫ ꯅꯇꯩ ꯌꯥꯏꯃꯅ ꯂꯟ ꯊꯨꯝꯕꯗꯤ ꯂꯧꯔꯣꯏ, ꯅꯇꯩꯗꯤ ꯂꯧꯔꯣꯏ꯫ ꯑꯗꯨꯕꯨꯗꯤ ꯑꯩꯈꯣꯏ ꯇꯥꯃꯣꯁꯨ ꯑꯩꯁꯨ ꯕꯕꯥꯒꯤ ꯄ꯭ꯔꯣꯄꯔꯇꯤ ꯑꯝꯇ ꯂꯧꯔꯣꯏ ꯍꯥꯏꯕꯅꯤꯅ ꯑꯩꯈꯣꯏ ꯇꯥꯃꯣ ꯌꯥꯏꯒꯤ ꯃꯁꯥ ꯇꯥꯖꯔꯦ, ꯀꯩꯗꯧꯔꯒꯦ? ꯈꯪꯗ꯭ꯔꯦ ꯇꯣꯝꯕ, ꯅꯪꯒ ꯅꯪꯒꯤ ꯇꯥꯃꯣ ꯍꯟꯒꯗꯤ ꯂꯩꯕꯥꯛꯁꯤꯒꯤ ꯃꯤꯊꯣꯏꯕ ꯃꯤ ꯑꯃ ꯑꯣꯏꯈ꯭ꯔꯦꯗꯣ꯫ ꯃꯤꯃꯥꯟꯅꯗ꯭ꯔꯕ ꯅꯌꯥꯝꯕ ꯌꯥꯏꯃꯁꯤꯃꯇꯪꯗꯤ ꯏꯄꯥꯅ ꯂꯩꯔꯤꯉꯩꯗ ꯃꯥꯕꯨ ꯃꯐꯝ ꯆꯥꯕ ꯖꯒꯥ ꯃꯤ ꯑꯣꯏꯅꯕ ꯑꯃꯇꯪꯗꯤ ꯏꯄꯥꯅ ꯁꯦꯝꯅꯤꯡꯉꯤꯅꯦ ꯍꯩ꯫ ꯕꯕꯥ, ꯑꯩꯈꯣꯏ ꯇꯥꯃꯣ ꯌꯥꯏꯁꯤꯗꯤꯅꯦ, ꯍꯤꯡꯕꯗ ꯄꯍꯤꯡꯗ ꯍꯤꯡꯕ, ꯇꯨꯡꯒꯤ ꯑꯁꯥ ꯂꯩꯇꯕ ꯃꯤꯅꯤꯗ꯫ ꯃꯉꯣꯟꯗ ꯄ꯭ꯂꯥꯟ ꯑꯃ ꯇꯧꯔ ꯌꯥꯔꯣꯏꯌꯦ꯫ ꯑꯁ, ꯕꯕꯥꯒꯤ ꯋꯥꯈꯜꯗꯣ ꯀꯩꯅꯣ ꯑꯩ ꯈꯪꯗꯦ꯫ ꯀꯔꯤꯒꯤ ꯆꯦ ꯆꯥꯡꯅꯣ ꯕꯕꯥꯁꯦ? ꯂꯨꯄꯥ ꯂꯥꯈ 50ꯒꯤ ꯂꯣꯟ ꯂꯧꯒꯦꯕ꯫ ꯍꯌꯦꯡꯅꯦꯁꯦ꯫ ꯂꯨꯄꯥ ꯂꯥꯈ 50ꯒꯤ ꯂꯣꯟ ꯂꯧꯒꯦꯅꯦ꯫ ꯂꯨꯄꯥ ꯂꯥꯈ 50ꯒꯤ ꯂꯣꯟ꯫ ꯑꯣ, ꯂꯝ ꯑꯍꯥꯡꯕ ꯂꯩꯔꯦ, ꯕ꯭ꯔꯤꯛ ꯐꯤꯜ ꯇꯧꯒꯦ ꯁꯤꯅꯤꯅꯦ꯫ ꯑꯗꯣ ꯑꯩꯕꯨ ꯁꯤꯗ ꯀꯩꯗꯧ ꯍꯥꯏꯕꯅꯣ? ꯅꯌꯥꯝꯕ ꯌꯥꯏꯃꯗ ꯑꯩꯈꯣꯏꯅ ꯑꯁꯥ ꯊꯝꯕ ꯌꯥꯗ꯭ꯔꯒꯁꯨ, ꯅꯇꯩꯃꯗꯨꯗꯤ ꯂꯥꯏꯔꯤꯛ ꯂꯥꯏꯁꯨ ꯍꯩꯖꯩꯅꯦ ꯍꯩ꯫ ꯈꯨꯡꯒꯪ ꯅꯤꯉꯣꯜ ꯑꯣꯏꯕꯒꯤ ꯃꯥ ꯃꯣꯏ ꯏꯃꯨꯡꯗꯣ ꯈꯔ ꯂꯥꯏꯔꯖꯕꯒ ꯂꯥꯏꯔꯤꯛ ꯃꯈꯥ ꯇꯝꯊꯕ ꯉꯝꯈꯤꯗꯕ ꯑꯣꯏꯕ ꯃꯥꯜꯂꯦ꯫ ꯅꯇꯩꯃ ꯌꯥꯏꯃꯗ ꯑꯩꯈꯣꯏꯅ ꯑꯁꯥ ꯊꯝꯕꯗꯤ ꯀꯔꯤ ꯀꯥꯏ? ꯃꯧꯗꯕꯨ ꯀꯔꯤ ꯑꯁꯥꯅꯣꯗ ꯕꯕꯥ? ꯍꯥꯏꯕꯤꯔꯤꯕꯗꯨꯕꯣ? ꯅꯉꯣꯟꯗ ꯍꯥꯏꯕ ꯅꯠꯇꯦꯅꯦ꯫ ꯑꯗꯨꯒꯤ ꯋꯥ ꯅꯠꯇꯤꯌꯦ꯫ ꯕ꯭ꯔꯤꯐ ꯐꯦꯜ ꯇꯧꯒꯦ ꯍꯥꯏꯔꯤꯁꯦ ꯑꯩꯈꯣꯏ ꯇꯥꯃꯣ ꯌꯥꯏꯅꯤ, ꯏꯇꯩꯃꯗꯤ ꯅꯠꯇꯦꯗꯅ꯫ ꯑꯗꯨ ꯌꯥꯔꯦꯁꯦ꯫ ꯑꯗꯨꯕꯨ ꯑꯩ ꯀꯩꯗꯧ ꯍꯥꯏꯕꯅꯣ ꯕꯕꯥ? ꯑꯗꯨ ꯌꯥꯔꯦ꯫ ꯅꯪꯒ ꯅꯪꯒꯤ ꯇꯥꯃꯣ ꯍꯟꯒꯅ ꯅꯌꯥꯝꯕ ꯌꯥꯏꯃꯒꯤ ꯂꯨꯄꯥ ꯂꯥꯈ 50ꯒꯤ ꯍꯟꯗꯛꯀꯤ ꯂꯣꯟꯁꯤꯒꯤ ꯒꯔꯦꯟꯇꯔ ꯑꯣꯏꯕ ꯇꯥꯔꯦ꯫ ꯅꯠꯇꯦ, ꯕꯕꯥ ꯍꯥꯏꯗꯨꯕꯨ ꯀꯩꯅꯣ? ꯁꯣꯏ ꯇꯧꯁꯜꯂꯨ꯫ ꯑꯩꯈꯣꯏ ꯇꯥꯃꯣ ꯌꯥꯏꯗꯤ ꯑꯉꯥꯡ ꯑꯣꯏꯔꯤꯉꯩꯗꯒꯤ ꯍꯧꯅ ꯁꯦꯜ ꯂꯧꯕ ꯌꯥꯗ꯭ꯔꯕꯅꯤ꯫ ꯃꯉꯣꯟꯗ ꯂꯨꯄꯥ ꯂꯥꯈ 50ꯁꯦ ꯄꯤꯁꯜꯂꯒ ꯑꯩꯕꯨ ꯒꯦꯔꯦꯟꯇꯔ ꯑꯣꯏꯍꯜꯂꯒ ꯍꯥꯠꯂꯒꯦ ꯁꯤꯅꯤꯅꯦ꯫ ꯑꯩꯈꯣꯏ ꯇꯥꯃꯣ ꯑꯝꯇ ꯇꯧꯔꯣ꯫ ꯑꯩ ꯀꯩ ꯇꯧꯗꯧꯔꯤꯅꯣ? ꯀꯩꯅꯣ ꯅꯪ ꯉꯥꯡꯉꯤꯗꯨꯕꯣ? ꯌꯥꯝ ꯅꯤꯡꯊꯤꯖꯅ ꯍꯥꯏꯕ ꯌꯥꯗ꯭ꯔꯣ ꯕꯕꯥꯗꯕꯣ? ꯁꯪꯒꯠ ꯁꯪꯒꯠꯇ ꯉꯥꯡꯉꯤꯗꯣ ꯀꯩ ꯍꯥꯏꯅꯣ ꯁꯤꯕꯣ? ꯈꯪꯗꯦ ꯋꯥꯅꯤ꯫ ꯍꯧꯖꯤꯛꯀꯤ ꯃꯇꯝꯗ ꯏꯆꯤꯜ ꯏꯅꯥꯎꯒꯤꯕꯨ ꯑꯣꯏꯔꯕꯁꯨ, ꯃꯔꯤ ꯃꯇꯥꯒꯤꯕꯨ ꯑꯣꯏꯔꯕꯁꯨ, ꯒꯦꯔꯦꯟꯇꯔꯕꯨ ꯍꯧꯅꯗꯦ꯫ ꯂꯨꯄꯥ ꯂꯥꯈ 1ꯈꯛꯀꯤꯅꯤ ꯍꯥꯏꯕꯅꯦ꯫ ꯑꯩ ꯁꯣꯏ ꯇꯧꯒꯦ꯫ ꯑꯗꯨꯗꯤ ꯅꯠꯇꯗꯅ ꯊꯕꯛꯇꯤ ꯁꯨꯅꯤꯡꯗꯅ ꯀꯩ ꯀꯥꯟꯅꯕꯗ? ꯕꯕꯥ, ꯃꯥꯅ ꯍꯥꯏꯕꯁꯨ ꯍꯥꯏꯕꯅꯤ꯫ ꯍꯧꯖꯤꯛꯀꯤ ꯃꯇꯝꯗ ꯒꯔꯦꯟꯇꯔ ꯑꯣꯏꯅꯕꯗ ꯃꯤ ꯗꯣꯁꯥ ꯌꯥꯝ ꯇꯥꯅꯔꯕꯅꯤ꯫ ꯃꯨꯟꯅꯕ ꯌꯥꯎꯅꯔꯤꯕꯅꯤ ꯕꯕꯥ꯫ ꯑꯇꯣꯝꯕ, ꯅꯪ ꯅꯣꯏ ꯇꯌꯥꯏꯒꯤ ꯍꯟꯗꯛꯀꯤ ꯂꯣꯟꯁꯤꯒꯤ ꯁꯣꯏ ꯇꯧꯕꯁꯤ ꯅꯪ ꯀꯤꯖꯕ꯭ꯔꯅꯦ? ꯕꯕꯥ, ꯊꯕꯛꯇꯅꯦ ꯑꯣꯏꯒꯗꯕ ꯍꯥꯏꯕ ꯑꯃ, ꯑꯣꯏꯔꯣꯏꯗꯕ ꯍꯥꯏꯕ ꯑꯃ ꯑꯅꯤ ꯂꯩꯌꯦ꯫ ꯑꯐꯕꯗꯣ ꯕꯕꯥꯅ ꯈꯜꯂ ꯇꯧꯕꯤꯌꯣ꯫ ꯌꯥꯏꯃ, ꯅꯪꯒꯤ ꯅꯔꯥꯏꯕꯛꯁꯦ ꯑꯣꯟꯊꯣꯛꯄꯅꯤꯗꯀꯣ ꯏꯕꯨꯡꯉꯣ꯫ ꯀꯔꯥꯏ ꯆꯦꯗꯨ ꯄꯤꯔꯛꯎ꯫ ꯆꯦꯗꯨ ꯄꯨꯔꯛꯎꯅꯦ ꯑꯩꯉꯣꯟꯗ꯫ ꯆꯦꯗꯨ ꯄꯤꯔꯛꯎ꯫ ꯆꯩ ꯑꯩꯈꯣꯏ ꯕꯕꯥꯁꯦ ꯌꯥꯝ ꯍꯩꯅꯔꯣꯏꯗꯧꯔꯦ꯫ ꯐꯔꯦꯁꯦ, ꯍꯣꯔꯦꯟ ꯀꯣꯟꯅ ꯇꯞꯅ ꯈꯟꯅꯔꯁꯤ꯫ ꯏꯇꯩ ꯏꯕꯨꯡꯉꯣꯅ ꯀꯩꯗꯧꯉꯩꯗ ꯁꯣꯏ ꯇꯧꯔꯛꯑꯣꯏ? ꯑꯩꯈꯣꯏ ꯕꯕꯥꯒꯤ ꯅꯤꯡꯉꯥꯏꯗꯤ ꯇꯧꯔꯛꯑꯗꯤ꯫ ꯏꯃꯥ, ꯑꯗꯨ ꯑꯣꯏꯔꯒꯗꯤ ꯑꯩꯈꯣꯏꯁꯨ ꯇꯧꯔꯦꯗꯅ꯫ ꯅꯪꯁꯤꯁꯨ ꯕꯕꯥ ꯈꯪꯗꯦ꯫ ꯋꯥ ꯍꯦꯛ ꯌꯥꯎꯁꯤꯜꯂꯛꯏ꯫ ꯉꯁꯤꯁꯦ ꯐꯅ ꯅꯨꯡꯉꯥꯏ ꯂꯥꯛꯄꯅꯤ꯫ ꯃꯐꯝ ꯃꯥꯡꯗꯅ ꯋꯥ ꯉꯥꯡꯕ ꯄꯌꯥꯝ ꯌꯥꯎꯗꯅ ꯅꯪ ꯅꯪꯉꯣꯟꯗ ꯇꯥꯏꯅꯔꯛꯀꯅꯤ ꯅꯪ꯫ ꯏꯃꯥ, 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 ꯏꯃꯥ꯫ ꯀꯩꯅꯣ ꯃꯥꯅ ꯁꯤꯒ ꯑꯩꯉꯣꯟꯗ ꯇꯥꯏꯅ ꯆꯠꯈꯤꯁꯤꯅ? ꯅꯠꯇꯦ, ꯁꯤꯕꯨ ꯑꯩꯉꯣꯟꯗ ꯇꯥꯏꯅꯅ ꯐꯒꯗ꯭ꯔꯥꯕ? ꯑꯩꯗꯤ ꯈꯣꯏꯗꯧꯒꯁꯦ ꯕ꯭ꯔꯤ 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 ꯍꯦꯛ ꯄꯥꯈꯠꯂꯛꯏꯅꯦ꯫ ꯀꯔꯤ ꯅꯨꯄꯥꯅꯣ ꯈꯪꯗꯦ ꯋꯥꯅꯦ ꯁꯤꯕꯣ꯫ ꯑꯩꯉꯣꯟꯗ ꯇꯥꯏꯅꯕ꯭ꯔꯥ ꯃꯥꯅ ꯑꯩꯉꯣꯟꯗ ꯇꯥꯏꯅꯔꯝꯕꯁꯤꯕꯣ? ꯃꯁꯤ ꯅꯨꯄꯥꯁꯦ ꯂꯩꯗ ꯂꯩꯉꯥꯛꯇ ꯋꯥ ꯁꯨꯃꯥꯏ ꯉꯥꯡꯗꯕ ꯌꯥꯔꯣꯏ꯫ ꯃꯁꯤ ꯂꯩꯔꯝꯃꯣꯏ꯫ ꯂꯩꯍꯧꯔꯕ꯭ꯔꯣ? ꯂꯥꯛꯑꯣ ꯀꯩꯗꯧꯔꯒꯦ? ꯁꯤ ꯅꯌꯨꯝꯅꯦ, ꯀꯤꯕ꯭ꯔꯣ? ꯑꯗ ꯂꯩ, ꯑꯗ ꯂꯩ꯫ ꯆꯪꯕ ꯁꯨꯡꯌꯥ ꯌꯥꯗ꯭ꯔꯦ, ꯂꯣꯏꯔꯦ꯫ ꯂꯣꯏꯔꯦ, ꯑꯩꯈꯣꯏ ꯂꯩꯔꯝꯕ ꯀꯥ ꯆꯪꯕ ꯁꯨꯡꯌꯥ ꯌꯥꯗ꯭ꯔꯦ꯫ ꯂꯩꯀꯥꯡꯅ ꯆꯪꯕ ꯌꯥꯗ꯭ꯔꯦ, ꯂꯣꯏꯔꯦ꯫ ꯑꯗꯨ ꯌꯦꯡꯉꯣ, ꯔꯣꯕꯤꯟ ꯈꯣꯏꯒꯤ ꯀꯥꯗꯤꯅꯦ, ꯊꯣꯡꯗꯤ ꯍꯥꯡꯉꯤꯌꯦ ꯁꯤ꯫ ꯇꯧꯕꯨꯗꯤ ꯌꯨꯝꯅ ꯉꯝꯃꯦꯕ ꯊꯣꯛꯂꯛꯑꯦ ꯑꯩꯈꯣꯏꯅ ꯇꯧꯔꯤꯁꯦ꯫ ꯑꯗꯨ ꯀꯩꯗꯧꯔꯒꯦ? ꯔꯤꯄꯤꯌꯥꯔꯤꯡ ꯑꯃ ꯇꯧꯊꯣꯛꯑꯒ ꯚꯔꯥ ꯂꯣꯏꯅ ꯊꯝꯖꯤꯟꯈꯤꯕ ꯍꯥꯏꯕꯗꯨꯅꯤ꯫ ꯔꯣꯕꯤꯟ ꯂꯩꯕ ꯑꯉꯥꯡꯁꯦ, ꯃꯁꯤ ꯃꯊꯣꯡ ꯄꯥꯟꯗꯕ ꯑꯉꯥꯡꯅꯤ꯫ ꯃꯉꯣꯟꯗ ꯁꯤꯔꯝꯁꯤ ꯂꯣꯏ ꯃꯥꯡ ꯊꯣꯛꯅꯤ ꯌꯥꯔꯣꯏꯕ, ꯃꯥꯡꯉꯅꯤ ꯌꯥꯔꯣꯏ ꯃꯁꯤ꯫ ꯑꯗꯨꯅꯕꯨ ꯒ꯭ꯌꯥꯟ ꯇꯥꯍꯟꯒꯦꯅ ꯃꯐꯝꯁꯤꯗ ꯄꯨꯖꯔꯛꯏꯕꯁꯦ꯫ ꯑꯗꯨ ꯈꯟꯅꯁꯦ ꯑꯩꯈꯣꯏ ꯂꯥꯛꯏ ꯅꯠꯇ꯭ꯔꯣ? ꯑꯗꯨ ꯁꯦꯝꯖꯤꯜꯂꯒꯅꯦ ꯚꯔꯥ ꯂꯣꯏ ꯊꯝꯖꯤꯟꯈ꯭ꯔꯁꯦꯕ꯫ ꯍꯣꯏꯅꯦ, ꯃꯈꯣꯏꯗ ꯐꯖꯅ ꯍꯥꯏꯔꯒ ꯚꯔꯥ ꯊꯝꯗ꯭ꯔꯒꯗꯤ ꯀꯥꯁꯤꯡꯁꯦ ꯂꯣꯏ ꯃꯥꯡ ꯇꯣꯛꯑꯅꯤ꯫ ꯑꯗꯨꯅꯦ, ꯑꯗꯨꯅ ꯐꯔꯅꯦꯕ꯫ ꯑꯗꯨꯅ ꯐꯔꯅꯤ, ꯃꯣꯏꯗ ꯐꯖꯅ꯫ ꯍꯣꯏ꯫ ꯂꯥꯛꯄꯤꯔꯤꯕ꯭ꯔꯥ? ꯑꯧ, ꯂꯥꯛꯏꯌꯦ꯫ ꯂꯦꯡꯁꯤꯟꯕꯤꯌꯨꯁꯦ, ꯏꯕꯦꯝꯃ꯫ ꯑꯣ, ꯌꯥꯔꯦ, ꯌꯥꯔꯦ, ꯐꯝꯂꯁꯨ ꯌꯥꯔꯦ꯫ ꯑꯗꯨ ꯕꯕꯥꯒ ꯔꯣꯕꯤꯟꯒ ꯂꯩꯇ꯭ꯔꯣ? ꯕꯕꯥꯁꯨ ꯃꯥꯁꯨ ꯑꯃꯠꯇ ꯂꯩꯇꯦ꯫ ꯑꯝꯇ ꯂꯩꯇꯕ? ꯍꯣꯏ꯫ ꯃꯁꯤ ꯔꯣꯕꯤꯟꯁꯦ ꯑꯉꯥꯎꯕꯅꯤꯁꯦ꯫ ꯕꯕꯥꯁꯤꯅ ꯔꯥꯒ ꯑꯃꯅꯤ꯫ ꯅꯪꯅ ꯒ꯭ꯌꯥꯟ ꯇꯥꯗ꯭ꯔꯕꯗꯤ ꯏꯕꯦꯝꯃ ꯌꯨꯝꯁꯤ ꯌꯥꯔꯔꯣꯏꯕꯣ꯫ ꯈꯪꯗꯦꯁꯦ ꯏꯕꯦꯝꯃ, ꯕꯕꯥꯒ ꯃꯥꯒꯁꯦ ꯑꯗꯨꯝ ꯈꯠꯅꯗꯨꯅ ꯂꯩꯌꯦ꯫ ꯑꯩ ꯀꯔꯤ ꯍꯥꯏꯒꯗꯕꯅꯣ ꯈꯪꯗꯦ꯫ ꯕꯕꯥꯅ ꯃꯥꯅ ꯈꯠꯅꯔ ꯀꯩ ꯀꯥꯟꯗꯣꯏꯅꯣ? ꯍꯥ? ꯃꯁꯤ ꯃꯥ ꯑꯉꯥꯡ ꯅꯠꯇ꯭ꯔꯕꯅꯦ꯫ ꯃꯌꯨꯝ ꯃꯀꯩ ꯄꯥꯜꯂꯕꯅꯦ꯫ ꯉꯥꯎꯁꯤꯟꯅꯕ ꯌꯥꯕ ꯃꯇꯝ ꯅꯠꯇ꯭ꯔꯦ ꯁꯤ꯫ ꯃꯥꯅ ꯁꯨꯝ ꯚꯥꯞ ꯇꯥꯗ꯭ꯔꯤꯁꯤ ꯀꯔꯤꯒꯤꯅꯣ ꯍꯥꯏꯕꯅꯤ꯫ ꯌꯦꯡꯉꯣꯏ, ꯅꯇꯩ ꯏꯕꯨꯡꯉꯣ ꯑꯩꯈꯣꯏꯅꯤꯅ ꯅꯣꯏꯅꯤꯕꯨ ꯀꯔꯤ ꯇꯧꯍꯟꯁꯤꯒꯦ ꯍꯥꯏꯕꯁꯦ ꯑꯩꯈꯣꯏꯁꯨ ꯌꯥꯝ ꯀꯨꯞꯅꯅꯦ ꯈꯜꯂꯤꯕꯅꯤ꯫ ꯌꯦꯡꯉꯣꯏ, ꯌꯦꯡꯉꯣꯏ꯫ ꯂꯝꯈꯥꯏꯗ ꯅꯆꯦꯒꯤ ꯂꯝ ꯑꯃ ꯂꯩ꯫ ꯃꯗꯨ ꯑꯣꯏꯜ ꯄꯝ ꯑꯃ ꯍꯥꯡꯁꯤꯔꯦꯅ ꯈꯜꯂꯤ꯫ ꯑꯗ ꯅꯣꯏ ꯑꯅꯤ ꯄꯥꯟꯅꯔꯁꯨ ꯌꯥꯏꯗꯅ꯫ ꯃꯣꯏ ꯇꯦꯅꯗꯤ ꯃꯥꯒꯤ ꯃꯤꯡꯗ ꯑꯁꯦꯡꯕ ꯐꯥꯝꯕꯨ ꯑꯣꯏꯔꯕꯁꯨ ꯀꯔꯤꯅꯣ ꯅꯥꯈꯩ ꯁꯦꯡꯕꯗꯣ ꯄꯥꯝ ꯃꯥꯅꯤ꯫ ꯔꯣꯕꯤꯟ ꯂꯩꯕ ꯑꯉꯥꯡꯁꯦ ꯃꯁꯤ ꯃꯊꯤꯕꯣꯡ ꯄꯥꯟꯗꯕ ꯑꯉꯥꯡꯅꯤ꯫ ꯃꯉꯣꯟꯗ ꯈꯪꯊꯥ ꯊꯥꯗꯣꯛꯄ ꯍꯥꯏꯕꯁꯦ ꯃꯥꯡꯅ ꯃꯁꯛ ꯑꯣꯏꯕ꯫ ꯃꯥꯅ ꯂꯣꯟ ꯂꯧꯒꯦ ꯍꯥꯏꯕꯗ ꯑꯩꯅ ꯌꯥꯗꯕꯗꯒꯤ ꯑꯩꯉꯣꯟꯗ ꯁꯥꯎꯋꯦꯁꯦ ꯑꯩ ꯅꯍꯥꯟꯅ ꯇꯥꯔꯕꯅꯤ꯫ ꯂꯣꯟ ꯂꯧꯔ ꯀꯔꯤ ꯊꯕꯛ ꯇꯧꯗꯣꯏꯁꯦ? ꯍꯥ? ꯒꯦꯔꯦꯟꯇꯔꯗꯤ ꯌꯥꯝ ꯂꯥꯏꯕ꯫ ꯋꯥꯐꯝꯗꯨꯒꯤꯗꯃꯛꯇ ꯑꯩꯉꯣꯟꯗ ꯁꯥꯎꯕꯁꯦ ꯃꯥ ꯀꯣꯛ ꯌꯥꯎꯗꯕ ꯑꯉꯥꯡꯅꯤ ꯍꯥꯏꯔꯤꯁꯦ꯫ ꯐꯔꯦ, ꯇꯣꯛꯑꯁꯦ꯫ ꯃꯉꯣꯟꯗ ꯑꯁꯥ ꯇꯧꯕ ꯌꯥꯗ꯭ꯔꯕꯅꯤꯅ ꯒ꯭ꯌꯥꯟ ꯇꯥꯕ ꯃꯥꯒꯤ ꯑꯣꯏꯅ ꯁꯦꯝꯕ ꯇꯥꯕꯅꯤ꯫ ꯁꯔꯀꯥꯔꯒꯤ ꯊꯕꯛ ꯀꯔꯤꯅꯣ? ꯃꯥꯒꯤ ꯆꯥꯅꯕ ꯑꯃ ꯊꯤꯕ ꯇꯥꯕꯅꯦ꯫ ꯊꯥꯗꯣꯏ, ꯅꯪꯗꯤ ꯋꯥꯔꯨꯅꯨꯗ, ꯑꯩꯈꯣꯏ ꯂꯩꯔꯤꯕꯁꯤꯗꯤ꯫ ꯍꯩ, ꯍꯧꯖꯤꯛꯀꯤ ꯃꯇꯝꯗ ꯑꯍꯥꯡꯕ ꯌꯨꯝ ꯂꯩꯕ, ꯑꯍꯥꯡꯕ ꯀꯥ ꯂꯩꯕ ꯍꯥꯏꯕꯁꯦ ꯐꯠꯇꯕ ꯀꯌꯥ ꯑꯃ ꯊꯣꯛꯄ ꯌꯥꯏ꯫ ꯑꯗꯨꯅ ꯍꯥꯡꯉꯤꯕ ꯀꯥꯁꯤꯡꯁꯦ ꯅꯆꯦ ꯏꯕꯥꯅꯤ ꯃꯨꯟꯅ ꯇꯥꯟꯅꯔꯕꯅꯤ꯫ ꯚꯔꯥ ꯊꯝꯖꯤꯟ ꯈꯜꯂ ꯂꯥꯛꯑꯝꯃꯦ ꯑꯩꯈꯣꯏ ꯂꯥꯛꯏꯁꯦꯀꯣ꯫ ꯑꯗꯨꯅꯦ꯫ ꯒ꯭ꯌꯥꯟ ꯇꯥꯎ, ꯒ꯭ꯌꯥꯟ ꯇꯥꯎ꯫ ꯑꯩꯈꯣꯏꯅ ꯑꯇꯣꯞꯄ ꯃꯐꯝꯗ ꯂꯩꯈ꯭ꯔꯕꯁꯨꯅꯦ, ꯌꯨꯝꯐꯝ ꯑꯩꯈꯣꯏꯅ ꯈꯛ ꯊꯥꯗꯣꯛꯑꯣꯏ꯫ ꯃꯐꯝ ꯑꯁꯤꯗꯤ ꯅꯇꯩ ꯏꯕꯨꯡꯉꯣꯒꯤ ꯈꯣꯏꯔꯤ ꯅꯥꯎ ꯇꯥꯕ ꯃꯐꯝꯅꯦ꯫ ꯂꯥꯞꯄꯕꯁꯨ ꯅꯛꯑꯕꯁꯨ ꯑꯩꯈꯣꯏꯅ ꯌꯨꯝꯐꯝ ꯑꯁꯤꯗꯤꯅꯦ ꯈꯛ ꯊꯥꯗꯣꯛꯑꯣꯏꯌꯦ ꯑꯩꯈꯣꯏ꯫ ꯀꯅꯥ ꯀꯅꯥꯅꯣꯅꯦ ꯌꯨꯝꯁꯤꯗ ꯅꯨꯄꯥ ꯃꯈꯣꯜ ꯑꯃꯒ ꯇꯥꯔꯤꯁꯦ? ꯀꯩꯅꯣ? ꯏꯇꯩ ꯏꯕꯨꯡꯉꯣꯒ ꯏꯆꯦ ꯏꯕꯦꯝꯃꯒꯅꯤ, ꯀꯩꯗꯧꯔꯒꯦ? ꯏꯇꯩ ꯏꯕꯨꯡꯉꯣꯗꯤ ꯀꯅꯥꯅꯣ? ꯑꯁ, ꯀꯩꯅꯣ ꯍꯥꯏꯁꯤ? ꯏꯆꯦ ꯏꯕꯦꯝꯃꯁꯤꯅ ꯀꯅꯥ ꯀꯅꯥ? ꯀꯅꯥ ꯀꯅꯥꯅꯣꯅꯦ ꯅꯣꯏꯕꯣ, ꯍꯥ? ꯌꯥꯏꯃ, ꯅꯪ ꯉꯥꯡꯉꯤꯗꯣ ꯀꯩꯅꯣ? ꯅꯪ ꯉꯥꯡꯉꯤꯗꯣ ꯀꯩꯅꯣ? ꯀꯩꯅꯣ ꯑꯩꯉꯣꯟꯗ ꯌꯥꯏꯃ ꯀꯥꯏꯅ ꯍꯥꯏꯔꯤꯁꯤꯕꯨ? ꯉꯥꯏꯈꯣ, ꯑꯩꯉꯣꯟꯗ ꯌꯥꯏꯃ ꯀꯧꯔꯤꯁꯤ ꯀꯔꯤ ꯍꯥꯏꯔꯤꯅꯣ? ꯍꯣꯏ, ꯀꯩꯅꯣ? ꯍꯩ, ꯔꯕꯤ, ꯀꯔꯤꯅꯣ? ꯉꯁꯤ ꯅꯪꯅ ꯇꯥꯃꯣꯗ ꯎꯠꯂꯤꯕ ꯕꯦꯕꯥꯔꯁꯦ? ꯇꯥꯃꯣꯗꯤ ꯀꯅꯥꯅꯣ, ꯍꯥ? ꯅꯪ ꯀꯅꯥꯅꯣ? ꯍꯥꯏꯌꯨ, ꯅꯪ ꯀꯅꯥꯅꯣ? ꯀꯩꯅꯣ ꯍꯥꯏꯗꯣꯏꯁꯦ? ꯑꯦ, ꯇꯨꯃꯤꯟ ꯂꯩꯌꯨ, ꯅꯪ ꯈꯪꯄꯣꯟꯇꯦ꯫ ꯅꯣꯏꯅ ꯍꯥꯏꯅꯤꯡꯕ ꯋꯥꯗꯣ ꯁꯠ ꯁꯠ ꯍꯥꯏꯔ ꯐꯠ ꯆꯠꯈꯣ ꯌꯥꯅꯤ꯫ ꯌꯥꯏꯃ, ꯅꯪ ꯏꯆꯦꯕꯨ ꯎꯁꯤꯠꯇꯕ꯭ꯔꯥ? ꯎꯁꯤꯠꯄ ꯎꯁꯤꯠꯇꯕ ꯋꯥ ꯇꯣꯛꯎꯅꯦ꯫ ꯀꯩꯗꯧꯕ ꯂꯥꯛꯄꯅꯣ? ꯌꯨꯝ ꯑꯁꯤ ꯀꯩꯗꯧꯕ ꯂꯥꯛꯄꯅꯣꯕ? ꯑꯦ, ꯌꯨꯝ ꯑꯁꯤ ꯑꯩ ꯁꯔꯨꯛ ꯌꯥꯎꯔꯤꯕꯅꯤ, ꯌꯨꯝꯗ ꯂꯥꯛꯄꯅꯤ꯫ ꯌꯥꯔꯦ, ꯌꯥꯝ ꯊꯨꯖꯒꯦ ꯆꯠꯂꯣ꯫ ꯑꯩꯅ ꯂꯩꯔꯤꯉꯩ ꯃꯇꯝꯗ ꯌꯨꯝ ꯑꯁꯤ ꯀꯅꯥꯒꯨꯝꯕꯗ ꯍꯛ ꯇꯥꯔꯛꯄ ꯌꯥꯔꯣꯏ꯫ ꯀꯔꯤ? ꯍꯛ ꯇꯥꯔꯛꯄ ꯈꯨꯗꯤꯡꯃꯛꯅ ꯊꯋꯥꯏ ꯃꯥꯡꯒꯅꯤ꯫ ꯌꯥꯏꯃ! ꯌꯥꯏꯃ, ꯌꯥꯏꯔꯥꯡꯅ ꯑꯩꯉꯣꯟꯗ ꯀꯔꯤꯝꯇ ꯀꯥꯟꯅꯔꯣꯏ꯫ ꯑꯩꯁꯤ ꯏꯃꯥꯒꯤ ꯏꯄꯥꯒꯤ ꯏꯇꯣꯝꯇ ꯄꯣꯛꯄꯅꯦ꯫ ꯅꯪꯒꯨꯝꯕ ꯍꯦꯟꯒꯗꯤ ꯂꯣꯟꯅꯕꯤ ꯃꯆꯥꯅꯦ꯫ ꯀꯔꯤ? ꯑꯩꯅ ꯑꯃꯨꯛꯀꯁꯨ ꯍꯟꯅ ꯃꯐꯝ ꯑꯁꯤꯗ ꯂꯥꯛꯄꯗꯅꯦ, ꯅꯊꯋꯥꯏꯗꯨ ꯃꯥꯡꯒꯅꯤ ꯍꯥꯏꯔꯤꯁꯤꯅꯦ꯫ ꯌꯥꯏꯃ! ꯅꯪ ꯀꯩꯅꯣ ꯃꯥꯅ ꯃꯌꯥꯝ ꯆꯠꯂꯤꯕꯣ? ꯀꯔꯤꯒꯤꯁꯤꯕꯣ? ꯑꯩ ꯈꯨꯠꯃꯛꯇꯤ ꯍꯟꯅꯤꯡꯗꯦ꯫ ꯀꯔꯤ? ꯑꯗꯨꯕꯨ ꯑꯩꯉꯣꯟꯗ ꯑꯃꯨꯛ ꯍꯟꯅ ꯈꯨꯠ ꯊꯥꯒꯦ ꯈꯟꯒꯅꯨ꯫ ꯅꯊꯋꯥꯏꯗꯨ ꯇꯠꯀꯅꯤ ꯍꯥꯏꯔꯤꯁꯤꯅꯦ ꯅꯪ꯫ ꯅꯪ ꯑꯩ ꯐꯨꯒꯦ ꯍꯥꯏꯕ꯭ꯔꯣ? ꯅꯪ ꯌꯥꯝ ꯐꯥꯎꯕ꯭ꯔꯥ? ꯅꯪ ꯌꯥꯝ ꯐꯥꯎꯕ꯭ꯔꯣ? ꯃꯁꯛ ꯃꯇꯤꯛ ꯆꯥꯗ꯭ꯔꯒ ꯑꯩꯈꯣꯏꯅ ꯊꯣꯡꯒꯥ ꯇꯧꯔꯒ ꯀꯥꯟꯅꯅꯤ? ꯑꯦ? ꯅꯪ ꯁꯤꯕ ꯂꯧꯏ ꯀꯣꯜꯁꯦ ꯑꯩꯈꯣꯏꯒꯤ꯫ ꯍꯧꯖꯤꯛ ꯑꯩꯈꯣꯏ ꯂꯦꯞꯄꯤꯕꯁꯦ ꯑꯩꯈꯣꯏ ꯌꯨꯝ꯫ ꯑꯩꯅ ꯂꯩꯔꯤꯉꯩ ꯃꯇꯝꯗ ꯀꯅꯥꯒꯨꯝꯕꯗ ꯍꯛ ꯇꯥꯔꯛꯄ ꯌꯥꯔꯣꯏ ꯍꯥꯏꯕꯅꯤ꯫ ꯑꯦ! ꯀꯩꯅꯣ ꯇꯨꯃꯤꯟ ꯇꯣꯛꯄ ꯀꯥꯏꯗꯦ? ꯍꯥ? ꯇꯣꯛꯄ ꯀꯥꯏꯗꯦ ꯀꯩꯅꯣ? ꯅꯪꯅ ꯏꯃꯨꯡꯁꯤꯒꯤ ꯃꯔꯝꯗ ꯀꯔꯤ ꯈꯪꯉꯦ? ꯅꯪꯅ ꯏꯃꯨꯡꯁꯤꯒꯤ ꯃꯔꯝꯗ ꯀꯔꯤꯕꯨ ꯈꯪꯒꯦ? ꯑꯩꯕꯨ ꯃꯁꯛ ꯈꯪꯗꯕ ꯃꯤꯁꯤꯡ ꯑꯁꯤꯕꯨ ꯏꯃꯨꯡꯁꯤ ꯀꯅꯥ ꯆꯪꯉꯨ ꯍꯥꯏ? ꯂꯣꯟꯅꯕꯤ ꯃꯆꯥꯒꯤ ꯁꯥꯖꯠ ꯆꯠꯄ ꯃꯤꯁꯤꯡ ꯑꯁꯤꯕꯨ ꯏꯃꯨꯡ ꯑꯁꯤ ꯀꯅꯥ ꯆꯪꯉꯨ ꯍꯥꯏꯒꯦ? ꯀꯩꯅꯣ? ꯅꯪꯒꯤꯁꯤ ꯑꯩꯈꯣꯏꯅ ꯒꯥꯔꯦꯟꯇꯔ ꯑꯣꯏꯌꯨ ꯍꯥꯏ ꯌꯥꯗꯕ ꯅꯪ ꯁꯥꯎꯔꯤꯕ꯭ꯔꯥ? ꯀꯔꯤ? ꯍꯥ? ꯅꯪ ꯃꯗꯨꯒ ꯁꯥꯎꯔꯤꯕ꯭ꯔꯣ? ꯀꯔꯤ? ꯃꯥꯒꯨꯝꯕ ꯁꯨꯅꯤꯡꯗꯕ, ꯃꯀꯣꯛ ꯌꯥꯎꯗꯕ ꯑꯃꯅ ꯂꯨꯄꯥ ꯂꯥꯈ 50 ꯂꯧꯁꯤꯜꯂꯒ ꯍꯌꯦꯡ ꯑꯩꯈꯣꯏ ꯌꯨꯝꯒꯤ ꯈꯣꯜ ꯂꯩꯇ ꯃꯤ ꯑꯣꯏ ꯍꯥꯏꯕ꯭ꯔꯥ? ꯑꯩꯕꯨ ꯉꯥꯎꯕ꯭ꯔꯣ? ꯑꯩꯁꯤꯕꯨ ꯉꯥꯎꯕ꯭ꯔꯣ? ꯑꯩꯕꯨ ꯋꯥꯈꯜ ꯃꯆꯦꯠ ꯑꯃꯗ ꯄꯨꯊꯣꯛꯄ ꯉꯝꯗ꯭ꯔꯕ ꯒ꯭ꯌꯥꯟ ꯌꯥꯎꯗꯕ ꯃꯤꯔꯣ ꯑꯩꯕꯣ? ꯑꯩꯒꯤ ꯏꯌꯥꯝꯕꯅ ꯑꯣꯐꯤꯁꯥꯔ ꯑꯣꯏꯔꯤ, ꯏꯅꯥꯎꯅꯨꯄꯥꯅ ꯑꯣꯐꯤꯁꯥꯔ ꯑꯣꯏꯔꯤ ꯍꯥꯏꯕꯒꯤ ꯃꯃꯤꯡꯗꯨꯗ ꯅꯪ ꯀꯔꯤ ꯀꯥꯟꯅꯒꯗꯧꯔꯤ? ꯑꯩꯒꯤ ꯏꯆꯤꯟ ꯏꯅꯥꯎ ꯂꯩꯇꯦ, ꯏꯌꯥꯝꯕꯁꯨ ꯂꯩꯇꯦ, ꯏꯅꯥꯎꯁꯨ ꯑꯃꯠꯇ ꯂꯩꯇꯦ꯫ ꯂꯩꯔꯝꯂꯕꯗꯤ ꯃꯌꯥꯝꯕꯒꯤꯗꯃꯛ, ꯃꯅꯥꯎꯅꯨꯄꯥꯒꯤꯗꯃꯛ ꯍꯥꯏꯗꯨꯅ ꯄꯥꯝꯕꯣꯝ ꯇꯤꯡꯂꯝꯂꯣꯏꯗ꯭ꯔꯣ? ꯃꯆꯤꯟ ꯃꯅꯥꯎ ꯍꯥꯠꯇꯣꯛꯅꯕ꯭ꯔꯥ? ꯌꯥꯏꯃ! ꯑꯩꯅ ꯍꯥꯏꯕꯁꯤꯅꯤ, ꯃꯐꯝ ꯑꯁꯤꯗ ꯑꯃꯨꯛ ꯍꯟꯅ ꯂꯥꯛꯀꯦ ꯈꯜꯂꯕ, ꯅꯪ ꯉꯛꯁꯝꯗꯣ ꯊꯥꯡꯅ ꯀꯛꯊꯠꯀꯦ꯫ ꯌꯥꯏꯃ! ꯃꯇꯝ ꯈꯜꯂ ꯃꯥꯜꯂꯦꯗ꯫ ꯅꯪ ꯋꯥꯐꯝ ꯌꯥꯝ ꯂꯥ, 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 ꯂꯥ꯫ ꯑꯩꯈꯣꯏ ꯕꯥ ꯍꯜꯂꯣ ꯂꯥꯎ꯫ ꯅꯪ ꯋꯥꯐꯝꯗꯣ ꯍꯥꯏꯕ ꯉꯝꯃꯕ? ꯐꯩ, ꯐꯩ, ꯐꯩ꯫ ꯅꯪ ꯌꯥꯝ ꯐꯥꯎꯔꯦꯅꯦ꯫ ꯅꯪ ꯅꯌꯥꯝꯕꯗꯣ ꯋꯥꯐꯝꯗꯣ ꯍꯥꯏꯕ ꯉꯝꯃꯕ? ꯀꯔꯝꯍꯥꯏꯅ ꯇꯧꯁꯦ? ꯑꯉꯥꯎꯕ ꯆꯞ ꯃꯥꯟꯅꯔꯕꯅꯦ꯫ ꯑꯦ, ꯀꯅꯥꯗꯅꯣ ꯅꯪꯅ ꯅꯈꯨꯠꯀ ꯂꯣꯟꯅꯔ ꯍꯥꯏꯖꯔꯤꯕꯗꯣ, ꯍꯥ? ꯋꯥꯐꯝꯗꯣ ꯍꯥꯏꯕ ꯉꯝꯃꯕ? ꯅꯪꯅ ꯅꯈꯨꯠꯀ ꯂꯣꯟꯅꯔꯒ ꯍꯥꯏꯖꯔꯤꯕꯗꯣ꯫ ꯑꯦ, ꯑꯦ, ꯁꯣꯔꯣ! ꯅꯪ ꯃꯅꯥꯏꯒꯤ ꯅꯨꯄꯤ ꯁꯛꯄ ꯅꯠꯇꯦ, ꯍꯥ? ꯑꯩ ꯅꯨꯄꯥꯅ ꯉꯁꯤ ꯇꯧꯔꯤꯕ ꯃꯇꯝꯗ ꯕꯕꯥ! ꯂꯣꯟꯅꯕꯤ ꯃꯆꯥꯒꯤ ꯁꯥꯖꯠ ꯆꯠꯄ ꯃꯤꯁꯤꯡ ꯑꯁꯦ ꯏꯃꯨꯡ ꯑꯁꯤꯗ ꯍꯦꯛ ꯆꯪꯍꯜꯂꯝꯃꯕ, ꯑꯩꯅ ꯊꯣꯔꯛꯄ ꯃꯇꯝ ꯏꯃꯨꯡ ꯑꯁꯤꯗ ꯍꯦꯛ ꯂꯩꯍꯜꯂꯝꯃꯕ, ꯑꯩꯒꯤ ꯏꯈꯨꯠꯃꯛꯅ ꯀꯨꯔꯨꯈꯦꯇ꯭ꯔ ꯁꯦꯝꯒꯅꯤ꯫ ꯃꯌꯥꯝ ꯐꯥꯎꯋꯦ꯫ ꯃꯌꯥꯝ ꯃꯥꯅ ꯐꯨꯏ ꯈꯜꯂꯦ꯫ ꯑꯩꯕꯨ ꯃꯥꯅ ꯐꯨꯏ ꯈꯜꯂꯦ꯫ ꯑꯩꯈꯣꯏꯅ ꯈꯟꯕꯒ ꯃꯥꯅ ꯈꯟꯕꯒ ꯌꯥꯝ ꯊꯤ ꯈꯦꯠꯅꯩ ꯕꯕꯥ꯫ ꯃꯥ ꯌꯥꯝ ꯐꯥꯎꯔꯦ꯫ ꯌꯥꯝ ꯐꯥꯎꯔꯦ ꯕꯕꯥ꯫ ꯃꯈꯣꯏꯗ ꯑꯃꯨꯛ ꯍꯥꯏꯁꯨ ꯍꯥꯏꯕꯅꯤ꯫ ꯕꯕꯥꯅ ꯊꯝꯕꯤꯔꯤꯕ ꯁꯝꯃꯇꯤ ꯈꯨꯗꯤꯡꯃꯛꯁꯦ ꯑꯩꯈꯣꯏ ꯍꯛ ꯇꯥꯔꯔꯣꯏ, ꯇꯣꯛꯑꯒꯦ ꯈꯜꯂꯨꯕꯅꯤ꯫ ꯃꯥꯒꯤ ꯃꯑꯣꯡ ꯃꯇꯧꯁꯤꯗꯗꯤ ꯑꯩꯈꯣꯏ ꯇꯨꯃꯤꯟꯅ ꯈꯪ ꯂꯩꯔꯔꯣꯏ꯫ ꯃꯈꯪꯅꯤ꯫ ꯑꯩꯈꯣꯏꯒꯤ ꯐꯝꯐꯝꯗꯣ ꯂꯧꯔꯤꯕ ꯁꯔꯨꯛ ꯃꯉꯣꯟꯗ ꯁꯨꯡꯁꯤꯟ ꯁꯤꯟꯅꯔꯣꯏ꯫ ꯑꯆꯧꯕ, ꯆꯦꯟꯕ ꯃꯤꯁꯤ ꯈꯪꯍꯟꯗꯅ ꯈꯛ ꯇꯣꯛꯑꯣꯏ꯫ ꯗꯦꯕꯦꯟꯗ꯭ꯔ, ꯏꯄꯥ ꯈꯪꯃꯤꯟꯅꯩ꯫ ꯃꯃꯥ ꯃꯄꯥ ꯑꯃꯠꯇꯅ ꯄꯣꯛꯄ ꯃꯆꯤꯟ ꯃꯅꯥꯎ ꯑꯣꯏꯔꯕꯁꯨ ꯊꯣꯡꯕ ꯃꯥꯟꯅꯗ꯭ꯔꯕꯗꯤ ꯀꯩꯗꯧꯉꯩꯗ ꯂꯣꯏꯅꯕ ꯇꯤꯟꯅꯕ ꯌꯥꯔꯣꯏꯅꯦ꯫ ꯍꯧꯖꯤꯛ ꯅꯅꯥꯎ ꯅꯨꯄꯥ ꯌꯥꯏꯃꯅ ꯅꯉꯣꯟꯗ ꯂꯥꯎꯔꯝꯃꯤꯕ, ꯈꯣꯡꯉꯝꯃꯤꯕ, ꯉꯥꯡꯉꯝꯃꯤꯕ, ꯁꯥꯕꯤꯕ ꯃꯌꯥꯝꯗꯨ ꯂꯩꯀꯥꯏ ꯑꯇꯣꯞꯄ ꯃꯤꯇꯣꯞ ꯀꯅꯥꯗ ꯉꯥꯡꯉꯨꯕ ꯅꯠꯇꯦꯅꯦ꯫ ꯅꯪꯕꯨ ꯃꯌꯥꯝꯕ ꯑꯍꯟꯅꯤ ꯈꯟꯅ ꯅꯪꯒꯤ ꯅꯐꯝꯗ ꯅꯅꯥꯎ ꯌꯥꯏꯃꯅ ꯑꯣꯏꯅꯖꯕ ꯑꯣꯏꯔꯝꯒꯅꯤꯅꯦ꯫ ꯕꯕꯥ, ꯑꯗꯨꯅ ꯋꯥꯐꯝ ꯑꯃꯅꯤ꯫ ꯄ꯭ꯔꯚꯥꯇꯁꯤ ꯃꯌꯥꯝꯕꯅꯤ, ꯑꯩꯁꯤ ꯃꯌꯥꯝꯕ, ꯏꯕꯦꯜꯂꯩ ꯃꯇꯩꯃ꯫ ꯃꯥꯅ ꯍꯧꯖꯤꯛ ꯂꯥꯎ ꯈꯣꯡꯗ ꯎꯠꯂꯝꯃꯤꯕ ꯊꯧꯒꯜꯂꯣꯟ ꯕꯦꯕꯥꯔ ꯑꯗꯨꯕꯨ ꯄꯣꯛꯃꯤꯟꯅꯕ ꯏꯅꯥꯎ ꯑꯣꯏꯔꯁꯨ ꯑꯩ ꯄꯨꯟꯁꯤꯒꯤ ꯀꯥꯎꯔꯣꯏꯗꯕ ꯃꯥ꯫ ꯃꯥ ꯉꯁꯤꯅꯦ ꯑꯩꯅ ꯃꯆꯤꯡ ꯂꯥꯛꯇꯅꯕ ꯃꯁꯝ ꯃꯈꯣꯏꯕꯁꯦ ꯇꯥꯞ ꯇꯥꯞ ꯐꯣꯏꯗꯜꯂꯝꯃ ꯆꯠꯈꯤꯅꯤꯀꯣ꯫ ꯃꯥꯒꯤ ꯃꯇꯤꯛ ꯈꯪꯗ꯭ꯔꯤꯌꯦ꯫ ꯏꯆꯦ ꯏꯕꯦꯝꯃ꯫ ꯃꯥ ꯈꯪꯗ꯭ꯔꯤꯌꯦ ꯃꯥ꯫ ꯋꯥꯔꯧꯅꯨ ꯏꯆꯦ ꯏꯕꯦꯝꯃ꯫ ꯑꯩꯈꯣꯏ ꯍꯧꯖꯤꯛ ꯑꯃꯒ ꯑꯃꯒ ꯒ꯭ꯌꯥꯟ ꯇꯥꯅꯗꯕꯁꯤꯡꯁꯦ ꯒ꯭ꯌꯥꯟ ꯇꯥꯅꯕ ꯆꯨꯝꯒꯅꯤꯌꯦ꯫ ꯃꯗꯨꯗꯇ ꯌꯨꯝ ꯀꯩ ꯄꯥꯟꯅꯗꯨꯅ ꯇꯣꯉꯥꯟ ꯇꯣꯉꯥꯟ ꯂꯩꯅꯈ꯭ꯔꯕꯁꯨ ꯏꯃꯥ ꯑꯃꯒꯤ, ꯏꯄꯥ ꯑꯃꯒꯤ ꯏꯗꯒꯤ ꯍꯧꯕ ꯏꯆꯤꯟ ꯏꯅꯥꯎꯅꯤ ꯍꯥꯏꯕꯁꯤ ꯈꯪꯅ ꯑꯩꯈꯣꯏ ꯅꯨꯡꯁꯤꯅꯅ ꯂꯩꯃꯤꯟꯅꯕ ꯉꯝꯒꯅꯤ꯫ ꯄꯨꯝꯅꯃꯛꯁꯤ ꯅꯪꯅ ꯊꯣꯟꯕꯅꯤ꯫ ꯅꯪꯅ ꯊꯣꯟꯕ ꯉꯥꯛꯇꯅꯤ꯫ ꯑꯁꯨꯛ ꯀꯨꯏꯅ ꯃꯇꯝ ꯑꯁꯤ ꯑꯩꯉꯣꯟꯗ ꯋꯥ ꯀꯟꯅ ꯉꯥꯡꯂꯦ ꯍꯥꯏꯅ ꯃꯃꯤꯠꯅ ꯐꯥꯎꯕ ꯀꯟꯅ ꯌꯦꯡꯗꯕ ꯏꯅꯥꯎ ꯌꯥꯏꯃꯅꯤ꯫ ꯅꯪꯅ ꯊꯣꯟꯕꯅꯦ꯫ ꯑꯩꯈꯣꯏ ꯃꯧꯁꯤꯡ ꯑꯁꯤꯗꯤ ꯀꯞꯆꯦꯠꯄꯤ, ꯃꯤꯆꯣꯠꯄꯤ ꯉꯥꯛꯇ ꯑꯣꯏꯅ ꯇꯧꯔꯗꯅ ꯅꯨꯄꯥ ꯁꯨꯝꯕ ꯄꯨꯊꯣꯔꯛꯏꯅꯦꯅꯦ꯫ ꯈꯔ ꯊꯛ ꯈꯔ ꯆꯥ ꯏꯉꯥꯎ ꯉꯥꯎꯅ ꯂꯩꯖꯔꯕ ꯔꯣꯕꯤꯟꯅ ꯉꯁꯤ ꯑꯩꯈꯣꯏ ꯁꯨꯃꯥꯏꯅ ꯎꯁꯤꯜꯂꯛꯇꯕꯁꯦ ꯂꯧꯖꯅꯥꯝ ꯕꯨꯖꯅꯥꯝ ꯍꯥꯏꯕꯤ꯫ ꯑꯦ, ꯃꯧ ꯅꯪ ꯂꯧꯔꯨꯕꯗꯒꯤꯅꯤ꯫ ꯑꯩꯕꯨ ꯑꯗꯨꯝ ꯍꯥꯏꯕꯤꯒꯅꯨ꯫ ꯑꯩꯕꯨ ꯂꯥꯟꯅ ꯈꯟꯕꯤꯒꯅꯨ꯫ ꯑꯩ ꯇꯣꯛꯑꯣ, ꯈꯪꯉꯦ, ꯇꯣꯛꯑꯣ꯫ ꯉꯁꯤ ꯂꯝꯗꯝꯁꯤꯗ ꯕꯟ ꯇꯧꯔꯤꯕ, ꯕ꯭ꯂꯣꯀꯦꯠ ꯇꯧꯔꯤꯕ ꯀꯌꯥ ꯃꯅꯤꯡ ꯊꯨꯡꯕ ꯑꯝꯇ ꯑꯣꯏꯔꯝꯃꯣꯏ꯫ ꯃꯈꯨꯠꯇ ꯈꯨꯠꯂꯥꯏ ꯄꯥꯏꯔꯒ ꯅꯨꯡꯁꯤꯔꯕ ꯃꯃꯥ ꯃꯄꯥ, ꯃꯆꯤꯟ ꯃꯅꯥꯎ, ꯐꯥꯜ ꯑꯃꯗ ꯐꯝꯃꯤꯟꯅꯔꯒ ꯂꯥꯏꯔꯤꯛ ꯇꯝꯃꯤꯟꯅꯔꯕ ꯃꯃꯥꯟꯅꯕ ꯀꯌꯥ ꯍꯨꯟꯗꯣꯛꯑꯝꯃꯒ ꯂꯥꯜꯍꯧꯔꯤꯕ ꯅꯥꯔꯛꯁꯤꯡꯗ ꯂꯩꯔꯤꯕ ꯀꯌꯥꯗꯨ ꯃꯅꯤꯡ ꯊꯨꯡꯕꯒꯤ ꯃꯆꯥ ꯑꯃꯠꯇ ꯑꯣꯏꯔꯝꯃꯣꯏ꯫ ꯕꯕꯥ, ꯑꯉꯥꯎꯕ ꯃꯤꯕꯨ ꯀꯟꯈꯠꯄ ꯍꯥꯏꯕꯁꯦ ꯒ꯭ꯌꯥꯟ ꯌꯥꯎꯕ ꯁꯖꯠ ꯀꯧꯕ꯫ ꯑꯩꯗꯤ ꯌꯥꯖꯅꯤꯡꯗꯦ꯫ ꯅꯪꯅ ꯑꯉꯥꯎꯕꯅꯤ, ꯒ꯭ꯌꯥꯟ ꯌꯥꯎꯗꯕꯅꯤ ꯍꯥꯏꯔꯤꯗꯣ ꯀꯅꯥꯗꯅꯣ ꯍꯥꯏꯕꯗꯤ ꯏꯀꯨꯗꯤ ꯀꯨꯞꯅ ꯈꯪꯉꯤꯅꯦ ꯍꯩ꯫ ꯕꯕꯥ꯫ ꯑꯗꯨ ꯑꯩꯗꯤ ꯁꯥꯎꯔꯣꯏ꯫ ꯅꯣꯏꯅ ꯑꯩꯉꯣꯟꯗ ꯊꯤꯅ ꯉꯥꯡꯗꯅ ꯀꯅꯥ ꯂꯥꯛ ꯉꯥꯡꯅꯤ? ꯉꯥꯡꯉꯨꯅ ꯅꯆꯤꯟ ꯄꯦꯟꯅꯕ ꯊꯤꯅ ꯕꯕꯥ꯫ ꯉꯥꯡꯉꯣ꯫ ꯑꯩꯕꯨ ꯊꯤꯅ ꯉꯥꯡꯉꯣ꯫ ꯑꯩꯈꯣꯏ ꯉꯥꯡꯅꯔꯤꯕꯁꯦ ꯃꯤꯅ ꯀꯨꯝꯍꯩ ꯑꯣꯏꯅ ꯌꯦꯡꯅꯕ ꯇꯥꯔꯦ꯫ ꯏꯇꯩ ꯏꯕꯨꯡꯉꯣꯒ ꯏꯆꯦ ꯏꯕꯦꯝꯃꯒ ꯏꯃꯨꯡꯗ ꯉꯥꯏꯍꯥꯛꯇꯪ ꯂꯦꯛꯁꯟꯁꯤ꯫ ꯌꯦꯡꯁꯤꯔꯨꯅꯦ ꯏꯕꯦꯝꯃ꯫ ꯃꯤꯌꯥꯝꯅ ꯅꯨꯡꯉꯥꯏꯔꯗꯤ ꯀꯨꯝꯍꯩ ꯑꯣꯏꯕꯅꯤꯅꯦ ꯍꯩ꯫ ꯀꯨꯝꯍꯩꯗꯤ ꯌꯦꯡꯍꯟꯒꯗꯕꯅꯤ꯫ ꯕꯕꯥ꯫ ꯂꯩꯀꯥꯏ ꯀꯧꯁꯤꯟꯁꯤꯔꯣ? ꯌꯨꯝꯊꯪꯅꯕ ꯃꯌꯥꯝ ꯀꯧꯁꯤꯜꯂꯒꯦꯗꯣ꯫ ꯀꯩꯗꯧꯔꯤꯁꯤꯗꯤ? ꯑꯣ, ꯂꯩꯀꯥꯏ ꯂꯩꯀꯥꯏ ꯂꯥꯎꯅ ꯍꯥꯏ! ꯀꯩꯅꯣ ꯕꯕꯥ ꯇꯧꯈꯠꯂꯛꯏꯁꯤꯕꯣ? ꯑꯣ, ꯑꯩꯒꯤ ꯏꯆꯥ ꯏꯃꯥ, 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 ꯀꯩꯅꯣꯅꯦ? ꯂꯥꯛꯑꯣ, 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 ꯆꯣꯞꯄꯒ ꯆꯠꯍꯧꯁꯤ ꯂꯥꯛꯑꯣ꯫ ꯕꯕꯥꯕꯨ ꯉꯥꯎꯔꯕ꯭ꯔꯣ? ꯂꯥꯛꯑꯣ꯫ ꯐꯔꯦ, ꯐꯔꯦ, ꯐꯔꯦ꯫ ꯂꯩꯀꯥꯏ ꯂꯣꯏ ꯀꯧꯁꯜꯂꯣ, ꯌꯦꯡꯍꯜꯂꯣ, ꯂꯣꯏ ꯌꯦꯡꯍꯜꯂꯣ, ꯌꯦꯡꯍꯜꯂꯣ꯫ ꯑꯩꯈꯣꯏꯗꯤ ꯆꯪꯉꯔꯣꯏ, ꯑꯩꯈꯣꯏꯗꯤ ꯆꯪꯉꯔꯣꯏ꯫ ꯆꯠꯂꯒꯦꯔꯣ? ꯑꯩꯈꯣꯏ ꯆꯠꯂꯗꯝꯅꯦ꯫ ꯆꯠꯂꯒꯦꯔꯥ? ꯆꯠꯂꯦ! ꯆꯠꯂꯒꯦꯔꯥ? ꯆꯠꯂꯦ! ꯆꯠꯂꯣ! ꯅꯌꯨꯝ ꯌꯧꯔꯒ ꯅꯕꯥꯅꯤ ꯀꯥꯗ ꯊꯥꯕꯜ ꯆꯣꯡꯉꯨ ꯆꯥ! ꯕꯕꯥ, ꯏꯇꯩ ꯏꯕꯨꯡꯉꯣꯒ ꯃꯣꯏ ꯇꯌꯥꯏꯒꯁꯤ ꯚꯥꯞ ꯑꯃꯃꯝꯗ ꯂꯩꯅꯈ꯭ꯔꯦ꯫ ꯏꯐ ꯐꯅꯒꯗꯕ ꯃꯥꯟꯗ꯭ꯔꯦ, ꯕꯕꯥ꯫ ꯀꯔꯤꯝꯇ ꯈꯜꯂꯨꯅꯨ, ꯃꯧꯁꯤꯗꯤ ꯃꯣꯏ ꯁꯥꯎꯅꯕ ꯅꯠꯇꯦꯅꯦꯍꯦ꯫ ꯃꯆꯤꯟ ꯃꯅꯥꯎ ꯀꯦꯟꯅꯔꯤꯃꯤꯅꯦ꯫ ꯀꯩꯅꯣ ꯕꯕꯥꯅ ꯍꯥꯏꯕꯤꯔꯤꯗꯨꯕꯣ? ꯍꯧꯖꯤꯛꯇꯨ ꯅꯅꯥꯎꯄꯥ ꯑꯇꯣꯝꯕ ꯃꯍꯦꯟꯗ꯭ꯔꯅ ꯃꯥꯏ ꯇꯌꯥꯏ ꯂꯥꯛꯑꯒ ꯃꯉꯣꯟꯗ ꯐꯨꯗꯩ ꯙꯝꯀꯥ ꯇꯧꯔꯝꯃꯦꯅ ꯏꯄꯥꯗ ꯇꯦꯂꯤꯐꯣꯟ ꯇꯧꯔꯛꯏꯅꯦ꯫ ꯑꯁꯦꯡꯕ꯭ꯔꯥ ꯍꯥꯏꯁꯤ, ꯕꯕꯥ? ꯑꯩꯗꯤ ꯅꯨꯡꯉꯥꯏꯔꯤꯃꯤꯅꯦ꯫ ꯕꯕꯥ꯫ ꯑꯩꯈꯣꯏ ꯌꯥꯏꯃꯅ ꯑꯩꯈꯣꯏ ꯔꯣꯕꯤꯟꯗ꯭ꯔꯣꯅ ꯃꯤ ꯐꯨꯅꯅꯤꯡꯉꯛꯄꯁꯤ ꯎꯕꯗ꯫ ꯀꯩꯅꯣ ꯕꯕꯥꯅ ꯍꯥꯏꯕꯤꯔꯤꯁꯤꯕꯣ? ꯃꯇꯩꯃꯗꯒꯤ ꯃꯌꯥꯝꯕꯗꯒꯤ ꯃꯅꯥꯎꯄꯥꯗꯤ ꯈꯔ ꯄꯩꯁꯥ ꯈꯔ ꯅꯤꯔꯒ ꯃꯥꯅ ꯈꯔ ꯊꯛ ꯆꯥꯒ ꯄꯪꯉꯥꯎ ꯉꯥꯎ ꯂꯩꯕ ꯃꯥꯅ ꯃꯤ ꯈꯔ ꯅꯤꯛꯄꯁꯤ ꯎꯕꯗ ꯏꯀꯨꯗꯤ ꯄꯦꯜꯂꯤꯃꯤꯅꯦ꯫ ꯕꯕꯥ꯫ ꯑꯩ ꯑꯣꯏꯖꯕ ꯈꯪꯗꯕ ꯃꯤꯅ ꯀꯩꯗꯧꯉꯩꯗ ꯃꯤ ꯈꯔ ꯅꯤꯛꯄ ꯍꯧꯅꯗꯦꯅꯦ꯫ ꯑꯁ, ꯕꯕꯥꯁꯤꯗ ꯑꯣꯏ꯫ ꯃꯥꯅ ꯃꯤ ꯈꯔ ꯅꯤꯛꯏꯁꯦ ꯑꯣꯏꯖꯕ ꯈꯪꯉꯕꯅꯤꯅꯦ꯫ ꯕꯕꯥ꯫ ꯉꯁꯤ ꯉꯥ ꯆꯥꯊꯣꯛꯑꯁꯤ꯫ ꯕꯕꯥ꯫ ꯀꯌꯥꯝ ꯆꯥꯎꯕ ꯉꯥ ꯆꯥꯁꯤꯒꯦ? ꯁꯨꯃꯥꯏꯅ ꯆꯥꯎꯕ ꯆꯥꯁꯤꯔꯣ? ꯁꯨꯛ ꯆꯥꯎꯕ ꯆꯥꯁꯤꯔꯥ? ꯁꯨꯃꯥꯏꯅ ꯆꯥꯎꯕ ꯆꯥꯁꯤꯔꯥ? ꯏꯀꯨ ꯉꯥ ꯂꯩꯔꯨꯔꯒꯦ, ꯉꯥ ꯆꯥꯔꯒꯦ꯫ ꯏꯆꯥ ꯌꯥꯝꯅ ꯒ꯭ꯌꯥꯟ ꯂꯥꯛꯑꯦꯅ꯫ ꯕꯕꯥ! ꯅꯣꯏ ꯀꯩꯅꯣꯗꯣ, ꯊꯥꯎꯗꯣ ꯂꯨꯄꯥ 80 ꯂꯧꯁꯤꯜꯂꯝꯃꯣ꯫ ꯏꯀꯨ ꯉꯥ ꯑꯆꯧꯕ ꯑꯃ ꯆꯤꯡꯉꯒ ꯄꯨꯔꯛꯑꯒ ꯂꯥꯛꯑꯒꯦ꯫ ꯀꯩꯅꯣ ꯕꯕꯥꯒꯤ ꯋꯥꯈꯜꯁꯤꯕꯣ? ꯏꯃꯥꯅ ꯄꯣꯛꯏꯁꯦ ꯊꯦꯡꯅꯗꯕ ꯒ꯭ꯌꯥꯟ ꯉꯥꯛꯇ꯫ ꯑꯁ, ꯑꯩꯁꯦ ꯐꯅ ꯁꯤꯡꯕꯣꯏ ꯈꯟꯕꯅꯤ꯫ ꯌꯨꯝꯁꯤꯗ ꯂꯥꯛꯄꯗꯒꯤꯅꯦ ꯄꯪ ꯄꯪꯁꯤꯜꯂꯦ꯫ ꯑꯗꯨꯕꯨ ꯑꯩꯅ ꯂꯦꯞꯈꯤꯕ ꯋꯥꯔꯦꯞꯇꯤ ꯑꯩ ꯈꯛ ꯍꯣꯡꯂꯣꯏ꯫ ꯃꯥꯕꯨ ꯃꯤ ꯑꯃ ꯑꯣꯏꯍꯟꯗ꯭ꯔꯗꯤ ꯑꯩ ꯈꯛ ꯇꯣꯛꯂꯣꯏ꯫ ꯅꯪꯕꯨ ꯅꯨꯡꯁꯤꯔꯨꯕ ꯂꯥꯏꯃꯜ ꯑꯣꯏꯍꯧꯔꯦꯗꯣ ꯍꯥꯏ꯫ ꯅꯨꯡꯁꯤ ꯂꯥꯏꯃꯜ ꯑꯣꯏꯍꯧꯔꯦꯗꯣ꯫ ꯕꯥꯂꯣ ꯍꯦ! ꯑꯩ ꯏꯊꯟꯇꯅꯤꯅꯦ ꯕꯥꯂꯣ ꯍꯥꯏꯖꯔꯤꯁꯦ꯫ ꯑꯩꯁꯤ ꯕꯥꯂꯣꯒꯤ ꯃꯤ ꯇꯥꯔꯦꯅꯦ꯫ ꯑꯩ, ꯑꯁꯤ ꯑꯉꯥꯡꯁꯦ ꯑꯃꯨꯛ ꯂꯥꯛꯑꯦꯅꯦ꯫ ꯃꯁꯤ ꯃꯃꯥꯏ ꯃꯅꯥꯛꯇ ꯂꯥꯛꯄ ꯁꯣꯏ ꯑꯣꯏꯔꯝꯒꯅꯤ꯫ ꯑꯩꯗꯤ ꯉꯁꯤꯗꯤ ꯅꯤꯁꯥ ꯁꯥꯟꯅꯒꯦ꯫ ꯍꯥꯏ, ꯏꯆꯜ, ꯁꯤꯁꯇꯔ꯫ ꯅꯪ ꯀꯥꯏ ꯌꯧꯔꯨꯔꯒꯦ? ꯅꯪ ꯀꯥꯏ ꯌꯧꯔꯨꯔꯒꯦꯕ, ꯁꯤꯁꯇꯔ? ꯑꯣ, ꯑꯩꯈꯣꯏ ꯃꯥꯏ ꯃꯅꯥꯛꯇ ꯆꯥꯛ ꯊꯤꯟꯕ ꯂꯥꯛꯄꯅꯦꯕ꯫ ꯑꯣ, ꯅꯣꯏ ꯃꯥꯏ ꯃꯅꯥꯛꯇ ꯆꯥꯛ ꯊꯤꯟ ꯂꯥꯛꯏꯕ? ꯑꯣ, ꯁꯥ, ꯁꯥ, ꯁꯥ꯫ ꯑꯗꯣ ꯅꯪꯗꯤ ꯍꯧꯖꯤꯛ ꯀꯔꯤ ꯋꯥꯈꯜ ꯈꯜꯂꯤ, ꯁꯤꯁꯇꯔ, ꯏꯆꯟꯗꯤ? ꯀꯔꯤ ꯋꯥꯈꯜ ꯈꯟꯗꯣꯏꯅꯣ? ꯑꯗ ꯑꯩꯅ ꯏꯆꯟꯒ ꯍꯥꯏꯕꯁꯤꯗ ꯅꯪ ꯀꯔꯤ ꯈꯟꯒꯦ? ꯀꯔꯤꯝ ꯈꯟꯗ꯭ꯔꯕꯣ? ꯀꯔꯤꯝ ꯈꯟꯗꯤꯌꯦ꯫ ꯀꯔꯤꯝ ꯈꯟꯗꯤꯌꯦ? ꯚꯦꯔꯤ ꯒꯨꯗ, ꯑꯗꯨ ꯐꯩ꯫ ꯅꯪꯅ ꯀꯔꯤꯝ ꯈꯟꯗ꯭ꯔꯤꯗꯣ ꯑꯗꯨ ꯌꯥꯝ ꯐꯔꯕꯖꯥꯠꯅꯤ꯫ ꯑꯗꯣ ꯅꯪ ꯀꯔꯤ ꯏꯟꯁꯥꯡꯅꯣ? ꯏꯔꯣꯝꯕ꯫ ꯏꯔꯣꯝꯕ? ꯌꯦꯔꯨꯝ ꯑꯝꯇ ꯄꯤꯌꯣ ꯑꯗꯨꯗꯤ꯫ ꯀꯩꯃꯥ, ꯌꯦꯔꯨꯝꯗꯤ ꯌꯥꯎꯗꯤꯌꯦ꯫ ꯁꯣꯔꯤ, ꯁꯣꯔꯤ꯫ ꯏꯟꯁꯥꯡ ꯈꯔ ꯆꯥꯒꯦ ꯄꯤꯔꯛꯑꯣ꯫ ꯌꯥꯔꯣꯏꯌꯦ꯫ ꯑꯔꯦ, ꯌꯦꯔꯨꯝ ꯂꯧꯔ ꯆꯥꯒꯦꯕ꯫ ꯑꯩꯈꯣꯏ ꯃꯥꯒꯤꯅꯦ꯫ ꯅꯣꯏ ꯃꯥꯒꯤꯅꯦ? ꯑꯣ, ꯐꯔꯦ, ꯐꯔꯦ, ꯐꯔꯦ꯫ ꯅꯣꯏ ꯃꯥꯁꯤ ꯃꯤ ꯈꯔ ꯋꯥꯡꯕꯤ, ꯀꯩꯅꯣ, ꯑꯩꯈꯣꯏꯒꯤ ꯔꯥꯁꯤ ꯌꯥꯝ ꯂꯩꯕꯤ, ꯌꯥꯇꯣꯟ ꯂꯪꯕꯤ, ꯈꯔ ꯋꯥꯡꯕꯤꯗꯨ ꯅꯠꯇ꯭ꯔꯣ? ꯍꯣꯏ, ꯍꯣꯏ꯫ ꯍꯣꯏꯅꯦ, ꯑꯗꯣ ꯅꯪ ꯑꯗꯨ ꯃꯥꯏ ꯃꯆꯥ ꯑꯣꯏꯅꯤꯁꯦ ꯈꯪꯉꯦꯕ꯫ ꯅꯪꯁꯨ ꯋꯥꯡꯉꯦꯕ꯫ ꯅꯪꯁꯦ ꯑꯩꯈꯣꯏ ꯍꯥꯏꯕ꯭ꯔꯤꯠ ꯍꯥꯏꯗꯨꯅꯤ꯫ ꯅꯠꯇ꯭ꯔꯣ? ꯀꯀꯥꯅ ꯅꯨꯡꯁꯤꯗꯅ ꯐꯥꯒꯤ ꯇꯧꯕꯅꯤꯗ꯫ ꯅꯪꯗꯤ ꯏꯆꯥꯗꯤ ꯅꯁꯛꯅ ꯅꯁꯛ ꯐꯖꯔꯤꯕ꯫ ꯐꯖꯈ꯭ꯔꯖꯥꯠꯅꯤ꯫ ꯐꯖꯩꯗ꯫ ꯍꯔꯥꯎꯔꯤꯁꯦ꯫ ꯁꯦ, ꯁꯦ, ꯁꯦ꯫ ꯆꯣ, ꯄꯤꯔꯣ, ꯄꯤꯔꯣ, ꯅꯣꯏ ꯃꯥꯏ ꯆꯥꯛ ꯏꯟꯖꯥꯡ ꯄꯤꯕꯤꯔꯣ꯫ ꯅꯣꯏ ꯃꯥꯗꯣ ꯁꯣꯝꯗ ꯊꯕꯛ ꯁꯨꯈꯤꯕꯅꯤ꯫ ꯑꯣ꯫ ꯑꯣ, ꯁꯣꯝꯗ, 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 ꯇꯣ, ꯁꯣꯝꯗ꯫ ꯑꯗꯨꯗꯤ ꯑꯩ ꯑꯩꯈꯣꯏ ꯃꯥꯏ ꯃꯅꯥꯛꯇ ꯆꯥꯛ ꯑꯝꯇ ꯄꯤꯔꯨꯒꯦꯀꯣ꯫ ꯍꯣꯏꯅꯦ, ꯍꯣꯏꯅꯦ, ꯍꯣꯏ, ꯄꯤꯔꯣ, ꯄꯤꯔꯣ, ꯄꯤꯔꯣ꯫ ꯀꯌꯥ ꯅꯨꯡꯁꯤꯔꯕ ꯑꯉꯥꯡꯅꯣꯅꯦ ꯁꯦ꯫ ꯃꯕꯨꯛꯅ ꯃꯕꯨꯛ ꯆꯝꯃꯤꯕ꯫ ꯑꯩ, ꯏꯍꯦ, ꯑꯩꯈꯣꯏ ꯏꯕꯥꯏꯗꯨꯕꯨ꯫ ꯑꯩ, ꯃꯥꯕꯨ ꯇ꯭ꯔꯦꯛꯇꯔ ꯈꯣꯏꯔꯤꯗꯨꯕꯨ ꯃꯈꯣꯟꯁꯤ ꯑꯁꯣꯝꯗ꯫ ꯑꯣ, ꯃꯁꯤ ꯇ꯭ꯔꯦꯛꯇꯔꯗꯨ ꯏꯕꯥꯏꯅ ꯈꯣꯏꯕꯩ ꯃꯍꯨꯠꯇ ꯇ꯭ꯔꯦꯛꯇꯔꯅ ꯑꯣꯏꯅ ꯏꯕꯥꯏ ꯈꯣꯏꯈ꯭ꯔ ꯖꯥꯠꯂꯥ? ꯏꯕꯥꯏ! ꯑꯩ, ꯑꯣ, ꯏꯕꯥꯏ! ꯑꯁ, ꯑꯩꯈꯣꯏ ꯏꯕꯥꯏꯁꯤꯅꯦꯕ ꯆꯨꯝꯅ ꯀꯧꯕ ꯇꯥꯗꯣꯔꯦ꯫ ꯈꯔ ꯌꯥꯛꯑꯒ ꯀꯧꯔ ꯇꯥꯕꯅꯤ꯫ ꯑꯣ, ꯏꯕꯥꯏ! ꯍꯩꯀꯣꯉꯥꯡ! ꯎꯈꯥꯏ ꯄꯔꯩꯗꯨ ꯂꯝꯗ꯭ꯔꯤꯁꯤꯅ ꯁꯥꯟꯅ ꯍꯥꯏ! ꯑꯣ, ꯁꯣꯝꯗ ꯑꯝꯇ ꯂꯥꯛꯈꯣ, ꯑꯩ ꯆꯥꯅ ꯊꯛꯅꯕꯒ ꯌꯥꯝ ꯌꯥꯎꯔꯤꯌꯦ꯫ ꯏꯕꯥꯏꯅ ꯊꯕꯛꯇ ꯁꯨ ꯂꯩꯔꯗꯤ ꯌꯥꯔꯣꯏꯌꯦ꯫ ꯄꯥꯈꯪꯒꯤ ꯄꯨꯟꯁꯤꯁꯤꯗ ꯉꯥꯏꯍꯥꯛꯁꯨ ꯄꯣꯊꯥꯅꯤ꯫ ꯑꯗꯨꯃꯥꯏꯅ ꯇꯧꯗꯤ ꯌꯨꯝ ꯄꯥꯟꯕ ꯀꯃꯥꯏꯅ ꯈꯪꯗꯣꯏꯅꯣ? ꯀꯩꯅꯣ ꯈꯪꯗꯦꯃꯦ꯫ ꯂꯣꯏꯔꯦ ꯈꯣꯡꯉꯥ꯫ ꯑꯩꯈꯣꯏ ꯔꯨꯕꯤꯅꯕꯨ ꯈꯔ ꯐꯩꯅꯦ꯫ ꯑꯩꯈꯣꯏ ꯏꯕꯦꯝꯃ ꯁꯩꯗ ꯃꯥꯏ ꯏꯁꯧꯁꯤꯗ ꯈꯥꯡꯅ ꯉꯝꯖꯥꯗꯦ꯫ ꯌꯦꯡꯉꯨ ꯇꯨ꯫ ꯑꯣ꯫ ꯌꯦꯡꯉꯨꯅꯦ, ꯁꯥꯕ ꯁꯪꯒꯁꯦ ꯂꯣꯏ ꯁꯤꯗꯣꯛꯇꯅ꯫ ꯑꯥꯏ꯫ ꯐꯥꯝꯒꯤ ꯁꯣꯔꯨꯝ ꯑꯣꯟꯊꯣꯛꯈ꯭ꯔꯦ ꯇꯧꯔꯤꯁꯦ꯫ ꯑꯣꯏ꯫ ꯀꯩꯊꯦꯜ ꯌꯣꯟ ꯃꯌꯥꯝꯒꯤ ꯄꯣꯠ ꯊꯤꯐꯝ ꯑꯣꯟꯊꯣꯛꯈ꯭ꯔꯦꯅꯦ꯫ ꯑꯣ꯫ ꯑꯩ ꯒ꯭ꯌꯥꯟ ꯇꯥꯗꯦ꯫ ꯏꯕꯥꯏ ꯑꯗꯨꯝ ꯌꯦꯡ ꯂꯩꯔꯦ꯫ ꯃꯣꯏ ꯁꯨꯝ ꯄꯨꯜꯂꯗ ꯂꯣꯏ ꯇꯥꯔꯦ ꯈꯣꯡꯉꯥꯏ꯫ ꯏꯕꯥꯏ ꯅꯪ ꯊꯕꯛ ꯀꯟꯕ ꯂꯥꯛꯃꯟꯈ꯭ꯔꯦꯗ ꯑꯣꯏꯕ꯫ ꯁꯨꯕ ꯅꯣꯝꯕ ꯍꯦꯟꯃꯟꯗꯅꯅꯦ ꯏꯕꯥꯏ ꯅꯪ ꯆꯥꯎꯕ ꯍꯦꯜꯂꯔꯣꯏ꯫ ꯃꯣꯏ ꯀꯟꯃꯟꯈ꯭ꯔꯦꯕ ꯊꯕꯛꯇꯣ꯫ ꯑꯗꯨ ꯀꯩꯗꯧꯔꯒꯦ ꯑꯗꯨꯕꯣ? ꯀꯩꯁꯨ ꯇꯧꯗꯦꯗ꯫ ꯑꯁ, ꯏꯕꯥꯏ, ꯊꯕꯛ ꯏꯪꯈꯥꯡ ꯃꯔꯣꯟ ꯀꯟꯈ꯭ꯔꯦꯗ, ꯏꯕꯥꯏ꯫ ꯑꯩꯗꯤꯅꯦ, ꯏꯕꯥꯏ꯫ ꯁꯨꯃꯥꯏꯅ ꯇꯧ, ꯏꯕꯥꯏ ꯍꯣꯏꯒꯤ ꯄꯣꯠ ꯆꯩ ꯌꯣꯟꯕ ꯈꯣꯠꯄ ꯇꯧꯔꯤ ꯃꯌꯥꯝꯁꯦ, ꯄꯣꯠ ꯆꯩ ꯇꯤꯛꯄ ꯂꯥꯛꯏꯗꯅ, ꯃꯁꯤ ꯑꯩꯁꯨ ꯌꯣꯟꯕ ꯈꯔ ꯌꯥꯎꯖꯒꯦ, ꯏꯕꯥꯏ꯫ ꯑꯣ, ꯌꯥꯎ, ꯌꯥꯎ, ꯀꯩꯗꯧꯔꯒꯦ, ꯌꯥꯎ ꯀꯩꯅꯣ꯫ ꯏꯕꯥꯏ, ꯑꯩ ꯌꯨꯝꯒꯤ ꯊꯕꯛ ꯐꯅ ꯌꯥꯝ ꯆꯤꯜꯂꯁꯨꯅꯦ, ꯑꯩ ꯌꯣꯟꯕ ꯌꯥꯎꯗ ꯌꯥꯗꯕꯅꯤꯀꯣ꯫ ꯑꯍꯤꯡ ꯑꯣꯏꯔꯁꯨ, ꯅꯨꯡꯊꯤꯜ ꯑꯣꯏꯔꯁꯨ, ꯅꯨꯃꯤꯠ ꯆꯥꯛꯊꯣꯡꯕ ꯑꯣꯏꯔꯁꯨ, ꯑꯩ ꯌꯣꯟꯕ ꯌꯥꯎꯅꯤ, ꯂꯥꯛꯀꯅꯤꯀꯣ, ꯏꯕꯥꯏ꯫ ꯅꯪꯁꯦ ꯋꯥ ꯑꯃ ꯂꯩ ꯃꯥꯜꯂꯤꯗ꯫ ꯏꯕꯥꯏ, ꯀꯃꯥꯏꯅ ꯈꯪꯉꯤꯕ? ꯂꯩꯌꯦ꯫ ꯀꯩꯅꯣ, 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 ꯀꯩꯅꯣ ꯍꯥꯏꯔꯣ꯫ ꯋꯥ ꯑꯃ ꯂꯩꯗ꯭ꯔꯅꯤ ꯀꯩꯅꯣ꯫ ꯀꯩꯅꯣ ꯑꯗꯨ ꯍꯥꯏꯔꯣ ꯀꯩꯅꯣ꯫ ꯏꯕꯥꯏ, ꯃꯁꯤ ꯏꯕꯥꯏ ꯃꯃꯥꯡꯗ ꯗꯥꯏꯔꯦꯛ ꯍꯦꯛꯇ ꯍꯥꯏꯕꯁꯤ ꯏꯀꯥꯏꯗ꯫ ꯑꯗꯨ ꯍꯥꯏꯗ꯭ꯔꯗꯤ ꯀꯃꯥꯏꯅ ꯈꯪꯗꯣꯏꯕ? ꯍꯥꯏꯔꯛꯎꯅꯦ꯫ ꯊꯃꯣꯏꯒꯤ ꯋꯥꯁꯤ ꯆꯤꯟꯕꯥꯟꯗ ꯐꯣꯡꯗꯣꯛꯄꯁꯤ ꯍꯦꯛ ꯂꯩꯗꯅꯀꯣ꯫ ꯍꯥꯏꯔꯒꯦ ꯏꯕꯥꯏ, ꯍꯥꯏꯔꯒꯦ꯫ ꯍꯥꯏꯔꯣ, ꯍꯥꯏꯔꯣ, ꯍꯥꯏꯔꯣ꯫ ꯑꯗꯨꯕꯨ ꯏꯕꯥꯏ, ꯃꯤ ꯈꯔ ꯋꯥꯡꯕꯤ, ꯑꯇꯩꯁꯦ, ꯁꯦ ꯑꯃ ꯌꯥꯇꯣꯟ ꯂꯪꯕꯤ, ꯁꯦ ꯈꯣꯡꯕꯤꯔꯥꯏ ꯀꯥꯡꯕꯤ, ꯑꯩꯈꯣꯏ ꯁꯝꯗꯣꯟ ꯉꯥꯡꯕꯤ꯫ ꯊꯔꯣꯔꯣ ꯅꯪ ꯍꯥꯏꯁꯤꯕꯣ? ꯊꯔꯣꯔ ꯊꯝꯆꯦꯠꯂ ꯊꯝꯕꯥꯜꯂ ꯈꯪꯗꯦ꯫ ꯑꯁꯦ꯫ ꯑꯁꯤ ꯀꯩꯗꯧꯔꯕ? ꯑꯁꯤ ꯐꯖꯩ ꯍꯥꯏꯒꯦ ꯇꯧꯅꯤ꯫ ꯃꯤ ꯇꯥꯅ ꯇꯣꯛꯑꯅꯤ ꯅꯪꯕꯨ, ꯃꯁꯤ ꯀꯔꯤꯅꯣꯅꯦ? ꯐꯖꯩ ꯍꯥꯏꯕꯨ ꯀꯩꯗꯧꯒꯦ? ꯑꯗꯨ ꯀꯩꯗꯧꯔꯒꯦ? ꯑꯗꯨ ꯀꯩꯗꯧꯔꯒꯦ ꯃꯤ? ꯀꯩꯅꯣꯅꯦ, ꯄꯥꯝꯃꯤ ꯍꯥꯏꯒꯦ ꯇꯧꯅꯤ꯫ ꯃꯤ ꯑꯉꯥꯡ ꯃꯆꯥꯁꯤꯗꯅ ꯃꯁꯤ꯫ ꯑꯀꯥꯏꯕ ꯋꯥ ꯅꯠꯇꯦ ꯀꯩꯅꯣ, ꯑꯩ ꯂꯧꯒꯦ ꯍꯥꯏꯕꯅꯤ꯫ ꯏꯕꯥꯏ, ꯃꯥꯏ ꯀꯩꯁꯨ ꯀꯥꯏꯗꯦ ꯀꯩꯅꯣ꯫ ꯏꯕꯥꯏ, ꯑꯩꯗꯤ ꯃꯧ ꯅꯍꯥ, ꯃꯄꯨꯔꯣꯏꯕ ꯂꯩꯈꯤꯗ꯭ꯔꯕꯒꯨꯝꯕ, ꯑꯗꯩ ꯍꯜꯂꯛꯄꯤꯒꯨꯝꯕ ꯂꯩꯗꯅ, ꯃꯣꯏꯒꯤ ꯑꯋꯥꯕꯁꯤ ꯌꯦꯡꯕꯗ ꯏꯕꯥꯏ, ꯑꯩ ꯌꯥꯝ ꯅꯨꯡꯁꯤꯖꯩ ꯏꯕꯥꯏ ꯑꯩꯗꯤ꯫ ꯔꯤꯌꯦꯂꯤ ꯑꯩ ꯌꯥꯝ ꯅꯨꯡꯁꯤ꯫ ꯍꯣꯏꯅꯦ꯫ ꯔꯤꯌꯦꯂꯤ ꯍꯥꯏꯁꯦ ꯀꯔꯤ ꯍꯥꯏꯅꯣ ꯈꯪꯗꯦ꯫ ꯌꯥꯝ ꯊꯤꯔꯝꯅꯤꯍꯦ꯫ ꯃꯥ ꯅꯨꯄꯥꯗꯨ ꯖꯨꯒꯤꯜ ꯀꯧꯕꯅꯤ꯫ ꯀꯔꯤ ꯖꯨꯒꯤꯜ? ꯂꯩꯈꯤꯗꯕ ꯆꯍꯤ ꯅꯤꯡ ꯐꯥꯔꯝꯃꯅꯤ꯫ ꯑꯁ, ꯒꯥꯔꯤ ꯑꯦꯛꯁꯤꯗꯦꯟꯗ ꯂꯩꯈꯤꯗꯕꯅꯤ꯫ ꯑꯩꯅ ꯍꯥꯏꯔꯤ ꯆꯨꯝꯃꯦ, ꯑꯩ ꯅꯤꯡꯕ ꯆꯨꯝꯃꯦ꯫ ꯃꯥꯁꯤ ꯂꯩꯈꯤꯗ꯭ꯔꯦꯅ ꯃꯤꯅ ꯍꯥꯏꯅꯩꯕ꯫ ꯃꯥꯏ ꯅꯨꯄꯥꯗꯨꯅ ꯃꯥꯕꯨ ꯂꯨꯅ ꯇꯧꯖꯔꯝꯈ꯭ꯔ ꯄꯣꯠꯅꯤ꯫ ꯑꯁ! ꯑꯣ, ꯍꯥꯏꯔꯤꯕ ꯖꯨꯒꯤꯜꯁꯤꯅ ꯃꯥ ꯅꯨꯄꯤꯁꯦ ꯌꯥꯝ ꯂꯨꯅ ꯇꯧꯔꯝꯕꯅꯤ ꯚꯥꯏ꯫ ꯍꯣꯏꯅꯦ, ꯍꯣꯏꯅꯦ, ꯂꯨꯅ ꯇꯧꯖꯔꯝꯈ꯭ꯔ ꯄꯣꯠꯅꯤꯅꯦ꯫ ꯑꯦꯔꯥ, ꯃꯉꯣꯟꯗ ꯍꯦꯟꯅ ꯑꯩꯅ ꯂꯨꯅ ꯇꯧꯅꯤ꯫ ꯃꯁꯤꯗꯤ꯫ ꯏꯕꯥꯏ, ꯑꯩꯗꯤ ꯑꯁꯤ ꯄꯥꯝꯕ ꯑꯃ ꯌꯥꯎꯋꯤꯗ ꯏꯕꯥꯏ꯫ ꯃꯁꯛꯁꯤ ꯌꯥꯝ ꯅꯨꯡꯁꯤꯕ ꯏꯕꯥꯏ꯫ ꯏꯕꯥꯏ, ꯑꯁꯤ ꯏꯕꯥꯏꯅ ꯑꯝꯇꯪ ꯄꯥꯎ ꯑꯝꯇꯪ, ꯏꯟꯐꯣꯔꯝ ꯑꯝꯇꯪ ꯇꯧ ꯌꯦꯡꯕꯤꯌꯨ꯫ ꯃꯤ ꯏꯕꯥꯏ, ꯋꯥꯈꯜ ꯑꯃ ꯈꯜꯂꯨ ꯏꯕꯥꯏ꯫ ꯍꯦ, ꯀꯩꯅꯣ ꯅꯪꯕꯨ ꯀꯩꯅꯣ ꯆꯥꯅꯕ ꯌꯥꯎꯔꯤꯗꯥꯏ ꯀꯩꯅꯣ? ꯆꯥꯅꯕꯁꯨ ꯌꯥꯎꯔꯤꯕ꯫ ꯏꯕꯥꯏꯅ ꯋꯥꯈꯜ ꯑꯃ ꯈꯟꯕ ꯅꯠꯇꯦꯅꯦ ꯏꯕꯥꯏ꯫ ꯏꯕꯥꯏꯅ ꯑꯝꯇ ꯍꯥꯏꯕꯤꯌꯨ꯫ ꯒꯥꯔꯤ ꯂꯥꯛꯏꯅꯦ꯫ ꯀꯅꯥꯅꯣ ꯒꯥꯔꯤ ꯀꯅꯥꯅꯣ ꯇꯧꯔꯤꯁꯤꯅ? ꯑꯩꯈꯣꯏ ꯃꯦꯗꯥꯝ ꯍꯣꯏꯅꯦ꯫ ꯃꯦꯗꯥꯝꯒ ꯁꯥꯔꯒꯅꯦ꯫ ꯃꯣꯏꯗꯤ ꯁꯣꯝꯗ ꯀꯩꯗꯧ ꯂꯥꯛꯏꯕ? ꯃꯣꯏ ꯅꯨꯡꯇꯤꯒꯤ ꯂꯥꯛꯏꯗꯨꯗꯤ꯫ ꯂꯧꯔꯤ ꯂꯣꯝ ꯁꯝꯖꯜꯂꯛꯑꯦꯅꯦ꯫ ꯂꯝꯕꯤ ꯌꯥꯝ ꯈꯪꯗꯅ ꯁꯣꯝꯗ ꯂꯥꯛꯏ ꯇꯧꯔꯤꯁꯦ꯫ ꯃꯦꯗꯥꯝ, ꯂꯧꯔꯤꯗ, ꯂꯧꯔꯤꯗ ꯇꯨꯅꯤ꯫ ꯃꯣꯏ ꯂꯥꯛꯇꯦ, ꯅꯪ ꯋꯥꯁꯣꯏ ꯉꯥꯡꯕꯤ ꯀꯥꯊꯣꯛꯀ ꯉꯥꯡꯕꯤ ꯇꯧꯔꯛꯀꯅꯨꯀꯣ꯫ ꯉꯥꯡꯉꯣꯏꯗ, ꯉꯥꯡꯉꯣꯏ꯫ ꯉꯥꯡꯉꯣꯏ ꯀꯩꯅꯣ꯫ ꯑꯩꯁꯨ ꯌꯥꯝ ꯂꯦꯝꯕ ꯃꯤꯅꯤ꯫ ꯇꯥ ꯀꯣꯉꯥ, ꯁꯥꯔ꯫ ꯅꯪ ꯁꯤ ꯂꯩꯔꯕꯣ? ꯂꯩꯔꯦ ꯀꯩꯅꯣ꯫ ꯇꯥꯟ ꯌꯥꯝ ꯊꯤ ꯆꯥꯔꯦꯅꯦ꯫ ꯇꯥꯟ ꯆꯥꯔꯤꯃꯤ꯫ ꯃꯦꯗꯥꯝ꯫ ꯅꯪꯕꯨ ꯁꯤꯗ ꯂꯩꯔꯕ ꯑꯣꯏꯔꯦ? ꯂꯩꯔꯦ ꯀꯩꯅꯣ꯫ ꯐꯔꯦ, ꯑꯗꯨꯗꯤ ꯍꯣꯔꯦꯟ ꯌꯨꯝꯗ ꯍꯟꯕꯗ ꯄꯨꯈꯤꯅꯕꯅꯦ꯫ ꯆꯨꯆꯨꯔꯥꯡꯃꯩ, ꯇꯦꯅꯋꯥꯟꯕꯤ, ꯌꯦꯟꯗꯦꯝ ꯈꯔ ꯍꯦꯛꯂꯛꯎꯀꯣ꯫ ꯀꯩꯗꯧꯅꯕ? ꯍꯩꯃꯥ, ꯆꯋꯥꯏꯒ ꯊꯥꯡꯖꯤꯡꯒ ꯊꯥꯛꯑꯒ ꯏꯔꯣꯜꯂꯨꯒꯦ ꯇꯧꯅꯤ꯫ ꯏꯔꯣꯟꯗꯣꯏꯕ? ꯑꯧ꯫ ꯀꯅꯥꯅ ꯆꯥꯅꯕ? ꯏꯁ, ꯃꯤ ꯉꯥꯃꯨ ꯃꯆꯥ ꯑꯃ ꯊꯥꯛꯆꯤꯜꯂꯒ ꯅꯣꯏ ꯁꯥꯔꯁꯦ ꯃꯈꯨꯕꯤ ꯈꯨꯗꯪ ꯆꯤꯛꯈꯥꯏꯍꯟꯒꯦ, ꯈꯪꯉꯕ꯭ꯔꯥ? ꯃꯁꯤ ꯅꯨꯄꯤꯁꯤ ꯉꯥꯡꯅꯤꯡ ꯉꯥꯡꯅꯤꯡꯗ ꯄꯥꯅ ꯉꯥꯡꯕꯁꯤꯗꯤ꯫ ꯀꯩꯗꯧꯒꯦ ꯁꯤꯕꯣ? ꯇꯥꯃꯣ ꯑꯩꯒꯤ ꯕꯥꯏꯛ ꯂꯩꯁꯨꯗ꯭ꯔꯣ? ꯂꯩꯁꯦꯁꯅꯨ꯫ ꯍꯩꯃꯥ, ꯇꯥꯃꯣꯗꯤ ꯀꯗꯥꯏꯗꯒꯤ ꯇꯨꯄꯤ ꯇꯨꯔꯥ ꯎꯞꯁꯜꯂꯒ ꯑꯗꯨꯝ ꯑꯣꯟꯊꯣꯛꯑ ꯂꯩꯔꯦ, ꯀꯗꯥꯏ ꯈꯪꯒꯗꯒꯦ ꯑꯗꯨꯗꯤ? ꯏꯕꯥꯏ, ꯃꯥꯗꯤ ꯌꯥꯝ ꯆꯝꯖꯕꯅꯦ꯫ ꯃꯥꯒꯤ ꯆꯝꯕꯁꯤꯗ ꯑꯩꯁꯨ ꯊꯋꯥꯏ ꯊꯥꯗꯧꯔꯕꯅꯦ꯫ ꯆꯣꯍꯦ꯫ ꯌꯥꯏꯗ, ꯌꯥꯏꯗ꯫ ꯆꯝꯃꯤ, ꯆꯝꯃꯤ꯫ ꯑꯆꯝꯕ ꯍꯥꯏꯁꯤꯗꯤ ꯃꯇꯝ ꯄꯨꯝꯅꯃꯛꯇ ꯐꯩ꯫ ꯑꯗꯣ ꯏꯁꯦꯟꯒ ꯆꯪꯒ ꯂꯥꯛꯄ ꯀꯩ ꯂꯩꯒꯦ, ꯍꯥ? ꯏꯕꯥꯏ, ꯉꯁꯤꯗꯤ ꯁꯨꯇꯤ ꯅꯨꯃꯤꯠꯀ ꯑꯣꯏꯕꯁꯤꯗ ꯑꯩꯈꯣꯏ ꯇꯥꯃꯣ ꯌꯥꯏꯒꯤ ꯐꯥꯔꯝꯁꯤꯗꯒꯤ ꯃꯍꯩ ꯃꯔꯣꯡ ꯃꯅꯥ ꯃꯁꯤꯡ ꯈꯔ ꯍꯦꯛꯎꯁꯦꯗꯅ ꯑꯩꯈꯣꯏꯅꯤ ꯁꯨꯝ ꯀꯣꯏꯊꯣꯔꯛꯄꯅꯤꯗ꯫ ꯑꯣ, ꯑꯗꯨ ꯃꯣꯏꯕꯨ ꯂꯩꯇꯦꯅꯦꯍꯦ꯫ ꯍꯥ? ꯑꯩꯈꯣꯏ ꯔꯣꯕꯤꯟꯒ ꯏꯁꯦꯟꯒꯕꯣꯕ ꯍꯥꯏ, ꯒꯥꯔꯤ ꯑꯅꯧꯕ ꯑꯃ ꯂꯧꯔꯦ ꯇꯧꯗꯅ ꯏꯝꯐꯥꯜ ꯆꯠꯈꯤꯕꯅꯤ꯫ ꯍꯥꯏ, ꯃꯣꯏ ꯍꯜꯂꯛꯄ ꯂꯥꯛ, ꯂꯥꯎ, ꯃꯅꯨꯡ ꯐꯝꯁꯨ꯫ ꯍꯣꯏ, ꯚꯥꯏ꯫ ꯉꯥꯏꯈꯣ, ꯉꯥꯏꯈꯣ, ꯀꯩꯗꯧꯒꯦ, ꯚꯥꯏ? ꯑꯁ, ꯃꯅꯨꯡꯗ ꯍꯨꯃꯥꯡ ꯁꯧꯗꯣꯏ ꯁꯔꯨꯛꯄꯨꯗꯤ ꯁꯤꯗ ꯌꯦꯡꯉꯣ꯫ ꯅꯥꯄꯤ ꯑꯩꯅ ꯐꯖꯅ ꯀꯛꯊꯠꯂꯕ ꯊꯥ ꯊꯥ ꯂꯥꯎꯕ ꯑꯅꯥꯟꯕ ꯖꯒꯥꯁꯤꯗ ꯍꯪꯆꯤꯠ ꯂꯥꯡꯉꯒ ꯋꯥꯔꯤ ꯋꯥꯇꯥꯏ ꯁꯥꯕ ꯀꯔꯤ ꯀꯥꯏ? ꯑꯣ, ꯐꯝꯃ ꯂꯣꯏꯔꯦ ꯀꯩꯅꯣ꯫ ꯑꯩꯈꯣꯏ ꯚꯥꯏꯁꯤꯅꯦꯕ ꯉꯁꯥꯏ ꯑꯩꯅ ꯌꯦꯡꯕꯗ ꯃꯁꯤ ꯂꯧ ꯉꯥꯛꯄꯒ ꯃꯥꯜꯂꯤ꯫ ꯇꯥꯃꯣ꯫ ꯀꯩꯅꯣ? ꯀꯩꯅꯣ? ꯇꯨ, ꯑꯥꯗ ꯄꯔꯦꯡ ꯄꯔꯦꯡ ꯀꯩꯅꯣꯅꯦ? ꯁꯪꯇ꯭ꯔꯤꯛ ꯁꯪꯅ ꯍꯧꯔꯤꯁꯤꯕꯨ ꯀꯩꯅꯣ ꯁꯤꯕꯣ? ꯀꯔꯥꯏꯕꯣ? ꯇꯨ, ꯑꯥ ꯁꯝꯕꯜ ꯃꯌꯥꯗ ꯍꯧꯔꯤꯁꯦ꯫ ꯈꯥꯃꯦꯟ ꯑꯁꯤꯟꯕꯅꯤꯗ꯫ ꯈꯥꯃꯦꯟ ꯑꯁꯤꯟꯕ? ꯍꯩꯃꯥ, ꯌꯥꯝ ꯐꯩꯅ꯫ ꯃꯐꯝꯁꯤꯕꯨ ꯑꯣꯟꯊꯣꯛꯅ ꯆꯥꯟꯅꯈ꯭ꯔꯦ꯫ ꯍꯣꯏꯅꯦ, ꯌꯥꯝ ꯐꯖꯩꯅꯦ꯫ ꯍꯥꯏꯈꯣꯉꯥ, ꯃꯣꯏ ꯂꯥꯛꯏ ꯆꯥ ꯅꯨꯡ ꯈꯤꯇ ꯄꯤꯊꯛꯁꯤ, ꯆꯥ ꯅꯨꯡ ꯈꯤꯇ ꯂꯣꯜꯂ ꯇꯧꯁꯤ꯫ ꯑꯩꯈꯣꯏꯒꯤ ꯑꯣꯏꯔꯗꯤ ꯌꯥꯅꯤ, ꯚꯥꯏ꯫ ꯑꯩꯈꯣꯏꯅꯤꯗꯤ ꯆꯥ ꯑꯝꯇ ꯊꯛꯇꯤ꯫ ꯇꯥꯃꯣ, ꯑꯩꯈꯣꯏ ꯆꯥ ꯊꯛꯇ꯭ꯔꯦ, ꯌꯥꯔꯦ꯫ ꯀꯔꯤ ꯆꯥꯅꯤ ꯇꯧꯔꯤꯁꯤꯗꯤ? ꯌꯥꯅꯤꯗ, ꯚꯥꯏ꯫ ꯃꯦꯗꯥꯝ, ꯀꯩꯗꯧꯔꯒꯦ? ꯃꯦꯗꯥꯝꯅ ꯈꯥꯎ ꯑꯃ ꯄꯥꯏꯔꯛꯈꯤꯗꯥꯏ? ꯑꯦ, ꯅꯪꯗꯤ ꯀꯃꯥꯏꯅ ꯎꯔꯤꯕ? ꯉꯁꯥꯏ ꯃꯦꯗꯥꯝꯅ ꯒꯥꯔꯤꯗ ꯀꯨꯝꯊꯕꯗ ꯄꯥꯏꯈꯤꯕꯗꯨ ꯎꯍꯧꯕꯩ ꯋꯥꯅꯤ꯫ ꯑꯁ, ꯅꯪꯁꯤꯗꯤ ꯄꯨꯔꯥ ꯇꯣꯔꯕꯤꯟꯒꯤ ꯆꯞ ꯃꯥꯟꯅꯩꯍꯦ ꯅꯪꯁꯦ꯫ ꯑꯦ, ꯑꯩ ꯃꯤꯠꯁꯦ ꯊꯧꯈ꯭ꯔꯖꯥꯠꯅꯤ, ꯑꯩ ꯃꯤꯠꯁꯦ ꯃꯤꯊꯧ꯫ ꯑꯣ, ꯇꯨ, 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 ꯒꯥꯔꯤ ꯃꯅꯥꯛ ꯂꯩꯔꯦꯁꯤꯅꯤ꯫ ꯑꯣ꯫ ꯑꯁꯤ ꯈꯥꯎꯁꯦ ꯃꯅꯥ ꯃꯁꯤꯡ ꯄꯤꯛ ꯊꯟꯅ ꯍꯦꯛꯆꯜꯂꯝꯒꯗꯕꯅꯤꯀꯣ꯫ ꯑꯁ, ꯑꯩ ꯍꯦꯛꯆꯜꯂꯨꯒꯦ꯫ ꯁꯦꯕꯣꯠ, ꯃꯥꯏꯔꯦꯟ, ꯈꯣꯡꯗ꯭ꯔꯨꯝ ꯀꯣ꯫ ꯃꯣꯏꯒꯤꯗꯣ꯫ ꯍꯣꯏ, ꯍꯣꯏ, ꯍꯣꯏ꯫ ꯑꯆꯧ ꯑꯆꯧꯕꯗ ꯈꯜꯂꯒꯦ꯫ ꯑꯆꯧꯕꯗ ꯈꯜꯂꯒꯅꯦ꯫ ꯍꯩ, ꯃꯣꯏ ꯄꯣꯔꯛꯏ ꯈꯥꯎꯁꯦ ꯄꯤꯛ ꯊꯟꯅ ꯍꯦꯛꯄꯤꯌꯨ꯫ ꯃꯣꯏꯗꯁꯨ ꯑꯁ, ꯑꯩꯈꯣꯏ ꯏꯕꯥꯏꯁꯦ ꯋꯥ ꯌꯥꯝ ꯉꯥꯡꯈ꯭ꯔꯦ꯫ ꯑꯩ ꯉꯥꯏꯍꯥꯛꯇꯪ ꯉꯥꯡꯒꯦ, ꯀꯩꯗꯧꯒꯦ? ꯅꯨꯡꯉꯥꯏꯈꯤꯗ꯭ꯔꯦ ꯑꯩꯈꯣꯏ꯫ ꯍꯣꯏ, ꯉꯥꯡꯉꯨ, ꯉꯥꯡꯉꯨ꯫ ꯑꯩꯅ ꯍꯦꯛꯀꯦ꯫ ꯒꯤꯠ ꯒꯤꯠ, ꯑꯗꯨꯒꯅꯦ ꯑꯔꯩꯕ ꯕꯣꯔꯥꯁꯦ ꯆꯟꯗ꯭ꯔꯦꯗꯅ꯫ ꯁꯦ ꯑꯩꯈꯣꯏ ꯐꯥꯝ ꯃꯅꯨꯡꯗ ꯕꯣꯔꯥ ꯂꯩꯌꯦꯕꯀꯣ꯫ ꯇꯞꯅ ꯉꯥꯡꯉꯣ ꯅꯪꯕꯣ꯫ ꯒꯤꯠ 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 ꯍꯥꯞꯆꯜꯂꯒ ꯍꯦꯛꯎꯒꯦ꯫ ꯍꯩꯃꯥ꯫ ꯍꯣꯏ, ꯍꯣꯏ, ꯍꯣꯏ꯫ ꯑꯩ ꯇꯞꯅ ꯆꯠꯂꯣ, ꯆꯠꯂꯣ, ꯑꯆꯧ ꯑꯆꯧꯕꯗꯣ꯫ ꯉꯁꯥꯏ ꯉꯥꯡꯉꯨ ꯑꯃ ꯁꯤꯗꯤ꯫ ꯍꯥꯏ, ꯍꯥꯏ, ꯍꯥꯏ꯫ ꯃꯈꯥ ꯊꯪꯕꯒꯤ ꯃꯆꯥ ꯃꯆꯥꯁꯤꯡꯗꯨ ꯍꯦꯛꯎꯅꯨꯀꯣ꯫ ꯑꯋꯥꯡ ꯊꯪꯕꯒꯤ ꯐꯖ ꯐꯖꯕꯁꯤꯡꯗꯣ ꯀꯩꯒꯤ ꯍꯦꯛ ꯃꯣꯏ ꯍꯦꯛꯄꯤꯌꯨꯀꯣ꯫ ꯃꯣꯏꯗ ꯇꯣꯏꯅ ꯂꯥꯛꯄ ꯅꯠꯇꯦ꯫ ꯏꯕꯥꯏꯁꯤ ꯋꯥ ꯌꯥꯝ ꯉꯥꯡꯅꯤꯡꯕ꯭ꯔꯥ? ꯆꯣ, ꯏꯕꯥꯏ ꯍꯦꯛꯎ ꯆꯣ꯫ ꯑꯩ ꯃꯤ ꯂꯥꯛꯏꯅꯦ ꯅꯪꯕꯣ, ꯃꯤ ꯃꯁꯤ ꯀꯩꯅꯣ? ꯑꯩꯁꯨꯅꯦ꯫ ꯃꯁꯤꯗꯤ ꯃꯍꯧꯁꯥꯒ ꯃꯥꯟꯅꯔꯝꯗ꯭ꯔꯦ, ꯌꯥꯝ ꯍꯣꯡꯉꯝꯃꯦꯅ ꯁꯤꯗꯤ꯫ ꯆꯨꯕꯒꯁꯦ ꯌꯥꯝ ꯃꯥ ꯁꯦꯟꯅꯗ ꯂꯣꯏ ꯇꯥꯔꯦ ꯑꯩꯁꯨ꯫ ꯇꯥꯃꯣ ꯆꯦꯛꯁꯤꯜꯂꯨꯀꯣ, ꯃꯥꯅ ꯑꯃꯨꯛ ꯐꯨꯕꯤꯈꯤꯅꯤ꯫ ꯍꯧꯖꯤꯛꯀꯤ ꯃꯇꯝꯗ ꯑꯩꯈꯣꯏ ꯇꯥꯃꯣ ꯌꯥꯏꯅ ꯇꯧꯔꯤꯕ ꯊꯕꯛꯁꯦ ꯑꯐꯕꯅꯤ꯫ ꯍꯧꯖꯤꯛ ꯑꯩꯈꯣꯏꯅ ꯆꯥꯏꯅꯦꯅ ꯇꯧꯔꯤꯕ ꯃꯍꯩ ꯃꯔꯣꯡ ꯃꯅꯥ ꯃꯁꯤꯡ ꯃꯌꯥꯝꯁꯤꯗꯤꯅꯦ, ꯍꯥꯔ ꯆꯥꯏꯕ ꯃꯅꯥ ꯃꯁꯤꯡ ꯉꯥꯛꯇꯅꯤꯗꯣ꯫ ꯑꯩꯈꯣꯏ ꯏꯕꯦꯝꯃꯗꯤꯀꯣ, ꯌꯨꯔꯤꯌꯥ, ꯗꯥꯏꯃꯟ, ꯄꯣꯇꯥꯁ ꯑꯃ ꯊꯥꯕꯁꯨ ꯌꯥꯕꯖꯥꯠ ꯅꯠꯇꯦ ꯃꯥꯗꯤ꯫ ꯑꯣ꯫ ꯀꯩꯅꯣꯅꯦ ꯍꯥꯏꯁꯤꯕꯣ? ꯐꯥꯝꯒꯤ ꯃꯅꯥ ꯃꯁꯤꯡ ꯑꯁꯨꯛ ꯌꯥꯝꯅ ꯐꯔꯤꯁꯤꯕꯨ ꯍꯥꯔ ꯑꯝꯇ ꯍꯥꯞꯇꯕ? ꯍꯥꯞꯄꯨꯗꯤ ꯍꯥꯞꯄꯤ꯫ ꯀꯔꯝꯕ ꯍꯥꯔ ꯑꯃꯨꯛ ꯂꯩꯔꯤꯒꯦ ꯍꯥꯏꯁꯤꯕꯣ? ꯑꯦꯔꯥ, ꯑꯩꯈꯣꯏ ꯏꯕꯦꯝꯃꯅ ꯇꯥꯛꯇꯅ ꯇꯨ, ꯐꯥꯝꯁꯤꯗ ꯂꯣꯏꯔꯤꯕ ꯁꯥ ꯁꯟ ꯃꯌꯥꯝꯁꯦ ꯁꯦꯝꯕ ꯈꯨꯠꯁꯦꯝꯒꯤ ꯍꯥꯔꯅꯤꯗ꯫ ꯑꯗꯨꯗꯤ ꯌꯥꯝ ꯐꯩꯅꯦ ꯚꯥꯏ꯫ ꯇꯥꯃꯣ, ꯑꯩꯈꯣꯏ ꯏꯝꯐꯥꯜꯗꯗꯤ ꯑꯁ ꯀꯗꯥꯏꯗꯒꯤ ꯂꯂꯣꯟꯕꯤ ꯃꯌꯥꯝꯅ ꯍꯥꯔ ꯆꯥꯏꯁꯤꯟꯕ ꯃꯅꯥ ꯃꯁꯤꯡ ꯉꯥꯛꯇꯅꯤ ꯄꯨꯈꯠꯂꯛꯏꯁꯦ꯫ ꯀꯣꯕꯤ, ꯍꯪꯒꯥꯝ, ꯃꯔꯣꯏ ꯃꯔꯥꯡꯁꯤꯡ꯫ ꯑꯩꯈꯣꯏꯁꯦ ꯀꯩꯗꯧꯉꯩꯗꯁꯨꯅꯦ ꯍꯛꯆꯥꯡ ꯃꯅꯨꯡ ꯁꯦꯡꯅ ꯂꯩꯕ ꯉꯝꯂꯔꯣꯏꯗꯕꯅꯤ꯫ ꯃꯥꯅꯤ ꯚꯥꯏ꯫ ꯂꯥꯏꯅꯥ ꯑꯃ ꯅꯠꯇ꯭ꯔꯒ ꯑꯃ꯫ ꯑꯩꯈꯣꯏꯅ ꯆꯥꯁꯤꯜꯂꯤꯕ ꯆꯤꯟꯖꯥꯛꯁꯤꯡ ꯑꯁꯤꯒꯤ ꯈꯨꯗꯣꯜ꯫ ꯑꯁ, ꯇꯥꯃꯣ, ꯅꯣꯡꯃꯗꯤ ꯁꯣꯏꯗꯅ ꯐꯪꯒꯗꯧꯔꯕꯅꯤꯗ꯫ ꯑꯩꯈꯣꯏ ꯏꯕꯦꯝꯃꯅ ꯄꯥꯝꯕꯁꯨ ꯃꯗꯨꯃꯛꯅꯤ꯫ ꯑꯩꯒ ꯔꯣꯕꯤꯟꯒꯗꯤ ꯀꯩꯁꯨ ꯈꯪꯄꯣꯠꯇꯦꯗ꯫ ꯍꯣꯏ ꯚꯥꯏ꯫ ꯃꯥꯅ ꯇꯥꯛꯇꯅ ꯈꯪꯕꯒꯤ ꯋꯥꯅꯤꯗ꯫ ꯑꯣ꯫ ꯑꯩꯈꯣꯏ ꯏꯕꯦꯝꯃꯗꯤ ꯂꯥꯛꯄꯨ, ꯑꯥꯗ ꯎꯔꯦꯅꯦꯍꯦ꯫ ꯑꯩ, ꯏꯕꯦꯝꯃꯗꯤ ꯂꯥꯛꯄꯨ ꯂꯥꯛꯈ꯭ꯔꯦꯅꯦꯍꯦ꯫ ꯀꯥꯏꯗ ꯚꯥꯏ? ꯑꯁꯣꯝꯗ ꯊꯧꯖꯤꯜꯂꯛꯏꯁꯤꯅꯤꯅꯦ꯫ ꯏꯆꯥꯝꯃ, ꯂꯥꯛꯑꯣ꯫ ꯑꯩ, ꯑꯩ, ꯂꯥꯛꯑꯣ, ꯂꯥꯛꯑꯣ, ꯂꯥꯛꯑꯣ꯫ ꯍꯥꯏ, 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 ꯁꯣꯝꯗ ꯂꯥꯛꯑꯣꯅꯦ꯫ ꯑꯩ, ꯔꯣꯕꯤꯟꯗꯤ? ꯔꯣꯕꯤꯟꯗꯤ ꯀꯥꯏ ꯂꯩꯈ꯭ꯔꯦ? ꯑꯩ, ꯔꯣꯕꯤꯟ, ꯂꯥꯛꯑꯣ, ꯁꯣꯝꯗ ꯂꯥꯛꯑꯣꯅꯦ꯫ ꯑꯩ ꯒꯥꯔꯤ ꯃꯈꯣꯟ ꯇꯥꯔꯤꯉꯩꯗ ꯌꯥꯝ ꯆꯪꯉꯨ ꯃꯥꯜꯂꯦ, ꯈꯪꯉꯕ꯭ꯔꯥ? ꯒꯥꯔꯤ ꯂꯥꯛꯄ, ꯂꯥꯛꯑꯣ, ꯂꯥꯛꯑꯣ, ꯂꯥꯛꯄ, ꯂꯥꯛꯑꯣ꯫ ꯆꯥ ꯅꯨꯡꯒ ꯊꯛꯑ ꯀꯃꯥꯏꯅ ꯇꯧꯒꯦ? ꯊꯛꯑꯔꯣꯏ꯫ ꯆꯥꯒ ꯊꯛꯁꯤ ꯌꯥꯗꯦ, ꯃꯣꯏ ꯆꯥ ꯑꯃ ꯊꯛꯇꯤ꯫ ꯀꯩ ꯍꯥꯏꯔꯤꯅꯣ? ꯍꯩ, ꯁꯣꯝꯗ ꯂꯥꯛꯎꯅꯦ, ꯃꯤ ꯑꯉꯥꯡꯈꯩ ꯂꯩ꯫ ꯑꯉꯥꯡꯁꯤꯡ ꯂꯥꯛꯏ꯫ ꯍꯩ, ꯅꯣꯏ ꯋꯥꯔꯤ ꯁꯥꯎꯀꯣ꯫ ꯑꯩ ꯀꯣꯡꯒꯥꯟ ꯍꯦꯛ ꯌꯥꯎꯁꯜꯂꯨꯈꯤꯒꯦ꯫ ꯍꯩ, ꯆꯥꯛꯀ ꯆꯥꯈꯤꯗꯕꯅꯤ꯫ ꯑꯩ ꯌꯦꯟ ꯑꯃ ꯉꯧꯔꯝꯃꯗꯕꯅꯤꯀꯣ꯫ ꯍꯩ, ꯄꯞꯄ ꯆꯪꯉꯣ, ꯄꯞꯄ ꯆꯪꯉꯣ꯫ ꯍꯣꯏ, ꯚꯥꯏ꯫ ꯑꯆꯧꯕ, ꯌꯦꯟ ꯑꯃ ꯑꯣꯐꯤꯁ ꯀꯥꯔꯣꯝꯗ ꯆꯪꯁꯤꯗꯅ꯫ ꯁ꯭ꯋꯥꯏꯗ ꯁꯨꯝ ꯅꯨꯡꯉꯥꯏꯔꯦ, ꯇꯥꯃꯣ ꯌꯥꯏ꯫ ꯑꯣ, ꯑꯗꯣ ꯅꯪ ꯅꯍꯥꯟ ꯅꯣꯡꯃ ꯑꯃꯁꯨ ꯂꯥꯛꯑꯝꯃꯦ ꯍꯥꯏ꯫ ꯀꯔꯤ ꯊꯕꯛ ꯂꯩꯔꯒꯦ ꯅꯪꯕꯣ, ꯍꯥ? ꯍꯣꯏ꯫ ꯑꯗꯨ ꯅꯪꯕꯨ ꯅꯪ ꯑꯩꯒ ꯎꯅꯅꯤꯡꯉꯦ ꯍꯥꯏꯅ ꯉꯔꯥꯡ ꯕꯕꯥꯅ ꯁꯤꯁꯨ ꯃꯇꯝꯅꯤ꯫ ꯀꯩ ꯂꯩꯒꯦ? ꯊꯥꯗꯣꯏ, ꯀꯣꯡꯒꯥꯡ ꯂꯩꯕ꯭ꯔꯥ ꯌꯦꯡꯉꯣ꯫ ꯍꯩ ꯔꯥꯔ ꯀꯩꯅꯣ ꯅꯠꯇ꯭ꯔ ꯁꯪꯒꯣꯝꯂ ꯀꯩꯅꯣ ꯈꯔ ꯑꯩꯈꯣꯏꯅ ꯌꯥꯅꯤ ꯍꯥꯏꯈ꯭ꯔꯕꯅꯦ, ꯇꯥꯃꯣ ꯌꯥꯏ꯫ ꯑꯣ꯫ ꯏꯇꯩꯃ, ꯑꯩꯈꯣꯏ ꯇꯥꯃꯣ ꯌꯥꯏꯅ ꯃꯐꯝꯁꯤꯗ ꯂꯩꯔꯒ ꯇꯧꯔꯤ ꯕꯤꯖꯤꯅꯦꯁꯁꯤꯕꯨ ꯀꯔꯝ ꯇꯧꯔꯤꯒꯦ? ꯀꯔꯤ ꯍꯥꯏꯒꯗꯕꯅꯣ ꯒ꯭ꯌꯥꯟ ꯑꯃ ꯇꯥꯕ ꯖꯥꯠ ꯅꯠꯇꯦꯗ꯫ ꯈꯪꯗꯦꯗ ꯃꯣꯍꯦꯟ꯫ ꯃꯁꯤꯗ ꯅꯣꯏ ꯅꯇꯩꯃꯅ ꯊꯃꯣꯏ ꯁꯦꯡꯖꯕ, ꯊꯋꯥꯏ ꯌꯥꯎꯖꯕꯁꯤ ꯎꯕꯗ ꯑꯩꯅ ꯁꯨꯝ ꯈꯔ ꯈꯔ ꯃꯇꯦꯡ ꯄꯥꯡꯕ ꯈꯛꯇꯅꯤ꯫ ꯍꯣꯏ꯫ ꯑꯍꯥꯟꯕꯗꯗꯤ ꯃꯤꯠ ꯃꯥꯏꯒꯁꯦ ꯄꯥꯡꯐꯝ ꯂꯥꯛꯐꯝꯒ ꯈꯪꯕ ꯖꯥꯠ ꯅꯠꯇꯦꯗ꯫ ꯑꯣ꯫ ꯊꯥꯔꯤꯕ ꯃꯅꯥ ꯃꯁꯤꯡ, ꯃꯍꯩ ꯃꯔꯣꯡ ꯃꯌꯥꯝꯁꯤꯡꯁꯤ ꯑꯣꯏꯅꯅꯕ ꯍꯣꯠꯅꯕꯗ, ꯇꯨ, ꯇꯨ, ꯇꯨ꯫ ꯃꯃꯥꯡ ꯊꯪꯕꯗ ꯂꯩꯔꯥꯏꯒ ꯋꯥꯡ ꯂꯩꯐꯟꯒ ꯋꯥꯡ ꯋꯥꯡ ꯇꯥꯈꯠꯂꯤꯕꯁꯦ꯫ ꯍꯣꯏ, ꯇꯥꯃꯣ꯫ ꯃꯁꯤꯗ ꯍꯩ ꯔꯥ ꯄꯔꯦꯡ ꯄꯔꯦꯡ ꯊꯥꯔꯤꯕꯁꯦ꯫ ꯁꯤꯕꯨꯗꯤ ꯂꯦꯕꯔ ꯃꯌꯥꯝ ꯁꯤꯖꯤꯟꯅꯩ ꯍꯥꯏꯕꯨ, ꯍꯣꯏ꯫ ꯑꯗꯣ ꯁꯤꯕꯨꯗꯤ ꯈꯔ ꯋꯥꯗ꯭ꯔꯦ꯫ ꯑꯗꯣ ꯍꯧꯖꯤꯛꯄꯨꯗꯤ ꯁꯨꯝ ꯇꯣꯏ ꯇꯣꯏ ꯇꯧꯁꯜꯂꯛꯑꯕꯅꯤꯅ ꯁꯨꯝ ꯈꯔ ꯈꯔ ꯍꯩꯅꯔꯦ ꯍꯥꯏꯕ ꯇꯥꯔꯦ ꯑꯩꯁꯨ꯫ ꯑꯗꯣ ꯇꯥꯃꯣ ꯌꯥꯏ, ꯊꯥ ꯑꯃꯗꯕꯨ ꯂꯨꯄꯥ ꯀꯌꯥꯃꯨꯛꯀꯗꯤ? 70, 80ꯒꯨꯝꯕ ꯍꯥꯏꯕ ꯇꯥꯔꯦ꯫ 70, 80? ꯍꯣꯏ꯫ ꯍꯥꯏꯕꯤꯔꯤꯕꯁꯤꯕꯨ? 70,000, 80,000ꯒꯨꯝꯕ꯫ ꯍꯣꯏ꯫ ꯊꯥ ꯑꯃꯗ ꯑꯇꯩ ꯈꯣꯔꯁꯥ ꯅꯨꯡꯁꯥ ꯂꯣꯏ ꯈꯥꯏꯗꯣꯛꯈ꯭ꯔꯒ 80,000ꯒꯨꯝꯕ ꯑꯃꯨꯛ ꯂꯦꯝꯃꯦ꯫ ꯑꯗꯨꯗꯤ ꯑꯩ ꯇꯣꯂꯣꯞꯇꯩꯁꯨ ꯍꯦꯜꯂꯦꯅꯦ꯫ ꯑꯩꯈꯣꯏ ꯇꯥꯃꯣꯏ ꯇꯣꯂꯣꯞꯇꯩꯁꯨ ꯍꯦꯜꯂꯦꯅꯦ꯫ ꯂꯥꯏꯕꯛ ꯐꯕ ꯊꯥꯗꯒꯗꯤ 1 ꯂꯥꯛꯁ ꯇꯥꯟꯕꯒꯁꯦ ꯏꯔꯥꯏ ꯂꯥꯏꯈ꯭ꯔ ꯄꯣꯠꯅꯤ꯫ ꯑꯗꯨꯗꯤ ꯌꯥꯝ ꯐꯩꯌꯦ ꯇꯥꯃꯣ ꯌꯥꯏ꯫ ꯑꯁ, ꯌꯥꯝ ꯐꯩꯌꯦ꯫ ꯃꯅꯥ ꯃꯁꯤꯡ ꯑꯅꯧ ꯑꯄꯦꯠꯁꯤꯡꯁꯤ ꯁꯤꯖꯟ ꯀꯥꯟꯅꯅ ꯐꯪꯅꯕ ꯍꯥꯏꯗꯨꯅ, ꯇꯨ, ꯇꯨ, ꯇꯨ꯫ ꯑꯥꯗ ꯖꯇ꯭ꯔꯥ ꯑꯃ ꯍꯧꯔꯤꯕꯁꯦ꯫ ꯍꯣꯏ, ꯇꯥꯃꯣ ꯌꯥꯏ꯫ ꯃꯁꯤ ꯀꯣꯜ ꯁ꯭ꯇꯣꯔꯦꯖ ꯑꯃꯗ ꯁꯥꯁꯤꯔꯅ ꯈꯜꯂꯤ꯫ ꯑꯊꯨꯕ ꯃꯇꯝꯗ ꯁꯥꯕ ꯂꯣꯏꯁꯤꯟꯅꯕ ꯑꯗꯨꯗꯤ ꯏꯕꯨꯡꯉꯣ, ꯑꯩꯅ ꯑꯍꯥꯟꯕꯗ ꯐꯅꯌꯥꯝ ꯍꯥꯏꯕꯅꯤ, ꯌꯥꯕ ꯀꯧꯕ ꯂꯩꯕ ꯖꯥꯠ ꯅꯠꯇꯦ꯫ ꯑꯗꯨꯗꯒꯤ ꯑꯩꯅ ꯑꯈꯪ ꯑꯍꯩꯁꯤꯡꯒꯤ ꯃꯅꯥꯛꯇ ꯄꯨꯔꯒ ꯆꯠꯂꯦ꯫ ꯍꯧꯖꯤꯛꯇꯤ ꯈꯪꯉ ꯃꯥꯜꯂꯦ, ꯁꯥꯁꯤ ꯍꯥꯏꯔꯦ ꯁꯤ꯫ ꯃꯗꯨꯗꯤ ꯁꯥꯒꯗꯕꯅꯤ꯫ ꯃꯥꯅꯤ, ꯃꯥꯅꯤ꯫ ꯀꯝꯄꯜꯁꯔꯤꯅꯤ꯫ ꯍꯣꯏ꯫ ꯃꯇꯝ ꯆꯪꯅ ꯍꯧꯔꯛꯂꯤꯕ ꯃꯍꯩ ꯃꯔꯣꯡ ꯃꯅꯥ ꯃꯁꯤꯡꯁꯤꯡꯕꯨ ꯃꯇꯝ ꯆꯨꯞꯄꯗ ꯁꯪꯍꯟꯗꯅꯇ ꯊꯝꯕ ꯉꯝꯒꯗꯣꯏꯅꯤ, ꯇꯥꯃꯣ ꯌꯥꯏ꯫ ꯑꯗꯨꯅꯤ ꯍꯥꯏꯁꯤ ꯏꯕꯨꯡꯉꯣ꯫ ꯑꯗꯣ ꯅꯪꯕꯨ ꯀꯔꯤ ꯍꯥꯏꯅꯤꯡꯕꯅꯣ ꯍꯥꯏꯔꯨꯗꯅ꯫ ꯍꯥ? ꯏꯆꯝ ꯆꯝꯕ ꯖꯥꯠꯅꯤꯗ, ꯇꯥꯃꯣ ꯌꯥꯏ꯫ ꯍꯥꯏꯌꯨꯅꯦ꯫ ꯍꯥꯏꯌꯨꯅꯦ, ꯍꯥꯏꯌꯨꯅꯦ꯫ ꯑꯩꯈꯣꯏꯒꯤꯁꯨ ꯏꯪꯈꯣꯜ ꯑꯅꯧꯕ ꯑꯃ ꯂꯩꯔꯤ꯫ ꯑꯣ꯫ ꯏꯪꯈꯣꯜ ꯑꯃ? ꯍꯣꯏ, ꯏꯇꯩꯃ꯫ ꯌꯥꯝ ꯐꯩꯅꯦ꯫ ꯑꯃ ꯂꯧꯔꯦ꯫ ꯀ꯭ꯋꯥꯇꯔꯗ ꯂꯩꯕ ꯍꯥꯏꯁꯤꯗꯕꯨ ꯊꯥ ꯊꯥꯒꯤ ꯚꯥꯔꯥ ꯊꯤꯅꯤꯗꯣ꯫ ꯃꯥꯅꯦ꯫ ꯑꯗꯨꯒꯤꯁꯨ ꯃꯊꯛꯇ ꯍꯌꯦꯡ ꯑꯩꯅ ꯊꯕꯛꯇꯒꯤ ꯔꯤꯇꯥꯌꯔ ꯑꯣꯏꯔꯀꯥꯟꯗ ꯂꯥꯏꯐ ꯂꯣꯡ ꯂꯩ ꯌꯥꯕ ꯃꯐꯝꯁꯨ ꯅꯠꯇꯦꯗꯣ꯫ ꯑꯗꯨꯅ ꯑꯩꯈꯣꯏꯒꯤꯁꯨ ꯌꯨꯝ ꯑꯅꯧꯕ ꯑꯃ ꯁꯥꯒꯦ ꯂꯦꯞꯄꯦ꯫ ꯑꯣ, ꯌꯨꯝ ꯑꯃ ꯁꯥꯕ ꯍꯥꯏꯕꯁꯤ ꯍꯧꯖꯤꯛꯀꯤ ꯃꯇꯝꯗꯗꯤ ꯄꯩꯁꯥꯅꯤꯗꯣ, ꯏꯆꯦ ꯑꯃ꯫ ꯍꯣꯏꯅꯦ꯫ ꯏꯇꯩ ꯏꯕꯨꯡꯉꯣ ꯑꯩꯈꯣꯏ ꯏꯆꯦ ꯏꯕꯦꯝꯃ ꯑꯩꯈꯣꯏꯅ ꯁꯥꯈꯤꯕꯅ ꯃꯇꯝ ꯀꯨꯏꯅ ꯁꯦꯟ ꯇꯨꯡꯁꯤꯜꯂꯒ ꯁꯥꯈꯤꯕꯅꯤꯗꯣ꯫ ꯑꯗꯣ ꯑꯩꯕꯨ ꯀꯩꯗꯧ ꯍꯥꯏꯔꯤꯕꯅꯣ? ꯇꯥꯃꯣꯌꯥꯏ, ꯑꯩꯈꯣꯏ ꯕꯕꯥꯗꯒꯤ ꯑꯩꯒꯤ ꯐꯪꯐꯝ ꯊꯣꯛꯄ ꯁꯝꯄꯇꯤꯗꯣ ꯑꯗꯨ ꯂꯧꯊꯣꯛꯑꯒ ꯌꯣꯟꯊꯣꯛꯑꯒꯦ ꯂꯦꯞꯄꯦ꯫ ꯀꯔꯤ? ꯌꯨꯝ ꯁꯥꯕꯗ ꯃꯇꯦꯡ ꯑꯣꯏꯅꯅꯕ꯫ ꯑꯗꯨꯒꯤꯗꯃꯛꯇ ꯑꯣꯏꯔꯒꯗꯤ ꯕꯕꯥꯒ ꯇꯥꯟꯅꯔꯣꯗꯅ꯫ ꯑꯗꯨꯒꯤ ꯑꯣꯏꯔꯗꯤ ꯕꯕꯥꯒ ꯇꯥꯟꯅꯧꯋꯣ꯫ ꯑꯩꯈꯣꯏꯅꯗꯤ ꯀꯔꯤ ꯍꯥꯏꯕ ꯉꯝꯒꯅꯤ? ꯑꯗꯨ ꯏꯇꯩꯃ, ꯕꯕꯥꯅꯗꯤ ꯇꯥꯃꯣꯌꯥꯏꯒ ꯋꯥꯔꯤ ꯁꯥꯗꯕꯗꯤ ꯐꯤꯔꯦꯞ ꯂꯧꯕ ꯉꯝꯗꯦ ꯍꯥꯏꯔꯤ꯫ ꯅꯪꯕꯨ ꯅꯌꯨꯝ ꯏꯪꯈꯣꯜ ꯂꯩꯇꯕ ꯃꯤ ꯑꯃꯒꯨꯝ ꯅꯁꯥ ꯅꯇꯣꯝꯇ ꯅꯨꯡꯉꯥꯏꯅꯕꯅꯤ ꯈꯟꯗꯨꯅ ꯑꯩꯈꯣꯏ ꯄꯨꯝꯅꯃꯛꯁꯤꯡꯁꯨ ꯊꯥꯗꯣꯛꯂꯝꯃꯒ VIP ꯀ꯭ꯋꯥꯇꯔꯗ ꯂꯩꯈ꯭ꯔꯕ ꯅꯠꯇ꯭ꯔꯣ? ꯑꯗꯨꯒ ꯍꯧꯖꯤꯛꯅ ꯍꯤꯡꯒꯣꯜ ꯑꯅꯧꯕ ꯑꯃ ꯂꯩꯔꯦ, ꯌꯨꯝ ꯁꯥꯅ ꯄꯩꯁꯥ ꯀꯣꯟꯅꯗ꯭ꯔꯦ, ꯂꯧ ꯍꯤꯡꯒꯣꯜ ꯄꯤꯌꯨ ꯍꯥꯏꯔꯤ ꯋꯥꯗꯨꯗꯤ ꯀꯔꯤ ꯍꯥꯏꯔꯤ ꯋꯥꯅꯣ? ꯇꯞꯅ ꯉꯥꯡꯕꯤꯌꯨ ꯀꯩꯅꯣ꯫ ꯑꯩ ꯇꯞꯅ ꯉꯥꯡꯕ ꯌꯥꯕ ꯋꯥ ꯅꯠꯇꯦ꯫ ꯍꯥꯏꯐꯝ ꯊꯣꯛꯄ ꯋꯥꯗꯣ ꯑꯩꯅ ꯆꯞ ꯆꯥꯅ ꯍꯥꯏꯒꯅꯤ꯫ ꯑꯩꯅ ꯁꯤꯖꯤꯟꯅꯔꯤꯕ ꯂꯧ, ꯑꯩꯅ ꯂꯩꯔꯤꯕ ꯍꯤꯡꯈꯣꯜ, ꯅꯪꯅ ꯌꯨꯝ ꯁꯥꯗꯨꯅ ꯂꯩꯒꯦ ꯍꯥꯏꯕ ꯇꯥꯔꯒꯁꯨ ꯍꯤꯡꯒꯣꯜ ꯑꯗꯨꯗ ꯂꯥꯛꯑꯒ ꯌꯨꯝ ꯁꯥꯔꯣ ꯂꯥꯛꯑꯣ꯫ ꯑꯗꯨꯗꯤ ꯅꯠꯇꯅ ꯍꯤꯡꯒꯣꯜ ꯑꯅꯧꯕ ꯑꯃ ꯂꯩꯔꯦ, ꯌꯨꯝ ꯁꯥꯅ ꯄꯩꯁꯥ ꯀꯣꯟꯅꯗ꯭ꯔꯦ, ꯂꯧ ꯍꯤꯡꯒꯣꯜ ꯄꯤꯌꯨ ꯌꯣꯟꯊꯣꯛꯀꯦ ꯀꯥꯏ ꯍꯥꯏꯔꯤ ꯋꯥꯗꯨꯗꯤ ꯅꯊ꯭ꯋꯥꯏꯗꯨ ꯇꯠꯀꯗꯕ ꯋꯥꯅꯤ꯫ ꯀꯩꯅꯣ ꯍꯥꯏꯗꯣ? ꯇꯥꯃꯣꯌꯥꯏꯒꯤ ꯋꯥꯔꯤꯗꯣ ꯚꯥꯕ ꯑꯃꯗ ꯆꯠꯈꯤꯗꯧꯔꯦ꯫ ꯑꯩꯅ ꯑꯥꯏꯟꯒꯤ ꯃꯇꯦꯡ ꯂꯧꯔꯕꯗꯤ ꯑꯩꯒꯤ ꯐꯪꯐꯝ ꯊꯣꯛꯄ ꯁꯔꯨꯛꯇꯣ ꯑꯩꯁꯨ ꯁꯣꯏꯗ ꯐꯪꯅꯤꯅꯦ꯫ ꯀꯔꯤ? ꯑꯩꯁꯨ ꯕꯕꯥꯏ ꯃꯆꯥꯅꯦ꯫ ꯅꯪꯒꯤ ꯑꯥꯏꯟꯗꯨꯅ ꯑꯩꯉꯣꯟꯗ ꯀꯩꯗꯧꯗꯣꯔꯤꯕ, ꯍꯥ? ꯉꯥꯏꯈꯣ, ꯅꯪꯒꯤ ꯑꯥꯏꯟꯗꯨꯅ ꯑꯩꯉꯣꯟꯗ ꯀꯩꯗꯧꯗꯣꯔꯤꯒꯦ? ꯍꯣꯏ! ꯑꯩꯈꯣꯏ ꯏꯃꯨꯡꯒꯤꯁꯨ ꯑꯥꯏꯟ ꯑꯃ ꯂꯩꯒꯅꯤ꯫ ꯃꯗꯨꯗ ꯀꯅꯥꯝꯇ ꯌꯥꯅꯗ꯭ꯔꯕ ꯅꯣꯏꯅ ꯁꯤꯕ꯭ꯔꯥ ꯑꯩꯅ ꯁꯤꯕ꯭ꯔꯥ ꯑꯃ ꯁꯣꯏꯗꯕꯅꯤ꯫ ꯑꯩꯈꯣꯏ ꯃꯤꯇꯣꯞ ꯅꯠꯇꯦ꯫ ꯂꯧ ꯏꯪꯈꯣꯜ ꯑꯅꯤꯃꯛꯁꯤꯒꯤ ꯐꯪꯐꯝ ꯊꯣꯛꯄ ꯍꯛꯇ ꯂꯩꯕ ꯃꯆꯥ꯫ ꯑꯩ ꯇꯨꯃꯤꯟ ꯂꯩꯌꯨ! ꯀꯔꯤꯁꯨ ꯂꯩꯇꯕꯤ ꯅꯨꯄꯤ ꯅꯪꯒꯨꯝꯕꯅ ꯑꯩꯉꯣꯟꯗ ꯋꯥ ꯉꯥꯡꯕ ꯌꯥꯕ꯭ꯔꯥ, ꯍꯥ? ꯊꯛꯁꯤ ꯈꯥꯁꯤ ꯊꯧꯒꯜꯂꯣꯟ ꯕꯦꯕꯥꯔ ꯈꯪꯗꯕꯤꯁꯤꯕꯨ ꯃꯤ ꯑꯣꯐꯤꯁꯥꯔꯁꯤꯡꯒꯤ ꯅꯨꯄꯤꯒꯤ ꯁꯥꯖꯅ, ꯍꯥ? ꯑꯦ, ꯆꯠꯂꯣ! ꯑꯦ, ꯆꯠꯂꯣ! ꯃꯣꯏ ꯆꯥꯎꯖꯔꯁꯨ ꯑꯉꯥꯡ ꯉꯥꯛꯇꯅꯤ, ꯀꯩꯗꯧꯕꯒꯤ? ꯑꯩ ꯑꯉꯥꯡ ꯅꯠꯇꯦ, ꯏꯇꯩꯃ꯫ ꯅꯇꯩꯃꯅ ꯉꯥꯡꯉꯤ꯫ ꯇꯥꯃꯣꯌꯥꯏꯅ ꯊꯝꯀꯥ ꯇꯧꯔꯒ ꯀꯤꯁꯨ ꯆꯦꯟꯒꯗꯕ ꯃꯍꯦꯟ ꯅꯠꯇꯦ꯫ ꯑꯣ꯫ ꯑꯩꯒꯤ ꯔꯥꯏꯠ ꯀꯅꯥꯁꯨ ꯃꯥꯡꯍꯟꯕ ꯉꯝꯃꯣꯏ꯫ ꯑꯩꯕꯨ ꯀꯤꯗꯦ ꯍꯥꯏꯕ? ꯍꯧꯖꯤꯛꯀꯤꯗꯨꯕꯨ ꯑꯩꯕꯨ ꯀꯤꯗꯦ? ꯇꯥꯃꯣꯌꯥꯏꯅ ꯑꯩꯕꯨ ꯐꯨꯔꯕ? ꯑꯩꯕꯨ ꯃꯅꯥꯎ ꯅꯠꯇꯦ ꯍꯥꯏꯕ ꯉꯝꯃꯕ? ꯈꯪꯂꯦ? ꯄꯨꯝꯅꯃꯛꯁꯦ ꯅꯊꯟꯗꯒꯤ ꯑꯣꯏꯅꯤꯡꯕꯩꯅꯦ꯫ ꯃꯗꯣ ꯀꯩꯗꯧꯕꯗꯁꯨ ꯑꯣꯏꯊꯣꯛꯑꯣꯏ꯫ ꯑꯩꯁꯨ ꯃꯤ ꯌꯥꯝ ꯂꯩ꯫ ꯑꯩꯅ ꯀꯩꯗꯧꯒꯦ? ꯅꯪꯅ ꯇꯧꯔꯤꯕ ꯈꯣꯡꯆꯠꯇꯨꯔꯣ? ꯅꯋꯥ ꯑꯝꯇ ꯂꯧꯒꯗꯕ꯫ ꯅꯠꯇꯦ꯫ ꯇꯧꯅꯤ ꯍꯥꯏꯅꯕꯨ ꯃꯅꯥꯎꯅ ꯈꯟꯗ꯭ꯔꯤꯉꯩꯗ ꯑꯩꯗꯤ ꯌꯥꯎꯔꯤ ꯈꯪꯉꯣꯏ꯫ ꯀꯩꯅꯣ ꯇꯧꯔꯤꯁꯤꯕꯣ? ꯌꯥꯔꯦꯁꯦ꯫ ꯌꯥꯔꯦ, ꯆꯪꯕꯤꯔꯣ ꯌꯥꯔꯦꯁꯦ꯫ ꯀꯔꯤꯅꯣ ꯑꯩꯅ ꯍꯧꯖꯤꯛ ꯇꯧꯗꯣꯏꯁꯤꯕꯣ? ꯑꯩ ꯒ꯭ꯌꯥꯟ ꯇꯥꯁꯤꯜꯂꯛꯇ꯭ꯔꯦ, ꯁꯨꯃꯥꯏꯅ ꯇꯧꯁꯤꯜꯂꯛꯑꯦ, ꯑꯩ ꯒ꯭ꯌꯥꯟ ꯇꯥꯁꯤꯜꯂꯛꯇ꯭ꯔꯦ꯫ ꯌꯥꯔꯦ, ꯆꯪꯕꯤꯔꯣ, ꯄꯣꯊꯥꯕꯤꯔꯣ ꯌꯥꯔꯦꯁꯦ꯫ ꯋꯥꯔꯝꯃꯅꯤ, ꯄꯣꯊꯥꯕꯤꯔꯣ ꯌꯥꯔꯦꯕꯁꯦ꯫ ꯀꯣꯟꯅ ꯏꯪꯅ ꯇꯞꯅ ꯐꯖꯅ ꯈꯟꯅꯔꯁꯦꯕ꯫ ꯍꯣꯏ, ꯉꯁꯤꯗꯤ ꯅꯥꯈꯩ ꯁꯦꯡꯅꯔꯒꯦ꯫ ꯑꯔꯣꯏꯕ ꯋꯥꯈꯩ ꯑꯃ ꯊꯝꯂꯒꯦ꯫ ꯂꯟ ꯊꯨꯝꯒꯤꯗꯃꯛ ꯃꯍꯧꯁꯥꯒꯤ ꯄꯨꯟꯁꯤꯕꯨ ꯏꯀꯥꯏ ꯈꯨꯝꯅꯗꯕꯗꯤ ꯑꯩ ꯄꯥꯝꯗꯦ꯫ ꯑꯩ ꯅꯨꯄꯥꯗꯤ ꯂꯩꯗꯤ ꯂꯩ ꯍꯧꯖꯤꯛꯄꯣ꯫ ꯆꯥꯕꯤꯔꯣ, ꯑꯗꯨꯅ ꯕꯤꯠ ꯂꯩꯈꯤꯗ꯭ꯔꯦ꯫ ꯆꯕꯠ ꯆꯕꯠ ꯂꯩ ꯂꯥꯎꯔ ꯀꯩ ꯅꯨꯄꯥꯅꯣ ꯈꯪꯗꯦ꯫ ꯀꯩꯗꯧꯔꯒꯦ? ꯇꯨꯡꯗ ꯂꯩꯗ ꯂꯩꯔꯤꯁꯤꯕꯨ ꯋꯥ ꯃꯆꯦꯠ ꯑꯃ ꯉꯥꯡꯗꯒꯦ? ꯅꯅꯥꯎ ꯁꯨꯔꯦ ꯋꯥ ꯉꯥꯡꯅ ꯃꯇꯝꯗꯅꯦ ꯅꯨꯄꯥ ꯊꯣꯛꯎꯀꯣ꯫ ꯍꯟꯗꯛꯇꯤ ꯑꯩ ꯊꯋꯥꯏ ꯌꯥꯝ ꯅꯨꯡꯉꯥꯏꯇꯦꯕ꯫ ꯑꯩ ꯌꯥꯝ ꯄꯦꯟꯗꯦ꯫ ꯑꯩꯅꯦ ꯌꯨꯝꯁꯦ ꯑꯃ ꯁꯦꯝꯖꯤꯟꯒꯦ ꯈꯟꯕꯅꯤ꯫ ꯑꯩꯈꯣꯏ ꯌꯥꯏꯃ ꯁꯛꯇꯥꯁꯤ ꯕꯤꯠꯀ ꯂꯣꯏ ꯍꯟꯈ꯭ꯔꯦ ꯏꯕꯦꯝꯃ꯫ ꯑꯗꯨꯅꯤ ꯑꯩꯈꯣꯏ ꯐꯪꯐꯝ ꯍꯛꯁꯦ ꯑꯩꯈꯣꯏ ꯇꯥꯜꯂꯔꯣꯏ ꯇꯣꯛꯑꯒꯦ ꯈꯜꯂꯨꯕꯅꯦꯕ꯫ ꯁꯛꯇꯥꯁꯤꯡ ꯈꯜꯂꯨꯕꯗꯅꯦ ꯑꯩ ꯍꯟꯗꯛ ꯌꯥꯝ ꯄꯦꯟꯗꯦ, ꯊꯋꯥꯏ ꯅꯨꯡꯉꯥꯏꯇꯦ ꯍꯥꯏꯁꯤꯅꯦ꯫ ꯑꯦ, ꯑꯉꯥꯡꯁꯤꯡ ꯋꯥꯔꯤ ꯋꯥꯇꯥꯏ ꯁꯥꯟꯅꯗ ꯒ꯭ꯌꯥꯟ ꯇꯥꯅ ꯋꯥꯔꯤ ꯁꯥꯁꯤꯀꯣ꯫ ꯑꯩꯈꯣꯏ ꯈꯟꯅꯒꯨꯝꯁꯤ꯫ ꯋꯥꯔꯤ ꯒ꯭ꯌꯥꯟ ꯇꯥꯅ ꯁꯥꯟꯅꯁꯦ꯫ ꯑꯩꯈꯣꯏ ꯂꯥꯛꯏꯁꯦ ꯋꯥ ꯈꯟꯅꯕ ꯂꯥꯛꯄꯅꯤ, ꯃꯤ ꯈꯟꯅꯕ ꯂꯥꯛꯄ ꯅꯠꯇꯦꯀꯣ꯫ ꯀꯩꯅꯣ ꯍꯥꯏꯁꯤꯕꯣ? ꯃꯤ ꯈꯔ ꯂꯥꯛꯑꯒ ꯒ꯭ꯌꯥꯟ ꯇꯥꯅ ꯉꯥꯡꯅꯁꯦꯅꯦ꯫ ꯀꯩꯅꯣꯅꯦ? ꯑꯗꯨꯗꯤ ꯃꯤꯅ ꯉꯝꯒꯅꯤ, ꯑꯩꯈꯣꯏꯅ ꯉꯝꯃꯔꯣꯏꯕ꯫ ꯀꯩꯅꯣꯅꯦ? ꯑꯩꯗꯤ ꯌꯥꯔꯣꯏꯀꯣ꯫ ꯅꯅꯥꯎꯁꯤ ꯉꯥꯡꯅ ꯃꯇꯝꯗꯅꯦ ꯅꯨꯄꯥ ꯊꯣꯛꯅ ꯍꯤꯗ ꯋꯥ ꯉꯥꯡꯉꯣ꯫ ꯍꯤꯠ ꯈꯪꯉꯤꯗꯅ, ꯍꯤꯠ ꯂꯦꯞꯇ ꯇꯧꯔꯣ꯫ ꯑꯦ꯫ ꯉꯝꯃꯒꯅꯣꯕ꯫ ꯑꯩ ꯋꯥ ꯍꯥꯏꯒꯦ ꯅꯪ ꯇꯥꯎ꯫ ꯅꯪꯅꯅꯦ ꯌꯨꯝ ꯑꯁꯤꯒꯤ ꯃꯧ ꯑꯍꯟ ꯌꯥꯝ ꯒ꯭ꯌꯥꯟ ꯇꯥꯅ ꯂꯤꯔꯤ ꯈꯣꯏꯅꯤ ꯋꯥꯔꯤ ꯁꯥꯟꯅꯔꯒ ꯑꯩꯈꯣꯏ ꯂꯧꯐꯝꯗꯣ ꯂꯧ ꯂꯣꯏꯔꯦ꯫ ꯅꯪꯅ ꯄꯪꯁꯥꯎ ꯁꯥꯎꯔ ꯌꯥꯗꯣꯔꯤꯕ꯭ꯔꯣ? ꯍꯣꯏ, ꯑꯩꯁꯦ ꯌꯨꯝ ꯑꯁꯤ ꯃꯧ ꯑꯍꯟꯅꯤ꯫ ꯏꯁꯥꯒꯤ ꯆꯞ ꯆꯥꯕ ꯗ꯭ꯌꯨꯇꯤ ꯑꯩ ꯇꯧꯔꯝꯃꯕꯅꯤ꯫ ꯑꯗꯨꯕꯨ ꯏꯈꯥꯗ ꯂꯩꯕ ꯑꯉꯥꯡꯗꯨ ꯃꯈꯣꯏꯅ ꯍꯦꯟꯒꯠꯂꯦ ꯋꯥꯡꯈꯠꯂꯦꯕ꯫ ꯁꯨꯝ ꯍꯦꯟꯒꯠꯂꯕ ꯋꯥꯡꯈꯠꯂꯕ ꯇꯥꯔꯗꯤ ꯑꯩ ꯖꯔ ꯑꯃꯨꯛ ꯅꯝꯗ ꯇꯥꯕ꯫ ꯑꯩꯗꯤ ꯃꯤꯅ ꯉꯝꯕ ꯌꯥꯗꯦ, ꯑꯩꯅ ꯉꯝꯂꯗꯤ ꯌꯥꯗꯦꯕ꯫ ꯑꯩꯗꯤ ꯑꯩꯅ ꯉꯝꯃꯒꯗꯤ ꯅꯨꯡꯉꯥꯏ ꯄꯨꯔꯥ ꯇꯥꯏꯞꯅꯦꯕ ꯑꯩꯗꯤ꯫ ꯑꯗꯨꯅꯅꯦ, ꯅꯅꯥꯎꯁꯤ ꯉꯥꯡꯅ ꯃꯇꯝꯗꯅꯦ ꯑꯩꯒꯤ ꯇꯥꯏꯞꯁꯤ ꯂꯧꯑꯣꯕ, ꯅꯪꯁꯨ ꯅꯪꯅ ꯉꯝꯃꯣ꯫ ꯌꯥꯔꯦ, ꯌꯥꯔꯦ, ꯌꯥꯔꯦ꯫ ꯑꯉꯥꯡ ꯂꯥꯛꯑꯒ ꯒ꯭ꯌꯥꯟ ꯇꯥꯅ ꯋꯥꯔꯤ ꯁꯥꯁꯤꯀꯣ꯫ ꯄꯣꯠ ꯆꯩ꯫ ꯑꯗꯨ ꯌꯥꯔꯦꯀꯣ, ꯑꯩꯗꯤ ꯍꯥꯏꯔꯤꯁꯤꯅꯤꯀꯣ꯫ ꯍꯧꯖꯤꯛ ꯃꯕꯨꯛ ꯐꯠꯇꯕꯗꯒꯤ ꯕꯕꯥ ꯏꯃꯥꯅ ꯃꯥ ꯍꯧꯖꯤꯛ ꯅꯨꯡꯉꯥꯏꯔꯦꯗꯅ꯫ ꯃꯥ ꯑꯩꯈꯣꯏ ꯍꯤꯡꯒꯣꯜ ꯐꯥꯝ ꯇꯧꯕꯗꯒꯤ ꯁꯦꯟ ꯄꯥꯏꯔꯦꯕ꯫ ꯑꯩꯈꯣꯏ ꯂꯧꯕꯨꯛꯇ ꯊꯥꯔꯤꯕ ꯍꯪꯒꯥꯝ, ꯀꯣꯕꯤ, ꯊꯕꯤ, ꯃꯥꯏꯔꯦꯟ, ꯈꯣꯡꯗ꯭ꯔꯨꯝ, ꯇꯣꯔꯣꯕꯣꯠ ꯑꯩꯈꯣꯏꯗ ꯆꯔꯥ ꯑꯃ ꯆꯥꯎ ꯄꯤꯔꯛꯄ꯭ꯔꯣ? ꯄꯤꯔꯝꯃꯣꯏꯅꯦ ꯁꯦ꯫ ꯑꯩ ꯂꯥꯛꯈ꯭ꯔꯦ꯫ ꯌꯥꯝ ꯒ꯭ꯌꯥꯟ ꯇꯥꯅ ꯋꯥꯔꯤ ꯁꯥꯁꯤꯀꯣ꯫ ꯍꯥꯏꯒꯦꯗꯤ ꯂꯥꯛꯄ ꯂꯥꯛꯑꯦꯗꯣ꯫ ꯉꯥꯏꯔꯝꯀꯣ꯫ ꯏꯃꯥ, ꯑꯝꯇ ꯂꯥꯎ, ꯑꯝꯇ ꯌꯦꯡꯍꯧꯔꯣ ꯂꯥꯎꯅꯦ꯫ ꯀꯩꯅꯣ, ꯀꯩꯅꯣ? ꯁꯦ, ꯑꯃꯨꯛ ꯍꯟꯅ ꯎꯕ ꯐꯪꯉꯔꯣꯏꯕ꯫ ꯀꯩꯅꯣ ꯍꯥꯏꯕꯅꯦ? ꯌꯥꯝ ꯇꯥꯡꯅ ꯐꯪꯕꯅꯦ, ꯑꯃꯨꯛ ꯍꯟꯅ ꯌꯦꯡꯍꯧꯔꯣ ꯂꯥꯎꯅꯦ꯫ ꯁꯦ, ꯃꯥꯒꯤ ꯅꯨꯄꯤ ꯍꯪꯉꯣꯏ ꯇꯪꯁꯥꯡ ꯃꯥꯟꯕꯤꯁꯦ꯫ ꯌꯦꯡꯉꯨꯅꯦ, ꯒꯥꯔꯤꯗ ꯀꯨꯝꯗꯔꯤꯁꯦ꯫ ꯀꯩꯅꯣ ꯉꯥꯡꯉꯤꯗꯣ? ꯑꯗꯨꯃꯥꯏꯅ ꯉꯥꯡꯕ ꯍꯧꯅꯕ꯭ꯔꯣ? ꯍꯩꯃꯥ꯫ ꯅꯪ ꯅꯈꯥ ꯊꯥꯕ ꯅꯅꯥꯎ ꯑꯗꯨꯃꯥꯏꯅ ꯉꯥꯡꯕ ꯍꯧꯅꯕ꯭ꯔꯣ ꯍꯥꯏꯕꯅꯤ? ꯃꯥ ꯃꯃꯥ ꯑꯁꯦꯡꯕ ꯍꯥꯏꯕꯅꯤ ꯀꯩꯅꯣꯅꯦ꯫ ꯃꯥ ꯃꯃꯥꯟꯗ꯭ꯔꯣ ꯁꯦ? ꯃꯁꯤ ꯒꯥꯔꯤꯁꯦ ꯍꯥꯏꯗꯣꯛꯑꯒ ꯃꯁꯤꯗ ꯑꯃꯨꯛꯇꯕ ꯃꯈꯨꯠ ꯃꯁꯥꯁꯤꯒ ꯍꯥꯏ, ꯍꯥꯏ꯫ ꯑꯗꯒꯤ ꯑꯩꯈꯣꯏ ꯃꯧ ꯌꯥꯏꯃꯅ ꯇꯧꯔꯤꯁꯤꯅꯅꯦ꯫ ꯃꯇꯧꯗꯤ ꯌꯥꯝꯅ ꯏꯪꯕ ꯌꯥꯝꯅ ꯇꯞꯄ ꯂꯩꯂꯩꯒꯨꯝꯕ ꯃꯥꯜꯍꯟꯗ꯭ꯔꯥ? ꯃꯥꯏ ꯅꯨꯄꯥ ꯑꯄꯪꯕꯁꯤꯅꯅꯦ, ꯈꯣꯏ ꯃꯧꯅ ꯆꯩꯅ ꯊꯨꯝꯗꯅ ꯀꯛ, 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 ꯀꯛ꯫ ꯃꯥꯅ ꯇꯧꯔꯤꯁꯤ꯫ ꯃꯄꯥꯟ ꯊꯣꯡꯗꯅ ꯐꯖꯕ ꯍꯩꯕꯣꯡꯒꯨꯝꯕꯅꯦ꯫ ꯃꯅꯨꯡꯗꯗꯤ ꯅꯪꯇꯕ ꯌꯧ, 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 ꯌꯧ꯫ ꯀꯩ ꯅꯪ ꯉꯥꯡꯉꯤꯗꯣ? ꯑꯗꯨꯃꯥꯏꯅ ꯉꯥꯡꯕ ꯍꯧꯅꯕ꯭ꯔꯣ? ꯅꯪ ꯅꯈꯥ ꯊꯥꯕ ꯅꯅꯥꯎꯅꯤ, ꯐꯖꯅ ꯋꯥꯔꯦ ꯋꯥꯇꯦꯝ ꯇꯧꯔꯒ ꯂꯣꯏꯅꯔꯒ ꯂꯩꯔꯦ꯫ ꯅꯪꯅ ꯄꯨꯟꯁꯤ ꯁꯤꯡꯅꯔꯤꯁꯤ ꯀꯔꯤꯒꯤꯅꯣ ꯍꯥꯏꯕꯅꯦ? ꯀꯩꯅꯣ ꯑꯗꯨꯝ ꯁꯤꯡꯅꯔꯤꯗꯨꯕꯣ? ꯑꯩ ꯉꯥꯡꯁꯦ ꯑꯁꯦꯡꯕꯅꯤꯅꯦ꯫ ꯅꯅꯥꯎꯁꯤ ꯉꯝꯃꯒꯅꯨꯀꯣ꯫ ꯐꯖꯅ ꯉꯥꯡꯅꯨ ꯍꯥꯏꯁꯤꯔ ꯌꯥꯔꯣꯏ ꯍꯥꯏꯁꯤꯅꯦ ꯑꯩꯗꯤ꯫ ꯑꯉꯥꯡ ꯂꯥꯛꯑꯒ ꯌꯥꯝ ꯒ꯭ꯌꯥꯟ ꯇꯥꯅ ꯋꯥꯔꯤ ꯁꯥꯁꯤ꯫ ꯑꯩꯈꯣꯏ ꯁꯥꯎꯒꯠꯅꯒꯨꯝꯁꯤꯀꯣ꯫ ꯒ꯭ꯌꯥꯟ ꯇꯥꯅ ꯏꯪꯅ ꯇꯞꯅ ꯋꯥꯔꯤ ꯁꯥꯟꯅꯁꯤ꯫ ꯑꯩꯅ ꯍꯥꯏꯔꯤꯁꯤ ꯅꯪ ꯃꯨꯟꯅ ꯇꯥꯎꯀꯣ꯫ ꯅꯪ ꯒ꯭ꯌꯥꯟ ꯇꯥꯎ ꯍꯥꯏꯁꯤꯅꯦ ꯑꯩꯅ꯫ ꯑꯩꯅ ꯍꯥꯏꯁꯤ ꯒ꯭ꯌꯥꯟ꯫ ꯑꯉꯥꯡꯈꯩ ꯂꯥꯛꯑꯦ ꯍꯥꯏ꯫ ꯑꯣ, ꯅꯣꯏ ꯌꯧꯔꯛꯑꯦꯗꯅ꯫ ꯍꯣꯏ, ꯇꯥꯃꯣ꯫ ꯕꯕꯥꯅ ꯑꯩꯈꯣꯏ ꯎꯅꯁꯤ ꯀꯧꯔꯒ ꯕꯕꯥꯕꯨ ꯂꯩꯔꯨꯗꯦꯅꯦ꯫ ꯃꯅꯨꯡꯗ ꯂꯩꯔꯝꯒꯅꯤ꯫ ꯃꯅꯥꯎꯅꯤ ꯍꯥꯏꯗꯨꯅꯕꯨ ꯑꯉꯥꯡ ꯅꯠꯇ꯭ꯔ ꯃꯇꯝ ꯑꯁꯤꯗ ꯁꯥ ꯉꯥꯒꯤ ꯃꯑꯣꯡꯗ ꯈꯨꯠꯂꯦꯛ ꯊꯥꯕꯗ ꯑꯩꯈꯣꯏ ꯇꯨꯃꯤꯟꯅ ꯈꯛ ꯂꯩꯅꯤꯡꯗꯦ꯫ ꯑꯩꯈꯣꯏꯒꯤꯁꯨ ꯃꯤ ꯌꯥꯝ ꯂꯩꯈ꯭ꯔꯕ ꯖꯥꯠꯅꯤ꯫ ꯍꯧꯖꯤꯛꯁꯤꯕꯨ ꯑꯩꯈꯣꯏꯁꯨ ꯑꯉꯥꯡ ꯑꯝꯇ ꯅꯠꯇ꯭ꯔꯅ ꯃꯥꯗꯤ ꯑꯩꯉꯣꯟꯗꯁꯨ ꯈꯨꯠ ꯊꯥꯅꯤꯡꯕꯒꯤ ꯋꯥꯈꯜ ꯂꯩꯅꯤ ꯃꯥꯗꯤ ꯃꯉꯣꯟꯗ꯫ ꯑꯣ, ꯅꯣꯏ ꯅꯨꯄꯥ ꯉꯥꯡꯅ ꯉꯝꯗ꯭ꯔꯒꯅꯦ ꯅꯨꯄꯤ ꯑꯩ ꯉꯥꯡꯅꯒꯦ꯫ ꯑꯩ ꯉꯥꯡꯅꯒꯦ, ꯑꯩ ꯇꯧꯒꯦ꯫ ꯅꯪ ꯀꯩꯗꯧꯗꯣꯏꯕ? ꯑꯩ ꯉꯥꯡꯗ ꯃꯥꯅ ꯂꯝꯗ ꯍꯦꯜꯂꯛꯄ꯫ ꯂꯝꯗ ꯍꯦꯜꯂꯛꯁꯅꯨꯅꯦ꯫ ꯅꯪ ꯀꯩꯗꯧꯗꯣꯏꯅꯣ? ꯑꯩꯗꯤ ꯍꯩꯖꯥꯅ ꯃꯕꯨꯛꯇꯗꯤ ꯖꯣ ꯑꯩꯗꯤ ꯂꯦꯡꯉꯦ꯫ ꯑꯦ, ꯇꯥꯅꯤꯡꯗꯦ꯫ ꯌꯦꯡꯉꯣ, ꯑꯩ ꯂꯦꯡꯗꯣꯔꯤꯃꯤ꯫ ꯑꯣꯏꯔꯣꯏ, ꯉꯥꯡꯅꯅꯨ ꯅꯪ꯫ ꯍꯩꯃꯥ, ꯊꯥꯖꯗꯕ꯭ꯔꯥ ꯑꯩ ꯉꯥꯡꯁꯦ? ꯑꯣꯏꯔꯣꯏ, ꯑꯣꯏꯔꯣꯏ꯫ ꯊꯥꯖꯗꯦ? ꯊꯥꯖꯗꯦ, ꯊꯥꯖꯗꯦ꯫ ꯐꯔꯦ, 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 ꯇꯥꯅꯤꯡꯗꯦ, ꯑꯗꯨꯗꯤ ꯑꯣꯏꯔꯣꯏ, ꯇꯥꯅꯤꯡꯗꯦ꯫ ꯑꯗꯨꯗꯤ ꯐꯔꯦ, ꯐꯔꯦ, ꯌꯦꯡꯉꯣ, ꯗꯦꯈꯣ, ꯎꯔꯕ? ꯎꯔꯦꯗꯅ? ꯎꯔꯕ? ꯍꯥꯞꯆꯜꯂꯣ, ꯁꯤ ꯎꯔꯦꯗꯅ? ꯍꯥꯞꯆꯜꯂꯣ, ꯍꯥꯞꯆꯜꯂꯣ, ꯍꯥꯞꯆꯜꯂꯣ꯫ ꯂꯝꯗ ꯍꯦꯜꯂꯛꯁꯅꯨ, ꯕꯕꯥ꯫ ꯍꯥꯞꯆꯜꯂꯣ, ꯃꯤ꯫ ꯂꯝꯗ ꯍꯦꯜꯂꯛꯁꯅꯨ꯫ ꯑꯩꯗꯤ ꯃꯥꯕꯨ ꯀꯩꯅꯣ? ꯏꯃꯥ, ꯏꯃꯥ, ꯏꯃꯥ꯫ ꯀꯩꯅꯣ ꯇꯧꯔꯤꯗꯣ? ꯏꯃꯥ, ꯏꯃꯥ, ꯍꯥꯞꯆꯜꯂꯣ, ꯍꯥꯞꯆꯜꯂꯣ꯫ ꯀꯩꯅꯣ ꯑꯩꯉꯣꯟꯗ ꯊꯤꯟꯒꯦ ꯍꯥꯏꯔꯣ? ꯀꯥꯎꯒꯦ ꯇꯧꯏ꯫ ꯍꯥꯞꯆꯜꯂꯣ, ꯍꯥꯞꯆꯜꯂꯣ, ꯍꯥꯞꯆꯜꯂꯣ꯫ ꯍꯥꯞꯆꯤꯜꯂꯦ, ꯀꯩꯁꯨ ꯇꯧꯔꯣꯏ꯫ ꯍꯥꯞꯆꯜꯂꯣ꯫ ꯍꯥꯞꯆꯤꯜꯂꯦꯕ, ꯀꯩꯁꯨ ꯇꯧꯔꯣꯏꯌꯦ꯫ ꯍꯧꯖꯤꯛꯇꯤ ꯀꯩꯁꯨ ꯇꯧꯔꯣꯏ꯫ ꯍꯣꯔꯦꯟ ꯇꯥꯏꯃꯤꯡꯗꯣ ꯋꯥꯅꯤ꯫ ꯍꯧꯖꯤꯛꯇꯤ ꯀꯩꯁꯨ ꯇꯧꯔꯣꯏꯕ꯫ ꯇꯨ, ꯍꯧꯖꯤꯛꯇꯤ ꯍꯥꯞꯆꯤꯜꯂꯦ, ꯇꯨ, ꯀꯩꯁꯨ ꯇꯧꯔꯣꯏꯌꯦ꯫ ꯏꯇꯩ ꯏꯕꯨꯡꯉꯣꯁꯨ ꯈꯟꯗꯨꯅ ꯑꯃꯨꯛꯇ ꯌꯦꯡꯕꯤꯌꯨꯅꯦ꯫ ꯑꯩꯈꯣꯏꯅ ꯀ꯭ꯋꯥꯔꯇꯔ ꯆꯠꯂꯝꯗꯥꯏꯗ ꯄꯣꯜꯇ꯭ꯔꯤ ꯐꯥꯔꯝ ꯇꯧꯅꯕꯅꯤ ꯍꯥꯏꯗꯨꯅ ꯏꯇꯩ ꯌꯥꯏꯃꯗ ꯂꯨꯄꯥ 20,000 ꯄꯤꯔꯝꯂꯤꯕꯅꯤ꯫ ꯄꯤꯔꯝꯃꯤ꯫ ꯌꯦꯡꯒꯣꯟ ꯁꯥꯗꯨꯅ ꯌꯦꯟ ꯂꯣꯏꯔꯦ꯫ ꯆꯥꯎꯔꯛꯂꯒꯅ ꯃꯃꯥꯅ ꯄꯨꯁꯤꯜ ꯄꯨꯁꯤꯟꯗꯨꯅ ꯆꯥꯊꯣꯛꯑꯦ꯫ ꯍꯦꯛ ꯂꯨꯍꯣꯡꯕꯒ ꯂꯨꯄꯥ ꯂꯥꯈ 50 ꯒꯔꯦꯟꯇꯔ ꯑꯣꯏꯌꯣꯅꯦ꯫ ꯃꯗꯨ ꯌꯥꯗꯕꯒꯤꯗꯃꯛꯇ ꯃꯍꯥꯛꯅ ꯑꯩꯈꯣꯏꯗ ꯊꯔꯨꯝꯈꯤꯕꯗꯣ ꯍꯧꯖꯤꯛꯇꯤ ꯑꯁꯦꯡꯕꯗ ꯑꯩꯈꯣꯏꯗ ꯎꯠꯂꯛꯂꯕꯅꯤ꯫ ꯑꯩꯕꯨ ꯃꯅꯥꯎ ꯅꯠꯇꯦ, ꯂꯣꯟꯅꯕꯤ ꯃꯆꯥꯅꯤ ꯀꯀꯥꯏꯗꯅ ꯑꯩꯁꯦ ꯋꯥ ꯑꯃ ꯅꯥꯈꯩ ꯁꯦꯡꯅ ꯄꯥꯝꯃꯤ꯫ ꯍꯣꯏ, ꯍꯧꯖꯤꯛꯁꯤꯕꯨ ꯑꯩꯈꯣꯏꯁꯤꯕꯨ ꯑꯉꯥꯡ ꯑꯝꯇ ꯅꯠꯇ꯭ꯔ ꯃꯇꯝꯁꯤꯗ ꯃꯥꯗꯤ ꯐꯨꯅꯅꯤꯡꯕ ꯈꯠꯅꯅꯤꯡꯕꯁꯦ ꯃꯥ ꯑꯩꯉꯣꯟꯗ ꯌꯥꯝ ꯇꯣꯏ ꯇꯧꯏꯅꯦ ꯃꯥꯗꯤ꯫ ꯅꯆꯤꯟ ꯅꯅꯥꯎ ꯑꯅꯤꯒꯤꯅꯦ ꯅꯪꯕꯨ ꯂꯣꯏꯅ ꯈꯪꯉꯤ꯫ ꯍꯣꯔꯦꯟ ꯔꯣꯕꯤꯅ ꯋꯥꯍꯩ ꯑꯃ ꯍꯥꯏꯔꯛꯄꯗꯅꯦ ꯅꯈꯣꯏꯅ ꯀꯤꯔꯕꯅꯦ ꯇꯨꯛꯊꯔꯦ ꯃꯁꯤꯗ꯫ ꯀꯩꯅꯣ ꯃꯁꯤ ꯉꯥꯡꯉꯤꯁꯦ? ꯑꯩ ꯉꯥꯡꯒꯦ, ꯑꯩ ꯇꯧꯒꯦ꯫ ꯑꯩ ꯍꯥꯏꯅꯒꯦꯕ, ꯑꯩ ꯉꯥꯡꯒꯦꯕ꯫ ꯑꯩꯅ ꯉꯥꯡꯗ ꯃꯥꯗ ꯂꯝꯗꯤ ꯂꯛꯁꯅꯣꯕ꯫ ꯀꯩꯗꯧꯗꯣꯏꯅꯣ, ꯀꯩꯗꯧꯗꯣꯏꯅꯣ? ꯂꯝꯗꯤ ꯂꯛꯁꯅꯣ꯫ ꯅꯪꯅ ꯀꯩꯗꯧꯗꯣꯏꯅꯣ? ꯑꯩꯗꯤ ꯂꯋꯥꯏꯗ ꯑꯩꯗꯤꯅꯦ꯫ ꯍꯦ, ꯍꯦ꯫ ꯑꯩ ꯁꯨꯗꯗꯧꯔꯤꯃꯦ ꯑꯩꯗꯤ꯫ ꯅꯪ ꯀꯩꯗꯧꯗꯣꯏꯅꯣ? ꯑꯩꯅ ꯉꯥꯡꯗ ꯃꯥ ꯂꯝ ꯍꯦꯜꯂꯛꯄ꯫ ꯅꯪꯅ ꯀꯩꯗꯧꯗꯣꯏꯕ? ꯑꯩꯗꯤ ꯂꯋꯥꯏꯗ ꯕꯣ ꯑꯩꯗꯤ ꯁꯨꯗꯧꯔꯤꯃꯦ꯫ ꯑꯩ ꯌꯥꯔꯦ꯫ ꯑꯩꯗꯤ ꯁꯨꯗꯧꯔꯤꯃꯦ꯫ ꯑꯦ, ꯕꯕꯥ, ꯑꯦ, ꯂꯥꯛꯑꯦ꯫ ꯑꯩ ꯈꯪꯉꯦꯕ, ꯑꯩ ꯈꯪꯉꯦꯕ꯫ ꯅꯣꯏ ꯂꯥꯛꯄ꯭ꯔꯥ, ꯏꯆꯥ ꯁꯥ? ꯍꯣꯏ, ꯕꯕꯥ꯫ ꯍꯣꯏꯅꯦ, ꯑꯩ ꯃꯇꯝ ꯀꯨꯏꯅ ꯅꯣꯏꯕꯨ ꯎꯔꯛꯇꯕꯗꯨꯗ ꯏꯄꯥꯅ ꯅꯣꯏꯕꯨ ꯎꯅꯤꯡꯗꯅ ꯅꯣꯏꯕꯨ ꯀꯧꯕꯅꯤꯅꯦ꯫ ꯅꯣꯡ ꯐꯥꯗꯣꯛꯁꯨ ꯅꯣꯏ ꯃꯁꯤꯡ ꯁꯨꯅ ꯏꯄꯥꯒꯤ ꯃꯤꯠꯃꯥꯡꯗ ꯂꯦꯞꯄꯗꯨ ꯏꯄꯥꯅ ꯎꯅꯤꯡꯉꯤꯅꯦ, ꯏꯆꯥ ꯁꯥ꯫ ꯕꯕꯥ, ꯑꯩꯒꯤ ꯁꯝꯄꯇꯤꯒꯤ ꯃꯇꯥꯡꯗ ꯍꯧꯗꯣꯛꯄꯗ ꯑꯩꯈꯣꯏ ꯇꯥꯃꯣ ꯌꯥꯏꯅ ꯇꯧꯔꯤꯁꯦ ꯕꯕꯥꯅ ꯇꯧꯍꯟꯕꯅꯤ꯫ ꯑꯩꯉꯣꯟꯗ ꯈꯨꯠ ꯊꯥꯕ ꯕꯕꯥꯒꯤ ꯊꯧꯔꯥꯡꯅꯤ꯫ ꯉꯥꯏꯈꯣꯅꯦꯍꯦ, ꯑꯇꯣꯝꯕ꯫ ꯅꯪ ꯇꯌꯥꯏꯅ ꯏꯆꯥ ꯑꯇꯣꯝꯕꯗ ꯐꯨꯕ꯭ꯔꯅꯦ? ꯍꯩꯃꯥ, ꯐꯨꯁꯅꯨꯅ꯫ ꯅꯌꯥꯝꯕꯅ ꯅꯉꯣꯟꯗ ꯐꯨꯗꯅ ꯀꯅꯥ ꯂꯥꯛꯑꯒ ꯐꯨꯗꯣꯔꯤꯕ? ꯑꯇꯣꯞꯄ ꯃꯤꯇꯣꯞꯅꯒ ꯐꯨꯔꯝꯕ ꯑꯣꯏꯔꯕꯗꯤ ꯃꯤꯇꯣꯞꯇ ꯏꯄꯥꯅ ꯃꯪꯒꯛꯇꯣ ꯐꯨꯛꯇꯠꯂꯣꯏꯗ꯭ꯔꯣ? ꯊꯠꯂꯣꯏꯗ꯭ꯔꯣ? ꯐꯛꯇꯠꯂꯣꯏꯗ꯭ꯔꯣ? ꯐꯨꯁꯅꯨ! ꯀꯩꯅꯣ ꯕꯕꯥ ꯍꯥꯏꯗꯨꯕꯣ? ꯍꯧꯖꯤꯛ ꯑꯩ ꯑꯉꯥꯡ ꯅꯠꯇꯕꯅꯦ꯫ ꯑꯉꯥꯡ ꯅꯠꯇꯕꯗ ꯅꯠꯇꯅ ꯂꯝꯗꯝ ꯑꯁꯤꯒꯤ ꯁꯛꯅꯥꯏꯔꯕ ꯑꯃꯁꯨ ꯑꯣꯏꯔꯤꯕꯅꯤꯗꯣ꯫ ꯌꯥꯔꯦ, ꯇꯨꯃꯤꯟ ꯂꯩꯌꯨ ꯏꯕꯦꯝꯃ, ꯅꯣꯏꯅ ꯑꯣꯐꯤꯁꯇ ꯄꯪꯇꯧ ꯇꯧꯖꯕ ꯅꯣꯏꯒꯤ ꯑꯣꯐꯤꯁꯀꯤ ꯇꯣꯉꯥꯟꯕ ꯗꯤꯁꯤꯄ꯭ꯂꯤꯟ꯫ ꯁꯤꯅ ꯌꯨꯝꯒꯤ ꯗꯤꯁꯤꯄ꯭ꯂꯤꯟ꯫ ꯑꯅꯤꯁꯦ ꯀꯩꯗꯧꯕꯗ ꯄꯨꯟꯁꯤꯟꯅꯕ ꯇꯤꯟꯅꯕ ꯌꯥꯔꯣꯏꯀꯣ꯫ ꯀꯩꯅꯣ ꯕꯕꯥ ꯉꯥꯡꯕꯤꯗꯨꯕꯣ? ꯕꯕꯥꯅ ꯍꯥꯏꯕꯤꯔꯤꯗꯨ ꯀꯩꯅꯣ? ꯑꯩꯁꯨ ꯃꯌꯥꯝꯕ ꯅꯠꯇꯦ, ꯂꯣꯟꯅꯕꯤ ꯃꯆꯥꯅꯤ, ꯍꯥꯠꯀꯦ ꯇꯨꯞꯀꯦ ꯍꯥꯏꯕꯁꯤꯗꯤ ꯃꯁꯤꯅ ꯀꯔꯝꯕ ꯗꯤꯁꯤꯄ꯭ꯂꯤꯟꯅꯣꯕ? ꯃꯥꯅꯦ꯫ ꯑꯆꯧꯕ, ꯂꯩꯕꯥꯛꯁꯤꯒꯤ ꯃꯀꯣꯛ ꯊꯣꯡꯉꯤꯕ ꯆꯤꯐ ꯃꯤꯅꯤꯁꯇꯔ ꯐꯥꯎꯕꯗ ꯃꯤꯌꯥꯝꯅ ꯄꯦꯟꯅꯗꯗꯅ ꯅꯐꯝ ꯊꯥꯗꯣꯛꯎ ꯀꯥꯏꯗꯅ ꯃꯥꯒꯤ ꯏꯐꯤꯖꯤꯒꯤ ꯃꯩ ꯊꯥꯏꯅꯦ ꯍꯦ꯫ ꯃꯥꯒꯤ ꯑꯁꯣꯏꯕꯅ ꯏꯄꯥꯅ ꯁꯤꯈꯤ ꯇꯥꯔꯗꯤ ꯅꯪꯅ ꯌꯨꯝꯁꯤ ꯃꯀꯣꯛ ꯃꯔꯨꯗꯨ ꯑꯣꯏꯗꯣꯔꯤꯃꯤꯗꯣ꯫ ꯅꯪꯒꯤ ꯑꯁꯣꯏꯕ ꯂꯩꯔꯝꯒꯅꯤ ꯏꯕꯨꯡꯉꯣ꯫ ꯏ ꯊꯣꯛꯇ꯭ꯔꯤꯗꯣ ꯅꯔꯥꯏꯕꯛ ꯐꯔꯕꯅꯦ꯫ ꯑꯗꯨꯗꯤ ꯑꯩꯈꯣꯏ ꯔꯣꯕꯤꯒꯤ ꯃꯊꯧ ꯍꯥꯞꯄꯤꯕꯁꯦ ꯑꯩꯈꯣꯏ ꯕꯕꯥꯅꯅꯦ ꯍꯥꯏꯕꯁꯤ ꯕꯕꯥꯒꯤ ꯋꯥꯍꯩ ꯑꯃꯅꯤꯅ ꯑꯩꯈꯣꯏ ꯍꯧꯖꯤꯛ ꯀꯟꯐꯥꯔꯝ ꯇꯧꯔꯦ, ꯅꯠꯇ꯭ꯔꯥ? ꯑꯩꯈꯣꯏ ꯚꯥꯞ ꯇꯥꯔꯦ, ꯌꯥꯔꯦ꯫ ꯑꯩꯒꯤ ꯏꯃꯧ ꯑꯍꯟꯁꯤꯁꯨ ꯎꯀꯤꯜꯒ ꯑꯣꯏꯔꯝꯃꯦꯅ꯫ ꯍꯩꯃꯥ, ꯅꯣꯏꯗꯤ ꯊꯕꯛ ꯀꯔꯥꯏ ꯇꯥꯔꯤ? ꯅꯪꯗꯤ ꯆꯩꯔꯥꯛ ꯀꯣꯔꯠꯇ ꯐꯝꯕ꯭ꯔꯥ? ꯒꯧꯍꯥꯇꯤ ꯍꯥꯏ ꯀꯣꯔꯠꯇ ꯇꯥꯕ꯭ꯔꯣ? ꯅꯨꯡꯁꯤꯕ꯭ꯔꯥ? ꯁꯛꯇꯥꯁꯤꯒꯤ ꯇꯧꯔꯤꯁꯦ꯫ ꯁꯛꯇꯥ ꯍꯥꯏꯅꯦ꯫ ꯅꯨꯡꯁꯤꯕ꯭ꯔꯥ? ꯃꯁꯤ ꯅꯝꯕꯔ 18ꯒꯤ ꯈꯨꯕꯥꯛꯁꯤꯅ ꯊꯥꯔꯗꯤ꯫ ꯂꯥꯛꯑꯣ, ꯊꯥꯔꯣ ꯂꯥꯛꯑꯣ, ꯊꯥꯔꯣ ꯂꯥꯛꯑꯣ, ꯅꯥꯍꯤ꯫ ꯊꯥꯔꯣ, ꯊꯥꯔꯣ, ꯊꯥꯔꯣ ꯂꯥꯛꯑꯣ꯫ ꯅꯥꯍꯤ ꯇꯥꯔꯦꯍꯦ ꯅꯪ꯫ ꯁꯛ ꯑꯁꯤꯒ꯫ ꯕꯕꯥ, ꯕꯕꯥꯗ ꯑꯩꯈꯣꯏꯅ ꯑꯩꯈꯣꯏꯒꯤ ꯐꯪꯐꯝ ꯊꯣꯛꯄ ꯈꯔꯗꯪ ꯂꯩꯕꯗꯣ ꯍꯧꯗꯣꯛꯆꯕꯒꯤ ꯋꯥꯅꯤ꯫ ꯂꯧ ꯏꯪꯈꯣꯜ ꯂꯧꯗ꯭ꯔꯕꯁꯨ ꯑꯩꯈꯣꯏ ꯀꯣꯝꯅ ꯑꯗꯨꯃꯛ ꯍꯤꯡꯕ ꯉꯝꯃꯤ꯫ ꯑꯩꯈꯣꯏꯗꯤ ꯐꯪꯐꯝ ꯊꯣꯛꯄꯗꯣ ꯆꯞ ꯆꯥꯅ ꯂꯧꯅꯤ ꯑꯩꯈꯣꯏꯗꯤ꯫ ꯑꯩ ꯈꯪꯉꯤ꯫ ꯂꯩꯔꯤꯕꯒꯤ ꯌꯥꯝꯈꯤꯗ꯭ꯔꯕ ꯂꯟ ꯃꯌꯥꯝꯁꯤ ꯅꯈꯣꯏ ꯀꯅꯥꯝꯇ ꯃꯤꯍꯧꯔꯝꯃꯣꯏ, ꯀꯜꯂꯝꯃꯣꯏ ꯍꯥꯏꯕ ꯈꯪꯉꯤ꯫ ꯃꯔꯝꯗꯤ ꯅꯈꯣꯏ ꯑꯃꯅ MCS ꯑꯣꯐꯤꯁꯥꯔꯅꯤ, ꯑꯃꯅ IASꯅꯤ, ꯇꯣꯂꯣꯞ ꯆꯥꯎ ꯆꯥꯎꯅ ꯆꯥꯏ꯫ ꯑꯗꯨ ꯃꯤ ꯀꯧꯕꯅꯤꯅ ꯅꯣꯏꯒꯤ ꯐꯪꯒꯗꯕ ꯈꯔꯗꯨꯁꯨ ꯃꯤꯉꯣꯟꯗ ꯂꯦꯝꯅ ꯍꯦꯛ ꯄꯤꯊꯣꯛꯄꯁꯨ ꯄꯥꯝꯃꯨꯔꯝꯒꯅꯦꯕ, ꯑꯩ ꯈꯪꯉꯤ꯫ ꯑꯗꯨꯕꯨ ꯍꯧꯖꯤꯛ ꯍꯧꯖꯤꯛꯃꯛꯇꯤ ꯔꯕꯤꯟꯗ꯭ꯔꯅ ꯗꯣꯈꯣꯟ ꯇꯧꯔꯤ꯫ ꯄꯇꯥ ꯄꯥꯏꯕꯗꯒꯤꯗꯤ ꯗꯣꯈꯣꯟ ꯇꯧꯕ ꯗꯣꯈꯣꯟꯗꯥꯔꯅ ꯍꯦꯟꯅ ꯆꯥꯎꯋꯤ ꯍꯥꯏꯕꯁꯤ ꯑꯥꯏꯟꯅꯁꯨ ꯌꯥꯏ, ꯑꯍꯜ ꯂꯃꯟ ꯍꯥꯛꯇꯛꯇꯁꯨ ꯆꯠꯅꯔꯛꯏ꯫ ꯔꯕꯤꯟꯗ꯭ꯔꯅ ꯆꯥꯎꯋꯤ, ꯋꯥ ꯀꯟꯅ ꯉꯥꯡꯒꯅꯨꯀꯣ꯫ ꯍꯩꯃꯥ, ꯅꯪ ꯉꯥꯡꯍꯧꯔꯣ! ꯃꯤꯅ ꯉꯥꯡꯅꯔꯗꯤ ꯌꯥꯝꯅ ꯉꯥꯡꯍꯧꯔꯣ! ꯅꯪ ꯉꯥꯡꯍꯧꯔꯣ! ꯉꯥꯡꯒꯅꯨ꯫ ꯃꯌꯥꯝ, ꯑꯩꯈꯣꯏ ꯕꯕꯥꯁꯦ ꯀꯣꯛ ꯕꯦꯔꯥ ꯂꯩꯔꯦ, ꯋꯥ ꯉꯥꯡꯅꯕ ꯌꯥꯔꯔꯣꯏ꯫ ꯉꯁꯤ ꯑꯩꯈꯣꯏ ꯃꯌꯥꯝ ꯄꯨꯜꯂꯤꯉꯩꯁꯤꯗ, ꯕꯕꯥ, ꯑꯩꯈꯣꯏ ꯑꯇꯣꯝꯕꯤ ꯄꯤꯐꯝ ꯊꯣꯛꯄ ꯄꯤꯈ꯭ꯔꯣ꯫ ꯑꯩꯗꯤ ꯂꯧꯔꯁꯨ ꯌꯥꯏ, ꯂꯧꯗ꯭ꯔꯁꯨ ꯌꯥꯏ, ꯂꯣꯏꯔꯦ꯫ ꯃꯈꯣꯏ ꯇꯥꯃꯣꯅ ꯉꯥꯡꯉꯤꯁꯦ ꯑꯁꯤꯒꯨꯝꯕ ꯑꯆꯨꯝꯕ ꯉꯥꯛꯇꯅꯤ꯫ ꯉꯁꯤ ꯕꯕꯥ ꯂꯩꯔꯤꯉꯩꯁꯤꯗ ꯃꯥꯒꯤ ꯃꯥꯒꯤ ꯃꯐꯝ ꯈꯟꯅ ꯈꯟꯅꯗꯅ ꯆꯩꯅꯗꯅ ꯐꯖ ꯐꯖꯅ ꯌꯦꯟꯊꯣꯛꯄꯤꯔꯝꯃꯨ, ꯌꯦꯟꯕꯤꯔꯝꯃꯨ꯫ ꯑꯩꯈꯣꯏ ꯀꯅꯥꯒꯁꯨ ꯁꯤꯟꯅꯅꯤꯡꯗꯦ꯫ ꯍꯧꯖꯤꯛꯇꯤ ꯑꯩꯈꯣꯏꯅ ꯑꯇꯣꯝꯕꯅꯤ꯫ ꯑꯩꯈꯣꯏꯅ ꯑꯇꯣꯝꯕ ꯍꯥꯏꯕꯗꯨ ꯑꯣꯏꯔꯕꯅꯤꯅ ꯕꯕꯥꯁꯦ ꯑꯩꯈꯣꯏꯅ ꯀꯣꯟꯖꯕ ꯇꯥꯔꯦ꯫ ꯀꯥ ꯆꯪꯉꯁꯤꯔꯥ? ꯑꯩꯈꯣꯏꯅ ꯕꯕꯥꯒꯤ ꯋꯥꯔꯦꯝ ꯑꯃ ꯂꯦꯞꯄꯤꯌꯨ꯫ ꯀꯥ ꯆꯪꯉꯁꯦ꯫ ꯑꯩ ꯃꯁꯤꯡꯗ ꯂꯥꯛꯇꯧꯔꯦ ꯚꯥꯏ꯫ ꯋꯥꯔꯦꯝ ꯂꯦꯞꯄꯤꯌꯨ꯫ ꯃꯁꯤ ꯑꯩ ꯉꯁꯥꯏ ꯃꯁꯤꯡꯗ ꯂꯥꯛꯇꯧꯔꯦ ꯚꯥꯏ꯫ ꯉꯥꯏꯈꯣ, ꯋꯥꯔꯤ ꯑꯉꯥꯡ ꯂꯩ꯫ ꯀꯥ ꯆꯪꯉꯁꯦ, ꯑꯗꯨꯅ ꯐꯔꯅꯤꯌꯦ꯫ ꯑꯉꯥꯡ ꯂꯩ ꯍꯥꯏ꯫ ꯑꯩ ꯁꯥꯎꯅꯤꯡꯉꯦꯕ꯫ ꯑꯩ ꯑꯉꯥꯡ ꯂꯩ, ꯂꯥꯛꯇꯧꯔꯦ ꯚꯥꯏ꯫ ꯑꯉꯥꯡ ꯂꯩ꯫ ꯏꯆꯦ ꯕꯦꯝꯃ꯫ ꯑꯉꯥꯡ꯫ ꯀꯩꯅꯣ? ꯏꯆꯦ ꯕꯦꯝꯃ, ꯑꯩ ꯀꯔꯤ, ꯀꯔꯤ ꯍꯥꯏꯕ? ꯆꯥ ꯅꯨꯡ ꯈꯔ ꯂꯥꯡꯖꯔꯤ ꯃꯌꯥꯝ ꯊꯛꯅꯕ꯫ ꯀꯔꯤ? ꯆꯥ ꯍꯥꯏꯕ꯭ꯔꯣ? ꯍꯣꯏ, ꯄꯨꯊꯣꯛꯆꯔꯣ ꯍꯥꯏꯕ꯭ꯔꯣ? ꯑꯩꯈꯣꯏ ꯆꯥꯒ ꯊꯛ ꯂꯥꯎ ꯌꯥꯄꯣꯠꯇꯦ ꯏꯕꯦꯝꯃ꯫ ꯍꯨꯒ ꯍꯥꯞꯆꯤꯜꯂꯨꯅꯨ, ꯑꯩꯈꯣꯏ ꯁꯤ ꯂꯥꯛꯇꯧꯒꯅꯤ꯫ ꯆꯥ ꯊꯛ ꯌꯥꯄꯣꯠꯇꯦꯀꯣ꯫ ꯂꯥꯛꯑꯣ, ꯀꯥ ꯆꯪꯉꯨꯁꯤ ꯂꯥꯛꯑꯣ꯫ ꯉꯥꯏꯈꯣ, ꯉꯥꯏꯈꯣ, ꯑꯩꯈꯣꯏ ꯋꯥꯔꯤꯁꯤ ꯒ꯭ꯌꯥꯟ ꯇꯥꯅ ꯁꯥꯟꯅꯈꯤꯁꯦ꯫ ꯉꯥꯏꯈꯣ, ꯉꯥꯏꯈꯣ꯫ ꯌꯦꯡꯉꯨ, ꯋꯥꯔꯤ ꯒ꯭ꯌꯥꯟ ꯇꯥꯅ ꯁꯥꯟꯅꯕ ꯌꯥꯔꯣꯏ꯫ ꯍꯧꯖꯤꯛ ꯋꯥꯔꯤ ꯃꯌꯥꯏ ꯊꯠꯂꯒ ꯆꯥꯒ ꯄꯟꯁꯤ ꯂꯩꯖꯧꯔꯕ? ꯍꯩꯃꯥ꯫ ꯄꯪꯅꯨ ꯁꯤꯡꯉꯨ꯫ ꯍꯧꯖꯤꯛ ꯃꯣꯏ ꯀꯩꯅꯣꯝ ꯇꯧꯗꯧꯔꯤꯌꯦ꯫ ꯑꯗꯨ ꯆꯥꯒ ꯐꯛꯀ ꯄꯟꯁꯤꯜꯂꯛꯏꯁꯦ꯫ ꯑꯗꯨ ꯆꯥ ꯊꯛ ꯌꯥꯄꯣꯠ ꯅꯠꯇꯦ꯫ ꯂꯥꯛꯑꯣ, ꯀꯥ ꯆꯪꯍꯧꯁꯤ ꯂꯥꯛꯑꯣ꯫ ꯂꯥꯛꯑꯣ, ꯆꯪꯍꯧꯁꯤ꯫ ꯉꯥꯏꯈꯣ ꯍꯥꯏꯕꯅꯦ, ꯑꯩꯈꯣꯏꯅ ꯁꯥꯟꯅꯔꯤꯕ ꯋꯥꯔꯤꯁꯦ ꯃꯦꯟ ꯇꯥꯗꯅ ꯆꯪꯕ ꯌꯥꯔꯣꯏ ꯃꯤ ꯅꯪꯕꯣ꯫ ꯋꯥꯔꯤ ꯃꯦꯟ ꯇꯥꯕ ꯌꯥꯔꯣꯏꯌꯦ꯫ ꯄꯪꯅꯨ ꯁꯤꯡꯉꯨ ꯀꯩꯗꯧꯒꯦ? ꯑꯩꯅ ꯉꯥꯡꯉꯤꯁꯦ ꯂꯥꯁ ꯑꯃꯗꯤ ꯆꯨꯝꯃꯛꯀꯗꯣꯏꯅꯦ꯫ ꯅꯪ ꯄꯪꯂꯨ ꯁꯤꯡꯉꯣꯕ꯫ ꯑꯩ ꯚꯥꯞ ꯇꯥꯅꯅꯕ ꯍꯥꯏꯒꯦꯕ꯫ ꯍꯧꯖꯤꯛꯁꯦ ꯁꯤ ꯂꯩꯁꯨꯕꯁꯦ, ꯁꯦ ꯃꯣꯏꯁꯦ ꯃꯥꯟꯅꯔꯒꯅꯤ ꯍꯧꯖꯤꯛ ꯄꯣꯂꯤꯁꯤ ꯑꯃ ꯇꯧꯔꯤꯑꯕꯀꯣ꯫ ꯑꯗꯨꯅ ꯍꯥꯏꯕꯗꯤ ꯁꯤꯗ ꯂꯩꯔꯤꯁꯦ ꯌꯦꯡꯉꯨ, 1, 2, 3, 4, ꯃꯣꯏ ꯑꯃꯠꯇꯅꯦꯕ꯫ एक तो अकेले, ꯈꯪꯉꯦꯗꯅ? ꯂꯕꯥ ꯇꯧꯕ ꯌꯥꯔꯣꯏꯕ꯫ ꯆꯥ ꯒ꯭ꯂꯥꯁ ꯑꯃꯅ ꯁꯤꯅꯤꯡꯉꯕ꯭ꯔꯣ? ꯁꯤꯕ ꯌꯥꯗ꯭ꯔꯤꯌꯦ꯫ ꯀꯨꯏꯅ ꯄꯨꯟꯁꯤꯒꯤꯗꯣꯏꯅꯤ꯫ ꯂꯥꯛꯑꯣ, ꯆꯥ ꯊꯛ ꯌꯥꯄꯣꯠꯇꯦ, ꯂꯥꯛꯑꯣ, ꯀꯥ ꯆꯪꯍꯧꯁꯤ ꯂꯥꯛꯑꯣ꯫ ꯆꯠꯂꯣ, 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 ꯆꯠꯂꯣ꯫ ꯁꯣꯏꯔꯣꯏ꯫ ꯕꯕꯥ, ꯑꯩꯁꯨ ꯉꯁꯤ ꯊꯕꯛ ꯌꯥꯝ ꯂꯩ꯫ ꯕꯕꯥꯅꯅꯦ, ꯔꯥꯏꯠ ꯗꯤꯁꯤꯖꯟ ꯑꯃ ꯄꯤꯕꯤꯌꯨ꯫ ꯑꯗꯣ ꯑꯩꯈꯣꯏ ꯇꯥꯃꯣ ꯌꯥꯏꯒꯤꯁꯨ ꯒ꯭ꯌꯥꯟ ꯇꯥ ꯋꯥꯔꯤ ꯁꯥꯟꯅꯕꯤꯌꯨ꯫ ꯍꯜꯂꯣ, ꯇꯣꯝꯕ꯫ ꯅꯃꯥ ꯂꯩꯔꯤꯉꯩꯗ ꯕꯕꯥꯒ ꯅꯃꯥꯒꯅ ꯁꯥꯈꯤꯕ ꯆꯥꯎꯔꯕ ꯌꯨꯝꯖꯥꯎꯁꯤꯒꯤ ꯅꯈꯣꯏꯒꯤꯗꯃꯛꯇ ꯊꯝꯕ ꯍꯥꯡꯂꯕ ꯃꯤꯔꯥꯡ ꯊꯥꯡꯂꯕ ꯀꯥꯗꯨꯗ ꯆꯪꯉꯣ, ꯆꯪꯉꯣ꯫ ꯕꯕꯥ ꯅꯪ ꯇꯌꯥꯔ ꯀꯧꯊꯣꯛꯄꯤꯔꯒꯦ꯫ ꯕꯕꯥ, ꯃꯣꯏꯗꯤ? ꯑꯍꯦ, ꯅꯅꯥꯎ ꯑꯃꯁꯨ ꯅꯌꯥꯝꯕ ꯑꯟꯖꯨ ꯂꯥꯛꯈ꯭ꯔꯦ꯫ ꯋꯥꯔꯤ ꯁꯥꯔꯣ꯫ ꯉꯁꯤ ꯍꯥꯏꯕ ꯅꯨꯃꯤꯠꯁꯤꯗ ꯏꯄꯥ ꯅꯣꯏꯒꯤ ꯅꯥꯈꯩ ꯑꯃꯗꯤ ꯏꯄꯥ ꯁꯦꯡꯕꯤꯔꯒꯦꯀꯣ꯫ ꯅꯤꯡꯊꯤꯅ ꯋꯥꯔꯤ ꯁꯥꯔꯣ꯫ ꯕꯕꯥ, ꯑꯩ ꯐꯥꯝꯗꯒꯤ ꯍꯩ ꯔꯥ ꯈꯔ ꯄꯨꯖꯔꯛꯏꯁꯦ, ꯃꯌꯥꯝ ꯆꯥꯅ ꯊꯛꯅꯕ ꯑꯝꯇ ꯁꯦꯝꯖꯔꯨꯒꯦ꯫ ꯏꯃꯨꯡꯁꯤꯗ ꯂꯣꯟꯕ ꯆꯥ, ꯏꯃꯨꯡꯁꯤꯗ ꯊꯣꯡꯕ ꯆꯥꯛ, ꯆꯥꯕꯗ ꯊꯛꯄꯗ ꯁꯤꯅꯦꯅ ꯀꯤꯅꯔꯕꯁꯨ, ꯄ꯭ꯔꯀꯤꯇꯤꯅ ꯄꯤꯕ ꯎꯍꯩ ꯋꯥꯍꯩꯗꯨꯗꯤ ꯊꯛꯄꯗ ꯁꯤꯔꯣꯏꯅ꯫ ꯕꯕꯥ, ꯀꯩꯗꯧꯅꯣ? ꯆꯠꯂꯣ, ꯖꯛ ꯇꯩꯁꯤꯜꯂꯣ, ꯃꯣꯏ ꯊꯛꯑꯣꯔꯒ ꯏꯀꯣ ꯂꯣꯏ ꯊꯛꯇꯣꯛꯀꯦꯅ꯫ ꯍꯣꯏ, ꯕꯕꯥ, ꯀꯩꯗꯧꯅꯕ ꯌꯥꯎꯔꯒꯦ? ꯅꯪꯅ ꯈꯪꯉꯣꯏ, ꯇꯨꯝ ꯂꯩꯌꯨ꯫ ꯋꯥꯏꯒꯦ ꯇꯥꯎ꯫ ꯅꯤꯡꯊꯤꯅ ꯋꯥꯔꯤ ꯁꯥꯔꯣ꯫ ꯅꯣꯏꯅ ꯇꯥꯕ ꯔꯥꯏꯗꯣ ꯏꯄꯥ ꯌꯥꯔꯒꯦ꯫ ꯅꯣꯏꯒꯤ ꯅꯥꯈꯩ ꯑꯃꯗꯤ ꯉꯁꯤ ꯏꯄꯥ ꯁꯦꯡꯕꯤꯔꯒꯦ꯫ ꯌꯥꯏꯃ, ꯀꯔꯤꯒꯤꯅꯣ ꯅꯪ ꯇꯨꯛꯊꯔꯤꯕꯣ? Don't worry, my son. ꯕꯕꯥ ꯅꯪꯒꯤ ꯅꯇꯨꯡꯗ ꯂꯦꯞꯄꯤ꯫ ꯃꯣꯏ ꯃꯣꯏꯅ ꯑꯆꯧꯕ ꯑꯣꯐꯤꯁꯥꯔ ꯑꯣꯏꯔꯕꯁꯨ ꯏꯆꯥꯁꯨ ꯉꯁꯤꯗꯤ ꯃꯅꯥ ꯃꯁꯤꯡ ꯊꯥꯕꯗ ꯂꯝꯗꯝ ꯑꯁꯤꯗ ꯈ꯭ꯋꯥꯏꯗꯒꯤ ꯃꯥꯡꯖꯤꯟ ꯊꯥꯔꯤꯅ ꯀꯔꯤ ꯆꯤꯡꯅꯔꯤ? ꯑꯩ ꯃꯣꯏ ꯀꯧꯊꯣꯛꯄꯤꯔꯛꯀꯦꯀꯣ, ꯋꯥꯔꯤ ꯅꯤꯡꯊꯤꯅ ꯁꯥꯔꯣ꯫ ꯍꯥꯏ ꯃꯍꯦꯟꯗ꯭ꯔ! ꯍꯥꯏ ꯃꯍꯦꯟ! ꯍꯥꯏ, ꯅꯪ ꯇꯌꯥ ꯍꯦꯜꯂꯦ, ꯍꯜꯂꯦ ꯍꯥꯏ꯫ ꯅꯪ ꯇꯥꯃꯣꯟꯁꯨ ꯅꯣꯏꯁꯨ ꯂꯥꯛꯑꯣ, ꯋꯥꯔꯤ ꯁꯥꯔꯔꯣ꯫ ꯂꯥꯛꯑꯦ, ꯕꯕꯥ꯫ ꯅꯆꯤꯟ ꯅꯅꯥꯎ ꯑꯣꯏꯕꯒꯤ ꯊꯛꯁꯤ ꯈꯥꯁꯤ ꯀꯥꯏꯗꯅ ꯋꯥꯔꯤ ꯁꯥꯎ꯫ ꯅꯪꯒꯤ ꯐꯤꯡꯒꯠ ꯄꯤꯗꯨ ꯇꯧꯒꯅꯨ꯫ ꯅꯪ ꯌꯥꯝ ꯐꯠꯇꯦ ꯅꯪ꯫ ꯕꯕꯥ꯫ ꯅꯪꯅ ꯀꯔꯤꯒꯤꯅꯣ ꯏꯄꯥꯕꯨ ꯇꯞꯇꯅ ꯑꯍꯤꯡ ꯈꯨꯗꯤꯡ ꯋꯥꯍꯜꯂꯤꯕ? ꯑꯩꯕꯨ ꯇꯨꯝꯍꯟꯗ꯭ꯔꯤꯕ ꯀꯔꯤꯒꯤꯅꯣ? ꯕꯕꯥ꯫ ꯋꯥꯔꯤ ꯅꯤꯡꯊꯤꯅ ꯁꯥꯔꯣ꯫ ꯉꯁꯤꯕꯨ ꯅꯨꯃꯤꯠꯁꯤꯗ ꯏꯄꯥꯅ ꯅꯣꯏꯒꯤ ꯅꯥꯈꯩꯗꯨꯃꯗꯤ ꯃꯌꯦꯛ ꯁꯦꯡꯍꯜꯂꯝꯃꯒꯦꯀꯣ꯫ ꯋꯥꯔꯤ ꯅꯤꯡꯊꯤꯅ ꯁꯥꯎ꯫ ꯅꯪ ꯐꯤꯡꯒꯠꯀꯅꯨꯀꯣ ꯅꯪ꯫ ꯕꯕꯥ! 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 ꯍꯜꯂꯣ꯫ ꯍꯣꯏ, ꯌꯨꯝꯗ ꯂꯩ꯫ ꯑꯩ ꯎꯔꯤꯃꯛꯇꯗꯤ ꯋꯥꯡꯈꯩꯗꯅꯤꯅꯦ, ꯒꯣꯗ꯫ ꯑꯦ, ꯉꯥꯏꯍꯥꯛ ꯉꯥꯏꯍꯜꯂꯝꯃꯣ, ꯑꯩ ꯑꯔꯨꯕ ꯋꯥꯔꯤ ꯑꯃ ꯁꯥꯔꯤ꯫ ꯑꯩ ꯋꯥꯏꯒꯦ꯫ ꯅꯈꯣꯏꯅ ꯃꯨꯟꯅ ꯇꯥꯒꯗꯕꯅꯤ꯫ ꯕꯕꯥꯅ ꯋꯥꯔꯤꯕꯁꯦ ꯑꯩ ꯀꯔꯤꯅꯣ ꯍꯥꯏꯐꯝ ꯈꯪꯗꯦ꯫ ꯍꯧꯖꯤꯛꯇꯤ ꯑꯩ ꯕꯕꯥꯒꯤ ꯄ꯭ꯔꯣꯄꯔꯇꯤ ꯑꯃꯠꯇꯁꯨ ꯂꯧꯔꯔꯣꯏ꯫ ꯃꯔꯝꯗꯤ ꯑꯩꯒꯤ ꯂꯝ ꯂꯩꯔꯦ, ꯌꯨꯝ ꯁꯥꯔꯦ, ꯂꯧ ꯂꯩꯔꯦ꯫ ꯃꯁꯤ ꯄꯨꯝꯅꯃꯛꯁꯦ ꯏꯁꯥꯅ ꯏꯁꯥꯒꯤ ꯂꯩꯖꯕ ꯉꯥꯛꯇꯅꯤ꯫ ꯑꯩꯒꯤꯁꯨ ꯂꯝ ꯂꯩꯔꯦ, ꯑꯩ ꯌꯨꯝ ꯁꯥꯒꯦ ꯂꯦꯞꯄꯦ꯫ ꯑꯩꯉꯣꯟꯗ ꯂꯝꯒꯤ ꯗꯔꯀꯥꯔ ꯑꯝꯇ ꯑꯣꯏꯗꯦ꯫ ꯑꯗꯨ ꯕꯕꯥꯒꯤ ꯃꯆꯥ ꯑꯃ ꯑꯣꯏꯅ ꯑꯩꯉꯣꯟꯗ ꯄꯤꯐꯝ ꯊꯣꯛꯄ ꯁꯝꯄꯇꯤꯗꯣ ꯃꯗꯨ ꯄꯤꯕꯤꯔꯕꯗꯤ ꯌꯣꯟꯊꯣꯛ ꯈꯣꯠꯇꯣꯛ ꯇꯧꯔꯒ ꯌꯨꯝ ꯁꯥꯕꯗ ꯃꯇꯦꯡ ꯑꯣꯏꯅꯒꯦ ꯇꯧꯕꯅꯦ꯫ ꯋꯥꯐꯝꯁꯦ ꯏꯆꯝ ꯆꯝꯅ ꯍꯧꯗꯣꯛꯄꯗ ꯑꯩꯈꯣꯏ ꯇꯥꯃꯣꯅ ꯑꯩꯕꯨ ꯂꯣꯟꯅꯕꯤ ꯃꯆꯥ, ꯂꯣꯟꯅꯕꯤ ꯃꯆꯥ꯫ ꯊꯦꯡꯅꯕ ꯈꯨꯗꯤꯡ, ꯃꯤꯀꯨꯞ ꯈꯨꯗꯤꯡ ꯐꯨ ꯆꯩ ꯇꯧꯁꯦ ꯑꯩ ꯀꯩꯅꯣ ꯈꯪꯗꯦ꯫ ꯍꯦ! ꯅꯪꯅ ꯀꯔꯤ ꯈꯪꯉꯦ? ꯃꯗꯨꯗꯅꯦ ꯑꯩꯅ ꯅꯉꯣꯟꯗ ꯇꯥꯟꯅ ꯇꯥꯟꯅꯗꯅ ꯂꯣꯟꯅꯕꯤ ꯃꯆꯥꯗꯨꯅ ꯐꯨꯔꯤꯕꯗꯣ꯫ ꯅꯈꯣꯏꯒꯤ ꯆꯠꯄ ꯂꯤꯆꯠ ꯁꯥꯖꯠꯁꯤꯕꯨ ꯂꯣꯟꯅꯕꯤ ꯃꯆꯥꯒꯤ ꯁꯥꯖꯠ ꯅꯠꯇ꯭ꯔꯅꯦ? ꯑꯃꯨꯛꯇ ꯈꯨꯝꯃꯨ ꯇꯥꯃꯣ꯫ ꯑꯃꯨꯛꯇ ꯍꯥꯏꯕꯤꯌꯣ꯫ ꯑꯩ ꯌꯥꯝ ꯁꯥꯎꯅꯤꯡꯉꯦ꯫ ꯅꯈꯣꯏꯅꯕꯨ ꯌꯥꯝ ꯁꯥꯎꯅꯤꯡꯉꯦ꯫ ꯍꯧꯖꯤꯛꯁꯨ ꯁꯥꯎꯔꯤ꯫ ꯇꯥꯃꯣ, ꯇꯥꯃꯣꯅ ꯌꯨꯝ ꯀꯩ ꯄꯥꯟꯗ꯭ꯔꯤꯉꯩ, ꯅꯨꯄꯤ ꯑꯉꯥꯡ ꯂꯩꯇ꯭ꯔꯤꯉꯩ ꯃꯇꯝꯗ ꯑꯩꯕꯨ ꯅꯅꯥꯎ ꯅꯨꯄꯥ ꯑꯃ ꯑꯣꯏꯅ ꯅꯨꯡꯁꯤꯕꯤꯈꯤꯕ, ꯋꯥꯔꯛꯈꯤꯕ꯫ ꯑꯩꯁꯨ ꯃꯤꯅꯦ꯫ ꯑꯩ ꯈꯪꯗꯕꯩ ꯈꯟꯕ꯫ ꯑꯍꯤꯡ ꯀꯌꯥ ꯈꯜꯂꯒ ꯀꯞꯈꯤꯕ꯫ ꯑꯩ ꯀꯥꯎꯕ ꯉꯝꯃꯣꯏ, ꯁꯨꯡꯉꯝ ꯉꯝꯃꯣꯏ꯫ ꯇꯥꯃꯣ ꯌꯥꯏ, ꯇꯨꯃꯤꯟ ꯂꯩꯌꯨ, ꯑꯉꯥꯡ꯫ ꯑꯉꯥꯡ, ꯅꯪꯅ ꯅꯪ ꯌꯨꯝꯗ ꯀꯩ ꯄꯥꯜꯂꯕ ꯃꯇꯝ ꯑꯁꯤꯗ ꯅꯪꯅ ꯆꯠꯂꯤꯕ ꯂꯤꯆꯠ ꯁꯥꯖꯠ ꯀꯔꯤꯅꯣ, ꯍꯥ? ꯅꯪꯅ ꯑꯉꯥꯡ ꯑꯣꯏꯔꯤꯉꯩ ꯄꯨꯡꯀꯛ ꯆꯥꯎꯈꯠꯂꯛꯄ ꯃꯇꯝꯗ ꯅꯪꯒꯤꯗꯃꯛ ꯅꯈꯣꯏꯅ ꯅꯨꯡꯁꯤꯕꯤꯗ꯭ꯔꯕ ꯇꯨꯀꯠꯆꯔꯕ ꯑꯩꯒꯤ ꯊꯧꯗꯣꯛ ꯋꯥꯊꯣꯛ ꯀꯌꯥꯕꯨ ꯅꯈꯣꯏ ꯑꯅꯤꯅ ꯀꯔꯤꯒꯤꯅꯣ ꯀꯥꯎꯊꯣꯛꯂꯝꯂꯤꯕꯒꯦ? ꯑꯃꯨꯛꯇ ꯈꯨꯝꯕꯤꯌꯨ ꯇꯥꯃꯣ, ꯑꯝꯇ ꯍꯥꯏꯕꯤꯌꯨ꯫ ꯑꯩꯗꯤ ꯈꯪꯗꯦ꯫ ꯊꯥꯗꯣꯏꯅ ꯍꯥꯏꯕꯗꯒꯤ ꯅꯪꯒꯤ ꯅꯃꯤꯠꯇ ꯅꯆꯥ ꯑꯃ ꯎꯗꯣꯔꯦ ꯇꯥꯕꯗ ꯀꯌꯥꯝ ꯍꯔꯥꯎꯋꯦ꯫ ꯍꯦ, ꯅꯪꯒꯤ ꯅꯆꯥꯗꯣ ꯑꯩꯒꯤꯁꯨ ꯏꯆꯥꯅꯤꯅꯦ꯫ ꯌꯦꯡꯉꯣ, ꯌꯦꯡꯉꯣ, ꯉꯁꯤ ꯑꯩꯒꯤ ꯃꯤꯠꯇꯒꯤ ꯇꯥꯔꯤꯕ ꯄꯤꯁꯤ ꯀꯅꯥꯒꯤꯗꯃꯛꯇꯅꯣ? ꯑꯩ ꯅꯈꯣꯏꯕꯨ ꯌꯥꯝ ꯅꯨꯡꯁꯤꯌꯦ, ꯍꯧꯖꯤꯛꯁꯨ ꯅꯨꯡꯁꯤꯔꯤ꯫ ꯅꯨꯡꯁꯤꯕꯕꯨ ꯀꯩꯗꯧꯉꯩꯗꯁꯨ ꯈꯟꯅꯕ ꯌꯥꯔꯣꯏ, ꯃꯍꯦꯟ꯫ ꯑꯗꯨꯕꯨ ꯅꯈꯣꯏꯅꯤꯗꯤ ꯅꯨꯡꯁꯤꯅꯈꯤꯗ꯭ꯔꯕ ꯂꯣꯟꯅꯕꯤ ꯃꯆꯥꯃꯛꯅ ꯆꯠꯀꯗꯕ ꯂꯤꯆꯠ ꯁꯥꯖꯠ꯫ ꯃꯥꯅꯤ, ꯅꯈꯣꯏꯅꯤꯗꯤ ꯂꯣꯟꯅꯕꯤ ꯃꯆꯥꯅꯦ꯫ ꯑꯩꯅ ꯍꯟꯖꯤꯟ ꯍꯟꯖꯤꯟ ꯍꯥꯏꯒꯅꯤ, ꯂꯣꯟꯅꯕꯤ ꯃꯆꯥ, ꯂꯣꯟꯅꯕꯤ ꯃꯆꯥ, ꯂꯣꯟꯅꯕꯤ ꯃꯆꯥ꯫ ꯌꯥꯏꯃ! ꯍꯧꯈ꯭ꯔꯕꯒꯤꯅ ꯄꯥꯈꯟꯗ ꯈꯟꯖꯟꯗꯅ ꯃꯇꯝ ꯄꯨꯝꯅꯃꯛꯇ ꯇꯦꯟꯁꯟ ꯁꯥꯒꯠꯄ ꯄꯥꯝꯗꯦ꯫ ꯑꯩꯈꯣꯏꯁꯦ ꯑꯉꯥꯡ ꯑꯝꯇ ꯅꯠꯇ꯭ꯔꯕꯅꯤ꯫ ꯑꯉꯥꯡ ꯑꯣꯏꯔꯤꯉꯩꯒꯤ ꯋꯥꯅ ꯑꯉꯥꯡ ꯑꯣꯏꯔꯤꯉꯩꯒꯤ ꯋꯥꯅꯤ꯫ ꯍꯧꯖꯤꯛꯇꯤ ꯑꯩꯈꯣꯏ ꯏꯁꯥꯅ ꯏꯔꯣꯝꯗꯣꯝ ꯂꯦꯞꯄ ꯉꯝꯃꯕ ꯃꯤꯑꯣꯏꯕ ꯉꯥꯛꯇꯅꯤ꯫ ꯀꯥꯟꯅꯗꯕꯗ ꯄꯥꯈꯟꯗ ꯈꯟꯕꯁꯦ ꯑꯩꯗꯤ ꯄꯥꯝꯗꯦꯅꯦ꯫ ꯍꯣꯏ! ꯉꯔꯥꯡ ꯂꯩꯔꯝꯗꯅ ꯉꯁꯤ ꯂꯩꯕ ꯌꯥꯔꯣꯏ꯫ ꯌꯥꯏꯃ! ꯉꯁꯤ ꯂꯩꯇꯅ ꯍꯌꯦꯡ ꯂꯩꯕ ꯌꯥꯔꯣꯏꯅꯤ, ꯒꯙꯥ, ꯑꯄꯪ! ꯏꯁ, ꯏꯁ, ꯏꯁ꯫ ꯑꯩꯕꯨꯁꯨ ꯒꯙꯥ ꯀꯥꯏ꯫ ꯌꯥꯏꯃ! ꯇꯥꯃꯣ꯫ ꯑꯉꯥꯡ ꯋꯥꯈꯜꯅ ꯄꯨꯟꯁꯤ ꯀꯧꯕ ꯌꯥꯔꯣꯏ꯫ ꯇꯥꯃꯣ꯫ ꯄꯨꯟꯁꯤ ꯍꯥꯏꯕꯁꯤꯗꯤ ꯑꯑꯣꯟꯕ ꯑꯍꯣꯡꯕ ꯅꯥꯏꯒꯗꯕꯅꯦ꯫ ꯇꯥꯃꯣ! ꯃꯇꯝ ꯑꯃ ꯇꯥꯃꯣ ꯑꯩꯅ ꯑꯩꯒꯤꯗꯃꯛꯇ ꯃꯤ ꯐꯨꯅꯈꯤ꯫ ꯃꯤꯅ ꯑꯩꯉꯣꯟꯗ ꯃꯃꯤꯠ ꯐꯥꯎꯕ ꯀꯟꯅ ꯌꯦꯡꯕ ꯌꯥꯈꯤꯗꯦ꯫ ꯃꯗꯣ ꯃꯇꯝ ꯑꯃꯒꯤ ꯍꯧꯈ꯭ꯔꯕ ꯋꯥꯔꯤꯅꯤ꯫ ꯍꯧꯈꯤꯕ ꯂꯩꯔꯝꯗꯅ ꯍꯧꯖꯤꯛ ꯑꯣꯏꯕ ꯌꯥꯔꯣꯏ꯫ ꯑꯅꯧꯕ ꯄꯨꯟꯁꯤ ꯍꯥꯏꯕꯁꯦ ꯑꯔꯤꯕ ꯄꯨꯟꯁꯤꯗꯒꯤ ꯂꯥꯛꯀꯗꯕꯅꯤ꯫ ꯇꯥꯃꯣ ꯌꯥꯏ, ꯇꯉꯥꯏ ꯐꯗꯅ ꯃꯇꯝ ꯃꯇꯝꯒꯤ ꯑꯣꯏꯅ ꯈꯟꯒꯗꯕ ꯍꯥꯏꯕ ꯑꯃ, ꯈꯜꯂꯣꯏꯗꯕ ꯍꯥꯏꯕ ꯑꯃ ꯑꯅꯤ ꯁꯨꯏꯌꯦ꯫ ꯇꯥꯃꯣ ꯌꯥꯏꯅ ꯑꯩꯈꯣꯏꯕꯨ ꯅꯨꯡꯁꯤꯕꯤꯕꯒꯤ ꯃꯍꯨꯠꯇ ꯇꯥꯃꯣ ꯌꯥꯏꯒꯤ ꯏꯇꯩꯃ ꯑꯃꯗꯤ ꯂꯥꯛꯀꯗꯧꯔꯤꯕ ꯏꯆꯥꯗꯣ ꯑꯗꯨꯒꯤꯗꯃꯛꯇ ꯈꯟꯕꯤꯕꯅ ꯍꯦꯟꯅꯁꯨ ꯑꯣꯏꯒꯅꯤ꯫ ꯃꯗꯨꯗꯅꯤ ꯅꯈꯣꯏꯗ ꯏꯇꯠ ꯇꯠꯇꯅ ꯂꯣꯟꯅꯕꯤ ꯃꯆꯥ ꯍꯥꯏꯗꯅ ꯏꯇꯠ ꯇꯠꯇꯅ ꯍꯥꯏꯔꯤꯕꯁꯦ꯫ ꯌꯥꯏꯃ, ꯑꯩꯈꯣꯏꯁꯦ ꯑꯉꯥꯡ ꯑꯝꯇ ꯅꯠꯇ꯭ꯔꯕꯅꯤ꯫ ꯌꯨꯝ ꯀꯩ ꯄꯥꯟꯅꯕꯤ ꯏꯆꯤꯟ ꯏꯅꯥꯎ ꯉꯥꯛꯇꯅꯤ꯫ ꯇꯨꯡꯒꯤꯗꯃꯛ, ꯏꯆꯥꯒꯤꯗꯃꯛ ꯈꯟꯕꯅ ꯑꯆꯧꯕ ꯙꯔꯃ ꯑꯣꯏꯒꯗꯧꯔꯤꯕꯅꯤ꯫ ꯁꯥ ꯎꯆꯦꯛꯀꯨꯝ ꯃꯃꯥ ꯃꯄꯥꯅ ꯆꯥꯛ ꯏꯜꯂꯣꯏ ꯍꯥꯏꯗꯨꯅ ꯀꯥꯏꯅꯒꯗꯕ ꯇꯥꯏꯕꯪ ꯃꯤꯑꯣꯏꯕꯒꯤꯗꯤ ꯃꯄꯣꯛꯇ ꯌꯥꯔꯣꯏ, ꯇꯥꯃꯣ꯫ ꯃꯆꯤꯟ ꯃꯅꯥꯎ ꯍꯥꯏꯕꯁꯦ ꯄꯤꯁꯛ ꯄꯤꯛꯂꯤꯉꯩꯗ ꯍꯧꯅ ꯃꯍꯧꯁꯥ ꯀꯥꯏꯅꯗꯅ ꯄꯨꯟꯅ ꯂꯩꯃꯤꯟꯅꯒꯗꯕꯅꯤ꯫ ꯀꯩꯗꯧꯔꯒꯦ, ꯇꯥꯃꯣ? ꯃꯆꯤꯟ ꯃꯅꯥꯎꯁꯤꯡꯒꯤ ꯃꯔꯛꯇ ꯃꯇꯤꯛ ꯆꯥꯗ꯭ꯔꯕꯁꯤꯡꯕꯨ ꯌꯦꯡꯁꯤꯟꯕ, ꯃꯇꯦꯡ ꯄꯥꯡꯕ ꯆꯠꯅꯩ ꯉꯁꯤꯒꯤ ꯇꯥꯏꯕꯪ ꯂꯣꯟꯆꯠꯇ꯫ ꯃꯗꯨ ꯅꯌꯥꯝꯕ ꯈꯪꯗꯕ ꯅꯠꯇꯦꯅꯦ꯫ ꯅꯪꯕꯨ ꯐꯥꯔꯝ ꯇꯧꯒꯦ ꯍꯥꯏꯕꯗ ꯑꯩꯅ ꯅꯉꯣꯟꯗ ꯑꯌꯦꯠꯄ ꯄꯤꯗꯦꯅꯦ꯫ ꯑꯩꯁꯨ ꯌꯥꯗꯦ ꯍꯥꯏꯈꯤꯗꯦ꯫ ꯑꯩꯈꯣꯏ ꯃꯁꯦꯟ ꯅꯨꯡꯁꯤꯅꯕ ꯆꯪꯉꯦ꯫ ꯅꯪꯒꯤ ꯃꯔꯩꯁꯤꯗꯤ ꯄꯨꯟꯁꯤꯒꯤ ꯌꯥꯔꯔꯣꯏ꯫ ꯅꯪ ꯍꯥꯏꯁꯤꯅꯗꯤ ꯅꯪ ꯁꯔꯀꯥꯔꯒꯤ ꯇꯣꯂꯣꯞ ꯆꯥꯕ ꯊꯕꯛ ꯇꯧꯍꯧꯗ꯭ꯔꯦ꯫ ꯇꯥꯃꯣ꯫ ꯕꯕꯥꯒꯤ ꯄ꯭ꯔꯣꯄꯔꯇꯤ ꯄꯨꯝꯅꯃꯛ ꯅꯪꯒꯤ ꯑꯣꯏꯔꯒꯦ ꯁꯤꯅꯤꯅꯦ꯫ ꯇꯥꯃꯣ, ꯑꯆꯨꯝꯕꯅꯦ꯫ ꯌꯥꯏ, ꯀꯩꯁꯨ ꯀꯥꯏꯗꯦ꯫ ꯉꯥꯛꯇ ꯉꯥꯏꯔꯦ ꯁꯦꯡꯗꯣꯛꯅꯒꯗꯕ꯫ ꯑꯩꯒꯤꯗꯤ ꯂꯧꯐꯝ ꯊꯣꯛꯄ ꯁꯔꯨꯛꯇꯣ ꯂꯧꯗꯕ ꯁꯨꯡꯌꯥ ꯌꯥꯔꯣꯏ꯫ ꯑꯩꯒꯤ ꯐꯪꯐꯝ ꯊꯣꯛꯄ ꯁꯔꯨꯛꯇꯒꯤ ꯑꯩ ꯀꯅꯥꯒꯤꯁꯨ ꯃꯔꯝ ꯃꯊꯨꯝ ꯄꯥꯝꯗꯦ꯫ ꯂꯧꯁꯨ ꯂꯧꯔꯣꯏ꯫ ꯑꯗꯨꯕꯨ ꯑꯩꯒꯤ ꯐꯥꯔꯝ ꯑꯁꯤꯒꯤ ꯁꯤꯖꯤꯟꯅꯔꯤꯕ ꯀꯣꯟꯅꯕ ꯂꯝ, ꯆꯤꯡꯌꯥꯒꯤ ꯂꯝ ꯑꯃꯗ, ꯑꯇꯣꯞꯄ ꯂꯝ ꯑꯃꯗ ꯑꯩ ꯁꯣꯏꯗꯅ ꯂꯩꯒꯅꯤ꯫ ꯑꯗꯨꯕꯨ ꯂꯣꯅꯕꯤ ꯃꯆꯥꯒꯤ ꯁꯥꯖꯠ ꯆꯠꯂꯕ ꯏꯆꯤꯟ ꯏꯅꯥꯎꯁꯤꯡꯒꯗꯤ ꯑꯩ ꯄꯨꯟꯁꯤꯒꯤ ꯂꯝ ꯁꯨꯛꯌꯦꯟ ꯌꯦꯟꯅꯔꯣꯏ꯫ ꯉꯥꯏꯈꯣꯅꯦ, ꯅꯪꯅ ꯂꯣꯅꯕꯤ ꯃꯆꯥ, ꯂꯣꯅꯕꯤ ꯃꯆꯥ ꯍꯥꯏꯔꯤꯁꯤꯕꯨ ꯃꯍꯥꯚꯥꯔꯠꯀꯤ ꯃꯆꯤꯟ ꯃꯅꯥꯎ ꯃꯉꯥꯗ ꯑꯅꯤꯒ ꯑꯍꯨꯝꯗꯤ ꯂꯣꯅꯕꯤ ꯃꯆꯥꯅꯤ꯫ ꯃꯥꯅꯦ꯫ ꯔꯥꯃꯥꯌꯟꯒꯤ ꯃꯆꯤꯟ ꯃꯅꯥꯎꯁꯤꯡꯗꯤ ꯂꯣꯅꯕꯤ ꯃꯆꯥ ꯉꯥꯛꯇ꯫ ꯃꯍꯧꯁꯥꯒꯤ ꯆꯠꯅꯕꯤ ꯉꯥꯛꯇꯕꯁꯤꯕꯨ ꯑꯊꯤꯕ ꯂꯣꯟꯅ ꯉꯥꯡꯅꯔꯤ, ꯇꯥꯃꯣ꯫ ꯉꯥꯏꯃꯣ! ꯐꯔꯦꯅꯦ, ꯐꯔꯦꯅꯦ꯫ ꯑꯩꯈꯣꯏ ꯂꯝ ꯑꯝꯇ ꯂꯧꯔꯣꯏ, ꯇꯣꯛꯑꯒꯦꯅꯦ꯫ ꯃꯍꯦꯟ꯫ ꯇꯥꯃꯣ ꯌꯥꯏꯅ ꯑꯩꯈꯣꯏꯕꯨ ꯅꯨꯡꯁꯤꯕꯤ ꯍꯥꯏꯕꯗꯣ, ꯑꯗꯨꯁꯨ ꯑꯩꯈꯣꯏ ꯌꯥꯔꯒꯦ꯫ ꯃꯍꯦꯟ꯫ ꯑꯩꯈꯣꯏꯅꯁꯨ ꯇꯥꯃꯣ ꯌꯥꯏꯕꯨ ꯌꯥꯝ ꯅꯨꯡꯁꯤꯌꯦ꯫ ꯃꯆꯤꯟ ꯃꯅꯥꯎ ꯍꯥꯏꯕꯁꯦ ꯄꯣꯛꯄꯗꯒꯤꯅ ꯁꯤꯕ ꯐꯥꯎꯕ ꯅꯨꯡꯁꯤꯅꯒꯗꯕꯅꯦ ꯍꯥꯏꯕꯗꯨꯁꯨ ꯑꯩꯈꯣꯏ ꯌꯥꯔꯒꯦ꯫ ꯑꯗꯣ ꯇꯥꯃꯣ ꯌꯥꯏꯅꯗꯤ ꯑꯩꯈꯣꯏꯒꯤꯗꯃꯛꯇ ꯀꯩ ꯇꯧꯕꯤꯔꯤꯒꯦꯅꯦ? ꯍꯥꯏꯌꯨꯅꯦ ꯇꯥꯃꯣ ꯌꯥꯏ꯫ ꯇꯥꯃꯣ ꯌꯥꯏꯅꯕꯨ ꯑꯩꯈꯣꯏꯒꯤꯗꯃꯛꯇ ꯀꯩ ꯇꯧꯕꯤꯔꯤꯒꯦꯕ? ꯅꯠꯇꯦ, ꯇꯥꯃꯣ ꯌꯥꯏꯕꯨ ꯑꯩꯈꯣꯏꯒꯤꯗꯃꯛꯇ ꯁꯤꯕ ꯉꯝꯒꯗꯧꯔꯤꯕ꯭ꯔꯣ? ꯍꯥꯏꯌꯨꯅꯦ ꯇꯥꯃꯣ ꯌꯥꯏ꯫ ꯇꯥꯃꯣ ꯌꯥꯏꯕꯨ ꯑꯩꯈꯣꯏꯒꯤꯗꯃꯛꯇ ꯁꯤ ꯉꯝꯒꯗ꯭ꯔꯕ? ꯉꯝꯁꯨ ꯉꯝꯃꯣꯏꯗꯕꯗ꯫ ꯍꯥꯏꯌꯨ ꯇꯥꯃꯣ ꯌꯥꯏ! ꯑꯩꯈꯣꯏꯒꯤꯗꯃꯛꯇ ꯁꯤ ꯉꯝꯒꯗ꯭ꯔꯣ? ꯌꯦꯁ꯫ ꯃꯍꯦꯟ ꯍꯥꯏꯁꯦ ꯑꯆꯨꯝꯕꯅꯤ꯫ ꯅꯪ ꯑꯩꯈꯣꯏꯒꯤꯗꯃꯛ ꯀꯔꯤ ꯇꯧꯕ ꯉꯝꯒꯗꯧꯔꯤ? ꯍꯥꯏꯌꯣ! ꯅꯪꯅ ꯑꯩꯈꯣꯏ ꯅꯨꯡꯁꯤ ꯅꯨꯡꯁꯤ ꯍꯥꯏꯔꯤꯕꯁꯤꯕꯨ ꯅꯪ ꯑꯩꯈꯣꯏꯒꯤꯗꯃꯛ ꯀꯔꯤ ꯇꯧꯕ ꯉꯝꯒꯗꯧꯔꯤ? ꯍꯥꯏꯌꯣ! ꯅꯪ ꯑꯩꯈꯣꯏꯒꯤꯗꯃꯛ ꯀꯔꯤ ꯇꯧꯕ ꯉꯝꯒꯗꯧꯔꯤꯒꯦ? ꯅꯪꯅ ꯑꯩꯈꯣꯏ ꯅꯨꯡꯁꯤ ꯅꯨꯡꯁꯤ ꯍꯥꯏꯔꯤꯕꯁꯤꯕꯨ ꯑꯩꯈꯣꯏꯒꯤꯗꯃꯛ ꯅꯪ ꯀꯔꯤ ꯇꯧꯕ ꯉꯝꯒꯗꯧꯔꯤ? ꯍꯥꯏ ꯇꯥꯃꯣ ꯌꯥꯏ! ꯑꯩꯈꯣꯏꯒꯤꯗꯃꯛꯇ ꯁꯤꯕ ꯉꯝꯒꯗ꯭ꯔꯣ? ꯇꯥꯏꯕꯪ ꯃꯌꯥ ꯂꯥꯡ, ꯅꯨꯄꯤ ꯏꯆꯥ ꯂꯟ ꯊꯨꯝ ꯐꯤꯖꯦꯠ ꯂꯩꯇꯦꯡ ꯃꯌꯥꯝ ꯑꯁꯤꯅ ꯀꯨꯌꯣꯝ ꯑꯃ ꯑꯣꯏꯔ ꯃꯇꯝꯗ ꯑꯩꯈꯣꯏ ꯅꯈꯣꯏꯁꯦ ꯌꯨꯝ ꯄꯥꯟꯕ ꯀꯧꯒꯗꯧꯔꯤꯃꯤ꯫ ꯅꯣꯏꯅ ꯉꯥꯡꯉꯤꯁꯤ ꯀꯩꯅꯣ ꯍꯥꯏꯕꯅꯦ? ꯇꯥꯃꯣ! ꯉꯥꯏꯈꯣ ꯑꯉꯥꯡ! ꯅꯈꯣꯏꯅ ꯄꯥꯝꯂꯤꯕꯁꯦ ꯅꯈꯣꯏ ꯅꯈꯣꯏꯒꯤ ꯑꯅꯤꯡꯕ ꯑꯄꯥꯝ ꯊꯕꯛꯇꯨ ꯄꯥꯡꯊꯣꯛꯄ ꯅꯠꯇ꯭ꯔꯣ, ꯇꯥꯃꯣ? ꯑꯃꯗ ꯈꯨꯝꯃꯤꯅꯤ, ꯇꯥꯃꯣ꯫ ꯑꯃꯨꯛꯇ ꯍꯥꯏꯕꯤꯌꯣ꯫ ꯅꯣꯏꯅ ꯄꯥꯝꯗ꯭ꯔꯤꯕꯁꯦ ꯑꯩꯕꯨꯅꯤ, ꯑꯩꯒꯤ ꯊꯕꯛꯄꯨꯅꯤ꯫ ꯅꯠꯇ꯭ꯔꯅꯦ? ꯅꯠꯇ꯭ꯔꯅꯦ, ꯃꯣꯍꯦꯟ? ꯑꯃꯨꯛꯇ ꯈꯨꯝꯕꯤꯌꯣ꯫ ꯑꯃꯨꯛꯇ ꯍꯥꯏꯕꯤꯌꯣ꯫ ꯈꯨꯝꯃꯨꯅꯦ, ꯃꯣꯍꯦꯟ꯫ ꯇꯥꯃꯣꯌꯥꯏ! ꯑꯃꯨꯛꯇ ꯍꯥꯏꯕꯤꯌꯨ, ꯇꯥꯃꯣ꯫ ꯅꯈꯣꯏꯅ ꯄꯥꯝꯂꯤꯕꯁꯤ ꯅꯈꯣꯏ ꯅꯈꯣꯏꯒꯤ ꯑꯅꯤꯡꯕ ꯑꯄꯥꯝꯕ ꯊꯕꯛ ꯄꯥꯡꯊꯣꯛꯄ ꯅꯠꯇ꯭ꯔꯣ? ꯅꯈꯣꯏꯒꯤ ꯅꯔꯛꯇ ꯑꯩ ꯂꯩꯇ꯭ꯔꯒ ꯅꯈꯣꯏꯅ ꯅꯨꯡꯉꯥꯏꯅꯤ ꯈꯜꯂꯤꯕ ꯅꯠꯇ꯭ꯔꯣ? ꯅꯈꯣꯏꯅ ꯂꯩꯇ꯭ꯔꯒ ꯑꯩꯅ ꯅꯨꯡꯉꯥꯏꯅꯤ ꯈꯟꯕ꯭ꯔꯣ? ꯑꯃꯨꯛꯇ ꯈꯨꯝꯕꯤꯌꯨ, ꯇꯥꯃꯣ꯫ ꯀꯔꯤꯒꯤꯅꯣ? ꯅꯈꯣꯏ ꯑꯅꯤꯅ ꯂꯩꯕꯥꯛ ꯃꯤꯌꯥꯝꯅ ꯃꯁꯛ ꯈꯪꯅꯔꯕ ꯑꯣꯐꯤꯁꯥꯔ ꯑꯃꯃꯝ ꯑꯣꯏꯔꯕ ꯃꯇꯝ ꯑꯁꯤꯗ ꯅꯈꯣꯏ ꯑꯅꯤꯅ ꯆꯠꯂꯤꯕ ꯂꯤꯆꯠ ꯁꯥꯖꯠ ꯑꯗꯨ ꯀꯔꯤꯅꯣ, ꯇꯥꯃꯣ? ꯏꯃꯥꯒ ꯕꯕꯥꯒꯅ ꯑꯩꯈꯣꯏ ꯑꯍꯨꯝꯒꯤꯗꯃꯛꯇ ꯄꯤꯁꯛ ꯄꯤꯛꯂꯤꯉꯩꯗꯒꯤ ꯍꯧꯅ ꯀꯔꯤꯗ ꯁꯣꯏꯈꯤꯗꯒꯦ ꯍꯥꯏꯗꯅ ꯀꯨꯞꯁꯦꯟ ꯁꯦꯟꯅꯔꯛꯇꯨꯅ ꯃꯆꯤꯟ ꯃꯅꯥꯎ ꯑꯣꯏꯕꯒꯤ ꯊꯧꯗꯣꯛ ꯋꯥꯊꯣꯛ ꯀꯌꯥꯗꯨꯕꯨ ꯅꯈꯣꯏ ꯑꯅꯤꯅ ꯑꯗꯨꯛ ꯂꯥꯏꯅ ꯀꯥꯎꯊꯣꯛꯄ ꯉꯝꯂꯤꯕꯁꯤ ꯀꯔꯤꯅꯣ, ꯇꯥꯃꯣ? ꯑꯃꯨꯛꯇ ꯍꯥꯏꯕꯤꯌꯨꯅꯦ꯫ ꯏꯃꯥꯒ ꯕꯕꯥꯒꯅ ꯑꯩꯈꯣꯏ ꯑꯍꯨꯝꯒꯤꯗꯃꯛꯇ ꯆꯥꯛ ꯄꯨꯈꯝ ꯑꯃꯗ ꯆꯥꯛ ꯄꯨꯟꯅ ꯊꯤꯔꯒ ꯑꯩꯈꯣꯏ ꯑꯍꯨꯝꯅ ꯂꯥꯛꯅ ꯂꯥꯛꯅ ꯆꯥꯈꯤꯕ ꯑꯉꯥꯡ ꯑꯣꯏꯔꯤꯉꯩꯒꯤ ꯃꯍꯧꯁꯥꯒꯤ ꯃꯤꯅꯣꯛ ꯑꯗꯣ ꯑꯃꯨꯛ ꯍꯟꯅ ꯎꯕ ꯐꯪꯂꯔꯣꯏꯗ꯭ꯔꯥ ꯈꯛꯀꯤꯅꯤ ꯑꯩꯅ ꯋꯥꯖꯈꯤꯕ꯫ ꯑꯩ ꯀꯩꯝ ꯈꯟꯗꯦ, ꯀꯩꯝꯇ ꯀꯥꯏꯗꯦ꯫ ꯑꯩꯁꯨ ꯑꯩꯈꯣꯏ ꯕꯕꯥꯒꯤ ꯃꯔꯟ ꯃꯊꯨꯝ ꯂꯧꯔꯤ ꯌꯨꯝꯐꯝ ꯑꯩ ꯀꯩꯝꯇ ꯄꯥꯝꯗꯦ꯫ ꯂꯧꯁꯨ ꯂꯧꯔꯣꯏ꯫ ꯑꯗꯨꯒ ꯅꯈꯣꯏꯅ ꯇꯣꯂꯣꯞ ꯆꯥꯎꯅ ꯆꯥꯎꯅ ꯆꯥꯏ ꯍꯥꯏꯗꯨꯅꯁꯨ ꯃꯗꯨꯗ ꯑꯩꯅ ꯀꯔꯤꯝꯇ ꯈꯜꯂꯨꯒꯗꯕꯁꯨ ꯂꯩꯇꯦ꯫ ꯌꯦꯡꯉꯨꯅꯦ ꯇꯥꯃꯣ, ꯑꯝꯇ ꯌꯦꯡꯕꯤꯌꯣ꯫ ꯌꯦꯡꯉꯨꯅꯦ, ꯑꯁꯨꯛ ꯆꯥꯎꯕ ꯌꯨꯝ ꯑꯁꯤꯕꯨ ꯅꯈꯣꯏ ꯑꯅꯤ ꯊꯥꯗꯣꯛꯂꯝꯂꯒ ꯅꯈꯣꯏ ꯑꯅꯤꯅ ꯃꯐꯝ ꯑꯃꯗ ꯆꯠꯀꯦ ꯈꯜꯂꯤ ꯋꯥꯈꯜꯗꯨꯕꯨ ꯀꯔꯤꯒꯤꯅꯣ ꯅꯈꯣꯏ ꯈꯜꯂꯤꯗꯨꯕꯣ? ꯏꯆꯥ ꯏꯁꯨ ꯁꯨꯔꯣꯟ ꯐꯥꯎꯕꯗ ꯂꯩꯕꯗ ꯃꯔꯥꯡ ꯀꯥꯏꯔꯒꯗꯕ ꯌꯨꯝ ꯑꯁꯤꯕꯨ ꯅꯈꯣꯏ ꯑꯅꯤꯅ ꯈꯜꯂꯤꯕ ꯋꯥꯈꯜ ꯑꯗꯨ ꯀꯗꯥꯏꯗꯒꯤꯅꯣ? ꯑꯩ ꯀꯩꯝ ꯈꯟꯗꯦ꯫ ꯅꯈꯣꯏ ꯑꯅꯤꯗ ꯑꯩꯅ ꯌꯥꯝꯅ ꯌꯦꯠꯀꯗꯕ ꯂꯩꯔꯕꯅꯤꯅ ꯑꯩꯁꯨ ꯍꯧꯖꯤꯛ ꯀꯗꯥꯏꯗꯅꯣꯝ ꯆꯠꯈꯤꯕ ꯇꯥꯔꯦꯗꯅ꯫ ꯃꯐꯝ ꯃꯥꯡꯅ ꯆꯠꯄ ꯌꯥꯔꯣꯏ꯫ ꯇꯥꯃꯣ ꯌꯥꯏ, ꯋꯥ ꯑꯃ ꯅꯥꯈꯩ ꯁꯦꯡꯅꯗ꯭ꯔꯤꯐꯥꯎꯅꯦ ꯇꯥꯃꯣ ꯌꯥꯏ ꯁꯤꯗꯒꯤ ꯆꯠꯄ ꯁꯨꯛꯌꯥ ꯌꯥꯔꯣꯏ꯫ ꯃꯍꯦꯟ, ꯑꯩ ꯅꯈꯣꯏꯕꯨ ꯌꯥꯝ ꯅꯨꯡꯁꯤꯌꯦ, ꯍꯧꯖꯤꯛꯁꯨ ꯅꯨꯡꯁꯤꯔꯤ꯫ ꯑꯗꯨꯒ ꯅꯈꯣꯏ ꯑꯅꯤꯅꯁꯨ ꯑꯩꯕꯨ ꯅꯨꯡꯁꯤꯕꯤꯒꯗꯕ ꯍꯥꯏꯕꯁꯦ ꯑꯩꯅ ꯅꯈꯣꯏ ꯑꯅꯤꯗ ꯆꯞ ꯆꯥꯅ ꯎꯠꯀꯅꯤ꯫ ꯊꯥꯗꯣꯏ! ꯋꯥꯔꯤ ꯁꯥꯕ ꯂꯣꯏꯔꯕ꯭ꯔꯣ? ꯍꯩꯗꯣ ꯇꯪꯈꯥꯏ ꯑꯃꯗꯤ ꯁꯦꯝꯕ ꯂꯣꯏꯖꯔꯝꯃꯦ꯫ ꯄꯨꯊꯣꯛꯆꯔꯣ ꯍꯥꯏꯕ꯭ꯔꯣ? ꯂꯣꯏꯔꯦ꯫ ꯂꯣꯏꯔꯦ ꯍꯥꯏꯕ ꯇꯥꯔꯦ꯫ ꯀꯩꯁꯨ ꯊꯣꯏꯗꯣꯛꯄ ꯋꯥꯔꯤ ꯑꯔꯨꯕꯗꯤ ꯂꯩꯇ꯭ꯔꯦꯗ꯫ ꯑꯗꯣ ꯅꯪꯅ ꯐꯥꯝꯗꯒꯤ ꯄꯨꯔꯛꯏꯕ ꯎꯍꯩ ꯋꯥꯍꯩꯁꯤꯡ ꯑꯗꯨꯗꯤ ꯏꯃꯨꯡ ꯑꯁꯤꯗꯗꯤ ꯆꯥꯕꯤꯅꯕ ꯀꯅꯥꯝꯇ ꯂꯩꯔꯔꯣꯏ꯫ ꯀꯩꯗꯧꯔꯒꯦ ꯍꯥꯏꯁꯤꯕꯣ? ꯅꯪꯅ ꯐꯥꯝꯗꯒꯤ ꯄꯨꯔꯛꯏꯕ ꯎꯍꯩ ꯋꯥꯍꯩꯁꯤꯡ ꯑꯗꯣ ꯑꯩꯒꯤ ꯇꯥꯃꯣꯅ ꯆꯥꯎ ꯍꯥꯏꯕꯁꯨ ꯍꯩꯔꯔꯣꯏ꯫ ꯅꯪꯒꯤ ꯅꯨꯡꯁꯤꯔꯕ ꯅꯅꯥꯎ ꯅꯨꯄꯥ ꯃꯣꯍꯦꯟꯅꯁꯨ ꯍꯩ ꯑꯗꯨ ꯀꯩꯗꯧꯉꯩꯗꯁꯨ ꯆꯥꯎ ꯍꯥꯏꯕ ꯌꯥꯔꯣꯏ ꯊꯥꯗꯣꯏ꯫ ꯑꯩ ꯃꯈꯣꯏꯕꯨ ꯌꯥꯝ ꯅꯨꯡꯁꯤ꯫ ꯑꯗꯨꯕꯨ ꯃꯈꯣꯏꯅ ꯑꯩꯕꯨ ꯄꯥꯝꯗ꯭ꯔ ꯃꯥꯜꯂꯦ꯫ ꯀꯩꯁꯨ ꯀꯥꯏꯗꯦ꯫ ꯑꯗꯨꯕꯨ ꯆꯠꯂꯝꯗꯥꯏ ꯑꯁꯤꯗ ꯅꯉꯣꯟꯗ ꯈꯪꯍꯜꯂꯝꯗ꯭ꯔꯒꯗꯤ ꯌꯣꯟꯈꯤꯗ꯭ꯔꯒꯅ ꯑꯩ ꯅꯉꯣꯟꯗ ꯇꯥꯛꯂꯝꯒꯦ ꯇꯧꯕꯅꯤ꯫ ꯀꯩꯗꯧꯔꯒꯦ ꯍꯥꯏꯁꯤꯕꯣ? ꯊꯥꯗꯣꯏ, ꯑꯩ ꯆꯠꯂꯒꯦ ꯊꯥꯗꯣꯏ꯫ ꯀꯗꯥꯏꯗꯅꯣ? ꯑꯩ ꯆꯠꯂꯒꯦ꯫ ꯀꯗꯥꯏ ꯆꯠꯇꯣꯏꯅꯣ ꯍꯥꯏꯕꯅꯤ? ꯀꯩꯗꯧꯔꯒꯦ ꯍꯥꯏꯕꯅꯤ? ꯃꯍꯦꯟ, ꯇꯥꯃꯣ, ꯍꯧꯖꯤꯛꯇ ꯅꯈꯣꯏ ꯑꯅꯤꯅ ꯑꯩꯉꯣꯟꯗ ꯍꯪꯂꯛꯈꯤꯕ ꯋꯥꯍꯪ, ꯑꯩꯅ ꯄꯨꯟꯁꯤꯒꯤ ꯑꯩꯉꯣꯟꯗ ꯍꯪꯂꯛꯀꯅꯤ ꯍꯥꯏꯕ ꯑꯩ ꯁꯨꯡꯊꯥ ꯊꯥꯖꯔꯨꯗꯕꯅꯤ꯫